ꯉꯁꯤ ꯃꯦꯔꯥꯒꯤ 22ꯅꯤ ꯄꯥꯟꯕ ꯅꯕꯦꯝꯕꯔꯒꯤ ꯇꯥꯡ 8, ꯌꯥꯏꯐꯔꯕ ꯀꯣꯔꯧ ꯅꯣꯡꯃꯥꯏꯖꯤꯡ ꯅꯨꯃꯤꯠ ꯑꯁꯤꯒꯤ ꯍꯧꯖꯤꯛ ꯅꯨꯃꯤꯗꯥꯡ ꯋꯥꯏꯔꯝꯒꯤ ꯄꯨꯡ 5 ꯇꯥꯈꯤꯕꯒ ꯂꯣꯏꯅꯅ ꯃꯦꯒꯥꯍꯔꯁ 91.2ꯗ ꯁꯟꯗꯣꯛꯆꯔꯤꯕ ꯗꯥꯏꯃꯟ ꯔꯦꯗꯤꯑꯣ ꯈꯣꯡꯖꯣꯝꯗꯒꯤ ꯁꯟꯗꯣꯛꯆꯕ ꯔꯦꯗꯤꯑꯣ ꯆꯦꯅꯦꯜ ꯑꯁꯤꯒꯤ ꯑꯅꯤꯁꯨꯕ ꯊꯧꯔꯝ ꯄꯔꯦꯡ ꯁꯟꯗꯣꯛꯆꯕ ꯍꯧꯖꯔꯦ꯫ ꯊꯧꯔꯝ ꯇꯥꯕꯤꯔꯤꯕꯁꯤꯡꯕꯨ ꯑꯍꯥꯟꯕꯃꯛꯇꯗ ꯑꯗꯣꯝꯒꯤ ꯔꯦꯗꯤꯑꯣ RJ ꯕꯤꯁꯥꯟꯇ ꯁꯥꯏꯈꯣꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯍꯧꯖꯤꯛ ꯆꯦꯅꯦꯜ ꯑꯁꯤꯅ ꯉꯁꯤꯒꯤ ꯑꯅꯤꯁꯨꯕ ꯊꯧꯔꯝ ꯄꯔꯦꯡꯗ ꯊꯝꯖꯔꯤꯕ ꯊꯧꯔꯝꯁꯤꯡ ꯃꯤꯌꯥꯝꯗ ꯅꯤꯡꯁꯤꯡꯖꯗ꯭ꯔꯤꯉꯩ ꯃꯥꯡꯑꯣꯏꯅꯅ ꯑꯇꯦꯟꯕ ꯕ꯭ꯔꯦꯛ ꯈꯔ ꯂꯧꯖꯔꯤ꯫ ꯕ꯭ꯔꯦꯛꯀꯤ ꯃꯇꯨꯡꯗ ꯉꯁꯤꯒꯤ ꯊꯝꯖꯔꯤꯕ ꯊꯧꯔꯝꯁꯤꯡ ꯃꯤꯌꯥꯝꯗ ꯅꯤꯡꯁꯤꯡꯖꯒꯦ꯫ ꯐꯪꯕꯤꯔꯒꯅꯤ, ꯐꯪꯕꯤꯔꯒꯅꯤ꯫ AB Handloom House, near Gojen Computer, Khongjom Bazar. ꯍꯥꯏꯔꯤꯕ ꯃꯐꯝ ꯑꯁꯤꯗ ꯐꯪꯕꯤꯔꯒꯅꯤ ꯂꯨꯍꯣꯡꯕꯒꯤ ꯑꯥꯏꯇꯦꯝ ꯃꯈꯜ ꯁꯨꯅ, ꯐꯤꯒꯦ, ꯔꯥꯅꯤ, ꯊꯝꯕꯥꯜ ꯂꯩꯈꯣꯛ, ꯋꯥꯡꯈꯩ ꯐꯤ, ꯃꯨꯀꯥ ꯁꯨꯠ, ꯂꯣꯏꯅꯅ ꯗꯤꯁꯀꯥꯎꯟꯁꯨ 10% ꯄꯤꯖꯔꯤ꯫ ꯅꯨꯄꯥꯒꯤ ꯃꯨꯀꯥ ꯐꯩꯖꯣꯝ, ꯀꯨꯔꯇꯥ, ꯂꯦꯡꯌꯥꯟ ꯐꯤꯁꯨ ꯐꯪꯕꯤꯔꯒꯅꯤ꯫ ꯂꯣꯏꯅ ꯂꯣꯏꯅꯅ ꯗꯦꯕ ꯀꯔꯃ, ꯁꯣꯔꯥꯠꯀꯤ ꯑꯥꯏꯇꯦꯝ, ꯐꯤ ꯃꯈꯜ ꯁꯨꯅꯁꯨ ꯐꯪꯕꯤꯔꯒꯅꯤ꯫ ꯑꯀꯨꯞꯄ ꯃꯔꯣꯜꯒꯤꯗꯃꯛ ꯀꯣꯜ ꯇꯧꯕꯤꯔꯛꯎ, 8014761758꯫ ꯑꯃꯨꯛꯇꯪꯒ ꯍꯟꯅ, 8014761758, ꯂꯣꯏꯅꯅ 8837083967꯫ ꯑꯃꯨꯛꯇꯪꯒ ꯍꯟꯅ, 8837083967꯫ ꯌꯨꯔꯦꯀꯥ ꯍꯥꯏ ꯁ꯭ꯀꯨꯜ ꯁꯥꯐꯝ ꯈꯣꯡꯖꯣꯝꯒꯤ ꯍꯦꯗꯃꯥꯁꯇꯔꯒꯤ ꯃꯥꯏꯀꯩꯗꯒꯤ ꯈꯪꯍꯟꯖꯔꯤ ꯃꯗꯨꯗꯤ ꯍꯧꯖꯤꯛ ꯀ꯭ꯂꯥꯁ 10 ꯇꯝꯂꯤꯕ ꯃꯍꯩꯔꯣꯏꯁꯤꯡ ꯑꯁꯤꯒꯤ ꯁ꯭ꯀꯨꯜ ꯀꯥꯅꯅꯕꯒꯤꯗꯃꯛꯇ ꯍꯌꯦꯡ ꯂꯥꯛꯂꯤꯕ ꯇꯥꯡ 9 ꯊꯥ 11 ꯏꯪ ꯁꯣꯛ 2020 ꯅꯤꯡꯊꯧꯀꯥꯕ ꯅꯨꯃꯤꯠꯀꯤ ꯑꯌꯨꯛ ꯄꯨꯡ 10 ꯇꯥꯕ ꯃꯇꯝꯗ ꯌꯨꯔꯦꯀꯥ ꯍꯥꯏ ꯁ꯭ꯀꯨꯜꯒꯤ ꯀꯦꯝꯄꯁꯇ ꯈꯟꯅ ꯅꯩꯅꯒꯗꯧꯔꯤ꯫ ꯃꯁꯤꯒꯤ ꯃꯇꯥꯡꯗ ꯁ꯭ꯀꯨꯜ ꯑꯁꯤꯒꯤ ꯑꯣꯖꯥꯁꯤꯡ ꯑꯃꯁꯨꯡ ꯀ꯭ꯂꯥꯁ 10ꯒꯤ ꯃꯍꯩꯔꯣꯏꯁꯤꯡꯒꯤ ꯒꯥꯔꯖꯤꯌꯟꯁꯤꯡꯅ ꯁꯨꯡꯁꯣꯏ ꯁꯣꯏꯗꯅ ꯈꯟꯅ ꯅꯩꯅꯕ ꯑꯁꯤꯗ ꯌꯥꯎꯕꯤꯔꯅꯕ ꯈꯪꯍꯟꯖꯔꯤ꯫ ꯈꯪꯍꯟꯖꯔꯤꯕ ꯍꯦꯗꯃꯥꯁꯇꯔ, ꯌꯨꯔꯦꯀꯥ ꯍꯥꯏ ꯁ꯭ꯀꯨꯜ, ꯁꯥꯐꯝ ꯈꯣꯡꯖꯣꯝ꯫ ꯔꯕꯤ ꯖ꯭ꯋꯦꯂꯔꯤꯒꯤ ꯇꯔꯨꯛꯁꯨꯕ ꯅꯤꯉꯣꯜ ꯈꯨꯗꯣꯜ, 2015ꯗꯒꯤ ꯂꯦꯞꯇꯅ ꯄꯥꯡꯊꯣꯛꯆꯔꯛꯄ ꯏꯔꯝꯗꯝꯒꯤ ꯅꯤꯉꯣꯜꯁꯤꯡꯗ ꯀꯠꯆꯕ ꯔꯕꯤ ꯖ꯭ꯋꯦꯂꯔꯤ ꯀꯛꯆꯤꯡꯒꯤ ꯅꯤꯉꯣꯜ ꯈꯨꯗꯣꯜ ꯇꯔꯨꯛꯁꯨꯕ ꯑꯦꯗꯤꯁꯟ, ꯀꯨꯝꯁꯤ ꯆꯍꯤ 2020ꯒꯤ ꯑꯣꯏꯅꯗꯤ ꯃꯥꯂꯦꯝꯁꯤꯗ ꯁꯟꯗꯣꯔꯛꯂꯤꯕ ꯀꯣꯚꯤꯗ-19 ꯄꯦꯟꯗꯦꯃꯤꯛꯅ ꯃꯔꯝ ꯑꯣꯏꯗꯨꯅ ꯌꯥꯝꯅ ꯆꯝꯕ ꯃꯑꯣꯡꯗ ꯂꯥꯛꯂꯤꯕ ꯅꯕꯦꯝꯕꯔꯒꯤ ꯇꯥꯡ 8, ꯅꯣꯡꯃꯥꯏꯖꯤꯡ ꯅꯨꯃꯤꯠ, ꯔꯕꯤ ꯖꯨꯋꯦꯂꯔꯤ ꯀꯛꯆꯤꯡꯒꯤ ꯄ꯭ꯔꯣꯄꯥꯏꯇꯔ ꯃꯌꯥꯡꯂꯝꯕꯝ ꯔꯕꯤꯒꯤ ꯁꯪꯒꯥꯏꯗ ꯀꯛꯆꯤꯡꯒꯤ ꯆꯍꯤ ꯌꯥꯝꯂꯕ ꯃꯤꯑꯣꯏ ꯈꯔꯗ ꯆꯝꯂꯕ ꯈꯨꯗꯣꯜꯄꯣꯠ ꯇꯝꯖꯗꯨꯅ ꯄꯥꯡꯊꯣꯛꯆꯔꯒꯅꯤ꯫ ꯂꯣꯏꯅꯅ ꯔꯕꯤ ꯖꯨꯋꯦꯂꯔꯤꯒꯤ ꯇꯔꯨꯛꯁꯨꯕ ꯅꯤꯉꯣꯜ ꯈꯨꯗꯣꯜ ꯃꯍꯧꯁꯥꯒꯨꯝ ꯀꯨꯝꯁꯤꯗꯤ ꯄꯥꯡꯊꯣꯛꯄ ꯉꯝꯗ꯭ꯔꯕꯁꯨ, ꯏꯔꯝꯗꯝꯁꯤꯒꯤ ꯅꯤꯉꯣꯜ ꯑꯣꯏꯕꯤꯁꯤꯡꯗ ꯅꯤꯉꯣꯜ ꯆꯥꯛꯀꯧꯕꯅ ꯂꯥꯛꯄꯗ ꯌꯥꯏꯐ ꯃꯥꯡꯒꯣꯜ ꯄꯤꯖꯔꯤ꯫ ꯎꯌꯥꯜ ꯖꯣꯏꯟꯠ ꯐꯣꯔꯦꯁꯠ ꯃꯦꯅꯦꯖꯃꯦꯟꯠ ꯀꯃꯤꯇꯤ ꯑꯃꯗꯤ ꯎꯌꯥꯜꯒꯤ ꯂꯩꯔꯤꯕ ꯑꯄꯨꯟꯕ ꯀ꯭ꯂꯕꯀꯤ ꯃꯥꯏꯀꯩꯗꯒꯤ ꯀꯔꯤꯒꯨꯝꯕ ꯈꯔꯗꯪ ꯈꯪꯍꯟꯖꯔꯤ꯫ ꯃꯗꯨꯗꯤ ꯎꯌꯥꯜ ꯍꯥꯏꯔꯤꯕ ꯈꯨꯡꯒꯪ ꯑꯁꯤꯒꯤ ꯃꯅꯨꯡ ꯆꯟꯅ ꯂꯩꯔꯤꯕ ꯄ꯭ꯔꯖꯥꯁꯤꯡꯅ ꯏꯁꯥ ꯏꯁꯥꯒꯤ ꯂꯧ ꯌꯩꯕ ꯂꯣꯏꯕꯤꯔꯕ ꯃꯇꯨꯡꯗ ꯆꯔꯨ ꯃꯩ ꯊꯥꯗꯣꯛꯄꯤꯒꯅꯨ꯫ ꯃꯁꯤꯇ ꯅꯠꯇꯅ ꯏꯁꯥꯅ ꯃꯩ ꯊꯥꯗꯣꯛꯄꯤꯔꯝꯗꯕ ꯇꯥꯔꯒꯁꯨ, ꯂꯝꯕꯤꯗ ꯆꯠꯂꯤꯕ ꯃꯤꯑꯣꯏꯁꯤꯡꯅ ꯑꯗꯣꯝꯅ ꯄꯩꯁꯟꯗꯨꯅ ꯊꯝꯕꯤꯔꯝꯕ ꯆꯔꯨꯁꯤꯡ ꯃꯩ ꯊꯥꯗꯣꯛꯄ ꯈꯔ ꯌꯥꯎꯔꯛꯄꯗꯒꯤ ꯂꯝꯕꯤꯒꯤ ꯅꯥꯛ ꯌꯦꯠꯇ ꯊꯥꯔꯤꯕ ꯎ ꯄꯥꯝꯕꯤꯁꯤꯡꯕꯨ ꯃꯥꯡꯍꯟ ꯇꯥꯛꯍꯟꯕ ꯌꯥꯎꯔꯛꯄꯅ ꯃꯔꯝ ꯑꯣꯏꯔꯒ, ꯍꯥꯏꯔꯤꯕ ꯊꯕꯛ ꯊꯧꯔꯝꯁꯤꯡ ꯑꯁꯤ ꯃꯈꯥ ꯇꯥꯅ ꯇꯧꯕꯤꯗꯅꯕꯒꯤꯗꯃꯛ ꯅꯣꯜꯂꯨꯛꯆꯔꯤ꯫ ꯊꯥꯖꯔꯤꯕ ꯎ ꯄꯥꯝꯕꯤꯁꯤꯡ ꯑꯁꯤꯕꯨ ꯀꯟꯃꯤꯟꯅꯁꯤ꯫ ꯂꯣꯏꯅꯅ ꯆꯤꯡꯂꯩꯕꯥꯛ ꯀꯣꯠꯄ, ꯎ ꯌꯥꯟꯊꯠꯄ ꯑꯃꯗꯤ ꯂꯧ ꯌꯩꯕ ꯃꯇꯝꯗ ꯎ ꯄꯥꯝꯕꯤꯁꯤꯡꯗ ꯁꯣꯛꯍꯟꯕꯤꯒꯅꯨ꯫ ꯑꯗꯣꯝꯅ ꯂꯧ ꯌꯩꯕ ꯂꯣꯏꯔꯕ ꯃꯇꯨꯡ, ꯂꯦꯝꯍꯧꯕ ꯆꯔꯨꯁꯤꯡ ꯑꯗꯨ ꯃꯐꯝ ꯆꯥꯅ ꯄꯩꯁꯤꯟꯗꯨꯅ ꯊꯝꯕꯤꯌꯨ꯫ ꯀꯔꯤꯒꯨꯝꯕ ꯍꯥꯏꯖꯔꯤꯕꯁꯤꯡ ꯑꯁꯤꯕꯨ ꯉꯥꯛꯄꯤꯗꯕ ꯇꯥꯔꯒꯗꯤ, ꯃꯗꯨꯒꯤ ꯆꯞ ꯆꯥꯕ ꯂꯧꯐꯝ ꯊꯣꯛꯄ ꯐꯥꯏꯟ ꯊꯤꯍꯟꯒꯅꯤ ꯑꯃꯗꯤ ꯗꯟꯗꯤ ꯁꯣꯏꯗꯅ ꯄꯤꯒꯅꯤ ꯍꯥꯏꯗꯨꯅ ꯅꯤꯡꯁꯤꯡꯖꯔꯤ꯫ ꯈꯪꯍꯟꯖꯔꯤꯕ ꯎꯌꯥꯜ ꯖꯣꯏꯟꯠ ꯐꯣꯔꯦꯁꯠ ꯃꯦꯅꯦꯖꯃꯦꯟꯠ ꯀꯃꯤꯇꯤ, ꯎꯌꯥꯜ꯫ ꯐꯪꯕꯤꯔꯒꯅꯤ, ꯐꯪꯕꯤꯔꯒꯅꯤ꯫ ꯂꯧꯃꯤ ꯀꯩꯊꯦꯜ, ꯀꯛꯆꯤꯡ ꯕꯖꯥꯔ, ꯂꯧꯕꯨꯡꯒꯣ ꯄꯔꯦꯡ, ꯅ꯭ꯌꯨ ꯄꯣꯁꯠ ꯑꯣꯐꯤꯁ ꯔꯣꯗꯇ ꯉꯁꯤ ꯉꯁꯤꯃꯛ ꯐꯪꯕꯤꯔꯒꯅꯤ꯫ ꯂꯧꯎ ꯁꯤꯡꯎꯕꯒꯤ ꯑꯣꯏꯕ ꯃꯈꯜ ꯈꯨꯗꯤꯡꯃꯛꯀꯤ ꯇꯤꯜꯍꯥꯠ ꯍꯤꯗꯥꯛ, ꯍꯥꯔ, ꯃꯔꯨ ꯃꯔꯥꯡꯅꯆꯤꯡꯕ ꯐꯪꯕꯤꯔꯒꯅꯤ꯫ ꯉꯥ ꯑꯃꯁꯨꯡ ꯑꯣꯛꯀꯤ ꯃꯆꯤꯟꯖꯥꯛ ꯃꯈꯜ ꯁꯨꯅ ꯑꯍꯣꯡꯕ ꯃꯃꯜꯗ ꯐꯪꯕꯤꯒꯅꯤ꯫ ꯂꯣꯏꯅꯅ ꯏꯁꯤꯡ ꯄꯨꯝꯃꯛꯄ, ꯉꯥ ꯁꯤꯔꯛꯄ, ꯉꯥꯗ ꯂꯥꯏꯅꯥ ꯇꯥꯔꯛꯄ, ꯃꯁꯤꯗꯒꯤ ꯉꯥꯛꯊꯣꯛꯅꯕ ꯃꯈꯜ ꯈꯨꯗꯤꯡꯃꯛꯀꯤ ꯍꯤꯗꯥꯛ ꯐꯪꯕꯤꯔꯒꯅꯤ꯫ ꯃꯐꯝꯅ ꯂꯧꯃꯤ ꯀꯩꯊꯦꯜ, ꯀꯛꯆꯤꯡ ꯕꯖꯥꯔ, ꯂꯧꯕꯨꯡꯒꯣ ꯄꯔꯦꯡ, ꯅ꯭ꯌꯨ ꯄꯣꯁꯠ ꯑꯣꯐꯤꯁ ꯔꯣꯗ꯫ ꯍꯦꯟꯅ ꯑꯀꯨꯞꯄ ꯃꯔꯣꯜ ꯈꯪꯕꯤꯅꯤꯡꯕꯁꯤꯡꯅ ꯀꯣꯜ ꯇꯧꯕꯤꯔꯛꯎ, 7005829384꯫ ꯑꯃꯨꯛꯇꯪꯒ ꯍꯟꯅ, 7005829384, ꯂꯣꯏꯅꯅ 8415 8415907317, ꯑꯃꯨꯛꯇꯪꯒ ꯍꯟꯅ, 8415907317꯫ ꯂꯥꯌꯦꯡꯖꯔꯤ, ꯂꯥꯌꯦꯡꯖꯔꯤ꯫ ꯁ꯭ꯇꯦꯠ ꯑꯃꯗꯤ ꯅꯦꯁꯅꯦꯜ ꯑꯦꯋꯥꯔꯗ ꯐꯪꯂꯕ MD ꯖꯤꯌꯥ ꯎꯂꯛ ꯎꯁꯝꯅ BP ꯅꯨꯡꯁꯪ, ꯄꯨꯛꯇ ꯒ꯭ꯌꯥꯁꯇ꯭ꯔꯤꯛ ꯀꯥꯕ, ꯇꯥꯡ ꯇꯥꯡ ꯆꯤꯛꯄ, ꯁꯥꯏꯅꯁ, ꯇꯣꯟꯁꯤꯜ, ꯑꯥꯁꯃꯥ, ꯈ꯭ꯋꯥꯡ ꯅꯥꯕ, ꯁꯤꯡꯂꯤ ꯅꯥꯎꯔꯤ ꯁꯣꯟꯊꯕ, ꯈꯣꯡꯌꯥ ꯁꯥꯕ, ꯅꯨꯄꯤꯒꯤ ꯑꯣꯏꯕ ꯂꯥꯏꯅꯥꯁꯤꯡ ꯂꯥꯌꯦꯡꯖꯔꯤ꯫ ꯂꯥꯌꯦꯡꯖꯔꯤꯕ ꯃꯐꯝ ꯃꯔꯤ ꯊꯣꯛꯅ ꯊꯝꯖꯔꯤ꯫ ꯑꯍꯥꯟꯕꯗ ꯀꯦꯀ꯭ꯔꯨ ꯚꯤꯂꯥ ꯅꯣꯔꯊ AOC opposite ꯀꯦꯀ꯭ꯔꯨꯄꯥꯠꯇ ꯑꯌꯨꯛ ꯄꯨꯡ 10ꯗꯒꯤꯅ ꯅꯨꯃꯤꯗꯥꯡꯋꯥꯏꯔꯝ ꯄꯨꯡ 5 ꯐꯥꯎꯕ ꯂꯥꯌꯦꯡꯖꯔꯤ꯫ ꯑꯅꯤꯁꯨꯕꯗ ꯃꯌꯥꯡ ꯏꯝꯐꯥꯜ ꯀꯣꯟꯆꯥꯛ ꯕꯖꯥꯔꯗ ꯑꯌꯨꯛ ꯄꯨꯡ 6ꯇꯒꯤ ꯑꯌꯨꯛ ꯄꯨꯡ 9 ꯐꯥꯎꯕ ꯂꯥꯌꯦꯡꯖꯔꯤ꯫ ꯑꯍꯨꯝꯁꯨꯕꯗꯅ ꯌꯥꯏꯔꯤꯄꯣꯛ ꯕꯥꯃꯣꯟ ꯂꯩꯀꯥꯏ ꯀꯕꯔꯁꯇꯥꯟ ꯔꯣꯗꯇ ꯌꯨꯝꯁꯀꯩꯁ ꯅꯨꯃꯤꯠ ꯑꯃꯗꯤ ꯊꯥꯡꯖ ꯅꯨꯃꯤꯠ ꯈꯨꯗꯤꯡꯒꯤ ꯑꯌꯨꯛ ꯄꯨꯡ 10ꯗꯒꯤꯅ ꯅꯨꯡꯊꯤꯜ ꯄꯨꯡ 4 ꯐꯥꯎꯕ ꯂꯥꯌꯦꯡꯖꯔꯤ꯫ ꯃꯔꯤꯁꯨꯕꯗ ꯑꯣꯜ ꯕꯖꯥꯔ ꯖꯧꯃꯤ ꯀꯣꯂꯣꯅꯤ ꯁꯤꯁꯤꯄꯨꯔꯗ ꯂꯥꯌꯦꯡꯖꯔꯤ꯫ ꯍꯦꯟꯅ ꯑꯀꯨꯞꯄ ꯃꯔꯣꯜ ꯈꯪꯕꯤꯅꯤꯡꯕꯁꯤꯡꯅ ꯀꯣꯜ ꯇꯧꯕꯤꯔꯛꯎ, 8414825323꯫ ꯑꯃꯨꯛꯀ ꯍꯟꯅ, 8414825323꯫ ꯅꯨꯡ ꯇꯨꯝꯍꯜꯂꯦ, ꯅꯨꯡ ꯇꯨꯝꯍꯜꯂꯦ꯫ ꯏꯁꯣꯔꯒꯤ ꯃꯪꯇꯥꯛ ꯑꯃꯗꯒꯤ ꯅꯨꯡ 27 mmꯒꯤ ꯃꯊꯛꯇ ꯂꯩꯕ ꯐꯥꯎꯕꯗ ꯁꯉꯥꯏ ꯌꯨꯝꯐꯝ ꯅꯨꯡꯐꯧ ꯄꯈꯥꯕꯦꯝꯗ ꯂꯩꯕ ꯁꯅꯥꯍꯜꯒꯤ ꯃꯅꯥ ꯃꯁꯤꯡꯅ ꯁꯦꯝꯕ ꯍꯤꯗꯥꯛ ꯊꯛꯄꯗꯒꯤ ꯅꯨꯡꯁꯤꯡ ꯄꯨꯡꯇꯨꯝ ꯇꯨꯝꯍꯟꯗꯨꯅ ꯐꯍꯟꯕ ꯉꯝꯂꯦ꯫ ꯃꯁꯤꯡꯒ, ꯀꯤꯗꯅꯤ, ꯏꯁꯤꯡ ꯀꯣꯝꯗ ꯂꯩꯕ ꯅꯨꯡꯁꯤꯡ ꯇꯨꯝꯍꯟꯗꯨꯅ ꯃꯥꯏ ꯄꯥꯛꯅ ꯂꯥꯌꯦꯡꯕ ꯉꯝꯂꯦ꯫ ꯅꯨꯡ ꯂꯩꯕꯁꯤꯡꯅ ꯑꯃꯨꯛꯇꯪ ꯆꯥꯡꯌꯦꯡ ꯇꯧꯊꯣꯛꯄꯤꯌꯨ꯫ ꯑꯀꯨꯞꯄ ꯃꯔꯣꯜꯒꯤꯗꯃꯛ ꯀꯣꯜ ꯇꯧꯕꯤꯔꯛꯎ, 9366752158꯫ ꯑꯃꯨꯛꯀ ꯍꯟꯅ, 9366752158꯫ ꯂꯥꯌꯦꯡꯖꯔꯤꯕ ꯁꯅꯥꯍꯜ, ꯁꯉꯥꯏ ꯌꯨꯝꯐꯝ ꯅꯨꯡꯐꯧ ꯄꯈꯥꯝ ꯃꯦꯝ꯫ ꯍꯥꯏꯔꯤꯕ ꯍꯤꯗꯥꯛ ꯑꯁꯤ ꯊꯛꯂꯨꯕꯗꯒꯤ ꯐꯈꯤꯕ ꯃꯤꯑꯣꯏꯁꯤꯡꯗꯤ ꯊꯥꯡꯖꯝ ꯑꯣꯡꯕꯤ, ꯃꯅꯥꯎꯕꯤ ꯗꯦꯕꯤ, ꯎꯈꯣꯡꯁꯥꯡ ꯃꯃꯥꯡ ꯂꯩꯀꯥꯏ, ꯑꯅꯤꯁꯨꯕꯗ ꯃꯥꯏꯕꯝ ꯖꯤꯇꯦꯟ ꯁꯤꯡ, ꯎꯈꯣꯡꯁꯥꯡ ꯃꯃꯥꯡ ꯂꯩꯀꯥꯏ, ꯂꯥꯏꯁ꯭ꯔꯝ ꯃꯥꯏꯆꯣꯟ ꯊꯧꯗꯥꯝꯗꯒꯤ, ꯃꯔꯤꯁꯨꯕꯗ ꯂꯥꯏꯁ꯭ꯔꯝ ꯔꯣꯃꯦꯁ ꯍꯩꯔꯣꯛ, MD ꯑꯁꯔꯞ ꯁꯉꯥꯏ ꯌꯨꯝꯐꯝ ꯏꯗꯤꯒꯥ ꯃꯅꯥꯛ, ꯊꯣꯏꯕ ꯁꯤꯡ ꯀꯣꯏꯖꯝ, ꯔꯥꯖꯦꯁ ꯀꯣꯏꯖꯝ꯫ ꯕ꯭ꯔꯦꯛꯀꯤ ꯃꯇꯨꯡꯗ ꯑꯃꯨꯛꯀ ꯍꯟꯅ ꯇꯔꯥꯝꯅ ꯑꯣꯛꯆꯔꯤ꯫ ꯍꯧꯖꯤꯛ ꯆꯦꯅꯦꯜ ꯑꯁꯤꯅ ꯉꯁꯤꯒꯤ ꯑꯅꯤꯁꯨꯕ ꯊꯧꯔꯝ ꯄꯔꯦꯡꯗ ꯊꯝꯖꯔꯤꯕ ꯊꯧꯔꯝꯁꯤꯡ ꯃꯤꯌꯥꯝꯗ ꯅꯤꯡꯁꯤꯡꯖꯔꯤ꯫ ꯊꯧꯔꯝꯁꯤꯡ ꯑꯁꯤ ꯅꯤꯡꯁꯤꯡꯖꯔꯛꯄ ꯍꯦꯛ ꯂꯣꯏꯔꯛꯄꯒ ꯇꯥꯍꯟꯖꯒꯅꯤ ꯉꯁꯤꯒꯤ ꯑꯅꯤꯁꯨꯕ ꯊꯧꯔꯝ ꯄꯔꯦꯡꯒꯤ ꯑꯍꯥꯟꯕꯗ ꯊꯝꯖꯔꯤꯕ ꯁꯨꯃꯥꯡ ꯂꯤꯂꯥ ꯌꯦꯅꯤꯡꯊꯥ ꯑꯃꯒꯤ ꯋꯥꯔꯤ꯫ ꯂꯤꯂꯥ ꯁꯥꯟꯅꯕꯤꯔꯤꯕ ꯏꯔꯝꯗꯝ ꯃꯅꯤꯄꯨꯔ ꯑꯥꯔꯇꯤꯁ ꯑꯦꯁꯣꯁꯤꯌꯦꯁꯟꯒꯤ ꯂꯤꯂꯥꯔꯣꯏꯁꯤꯡ꯫ ꯉꯁꯤ ꯅꯨꯃꯤꯗꯥꯡ ꯄꯨꯡ 7 ꯇꯥꯔꯛꯄ ꯃꯇꯝꯗ ꯇꯥꯍꯟꯖꯒꯅꯤ ISTVꯒꯤ ꯃꯅꯤꯄꯨꯔꯤ ꯄꯥꯎ꯫ ꯉꯁꯤ ꯅꯨꯃꯤꯗꯥꯡ ꯄꯨꯡ 7:30 ꯇꯥꯔꯛꯄ ꯃꯇꯝꯗ ꯊꯝꯖꯔꯤ ꯅꯣꯡꯃꯥꯏꯖꯤꯡ ꯅꯨꯃꯤꯠ ꯈꯨꯗꯤꯡꯒꯤ ꯊꯝꯖꯕ ꯇꯥꯕꯤꯅꯤꯡꯕ ꯏꯁꯩ ꯂꯥꯏꯚ ꯐꯣꯟ ꯏꯟ ꯄ꯭ꯔꯣꯒ꯭ꯔꯥꯝꯒꯤ ꯊꯧꯔꯝ ꯊꯝꯖꯔꯤ꯫ ꯅꯨꯃꯤꯗꯥꯡ ꯄꯨꯡ 8:30 ꯇꯥꯔꯛꯄ ꯃꯇꯝꯗ ꯁꯟꯗꯣꯛꯇꯨꯅ ꯇꯥꯍꯟꯖꯒꯅꯤ ꯄꯨꯌꯥ ꯃꯩ ꯊꯥꯕ ꯑꯍꯨꯝꯁꯨꯕ ꯁꯔꯨꯛ꯫ ꯉꯁꯤ ꯅꯨꯃꯤꯗꯥꯡ ꯄꯨꯡ 9 ꯀ꯭ꯔꯥꯏꯝ ꯔꯤꯄꯣꯔꯠ ꯊꯧꯔꯝ ꯑꯁꯤꯒꯤ ꯏꯄꯤꯁꯣꯗ ꯑꯃ ꯃꯤꯌꯥꯝꯗ ꯁꯟꯗꯣꯛꯇꯨꯅ ꯇꯥꯍꯟꯖꯒꯅꯤ꯫ ꯀ꯭ꯔꯥꯏꯝ ꯔꯤꯄꯣꯔꯠ ꯇꯥꯍꯟꯖꯔꯕ ꯃꯇꯨꯡ, ꯅꯨꯃꯤꯗꯥꯡ ꯋꯥꯏꯔꯝ ꯃꯇꯝꯗ ꯐꯣꯡꯕ ꯄꯥꯎꯆꯦꯁꯤꯡꯗꯒꯤ ꯂꯧꯊꯣꯛꯆꯕ ꯃꯔꯨꯑꯣꯏꯕ ꯄꯥꯎ ꯃꯤꯌꯥꯝꯗ ꯄꯤꯖꯒꯅꯤ꯫ ꯄꯨꯡ 10 ꯇꯥꯔꯛꯄ ꯃꯇꯝꯗ ꯊꯝꯖꯔꯤ ꯃꯈꯜ ꯃꯊꯦꯜꯒꯤ ꯏꯁꯩ꯫ ꯊꯝꯖꯔꯤꯕ ꯊꯧꯔꯝꯁꯤꯡ ꯑꯁꯤꯅ ꯉꯁꯤꯒꯤ ꯑꯅꯤꯁꯨꯕ ꯊꯧꯔꯝ ꯄꯔꯦꯡꯗ ꯊꯝꯖꯔꯤꯕ ꯊꯧꯔꯝꯁꯤꯡꯅꯤ꯫ ꯍꯧꯖꯤꯛ ꯇꯥꯕꯤꯔꯁꯤ ꯉꯁꯤꯒꯤ ꯑꯅꯤꯁꯨꯕ ꯊꯧꯔꯝ ꯄꯔꯦꯡꯒꯤ ꯑꯍꯥꯟꯕꯗ ꯊꯝꯖꯔꯤꯕ ꯁꯨꯃꯥꯡ ꯂꯤꯂꯥ ꯌꯦꯅꯤꯡꯊꯥ ꯑꯃꯒꯤ ꯋꯥꯔꯤ꯫ ꯀꯩꯅꯣ ꯅꯪ ꯅꯣꯡꯃꯩ ꯄꯪꯀꯥꯞꯇ ꯀꯥꯞꯄꯁꯤ ꯀꯔꯤ ꯇꯧꯕ꯭ꯔꯥ? ꯑꯕꯣ! ꯇꯥꯏꯒꯔ! ꯑꯩꯅ ꯃꯩꯇꯩ ꯃꯆꯥ ꯐꯨꯕꯅꯦ꯫ ꯈꯨꯟꯒꯤ ꯃꯤꯌꯥꯝꯅ ꯐꯨꯕ ꯌꯥꯔꯣꯏ ꯍꯥꯏꯕ꯫ ꯑꯗꯨꯒꯤ ꯑꯩꯅ ꯁꯥꯎꯗꯅ ꯅꯣꯡꯃꯩ ꯀꯥꯞꯊꯣꯛꯄꯅꯦ꯫ ꯍꯦ! ꯅꯪꯅ ꯇꯝꯗꯒꯤ ꯂꯥꯛꯄ ꯃꯤꯁꯨ ꯄꯣꯔꯦ, ꯆꯤꯡꯒꯤ ꯅꯆꯟ ꯅꯆꯦꯁꯤꯡꯁꯨ ꯄꯣꯔꯦ꯫ ꯀꯔꯤꯒꯤꯅꯣ ꯅꯪꯅ ꯌꯨ ꯊꯛꯆꯤꯜꯂꯒ ꯇꯧꯕ ꯊꯕꯛꯁꯦ? ꯀꯔꯤꯅꯣ ꯍꯥꯏꯕꯅꯦ? ꯑꯕꯣ, ꯁꯥꯎꯒꯅꯨ, ꯄꯩꯁꯥ ꯄꯤꯕꯤꯌꯣ꯫ ꯀꯔꯤꯒꯤ ꯄꯩꯁꯥ? ꯑꯩ ꯅꯣꯡꯃꯩ ꯂꯩꯒꯦꯅꯦ꯫ ꯍꯦ! ꯅꯪꯒꯤ ꯅꯣꯡꯃꯩ ꯂꯩꯔꯤꯁꯤꯗꯤ ꯀꯔꯤꯅꯣ ꯅꯪ ꯅꯣꯡꯃꯩ ꯂꯩꯒꯦ ꯍꯥꯏꯕꯗꯤ? ꯁꯤꯒꯤ ꯅꯣꯡꯃꯩꯁꯤꯗꯤ ꯐꯣꯔꯁ ꯀꯟꯗꯕ꯫ ꯐꯣꯔꯁ ꯀꯟꯕ ꯑꯇꯦꯟꯕ ꯐꯖꯕ ꯑꯃ ꯂꯩꯒꯦ, ꯄꯩꯁꯥ ꯄꯤꯕꯤꯌꯣ꯫ ꯑꯩ, ꯔꯥꯝꯈꯣꯡ, ꯀꯅꯥꯕꯨꯅꯣ ꯅꯪꯅ ꯀꯥꯞꯀꯦ ꯍꯥꯏꯕꯗꯤ? ꯆꯤꯡꯁꯤ ꯁꯥꯁꯨ ꯂꯩꯇ꯭ꯔꯦ꯫ ꯎꯆꯦꯛ ꯀꯥꯞꯀꯦꯔꯥ, ꯁꯦꯟꯗ꯭ꯔꯥꯡ ꯀꯥꯞꯀꯦꯔꯥ, ꯀꯔꯤ ꯀꯥꯞꯀꯦꯒꯦ? ꯑꯕꯣ, ꯑꯩ ꯁꯦꯟꯗ꯭ꯔꯥꯡ ꯀꯥꯞꯀꯦ ꯍꯥꯏꯕ ꯅꯠꯇꯦꯅꯦ꯫ ꯑꯩꯈꯣꯏ ꯒꯥꯔꯤꯅꯨꯡꯗ ꯀꯥꯔꯟ ꯇꯥꯔꯛꯄ ꯃꯤ ꯌꯥꯎꯔꯗꯤꯀꯣ, ꯍꯦꯛ ꯎꯕꯒ ꯑꯩꯅ ꯊꯣꯝꯗꯠꯀꯦ ꯇꯧꯕ꯫ ꯑꯩ꯫ ꯁꯤ ꯑꯩ ꯄꯥꯏꯅꯤꯡꯗꯦ, ꯄꯥꯏꯕꯤꯌꯣ ꯁꯦ꯫ ꯅꯪ ꯑꯩꯅ ꯂꯨꯅ ꯈꯟꯕꯒꯤ ꯃꯤꯌꯥꯝ ꯅꯨꯡꯁꯤꯅ ꯇꯧꯕꯅꯤ꯫ ꯍꯩ꯫ ꯑꯁ, ꯏꯕꯨꯡ, ꯁꯤ ꯌꯥꯝ ꯍꯦꯜꯂꯦꯅꯦ꯫ ꯉꯥꯏꯍꯥꯛ ꯂꯩꯔꯒ ꯑꯃꯒ ꯑꯃꯨꯛ ꯈꯠꯅꯩ, ꯉꯥꯏꯍꯥꯛ ꯂꯩꯔꯒ ꯑꯃꯒ ꯑꯃꯨꯛ ꯐꯨꯅꯩ꯫ ꯅꯄꯥꯡꯒꯜꯁꯦ ꯅꯊꯟꯅ ꯀꯟꯕꯗꯨ ꯉꯥꯏ꯫ ꯅꯨꯡꯁꯤꯕ ꯏꯆꯟꯒꯤ ꯃꯆꯥꯅꯤ ꯅꯪ ꯂꯨꯅ ꯇꯧꯕꯅꯤ꯫ ꯍꯩ, ꯅꯪ ꯌꯥꯝ ꯍꯦꯜꯂꯦꯀꯣ꯫ ꯑꯁ, ꯑꯕꯣ, ꯄꯩꯁꯥ ꯄꯤꯕꯤꯌꯣ, ꯑꯩ ꯆꯠꯄꯤꯒꯦ꯫ ꯂꯨꯄꯥ ꯀꯌꯥꯅꯣ? 2 ꯄꯤꯌꯣꯅꯦ꯫ 2000? ꯑꯁ, 2,00,000 ꯍꯥꯏꯕꯅꯤꯅꯦ, ꯑꯕꯣ꯫ ꯍꯦ, ꯅꯪꯅ ꯉꯥꯏꯍꯥꯛ ꯂꯩꯇꯅ ꯄꯩꯁꯥ ꯄꯤꯌꯨ, ꯄꯩꯁꯥ ꯄꯤꯌꯨ ꯍꯥꯏꯕ꯫ ꯉꯥꯏꯍꯥꯛ ꯂꯩꯇꯅ ꯅꯪꯒꯤ ꯑꯋꯥꯠ ꯑꯄꯥ ꯃꯦꯟꯕ ꯅꯨꯄꯥꯁꯦ, ꯃꯁꯤꯅꯤ ꯅꯪ ꯈ꯭ꯋꯥꯏꯗꯒꯤ ꯆꯦꯛꯁꯤꯟꯒꯗꯕꯁꯦ꯫ ꯈꯨꯟ ꯄꯨꯝꯅꯃꯛꯅ ꯌꯥꯔꯕꯁꯨꯀꯣ, ꯈꯨꯂꯥꯛꯄ ꯑꯃꯗꯤ ꯑꯩꯅ ꯌꯥꯗꯕ ꯃꯇꯝꯗ ꯅꯪ ꯂꯣꯏꯒꯅꯤ ꯍꯦ꯫ ꯑꯁ, ꯑꯪꯀꯜ, ꯑꯩꯅ ꯃꯣꯏ ꯐꯨꯕꯗꯤꯀꯣ, ꯃꯈꯣꯏ ꯇꯝꯗꯒꯤ ꯆꯤꯡꯗ ꯋꯥꯇꯥ ꯀꯣꯏꯕ ꯂꯥꯛꯄ ꯀꯥꯡꯕꯨꯁꯨ, ꯍꯅꯨꯕꯁꯨ ꯑꯩꯈꯣꯏꯒꯤ ꯖꯒꯥꯁꯤ ꯌꯧꯔꯒ ꯄꯥꯈꯪ ꯍꯦꯛꯇ ꯁꯥꯕ꯫ ꯑꯗꯨꯒ ꯑꯩꯅ ꯁꯥꯎꯗ ꯃꯣꯏꯕꯨ ꯐꯨꯗꯠꯄꯅꯦ꯫ ꯁꯥꯎꯒꯅꯨ꯫ ꯑꯄꯥꯎ, ꯄꯩꯁꯥ ꯄꯤꯈꯣ, ꯆꯠꯄꯤꯒꯦ꯫ ꯆꯠꯂꯣ꯫ ꯍꯌꯦꯡ ꯄꯤꯒꯅꯤ꯫ ꯑꯊꯣ ꯂꯥꯛꯇꯣ꯫ ꯆꯠꯇꯣ꯫ ꯑꯄꯥꯎ, ꯑꯗꯨꯗꯤ ꯍꯌꯦꯡ ꯁꯣꯏꯗꯅ ꯄꯤꯌꯨꯀꯣ, ꯅꯨꯡꯗꯥꯡ ꯋꯥꯏꯔꯝꯗꯣ꯫ ꯑꯩ ꯂꯥꯛꯄꯤꯒꯦ꯫ ꯑꯪꯀꯜ, ꯁꯥꯎꯕꯤꯒꯅꯨ꯫ ꯑꯩ ꯑꯪꯀꯜ ꯍꯥꯏꯕ ꯋꯥ ꯑꯗꯨꯝ ꯇꯥꯒꯅꯤꯀꯣ꯫ ꯑꯩꯈꯣꯏ ꯈꯨꯟꯗ ꯃꯩꯇꯩ ꯆꯪꯕꯗꯤ ꯌꯥꯔꯣꯏꯌꯦ꯫ ꯍꯦꯛ ꯆꯪꯕꯒꯤ ꯅꯣꯡꯃꯩꯅ ꯊꯣꯝꯃ ꯍꯥꯠꯀꯅꯤ ꯃꯣꯏ꯫ ꯑꯗꯨ ꯇꯧꯒꯅꯨꯅꯦ ꯍꯦ꯫ ꯃꯁꯤ ꯍꯦ꯫ ꯑꯄꯥꯎ, ꯃꯁꯤ ꯑꯉꯥꯡꯁꯤ ꯌꯥꯝꯅ ꯐꯠꯇ꯭ꯔꯦ꯫ ꯌꯨ ꯊꯛꯑꯒ ꯒꯨꯟꯗꯥ ꯇꯧꯔꯦ꯫ ꯌꯥꯝꯅ ꯐꯠꯇ꯭ꯔꯦ ꯁꯤ꯫ ꯃꯌꯥꯝ ꯆꯪ ꯃꯥꯕꯨ ꯐꯨꯗ꯭ꯔꯕꯗꯤ ꯌꯥꯔꯣꯏ, ꯑꯩꯁꯨ ꯍꯥꯏꯕ ꯉꯝ꯫ ꯈꯨꯟꯒꯤ ꯂꯨꯞ ꯂꯥꯛꯄ ꯑꯩ, ꯈꯨꯟꯒꯤ ꯈꯨꯂꯥꯛꯄ ꯑꯆꯥꯏꯕꯨꯡ ꯅꯪ꯫ ꯑꯩꯈꯣꯏ ꯑꯅꯤ ꯂꯩꯔꯤꯉꯩꯗ ꯃꯈꯣꯏꯅ ꯒꯨꯟꯗꯥ ꯇꯧꯕꯗꯤ ꯌꯥꯔꯣꯏꯅꯦ꯫ ꯂꯥꯎ, ꯐꯝꯃꯣ꯫ ꯀꯔꯤ ꯂꯩꯔꯦ, ꯀꯩꯗꯧꯔꯦ ꯅꯪꯗꯤ ꯑꯩꯈꯣꯏꯗꯒꯁꯨ ꯏꯂꯥꯛ ꯂꯥꯛꯈꯤꯗ꯭ꯔꯦ? ꯀꯔꯤꯅꯣ, ꯅꯆꯥꯅꯨꯄꯥ ꯖꯦꯃꯨꯡꯗꯤ ꯊꯕꯛ ꯀꯗꯥꯏ ꯇꯥꯕ? ꯃꯥꯗꯤ ꯖꯝꯃꯨ ꯀꯥꯁꯃꯤꯔꯗ ꯅꯣꯔꯗꯔꯟ ꯀꯃꯥꯟꯒꯤ ꯃꯦꯖꯔ ꯑꯣꯏꯅ ꯂꯩꯔꯤꯌꯦ꯫ ꯐꯩꯅ ꯑꯗꯨꯗꯤ꯫ ꯑꯩꯈꯣꯏ ꯈꯨꯟ ꯄꯨꯝꯕꯒꯤꯁꯨ ꯆꯥꯎꯊꯣꯛꯅꯤ ꯍꯥꯏꯅꯤ꯫ ꯍꯣꯏ꯫ ꯃꯅꯤꯄꯨꯔ ꯄꯨꯝꯕꯒꯤꯁꯨ ꯆꯥꯎꯅꯤꯡꯉꯥꯏꯅꯤꯅ꯫ ꯍꯣꯏ, ꯍꯣꯏ꯫ ꯅꯪ ꯅꯆꯥꯅꯨꯄꯥ ꯊꯕꯛ ꯑꯆꯧꯕ ꯇꯧꯕ ꯄꯣꯛꯑꯦꯗꯅ꯫ ꯍꯣꯏ꯫ ꯌꯥꯝꯅ ꯂꯤꯈꯠꯂꯦ꯫ ꯍꯣꯏ꯫ ꯑꯩꯈꯣꯏꯗ ꯀꯥꯁꯨ ꯂꯥꯛꯇ꯭ꯔꯦꯅꯦ ꯅꯪꯗꯤ꯫ ꯅꯒꯨꯜ ꯏꯒꯨꯜ ꯈꯪꯉꯒ ꯇꯤꯟꯅꯕꯅꯤꯗ꯫ ꯑꯩꯅ ꯀꯗꯥꯏꯗ ꯂꯤꯈꯠꯂꯤꯕ? ꯍꯣꯏꯃꯥ, ꯑꯩ ꯀꯔꯤ ꯂꯩꯔꯦ ꯅꯪ ꯉꯁꯤ ꯑꯩꯅ ꯉꯁꯤ ꯂꯥꯛꯏꯁꯦ ꯑꯇꯩ ꯅꯠꯇꯦ꯫ ꯑꯁꯤ ꯑꯉꯥꯡꯁꯤꯅ ꯈꯨꯟꯒꯤ ꯑꯉꯥꯡ ꯃꯌꯥꯝꯗ ꯅꯣꯡꯃꯩ ꯀꯥꯞꯁꯤꯜꯂꯦ꯫ ꯋꯥꯔꯤ ꯅꯨꯡꯉꯥꯏꯕ ꯁꯥꯒꯦ ꯂꯥꯛꯄꯁꯦ ꯃꯨꯠꯀ ꯂꯣꯏꯅ ꯑꯣꯐ ꯑꯣꯏꯈ꯭ꯔꯦ꯫ ꯑꯩꯒꯤ ꯏꯆꯥ ꯅꯨꯄꯥꯒꯤ ꯅꯨꯄꯤ ꯊꯤꯕꯤꯕ ꯃꯇꯝ ꯌꯧꯔꯦ꯫ ꯑꯆꯥ ꯏꯕꯨꯡꯉꯣ ꯑꯝꯇ ꯇꯥꯟꯅꯖꯒꯦ ꯂꯥꯛꯏꯅꯤꯅꯦ꯫ ꯅꯆꯥꯅꯨꯄꯥ ꯅꯨꯄꯤ ꯊꯤꯕ ꯌꯥꯔꯦꯅ꯫ ꯃꯇꯝ ꯆꯥꯔꯦꯅꯦ꯫ ꯍꯣꯏ꯫ ꯊꯤꯔꯣꯅ꯫ ꯍꯩ, ꯑꯗꯨ ꯅꯆꯥꯅꯨꯄꯥꯒꯤ ꯅꯨꯄꯤꯗꯤ ꯅꯪꯅ ꯊꯤꯒꯅꯨ ꯍꯩ꯫ ꯍꯣꯏ꯫ ꯅꯆꯥꯅꯨꯄꯥꯕꯨ ꯊꯤꯍꯜꯂꯨꯅꯦ꯫ ꯏꯆꯥꯅꯨꯄꯥꯁꯨ ꯊꯣꯔꯛꯇꯅ ꯁꯨꯇꯤꯅꯦꯅ ꯌꯨꯝꯗ ꯂꯩꯔꯤꯌꯦ꯫ ꯍꯧꯖꯤꯛꯇꯤ ꯃꯥꯒꯤ ꯑꯄꯥꯝꯕ ꯂꯩꯁꯥꯗꯣ ꯃꯄꯥ ꯑꯩꯉꯣꯟꯗ ꯈꯨꯗꯣꯜ ꯑꯃ ꯊꯤꯜꯂꯦ꯫ ꯑꯗꯨ ꯑꯩꯅ ꯅꯨꯡꯁꯥ ꯊꯤꯔꯤꯁꯤꯅ ꯅꯨꯄꯤ ꯃꯌꯨꯝꯒꯤ ꯏꯃꯨꯡꯗꯨꯅ ꯌꯥꯕꯤꯒꯗ꯭ꯔꯥ ꯌꯥꯕꯤꯔꯣꯏꯗ꯭ꯔꯥ ꯁꯤꯅꯤꯅꯦ꯫ ꯀꯔꯤꯒꯤ ꯌꯥꯗꯒꯅꯤ? ꯏꯆꯥꯅꯨꯄꯥ ꯖꯦꯝꯕꯨꯡꯗꯤ ꯃꯁꯛ ꯐꯖꯩ, ꯊꯕꯛ ꯑꯆꯧꯕ ꯇꯧꯔꯦ, ꯁꯕꯥꯟ ꯐꯔꯦ꯫ ꯅꯈꯣꯏ ꯑꯩꯈꯣꯏꯅ ꯄꯥꯈꯪ ꯑꯣꯏꯔꯤꯉꯩ ꯃꯇꯝꯒꯨꯝꯕꯅꯤꯗ꯫ ꯑꯗꯨꯕꯨꯗꯤ ꯑꯩꯅ ꯄꯣꯛꯄꯅꯤꯗꯅ꯫ ꯅꯁꯥ ꯊꯥꯒꯠꯀꯅꯨ꯫ ꯑꯗꯨ ꯅꯨꯄꯤ ꯃꯌꯨꯝꯒꯤ ꯏꯃꯨꯡꯗꯨꯅ ꯄꯤꯕꯤꯌꯨ ꯌꯥꯔꯛꯀꯗ꯭ꯔꯥ ꯌꯥꯔꯣꯏ? ꯀꯔꯤꯒꯤ ꯌꯥꯗꯒꯅꯤ? ꯍꯣꯏ꯫ ꯅꯪ ꯑꯩ ꯆꯠꯂꯒ ꯍꯥꯏꯒꯅꯤ꯫ ꯍꯣꯏ꯫ ꯄꯤꯌꯨ ꯌꯥꯗ꯭ꯔꯕꯗꯤ ꯇꯤꯡꯀꯥꯎꯔꯦ ꯋꯥꯡꯅ ꯁꯥꯈꯤ ꯑꯣꯏꯁꯅꯨ꯫ ꯈꯨꯟꯗꯒꯤ ꯍꯦꯟꯅ ꯇꯥꯟꯊꯣꯛꯀꯅꯤ꯫ ꯑꯌꯣ, ꯀꯅꯥꯒꯤ ꯃꯆꯥꯅꯣ? ꯑꯗꯨ ꯑꯣꯏꯔꯗꯤ ꯀꯣꯏꯊꯣꯛꯇꯅ ꯀꯥꯟꯅꯗ꯭ꯔꯦ, ꯁꯝꯖꯤꯟꯖꯔꯒꯦ꯫ ꯑꯆꯥ ꯏꯕꯨꯡꯒꯤ ꯈꯨꯂꯥꯛꯄꯒꯤ ꯏꯆꯥꯅꯨꯄꯤ ꯒꯥꯏꯔꯤꯂꯨꯁꯤ ꯑꯩꯈꯣꯏ ꯖꯦꯝꯕꯨꯡꯒꯤꯗꯃꯛ ꯏꯃꯧ ꯑꯣꯏꯅ ꯄꯤꯕꯤꯔꯛꯑꯣ, ꯑꯆꯥ ꯏꯕꯨꯡ꯫ ꯈꯨꯔꯤ! ꯍꯩ! ꯈꯨꯔꯤꯅꯣ? ꯅꯪꯒꯤꯗꯧꯅ ꯊꯃꯣꯏ ꯁꯦꯡꯅ ꯑꯩꯉꯣꯟꯗ ꯅꯤꯕ꯭ꯔꯥ? ꯅꯆꯥꯅꯨꯄꯥꯒꯤꯁꯨ ꯑꯄꯥꯝꯕꯅꯤ꯫ ꯏꯆꯥ ꯅꯨꯄꯥꯒꯤꯁꯨ ꯅꯤꯡꯉꯥꯏꯅꯦ, ꯃꯄꯥ ꯑꯩꯅꯁꯨ ꯃꯁꯤ ꯏꯃꯧ ꯑꯣꯏꯖꯅꯤꯡꯉꯦ꯫ ꯄꯤꯒꯅꯤ, ꯂꯨꯍꯣꯡꯒꯅꯤ꯫ ꯑꯗꯨꯕꯨ ꯅꯪ ꯅꯨꯃꯤꯠ ꯈꯔꯗꯤ ꯉꯥꯏꯕ ꯇꯥꯏ꯫ ꯃꯃꯩꯗ ꯅꯪꯒꯤꯁꯤ ꯄꯤꯅꯤꯡꯗꯕꯩ ꯃꯑꯣꯡ ꯃꯥꯟꯁꯤꯜꯂꯛꯑꯦꯗ꯫ ꯄꯤꯅꯤꯡꯗꯕ ꯅꯠꯇꯦꯅꯦ, ꯀꯀꯥ ꯄꯥꯎ꯫ ꯑꯩꯒꯤ ꯏꯆꯥꯅꯨꯄꯤ ꯂꯩꯁꯥ ꯐꯥꯔꯦ꯫ ꯂꯩꯁꯥ ꯐꯥꯔꯕ ꯀꯧꯕꯅꯤꯅ ꯃꯥꯒꯤꯁꯨ ꯈꯪꯅ ꯆꯥꯟꯅꯕ ꯄꯥꯈꯪ ꯂꯩꯔꯝꯂꯕꯗꯤ ꯑꯩꯈꯣꯏꯅ ꯃꯥꯒꯤ ꯐꯅꯕꯅꯤ, ꯃꯥꯒꯤ ꯄꯨꯟꯁꯤꯒꯤ ꯅꯨꯡꯉꯥꯏꯅꯕꯅꯤꯅ ꯁꯤꯟꯕꯤꯔꯒ ꯃꯣꯡꯐꯝ ꯇꯥꯅ ꯊꯤꯟꯕ ꯇꯥꯔꯣꯏꯗ꯭ꯔꯥ? ꯑꯗꯨ ꯑꯣꯏꯔꯗꯤ ꯅꯨꯡꯁꯥ ꯊꯤꯔꯨꯅꯨ, ꯑꯩꯅ ꯈꯪꯖꯕ ꯂꯩꯌꯦ꯫ ꯅꯪꯒꯤ ꯅꯆꯥꯅꯨꯄꯤꯁꯤꯗꯤ ꯄꯥꯈꯪ ꯑꯃꯠꯇꯅ ꯀꯣꯏꯕꯤꯒꯗꯕ ꯂꯩꯁꯥ ꯅꯠꯇꯦ꯫ ꯀꯔꯤ? ꯀꯔꯤ ꯍꯥꯏꯕ? ꯁꯥꯎꯏꯅꯦ꯫ ꯀꯔꯤ, ꯑꯩꯒꯤ ꯏꯆꯥꯕꯨ ꯄꯥꯈꯪ ꯑꯃꯠꯇ ꯀꯣꯏꯔꯣ ꯍꯥꯏꯕꯗꯤ ꯅꯪ ꯑꯩꯕꯨ ꯎꯁꯤꯠꯇꯕꯒꯤ ꯋꯥꯔꯦ꯫ ꯎꯁꯤꯠꯇꯕꯒꯤ ꯋꯥ ꯅꯠꯇꯦ, ꯋꯥꯔꯤꯁꯦ ꯂꯣꯏꯅ ꯇꯥꯈꯣ꯫ ꯑꯩꯅ ꯍꯥꯏꯖꯕꯗꯤ ꯈꯨꯂꯥꯛꯄꯒꯤ ꯏꯆꯥꯅꯨꯄꯤ ꯒꯥꯔꯤꯂꯨꯒꯤ ꯃꯁꯛꯁꯤꯗꯤ ꯂꯥꯏ ꯃꯆꯥꯒꯨꯝ ꯐꯖꯩꯗꯅ꯫ ꯃꯁꯛ ꯃꯇꯧ ꯐꯖꯕ ꯂꯩꯁꯥꯁꯤꯗꯤ ꯄꯥꯈꯪꯁꯤꯡꯅ ꯀꯣꯏꯒꯦ ꯍꯦꯛ ꯍꯥꯏꯕꯗ ꯍꯪꯒꯣꯏꯅꯕꯅꯤ ꯍꯥꯏꯖꯕꯅꯤꯗ꯫ ꯑꯗꯨ ꯍꯥꯏꯕ꯭ꯔꯥ? ꯑꯗꯨ ꯍꯥꯏꯕꯅꯤꯅꯦ꯫ ꯑꯁ, ꯑꯩꯗꯤ ꯅꯪꯕꯨ ꯁꯥꯎꯅ ꯐꯠꯇꯅ ꯂꯧꯔꯦꯅꯦ꯫ ꯍꯣꯏ꯫ ꯑꯁ, ꯑꯩ ꯂꯥꯜꯂꯦꯅꯦ꯫ ꯍꯜꯂꯣ, ꯆꯥ ꯀꯣꯡꯒꯅꯤ꯫ ꯑꯗꯨꯗꯤ ꯄꯥꯎ, ꯁꯤꯒꯤ ꯄꯥꯎꯁꯦ ꯌꯥꯝ ꯃꯃꯥꯁꯨ ꯂꯩꯇ꯭ꯔꯦ꯫ ꯏꯆꯥꯒꯤ ꯃꯕꯨꯡꯅꯤ ꯍꯪꯈꯤꯅꯤ꯫ ꯍꯣꯏ꯫ ꯃꯥꯒꯤ ꯃꯔꯨꯞ ꯗꯥꯏꯅꯥ ꯊꯥꯖꯤꯜꯂꯒ ꯑꯩꯅ ꯊꯨꯅ ꯄꯥꯎ ꯂꯧꯒꯅꯤ꯫ ꯆꯤꯡꯂꯒ ꯅꯨꯄꯤꯒꯅꯤꯅꯦ ꯍꯣꯡꯉꯨ꯫ ꯑꯩꯅ ꯍꯦꯟꯅ ꯉꯥꯏ ꯁꯦꯟ ꯑꯣꯏꯅꯕꯅꯤꯅꯦ꯫ ꯏꯃꯥ, ꯏꯃꯥ, ꯑꯂꯥꯏ ꯀꯁꯝ, ꯏꯟꯗꯣꯜ ꯏꯕꯦꯝꯃꯒꯤ ꯌꯨꯝꯁꯤꯗꯤ ꯂꯥꯏꯃ ꯆꯥꯎꯅ ꯐꯖꯅ ꯋꯥꯡꯅ ꯁꯥꯔꯤꯕ ꯀꯁꯝ꯫ ꯏꯃꯥ, ꯏꯃꯥ, ꯏꯟꯗꯣꯜ ꯏꯕꯦꯝꯃꯁꯦ ꯐꯈ꯭ꯔꯕ ꯅꯨꯄꯤꯅꯤꯗ꯫ ꯅꯦꯄꯣꯂꯤꯌꯟꯅ ꯍꯥꯏꯔꯝꯗꯣ ꯂꯥꯏꯝ ꯊꯤꯅ ꯆꯨꯝꯃꯦ ꯋꯥꯅꯤ꯫ ꯑꯐꯕ ꯃꯃꯥ ꯄꯤꯌꯨ ꯑꯩꯉꯣꯟꯗ, ꯄ꯭ꯔꯤꯊꯤꯕꯤ ꯖꯣꯏ ꯇꯧꯒꯦꯗꯣ ꯏꯟꯗꯣꯜ ꯏꯕꯦꯝꯃꯗꯤ ꯍꯦꯛ ꯊꯣꯛꯏꯗ꯫ ꯁꯤꯅꯅꯤꯀꯣ, ꯃꯥꯒꯤ ꯃꯆꯥꯅꯨꯄꯥ ꯌꯨꯍꯦꯜꯕꯁꯤ IAS ꯐꯪꯗꯨꯅ ꯍꯧꯖꯤꯛ ꯍꯧꯖꯤꯛ SD ꯑꯣꯏꯕ ꯆꯥꯎꯈ꯭ꯔꯕ ꯐꯝꯇꯣꯜꯁꯤ ꯄꯥꯏꯗꯨꯅ ꯂꯩꯔꯤꯕꯁꯤ꯫ ꯑꯗꯨꯕꯨ ꯑꯩꯍꯥꯛꯄꯨ ꯄꯣꯛꯄꯤꯔꯝꯃꯤꯕ ꯏꯃꯥ ꯕꯕꯥꯗꯨꯕꯨ, ꯑꯩꯍꯥꯛꯁꯤꯕꯨ ꯑꯐꯕ ꯃꯆꯥ ꯍꯦꯛ ꯑꯣꯏꯍꯟꯕꯤꯔꯝꯗꯦꯗ, ꯀꯥꯟꯅꯗꯦ꯫ ꯑꯗꯨꯒ ꯏꯁ, ꯃꯈꯣꯏ ꯑꯅꯤꯅ ꯀꯕꯔꯗ ꯀꯨꯟꯗꯝꯗꯅ ꯁꯤꯔꯤꯕꯅꯦ ꯂꯩꯖꯟꯈ꯭ꯔꯦ꯫ ꯀꯣꯊꯣꯛꯑꯒ ꯁꯥꯎꯔꯛꯇꯅꯅꯦ꯫ ꯌꯧꯔꯝꯃꯦꯗꯅ꯫ ꯏꯕꯨꯡꯉꯣ, ꯌꯧꯔꯦ꯫ ꯉꯥꯏꯍꯥꯛꯇ ꯂꯦꯡꯁꯤꯟꯕꯤꯌꯨ꯫ ꯌꯥꯔꯦ, ꯌꯥꯔꯦ, ꯌꯥꯔꯦ꯫ ꯏꯖꯧ ꯌꯧꯖꯔꯛꯇꯁꯨ ꯉꯥꯏꯔꯤ, ꯐꯝꯖꯔꯔꯣ꯫ ꯀꯩꯅꯣ, ꯏꯃꯥꯁꯨ ꯏꯃꯨꯡꯗ ꯂꯩꯔꯝꯒꯅꯤ꯫ ꯈꯪꯗꯦꯅꯦ, ꯑꯩꯁꯨ ꯌꯧꯁꯤꯜꯂꯛꯇ ꯉꯥꯏꯔꯤꯅꯦ ꯏꯕꯨꯡꯉꯣ꯫ ꯑꯩꯁꯦ ꯃꯤ ꯈꯛ ꯎꯅꯗ ꯌꯥꯗꯗꯅ ꯊꯕꯛ ꯑꯃꯈꯛ ꯆꯠꯊꯣꯛꯆꯔꯨꯕꯅꯤ꯫ ꯑꯣꯖꯥ ꯌꯧꯔꯛꯑꯕꯅꯤꯅ ꯍꯣꯕꯦ ꯍꯣꯕꯦꯗ ꯆꯦꯟꯖꯔꯛꯑꯕꯅꯤ꯫ ꯉꯥꯏꯍꯥꯛꯇ ꯂꯦꯟꯁꯟꯕꯤꯌꯨ, ꯋꯥꯔꯤꯒ ꯃꯦꯟ ꯇꯥꯅ ꯁꯥꯁꯤ, ꯑꯣꯖꯥ꯫ ꯌꯥꯔꯦ, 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 ꯑꯩꯍꯥꯛ ꯐꯝꯗ꯭ꯔꯁꯨ ꯌꯥꯔꯦ꯫ ꯇꯨ ꯀꯔꯤ ꯇꯥꯟꯅꯁꯦ ꯍꯥꯏꯕꯅꯣ? ꯁꯨꯃꯥꯏꯅ ꯇꯧꯕꯅꯤ, ꯑꯣꯖꯥ꯫ ꯀꯔꯤ? ꯑꯣꯖꯥꯁꯤ ꯈꯧꯄꯨꯝ ꯇꯝꯄꯥꯛꯇ ꯑꯣꯖꯥ ꯑꯣꯏꯗꯨꯅ ꯂꯩꯕꯁꯤ ꯀꯨꯏꯔꯦꯅ ꯇꯥꯖꯕ꯫ ꯀꯨꯏꯔꯦꯅꯦ ꯏꯕꯨꯡꯉꯣ꯫ ꯆꯍꯤ 7-8 ꯍꯦꯟꯖꯤꯜꯂꯛꯑꯦ꯫ ꯇꯨ ꯈꯧꯄꯨꯝ ꯇꯝꯄꯥꯛꯀꯤ ꯃꯔꯝꯗ ꯀꯔꯤ ꯇꯥꯟꯅꯁꯤ, ꯀꯔꯤ ꯈꯟꯅꯁꯤꯒꯦ? ꯁꯨꯃꯥꯏꯅ ꯇꯧꯕꯅꯤꯗ, ꯑꯣꯖꯥ꯫ ꯅꯅꯥꯎꯁꯤ ꯇꯃꯦꯡꯂꯣꯡꯒꯤ ꯈꯧꯄꯨꯝ ꯇꯝꯄꯥꯛꯇꯨꯗ ꯃꯇꯝ ꯈꯔ SDO ꯑꯣꯏꯅ ꯄꯣꯁꯇꯤꯡ ꯂꯩꯖꯒꯗꯕ꯫ ꯀꯔꯤ ꯅꯪꯁꯦ? ꯍꯣꯏ, ꯍꯣꯏ꯫ ꯑꯂꯥꯏ ꯀꯁꯝ, ꯅꯨꯡꯉꯥꯏꯗꯀꯣ ꯀꯁꯝ, ꯏꯉꯥꯗꯩꯁꯦ ꯂꯩꯀꯥꯏ ꯑꯣꯏꯅ ꯂꯩꯃꯤꯟꯅꯕ ꯌꯥꯔꯦꯗꯣ꯫ ꯑꯗꯨꯗ ꯑꯣꯖꯥꯁꯨ ꯃꯐꯝꯗꯨꯗ ꯂꯩꯌꯦꯅ ꯍꯥꯏꯕꯗꯨꯗ ꯑꯩ ꯑꯣꯖꯥꯒ ꯋꯥꯔꯤ ꯈꯔ ꯁꯥꯟꯅꯖꯅꯤꯡꯕ꯫ ꯌꯥꯏ, ꯌꯥꯏ, ꯍꯥꯏꯌꯨ, ꯍꯥꯏꯌꯨ꯫ ꯑꯗꯣ ꯑꯣꯖꯥ, ꯃꯐꯝꯁꯤ ꯂꯩꯕꯁꯤ ꯅꯨꯡꯉꯥꯏꯕ꯭ꯔꯥ, ꯀꯃꯥꯏꯅ ꯇꯧꯏ ꯑꯣꯖꯥ? ꯏꯕꯨꯡꯉꯣ, ꯃꯐꯝꯗꯣ ꯅꯩ ꯏꯖꯧꯗꯤ ꯀꯨꯏꯅ ꯂꯩꯔꯛꯑꯃꯤꯅꯅꯦ, ꯃꯐꯝꯗꯨꯒꯤ ꯆꯤꯡꯃꯤ ꯑꯩꯈꯣꯏꯒꯤ ꯏꯆꯤꯜ ꯏꯅꯥꯎ ꯃꯌꯥꯝꯁꯤꯡꯗꯣ ꯇꯤꯟꯅꯕꯗꯅꯦ ꯑꯣꯟꯊꯣꯛꯅ ꯃꯕꯨꯛ ꯃꯄꯥꯎꯁꯦ, ꯑꯩꯈꯣꯏ ꯇꯤꯟꯅꯕ ꯇꯣꯠꯅꯕꯁꯦ ꯅꯨꯡꯉꯥꯏꯈ꯭ꯔꯕ꯫ ꯃꯈꯣꯏꯅꯅꯦ ꯂꯨꯅ ꯇꯧꯔꯤꯕꯁꯦ ꯑꯣꯖꯥ ꯑꯣꯏꯕ ꯑꯩꯈꯣꯏꯗ ꯍꯦꯟꯅ ꯂꯨꯅ ꯇꯧꯔꯤꯕꯅꯤꯗꯣ꯫ ꯍꯣꯏ ꯏꯕꯨꯡꯉꯣ, ꯅꯪꯅ ꯆꯠꯀꯗꯧꯔꯤꯕꯗꯣ ꯅꯩ ꯑꯣꯖꯥꯒꯅꯦ ꯄꯨꯂꯞ ꯆꯠꯃꯤꯟꯅꯔꯁꯤ꯫ ꯑꯩꯁꯨ ꯅꯪꯒꯨꯝꯕ ꯑꯆꯧꯕ ꯑꯣꯐꯤꯁꯥꯔ ꯑꯃꯒ ꯃꯐꯝꯗꯨꯗ ꯆꯠꯃꯤꯟꯅꯕ ꯇꯥꯔꯕꯗꯤ ꯂꯩꯔꯝꯃꯤꯕ ꯆꯤꯡꯃꯤ ꯃꯌꯥꯝꯗꯨꯅ ꯑꯩꯍꯥꯛꯁꯨ ꯁꯣꯏꯗꯅꯃꯛꯀꯤ ꯔꯦꯁꯄꯦꯛ ꯇꯧꯒꯗꯧꯔꯤꯕꯅꯤ ꯏꯕꯨꯡꯉꯣ꯫ ꯍꯣꯏ, ꯍꯣꯏ, ꯑꯣꯖꯥ꯫ ꯑꯗꯣ ꯑꯩ ꯑꯣꯖꯥꯗ ꯀꯩꯅꯣꯝꯇꯒ ꯍꯪꯖꯒꯦꯅꯦ꯫ ꯀꯩꯅꯣ ꯍꯥꯏꯌꯣ꯫ ꯑꯣꯖꯥꯗꯤ ꯃꯐꯝꯗꯨꯗ ꯂꯩꯕꯁꯤ ꯀꯨꯏꯔꯕꯅꯤꯅ ꯃꯐꯝꯗꯨꯒꯤ ꯆꯠꯅ ꯂꯣꯟꯆꯠ, ꯁꯤꯆꯨꯋꯦꯁꯟ ꯂꯣꯏ ꯈꯪꯕꯤꯔꯝꯃꯅꯤ꯫ ꯑꯗꯣ ꯅꯅꯥꯎꯅ ꯃꯔꯨ ꯑꯣꯏꯅ ꯈꯪꯅꯤꯡꯉꯤꯁꯤꯅ ꯃꯐꯝꯗꯨ ꯂꯩꯕ ꯁꯥꯇ꯭ꯔꯁꯤꯡꯒꯤ ꯅꯣꯂꯦꯖꯁꯦ꯫ ꯏꯕꯨꯡꯉꯣ꯫ ꯃꯁꯤ ꯀꯃꯥꯏꯅ ꯇꯧꯏ, ꯑꯣꯖꯥ? ꯌꯥꯝꯅ ꯐꯩ꯫ ꯑꯩꯍꯥꯛꯅ ꯄꯨꯖꯔꯤꯕ ꯄ꯭ꯔꯥꯏꯚꯦꯠ ꯁ꯭ꯀꯨꯜꯒꯤ ꯁꯥꯇ꯭ꯔꯁꯤꯡꯗꯣ, ꯃꯈꯣꯏꯁꯨ ꯑꯣꯟꯊꯣꯛꯅ ꯕ꯭ꯔꯦꯟ ꯂꯩꯈ꯭ꯔꯦ ꯏꯕꯨꯡꯉꯣ꯫ ꯉꯥꯏꯈꯣ, ꯁꯤꯅ ꯇꯣꯉꯥꯟꯅ ꯋꯥꯔꯤ ꯊꯝꯈꯤꯁꯤ꯫ ꯉꯥꯏꯈꯣꯅꯦ, ꯑꯩꯅ ꯅꯍꯥꯟ ꯀꯩꯁꯨꯝ ꯍꯪꯒꯦꯅ ꯈꯟꯕ, ꯍꯣꯏ꯫ ꯅꯩ ꯅꯃꯥ ꯏꯟꯗꯣꯜ ꯏꯕꯦꯝꯃꯁꯦ ꯃꯥꯅ ꯊꯕꯛ ꯄꯥꯏꯔꯦꯗꯣꯅ, ꯁꯤ ꯀꯔꯝꯕ ꯗꯤꯄꯥꯔꯠꯃꯦꯟꯗꯅꯣꯅꯦ ꯏꯕꯨꯡꯉꯣ? ꯑꯣꯖꯥ, ꯑꯩꯈꯣꯏ ꯃꯥꯅ ꯂꯩꯔꯤꯁꯦ ꯁꯣꯁꯤꯌꯦꯜ ꯋꯦꯜꯐꯤꯌꯥꯔꯒꯤ ꯗꯥꯏꯔꯦꯛꯇꯔ ꯑꯣꯏ ꯂꯩꯕꯅꯤꯗ꯫ ꯍꯥ, ꯗꯥꯏꯔꯦꯛꯇꯔ? ꯍꯣꯏ, ꯍꯣꯏ, ꯍꯣꯏ꯫ ꯑꯂꯥꯏ ꯀꯩꯁꯥꯝ ꯆꯥꯗꯅ ꯍꯥꯏꯔꯤꯁꯤꯗ ꯀꯌꯥꯝ ꯆꯥꯎꯈ꯭ꯔꯕ ꯐꯝꯅꯦ ꯌꯦꯡꯉꯨꯅꯦ꯫ ꯍꯣꯏ, ꯑꯗꯣ ꯑꯣꯖꯥ, ꯑꯝꯇ ꯍꯥꯏꯕꯤꯌꯨꯅꯦ꯫ ꯇꯨ ꯏꯕꯨꯡꯉꯣ, ꯑꯩꯍꯥꯛꯅ ꯄꯨꯖꯔꯤꯕ ꯄ꯭ꯔꯥꯏꯚꯦꯠ ꯁ꯭ꯀꯨꯜꯒꯤ ꯑꯩꯈꯣꯏ ꯁꯥꯇ꯭ꯔꯁꯤꯡꯗꯣ ꯃꯈꯣꯏꯁꯦ ꯂꯣꯏꯅ ꯕ꯭ꯔꯦꯟ ꯂꯩꯈ꯭ꯔꯕꯖꯥꯠꯅꯤꯅꯦ꯫ ꯇꯣ, ꯑꯩꯍꯥꯛꯅ ꯇꯥꯛꯄꯒ ꯃꯈꯣꯏꯅ ꯂꯧꯁꯤꯟꯗꯕꯒ, ꯑꯩꯍꯥꯛꯅ ꯇꯥꯛꯄꯒ ꯃꯈꯣꯏꯅ ꯈꯪꯗꯕ, ꯈꯪꯗꯕꯅ ꯍꯦꯟꯖꯜꯂꯛꯏꯕꯅꯦ ꯕ꯭ꯔꯦꯟ ꯂꯩꯕꯒꯤ ꯆꯥꯡꯁꯤ꯫ ꯇꯣ, ꯃꯈꯣꯏꯅ ꯈꯪꯗ꯭ꯔꯤꯁꯦ, ꯈꯪꯗ꯭ꯔꯤꯕ ꯃꯌꯥꯝꯗꯨꯒꯤ ꯃꯅꯨꯡꯗꯅꯦ, ꯁꯕꯖꯦꯛ ꯑꯅꯤꯗꯤ ꯃꯈꯣꯏ ꯄꯨꯔꯥ ꯀꯕꯔꯗ ꯀꯨꯟꯖꯟꯈ꯭ꯔꯦ ꯇꯣ꯫ ꯁꯕꯖꯦꯛ ꯑꯅꯤ ꯍꯥꯏꯕꯗꯤ, ꯑꯣꯖꯥ? ꯑꯪꯀꯒ ꯁꯥꯏꯟꯁꯀꯁꯦ ꯁꯨꯛꯈꯪ ꯈꯪꯗ꯭ꯔꯦ꯫ ꯑꯣ, ꯃꯦꯠꯁꯀ ꯁꯥꯏꯟꯁꯀꯁꯦ꯫ ꯑꯁ, ꯈꯨꯁꯣꯜꯂꯝꯃꯤꯅꯦ ꯏꯕꯨꯡꯉꯣ꯫ ꯇꯣ, ꯑꯪꯀꯒꯤ ꯀ꯭ꯂꯥꯁ ꯊꯣꯛꯄ ꯅꯨꯃꯤꯠ ꯑꯃꯗ ꯅꯩ ꯑꯣꯖꯥꯅꯅꯦ, ꯅꯍꯥ ꯑꯝꯗ, ꯑꯩꯗꯤ ꯁꯥꯇ꯭ꯔ ꯑꯝꯗ ꯍꯪꯕ, "ꯑꯩ ꯅꯍꯥ, ꯑꯩ ꯀꯣꯏꯁꯟ ꯍꯪꯒꯦ, ꯅꯪ ꯍꯧꯒꯠꯂꯣ, ꯃꯥ ꯆꯞ ꯂꯦꯞꯄꯤꯀꯣ, ꯀꯔꯤ ꯇꯥꯛꯀꯗꯧꯔꯤꯃꯣ ꯁꯥꯔ, ꯀꯔꯤ ꯍꯥꯏꯒꯗꯧꯔꯤꯃꯣ?" ꯁꯟ ꯑꯃꯗ ꯃꯃꯩ ꯑꯃ ꯄꯥꯜꯂꯤꯀꯣ꯫ ꯍꯣꯏ꯫ ꯑꯩꯍꯥꯛꯅ ꯍꯪꯉꯤꯕꯁꯤ, ꯇꯨ ꯑꯣꯏꯕ ꯇꯥꯔꯕꯗꯤ ꯁꯟ 1000ꯗ ꯃꯃꯩ ꯀꯌꯥ ꯄꯥꯟꯒꯅꯤ ꯁꯤꯅ ꯑꯩꯅ ꯅꯍꯥꯛꯁꯤꯗ ꯍꯪꯉꯤꯕꯁꯤ꯫ ꯑꯣꯖꯥ꯫ ꯇꯨ ꯃꯥꯅ ꯀꯔꯤ ꯈꯨꯝꯃꯛꯏ ꯈꯪꯕ꯭ꯔꯣ? ꯀꯃꯥꯏ ꯈꯨꯝꯃꯛꯏ, ꯑꯣꯖꯥ? ꯁꯥꯔ, ꯇꯨꯛ ꯌꯥꯝꯕ ꯁꯟꯗꯨꯒꯤ ꯃꯃꯩꯗꯤ ꯑꯩꯍꯥꯛꯅ ꯀꯔꯝꯕ ꯃꯁꯤꯡ ꯊꯤꯒꯗꯧꯔꯤꯕꯣꯏꯅꯦ ꯃꯥ? ꯇꯨꯗꯒꯤ ꯑꯃꯨꯛ ꯅꯣꯡꯉꯥꯜꯂꯒꯅ ꯁꯥꯏꯟꯁꯀꯤ ꯁꯕꯖꯦꯛꯇꯅꯤ, ꯁꯥꯏꯟꯁꯀꯤ ꯀ꯭ꯂꯥꯁꯇ꯫ ꯑꯣ, ꯁꯥꯏꯟꯁꯀꯤ ꯀ꯭ꯂꯥꯁꯇ꯫ ꯁꯥꯏꯟꯁꯀꯤ ꯀ꯭ꯂꯥꯁꯇ꯫ ꯃꯥ, ꯒꯨꯗ! ꯅꯈꯣꯏ ꯆꯨꯝꯃꯤ, ꯃꯃꯥꯡ ꯐꯝꯕ ꯅꯍꯥ ꯃꯈꯩꯗꯤ ꯑꯐꯕ ꯁꯥꯇ꯭ꯔ ꯁꯥꯇ꯭ꯔꯤꯗꯨꯅ ꯃꯃꯥꯡꯒꯤ ꯕꯦꯟꯆꯇꯗꯤ ꯐꯝꯒꯗꯕꯅꯤ꯫ ꯑꯩꯅ ꯏꯟꯀꯔꯦꯖꯃꯦꯟ ꯄꯤꯁꯤꯜꯂꯤꯀꯣ ꯃꯈꯣꯏꯗ꯫ ꯑꯣꯖꯥ꯫ ꯅꯪ ꯍꯧꯒꯠꯂꯨ꯫ ꯑꯩꯈꯣꯏ ꯁꯣꯗꯤꯌꯝꯒꯤ ꯚꯦꯂꯦꯟꯁꯤꯁꯦ ꯀꯌꯥꯅꯣꯅ ꯍꯥꯏꯕ, ꯇꯛ ꯍꯧꯒꯠꯂꯒ ꯃꯥꯅ ꯄꯥꯏꯔꯛꯏꯕ ꯂꯥꯏꯔꯤꯛ ꯈꯥꯎꯁꯦ ꯇꯛ ꯄꯥꯏꯔꯒ ꯃꯅꯤꯡꯂꯣꯝꯗ "ꯁꯥꯔ, ꯑꯩꯍꯥꯛ ꯐꯝꯐꯝ ꯑꯣꯟꯅꯈ꯭ꯔꯦꯅ" ꯆꯦꯟꯈ꯭ꯔꯦ꯫ ꯑꯩꯈꯣꯏꯅ ꯐꯖꯅ ꯇꯥꯛꯄꯤ ꯇꯝꯕꯤꯔꯗꯤ ꯅꯍꯥꯈꯣꯏꯗꯣ ꯐꯖꯅ ꯈꯪ ꯍꯩꯅꯤ꯫ ꯐꯔꯦ, ꯃꯁꯤꯅ ꯈꯧꯄꯨꯝ ꯇꯝꯄꯥꯛꯀꯤ ꯋꯥꯔꯤꯅꯤ, ꯇꯣꯉꯥꯟ ꯊꯝꯃꯁꯤ꯫ ꯍꯣꯏ, ꯑꯣꯖꯥ꯫ ꯅꯪꯅ ꯆꯠꯀꯗꯧꯔꯤꯕ ꯃꯇꯝꯁꯤꯕꯨ ꯀꯌꯥꯝ ꯋꯥꯠꯂꯤꯃꯣꯅꯦ ꯃꯐꯝ? ꯑꯣꯖꯥ, ꯑꯩꯁꯤ ꯅꯨꯃꯤꯠ 5ꯅꯤꯒꯤ ꯃꯅꯨꯡꯗ ꯃꯐꯝꯗꯨꯗ ꯖꯣꯏꯟꯗꯤ ꯁꯣꯏꯅ ꯇꯧꯖꯒꯗꯕꯅꯤ꯫ ꯑꯣ꯫ ꯑꯗ ꯏꯃꯥꯅ ꯋꯥ ꯑꯝꯇ ꯈꯟꯅꯈꯤꯁꯤ ꯉꯥꯏꯈꯣꯅ ꯁꯨꯝ ꯇꯧ ꯂꯩꯔꯕ꯫ ꯑꯣ꯫ ꯑꯗꯨꯕꯨ ꯑꯩ ꯏꯃꯥꯒ ꯅꯨꯃꯤꯠꯁꯦ ꯈꯟꯅꯕꯒ ꯑꯩꯅ ꯆꯠꯀꯗꯕ ꯅꯨꯃꯤꯠꯇ ꯑꯣꯖꯥꯗ ꯁꯣꯏꯗꯅ ꯍꯥꯏꯖꯔꯛꯑꯒꯦ꯫ ꯑꯩ ꯆꯠꯄꯗꯤ ꯑꯣꯖꯥꯒ ꯆꯠꯀꯗꯣꯏꯅꯤꯀꯣ, ꯑꯣꯖꯥ꯫ ꯏꯃꯥꯅꯤ ꯆꯠꯀꯗꯕꯅꯤꯅꯦ ꯑꯩꯕꯨ꯫ ꯃꯐꯝꯗꯨꯗꯤ ꯑꯩꯅ, ꯑꯩꯃ, ꯏꯟꯗꯣ꯫ ꯀꯌꯥꯝ ꯀꯨꯏꯔꯕ ꯅꯪꯗꯤ ꯂꯥꯛꯄ? ꯏꯟꯗꯣ, ꯉꯥꯏꯍꯥꯛ ꯑꯣꯏꯖꯔꯦ, ꯏꯟꯗꯣ꯫ ꯑꯩꯗꯤ ꯐꯤ ꯍꯣꯡꯉꯤꯗ ꯅꯪ ꯂꯥꯛꯄ ꯑꯝꯇ ꯇꯥꯍꯧꯗ꯭ꯔꯦꯗꯅ ꯑꯩꯗꯤ꯫ ꯏꯟꯗꯣ꯫ ꯀꯩꯅꯣ, ꯅꯅꯥꯎꯒ ꯀꯔꯤ ꯇꯥꯟꯅꯔꯝꯃꯤꯕ ꯅꯪꯗꯤ? ꯑꯩꯈꯣꯏ ꯏꯕꯨꯡꯉꯣ ꯌꯣꯍꯦꯟꯕꯁꯦ ꯈꯧꯄꯨꯝ ꯇꯝꯄꯥꯛꯇ SDO ꯑꯣꯏꯅ ꯄꯨꯔꯅꯤ ꯍꯥꯏꯕ꯫ ꯀꯔꯤ? ꯑꯩ ꯏꯆꯥꯅꯨꯄꯥꯁꯦ? ꯍꯣꯏꯅꯦ, ꯏꯟꯗꯣꯜ ꯏꯕꯦꯝꯃ꯫ ꯇꯨꯗ ꯋꯥꯔꯤ ꯈꯔ ꯍꯦꯛ ꯁꯥꯟꯅꯖꯔꯝꯕꯅꯤ꯫ ꯃꯤꯔꯣꯜ ꯂꯩꯇꯕꯅꯤꯅ ꯆꯥ ꯅꯨꯡꯒꯥꯁꯨ ꯑꯝꯇ ꯊꯛꯏꯔꯣꯏꯗꯣ꯫ ꯆꯥ ꯂꯣꯟꯕꯤꯅꯕꯁꯨ ꯀꯅꯥꯝꯇ ꯂꯩꯇꯕꯅꯤꯅꯦ, ꯏꯟꯗꯣꯜ ꯏꯕꯦꯝꯃ꯫ ꯌꯥꯖꯔꯦ, ꯌꯥꯗ꯭ꯔꯦ, ꯏꯟꯗꯣꯜ ꯏꯕꯦꯝꯃ꯫ ꯑꯩꯍꯥꯛ ꯂꯝꯕꯤꯒꯤ ꯍꯣꯇꯦꯜꯗ ꯊꯛꯆꯔꯛꯄꯗ ꯉꯥꯏꯔꯤ꯫ ꯇꯨꯗꯤ, ꯏꯕꯨꯡꯉꯣ ꯌꯣꯍꯦꯟꯕ, ꯅꯣꯏ ꯑꯣꯖꯥꯅꯦ ꯑꯇꯣꯞꯄ ꯑꯩꯒꯤ ꯏꯃꯥꯟꯅꯕ ꯑꯃ ꯎꯅꯒꯗꯕ ꯂꯩ꯫ ꯇꯨ ꯃꯊꯪꯁꯦ ꯊꯦꯡꯖꯤꯜꯂꯛꯑꯕ꯫ ꯏꯟꯗꯣ, ꯅꯆꯥ ꯌꯧꯖꯔꯒꯦ꯫ ꯐꯔꯦꯅꯦ ꯑꯣꯖꯥ, ꯑꯩ ꯅꯨꯃꯤꯠꯇꯣ ꯈꯪꯕꯒ ꯑꯣꯖꯥꯗ ꯁꯣꯏꯗꯅ ꯍꯥꯏꯖꯔꯒꯦꯀꯣ ꯑꯣꯖꯥ꯫ ꯑꯣ, ꯑꯩꯈꯣꯏꯅꯤ ꯆꯠꯀꯗꯕꯅꯤ, ꯏꯟꯗꯣꯜ꯫ ꯐꯔꯦ, ꯐꯔꯦ, ꯑꯣꯖꯥ꯫ ꯍꯌꯦꯡ ꯃꯧꯒ ꯊꯤꯔꯒ ꯆꯥꯛ ꯀꯥꯗ ꯑꯣꯏꯅ ꯇꯞꯅ ꯆꯥꯃꯤꯟꯅꯔꯁꯤ꯫ ꯍꯣꯏ, ꯀꯣꯟꯅ ꯆꯥꯔꯁꯤ, ꯉꯁꯤꯗꯤ ꯒꯥꯔꯤ ꯉꯥꯏꯗꯨꯅ ꯂꯩꯔꯦ꯫ ꯋꯥꯔꯧ ꯌꯥꯗꯦꯀꯣ꯫ ꯀꯩꯅꯣ, ꯇꯥ ꯇꯥꯈ꯭ꯔꯦꯗ꯫ ꯏꯃꯥꯒꯤꯁꯨ ꯋꯥꯔꯤ ꯁꯥꯕꯩ ꯃꯇꯝ ꯉꯥꯛꯇꯗꯤ ꯄꯤꯌꯨꯗꯅ꯫ ꯑꯣꯖꯥ ꯏꯕꯣꯊꯦꯝꯒꯗꯤ ꯇꯃꯦꯡꯂꯣꯡꯗ ꯈꯧꯄꯨꯝ ꯇꯝꯄꯥꯛꯇ ꯆꯠꯄꯒꯤ ꯀꯔꯤ ꯀꯔꯤꯅꯣ ꯋꯥꯔꯤ ꯁꯥꯟꯅꯅꯕꯒꯤ ꯃꯇꯝ ꯄꯤ꯫ ꯑꯩꯒꯤꯁꯨ ꯉꯥꯛꯇꯪ ꯄꯤꯌꯨꯗꯅ꯫ ꯀꯩꯗꯧꯔꯒꯦ, ꯏꯃꯥ? ꯀꯔꯤꯅꯣ, ꯏꯃꯥ ꯏꯆꯥꯁꯤ ꯄꯥꯎ ꯏꯐꯥꯎ ꯐꯥꯎꯅꯗꯕꯒꯨꯝ ꯇꯧꯔꯦ꯫ ꯅꯤꯡꯄꯨꯡ ꯅꯤꯡꯄꯨꯡꯗ ꯃꯇꯥꯏ ꯏꯃꯥꯗ ꯍꯥꯏꯐꯦꯠꯇ ꯍꯥꯏꯈꯤ, ꯎꯈ꯭ꯔꯨꯜꯗꯒꯤ ꯈꯧꯄꯨꯝ ꯇꯝꯄꯥꯛ ꯆꯠꯂꯅꯦꯅ꯫ ꯁꯦꯒ ꯃꯥꯏꯒ ꯍꯥꯏꯅꯕꯒꯤ ꯃꯇꯝꯁꯤ ꯏꯄꯤ ꯄꯤꯗꯦ꯫ ꯀꯔꯤꯅꯣꯅꯦ ꯅꯪꯅ ꯇꯧꯔꯤꯁꯤꯕꯣ? ꯂꯝꯗꯝꯁꯤꯒꯤ ꯂꯣ ꯑꯦꯟ ꯑꯣꯔꯗꯔ ꯃꯇꯥꯁꯤꯗ ꯃꯤ ꯄꯨꯝꯅꯃꯛꯅ ꯊꯕꯛ ꯇꯧꯔꯤꯁꯤ ꯏꯝꯐꯥꯜ ꯃꯌꯣꯟꯗ ꯇꯥꯖꯒꯦꯅ ꯈꯣꯏꯔꯦꯟ ꯃꯆꯥ ꯄꯥꯏ ꯀꯣꯏꯆꯦꯟ ꯆꯦꯟꯗꯅ ꯋꯥꯅꯣꯝꯅꯩ꯫ ꯊꯧꯕꯥꯜꯗ ꯆꯠꯂꯨ, ꯕꯤꯁꯦꯟꯄꯨꯔꯗ ꯆꯠꯂꯨꯕ ꯀꯅꯥꯃꯨꯛ ꯌꯥꯗꯦ꯫ ꯅꯪꯒꯤꯅ ꯎꯈ꯭ꯔꯨꯜꯗ ꯀꯨꯏꯅ ꯂꯩꯔꯨꯔꯦ, ꯍꯧꯖꯤꯛꯅ ꯑꯃꯨꯛ ꯇꯃꯦꯡꯂꯣꯡ ꯗꯤꯁꯇ꯭ꯔꯤꯛ ꯈꯧꯄꯨꯝꯗ ꯆꯠꯀꯅꯤ ꯍꯥꯏꯕ ꯋꯥꯁꯤꯕꯨ꯫ ꯆꯠꯀꯅꯨ, ꯆꯠꯀꯅꯨ꯫ ꯂꯝꯗꯝꯁꯤꯒꯤ ꯂꯣ ꯑꯦꯟ ꯑꯣꯔꯗꯔ ꯌꯥꯝ ꯐꯠꯇꯦ꯫ ꯅꯪꯒꯤ ꯇ꯭ꯔꯥꯟꯁꯐꯔ ꯑꯣꯔꯗꯔꯗꯨ ꯑꯩꯅ ꯆꯤꯐ ꯁꯦꯀ꯭ꯔꯦꯇꯔꯤꯗ ꯈꯔ ꯀꯛꯑꯣꯅ ꯍꯥꯏꯔꯝꯕꯅꯤ꯫ ꯅꯪ ꯆꯠꯀꯅꯨ ꯌꯥꯔꯗꯤ꯫ ꯀꯩꯅꯣ ꯏꯃꯥꯅ ꯍꯥꯏꯕꯤꯔꯤꯁꯤꯕꯣ? ꯑꯩꯅ ꯆꯤꯐ ꯁꯦꯀ꯭ꯔꯦꯇꯔꯤ ꯊꯑꯣꯏꯅ ꯍꯥꯏꯅꯔꯒ ꯑꯩ ꯇ꯭ꯔꯥꯟꯁꯐꯔ ꯑꯣꯔꯗꯔꯗꯨ ꯃꯐꯝꯗꯨꯗ ꯊꯣꯛꯍꯟꯕꯅꯦꯕ, ꯏꯃꯥ꯫ ꯅꯤꯡꯊꯦꯝ, ꯏꯃꯥꯅ ꯍꯥꯏꯔꯤꯁꯤ ꯅꯪꯒꯤꯗꯃꯛꯇꯅꯤ꯫ ꯍꯧꯖꯤꯛ ꯃꯇꯝꯁꯤꯗ ꯅꯪꯅ ꯆꯤꯡꯗ ꯃꯥꯟꯗ ꯀꯣꯏꯆꯠ ꯆꯠꯂꯒ ꯏꯃꯥ ꯀꯔꯝꯅ ꯂꯩꯍꯧ ꯍꯥꯏꯕꯅꯣ? ꯏꯃꯥ ꯏꯆꯥꯗꯪ ꯂꯩꯕꯁꯤꯗ ꯅꯪꯒꯤ ꯇ꯭ꯔꯥꯟꯁꯐꯔ ꯑꯣꯔꯗꯔꯁꯤ ꯀꯅꯥꯅ ꯊꯣꯛꯍꯟꯕꯅꯣ? ꯏꯃꯥ, ꯃꯐꯝꯗꯣ ꯑꯩ ꯏꯁꯥꯅ ꯌꯥꯅ, ꯑꯩꯅ ꯌꯥꯝꯅ ꯄꯥꯝꯖꯅ ꯈꯜꯂꯒ ꯆꯤꯐ ꯁꯦꯀ꯭ꯔꯦꯇꯔꯤꯗ ꯍꯥꯏꯅꯔꯒ ꯑꯩ ꯇ꯭ꯔꯥꯟꯁꯐꯔ ꯑꯣꯔꯗꯔ ꯊꯣꯛꯍꯟꯕꯅꯦꯕ꯫ ꯀꯅꯥꯝꯇ ꯇꯥꯏꯅꯕꯤꯔꯨꯅꯨ꯫ ꯃꯇꯝ ꯐꯔꯤꯉꯩꯗꯗꯤ ꯅꯪꯅ ꯆꯤꯡꯗ ꯃꯥꯟꯗ ꯎꯈ꯭ꯔꯨꯜꯗ ꯆꯠꯄꯗ ꯏꯃꯥ ꯀꯩꯁꯨ ꯍꯥꯏꯗꯦ꯫ ꯍꯧꯖꯤꯛ UNCꯅ ꯀꯧꯔꯤꯕ ꯏꯀꯣꯅꯣꯃꯤꯛ ꯕ꯭ꯂꯣꯀꯦꯠꯁꯤ ꯊꯥ 3 ꯍꯦꯟꯖꯜꯂꯛꯑꯦ꯫ ꯇꯝꯄꯥꯛꯇ ꯂꯩꯔꯤꯕ ꯃꯤ ꯄꯨꯝꯅꯃꯛ ꯍꯥ ꯍꯥ ꯀꯥꯔ ꯂꯥꯎꯔꯦ꯫ ꯄꯣꯠꯀꯤ ꯃꯃꯜ ꯑꯇꯤꯌꯥ ꯄꯪꯅ ꯋꯥꯡꯉꯦ꯫ UNCꯁꯨ ꯅꯣꯏ ꯗꯤꯁꯇ꯭ꯔꯤꯛ ꯂꯥꯎꯊꯣꯛꯄꯗꯨ ꯋꯤꯗ꯭ꯔꯣ ꯇꯧ, ꯅꯠꯇ꯭ꯔꯒꯗꯤ ꯏꯀꯣꯅꯣꯃꯤꯛ ꯕ꯭ꯂꯣꯀꯦꯠ ꯍꯟꯗꯣꯛꯑꯦꯅ ꯁꯤꯈꯥꯡ ꯈꯥꯡꯗꯅ ꯃꯩ ꯆꯥꯛꯇꯅ ꯂꯩꯔꯤ꯫ ꯁꯤꯒꯤ ꯃꯔꯛꯁꯤꯗ ꯅꯪꯅ ꯈꯧꯄꯨꯝ ꯇꯝꯄꯥꯛꯇ, ꯈ꯭ꯋꯥꯏꯗꯒꯤ ꯀꯟꯕ ꯃꯐꯝ ꯈꯧꯄꯨꯝ ꯇꯝꯄꯥꯛꯇ ꯆꯠꯀꯅꯤ ꯍꯥꯏꯕ ꯋꯥꯁꯤꯕꯨ ꯏꯃꯥ ꯂꯩꯇꯥꯐꯝ ꯈꯪꯉꯣꯏ ꯏꯕꯨꯡꯉꯣ꯫ ꯆꯠꯀꯅꯨ꯫ ꯅꯪ ꯌꯥꯔꯗꯤ ꯆꯠꯀꯅꯨꯀꯣ ꯅꯤꯡꯊꯦꯝ꯫ ꯏꯃꯥꯅ ꯏꯃꯥ, ꯑꯩꯈꯣꯏꯒꯤ ꯃꯅꯤꯄꯨꯔꯁꯤꯕꯨ ꯀꯌꯥꯝ ꯆꯥꯎꯕ ꯂꯝꯅꯣꯅꯦ ꯏꯃꯥ? ꯑꯩꯈꯣꯏ ꯏꯔꯥꯡꯒꯤꯗꯃꯛꯇꯗꯤ ꯀꯩꯁꯨ ꯀꯤꯅꯤꯡꯉꯥꯏ ꯑꯣꯏꯗꯦ꯫ ꯁꯤꯕ ꯅꯥꯕ ꯍꯥꯏꯕꯁꯤꯗꯤ ꯌꯨꯝꯁꯤꯗ ꯂꯩꯔꯁꯨ ꯑꯗꯨꯝ ꯁꯤꯗꯧ ꯂꯩꯔꯕꯅꯤ꯫ ꯑꯩꯈꯣꯏ ꯆꯤꯡꯗ ꯄꯣꯁꯇꯤꯡ ꯆꯠꯄꯁꯨ ꯈꯔ ꯇꯝꯒꯗꯧꯅꯤꯅꯦ ꯏꯃꯥ꯫ ꯃꯣꯏꯒꯁꯨ ꯈꯔ ꯇꯤꯟꯅꯕ ꯇꯝꯒꯗꯧꯅꯤ꯫ ꯆꯤꯟꯗꯗꯤ ꯆꯤꯡꯃꯤ ꯇꯝꯃꯤ ꯑꯃꯠꯇꯅꯦꯅ ꯍꯥꯏꯕ, ꯑꯩꯈꯣꯏꯒꯤ ꯉꯝꯈꯩ ꯀꯥꯏꯕ ꯌꯥꯔꯣꯏꯅ ꯄꯪꯂꯥꯎꯗꯁꯨ ꯂꯥꯎꯕ꯫ ꯑꯗꯣ ꯆꯤꯡꯗ ꯄꯣꯁꯇꯤꯡꯁꯨ ꯆꯠꯅꯤꯡꯗꯦ, ꯃꯣꯏꯒꯁꯨ ꯇꯤꯟꯅꯅꯤꯡꯗꯦ꯫ ꯑꯗꯨꯅꯗꯤ ꯃꯣꯏꯒ ꯑꯩꯈꯣꯏꯒ ꯅꯨꯡꯁꯤꯅꯕ ꯀꯃꯥꯏꯅ ꯄꯨꯔꯛꯇꯣꯏꯅꯣꯅꯦ ꯏꯃꯥ? ꯉꯥꯏꯈꯣꯅꯦ, ꯅꯪꯅ ꯆꯤꯡꯗ ꯄꯣꯁꯇꯤꯡ ꯆꯠꯂꯒ ꯂꯝꯗꯝꯗ ꯇꯥꯔꯤꯕ ꯇꯣꯉꯥꯟ ꯇꯣꯉꯥꯟꯕ ꯀꯝꯃꯨꯅꯤꯇꯤ, ꯇꯣꯉꯥꯟ ꯇꯣꯉꯥꯟꯕ ꯖꯥꯇꯤ, ꯑꯩꯈꯣꯏ ꯃꯌꯥꯝꯁꯤ ꯂꯣꯏ ꯅꯨꯡꯁꯤꯅꯍꯟꯕ ꯉꯝꯒꯗ꯭ꯔꯅꯦ ꯅꯪ? ꯑꯁ, ꯏꯃꯥ꯫ ꯂꯝꯗꯝꯁꯤꯒꯤ ꯕꯣꯔꯗꯔꯗ ꯁꯤꯡꯅꯔꯛꯏꯕ ꯂꯝꯗꯝꯁꯤꯒꯤ ꯉꯝꯈꯩꯗ ꯅꯥꯒꯥꯂꯦꯟꯂꯣꯝꯗꯒꯤ, ꯃ꯭ꯌꯥꯟꯃꯥꯔꯂꯣꯝꯗꯒꯤ ꯕꯣꯔꯗꯔ ꯄꯤꯂꯔ ꯍꯨꯔꯥꯟ ꯍꯨꯔꯥꯟꯗꯅ ꯂꯝꯗꯝꯁꯤꯒꯤ ꯉꯝꯈꯩ ꯅꯣꯡꯃ ꯅꯣꯡꯃꯒꯤ ꯄꯤꯛꯁꯤꯜꯂꯛꯏꯁꯤ ꯉꯝꯈꯩꯒꯁꯦ ꯂꯣꯏ ꯉꯥꯛꯄ ꯉꯝꯒꯗꯧꯔꯤꯕ꯭ꯔꯣ? ꯑꯝꯇ ꯍꯥꯏꯌꯨꯅꯦ꯫ ꯑꯗꯨꯒꯤ ꯋꯥ ꯅꯠꯇꯦꯕ ꯏꯃꯥ, ꯅꯆꯥꯅ ꯍꯥꯏꯖꯕꯗꯤ꯫ ꯍꯥꯏꯅꯕ ꯂꯩꯕꯅꯤ, ꯊꯥꯞꯂꯕ ꯃꯥꯏꯜ ꯂꯤꯁꯤꯡ ꯀꯌꯥ ꯂꯥꯞꯄ ꯄꯟꯊꯨꯡꯗꯣ ꯑꯗꯨꯒꯤꯗꯃꯛ ꯑꯩꯈꯣꯏ ꯈꯣꯡꯀꯥꯞ ꯑꯃꯇꯪ ꯑꯣꯏꯔꯁꯨ ꯊꯥꯡꯕ ꯍꯧꯒꯗꯧꯅꯦꯅ꯫ ꯏꯃꯥ, ꯅꯆꯥꯅ ꯍꯥꯏꯖꯕꯁꯤꯡꯁꯦ ꯌꯥꯕꯤꯌꯨꯕ, ꯄ꯭ꯂꯤꯖ꯫ Okay, okay. ꯑꯩ ꯏꯆꯥꯗ ꯀꯩꯗꯧꯉꯩꯗ ꯑꯩ ꯐꯣꯔꯁ ꯇꯧꯔꯣꯏ꯫ ꯅꯪꯅ ꯌꯥꯅꯤꯡꯗ꯭ꯔꯒꯗꯤ ꯆꯠꯂꯣ꯫ ꯏꯆꯥꯒꯤ ꯋꯥꯈꯜꯂꯣꯟꯁꯨ ꯏꯃꯥꯅ ꯈꯪꯉꯦ꯫ ꯇꯧꯒꯗꯧꯕ ꯂꯝꯗꯝꯁꯤꯒꯤ ꯂꯣ ꯑꯦꯟ ꯑꯣꯔꯗꯔꯁꯤꯗ ꯏꯃꯥꯅ ꯌꯥꯔꯒꯗꯤ ꯆꯠꯇꯅꯕ ꯍꯥꯏꯕꯅꯦ꯫ Okay, okay, okay. ꯏꯆꯥꯗ ꯀꯩꯗꯧꯉꯩꯗꯁꯨ ꯊꯤꯡꯉꯣꯏ꯫ ꯑꯗꯨꯕꯨ ꯏꯃꯥꯅ ꯍꯥꯏꯒꯗꯧꯕꯗꯤ, ꯅꯪꯅ ꯂꯝꯕꯤ ꯆꯨꯝꯅ ꯆꯠꯂꯤꯕ ꯃꯈꯩ ꯅꯪꯒꯤ ꯂꯝꯕꯤꯁꯨ ꯂꯥꯎꯅ ꯂꯩꯔꯝꯒꯅꯤ꯫ ꯅꯈꯣꯡ ꯊꯥꯡꯕ ꯃꯔꯥꯡ ꯀꯥꯏꯅ ꯂꯩꯒꯅꯤ꯫ ꯅꯪꯅ ꯑꯔꯥꯟꯕ ꯂꯝꯕꯤꯗ ꯅꯈꯣꯡ ꯍꯦꯛ ꯊꯥꯡꯂꯛꯂꯕ, ꯅꯪꯒꯤ ꯂꯝꯕꯤ ꯂꯩꯔꯝꯂꯣꯏ ꯏꯕꯨꯡꯉꯣ, ꯅꯈꯣꯡ ꯊꯥꯡꯐꯝ ꯈꯪꯉꯣꯏꯀꯣ꯫ ꯅꯪ ꯃꯗꯨꯃꯗꯤ ꯀꯥꯎꯒꯅꯨꯀꯣ ꯅꯤꯡꯊꯦꯝ꯫ ꯏꯃꯥ, ꯑꯩ ꯃꯇꯝ ꯄꯨꯝꯅꯃꯛꯇ ꯏꯃꯥꯅ ꯍꯥꯏꯕ ꯏꯟꯗꯨꯅ ꯆꯠꯂꯨ, ꯆꯠꯂꯨ꯫ ꯅꯀꯣꯛ ꯐꯥꯎꯕ ꯆꯤꯛꯇꯅ ꯃꯤꯌꯥꯝꯒꯤ ꯁꯦꯕꯥ ꯇꯧꯕ ꯉꯝꯕ ꯑꯣꯏꯌꯨ꯫ ꯑꯗꯣ ꯅꯪ ꯑꯉꯥꯡꯒꯤ ꯄꯣꯠ ꯆꯩ ꯂꯩꯅꯦ ꯑꯗꯨꯗꯤ ꯂꯩꯔꯨꯔꯕꯣ? ꯂꯩꯕꯤꯔꯨꯔꯕꯅꯦ ꯏꯃꯥ꯫ ꯑꯗꯨꯒ ꯑꯩꯅ ꯃꯥꯕꯨ ꯉꯁꯤꯗꯒꯤꯗꯤ ꯗ꯭ꯔꯥꯏꯚꯤꯡ ꯁ꯭ꯀꯨꯜꯗ ꯊꯥꯔꯒꯦꯅ ꯇꯧꯕꯅꯤ꯫ ꯃꯥꯅ ꯒꯥꯔꯤ ꯊꯧꯕ ꯍꯩꯔꯗꯤ ꯏꯃꯥꯅ ꯊꯕꯛ ꯑꯃ ꯆꯠꯊꯣꯛꯅꯤꯡꯕ, ꯕꯥꯇꯣꯟꯗ ꯊꯕꯛ ꯑꯃ ꯆꯠꯅꯤꯡꯕ ꯃꯇꯝꯗ ꯗ꯭ꯔꯥꯏꯚꯔ ꯑꯃꯨꯛ ꯉꯥꯏꯅꯗ꯭ꯔꯁꯨ ꯌꯥꯔꯦꯗꯅ ꯏꯃꯥ꯫ ꯌꯥꯔꯦ, ꯌꯥꯔꯦ꯫ ꯑꯩꯈꯣꯏꯒꯤ ꯑꯃꯨꯛ ꯌꯥꯝ ꯈꯟꯕ ꯁꯥꯕꯤꯔꯝꯃꯅꯨ ꯆꯠꯂꯝꯗꯥꯏꯁꯤꯗ꯫ ꯃꯔꯥꯏꯕꯛ ꯊꯤꯔꯕꯤ ꯅꯨꯄꯤ ꯃꯆꯥꯁꯤ ꯏꯃꯥꯅ ꯅꯨꯡꯁꯤꯗꯅ ꯁꯤꯗ ꯊꯝꯕꯅꯤ꯫ ꯈꯨꯅꯨ ꯈꯣꯡꯐꯝ ꯂꯩꯍꯧꯗꯣꯔꯤꯕꯅꯤ꯫ ꯏꯃꯥꯅ ꯑꯣꯐꯤꯁꯇ ꯆꯠꯈꯤꯅꯤ, ꯃꯇꯣꯝꯇꯅꯤ꯫ ꯃꯁꯦ ꯅꯪꯅ ꯅꯨꯡꯉꯥꯏꯅꯤ ꯈꯜꯂꯒ ꯆꯤꯡꯗ ꯃꯥꯟꯗ ꯀꯣꯏꯆꯠ ꯆꯠꯂꯤꯁꯤ꯫ ꯆꯠꯂꯣ, ꯆꯠꯂꯣ, ꯑꯩꯈꯣꯏꯒꯤꯗꯃꯛ ꯌꯥꯝ ꯈꯟꯕ ꯑꯃꯨꯛ ꯁꯥꯕꯤꯔꯝꯃꯅꯨ꯫ ꯐꯔꯦ, ꯏꯃꯥ ꯑꯣꯐꯤꯁꯇ ꯈꯤꯇꯪ ꯉꯟꯅ ꯆꯠꯀꯦ ꯇꯧꯅꯤ꯫ ꯅꯪ ꯃꯥꯃꯣꯗꯣ ꯅꯪ ꯎꯅꯕ ꯂꯥꯛꯀꯅꯤ ꯍꯥꯏꯕꯅꯤ꯫ ꯑꯣ꯫ ꯅꯪ ꯊꯕꯛ ꯆꯠꯀꯗꯕ ꯂꯣꯏꯔꯗꯤ ꯅꯪ ꯃꯥꯃꯣ ꯂꯥꯛꯇ꯭ꯔꯤꯐꯥꯎ ꯉꯥꯏꯍꯥꯛꯇ ꯂꯦꯡꯗꯅ ꯂꯩꯌꯨ꯫ ꯃꯥꯃꯣꯒ ꯋꯥꯔꯤ ꯁꯥꯗꯧ ꯌꯥꯝ ꯂꯩꯌꯦ꯫ ꯍꯣꯏ, ꯏꯃꯥ, ꯑꯩ ꯀꯔꯤꯝ ꯆꯠꯊꯣꯛꯑꯔꯣꯏ꯫ ꯐꯔꯦ, ꯐꯔꯦ, ꯆꯠꯊꯣꯛꯑꯅꯨ꯫ ꯏꯃꯥ, ꯃꯤ ꯈꯔ ꯎꯅꯗꯧ ꯂꯩ꯫ ꯏꯕꯦꯝꯃ, ꯆꯠꯊꯣꯛꯑꯅꯨꯀꯣ꯫ ꯑꯩ, ꯏꯅꯥꯎꯇꯣꯝꯕꯤ, ꯗꯗꯥ ꯑꯝꯇ ꯏꯔꯨꯖꯊꯣꯛꯀꯦ, ꯍꯣꯏ꯫ ꯑꯗꯨ ꯀꯔꯤꯅꯣꯕ? ꯃꯥꯒꯤ ꯃꯔꯝꯗ ꯋꯥ ꯈꯔ ꯍꯪꯒꯦ ꯇꯧꯔꯒ ꯃꯥꯅ ꯀꯣꯏꯆꯦꯟꯒ ꯆꯦꯟꯗ꯭ꯔꯒ ꯂꯩꯔꯗꯅ꯫ ꯀꯔꯤꯅꯣ? ꯅꯪꯅꯕꯨ ꯑꯩꯒꯤ ꯃꯔꯝꯗ ꯈꯪꯗꯕ ꯀꯔꯤ ꯂꯩꯒꯦ? ꯈꯪꯗꯕ ꯌꯥꯝ ꯂꯩꯔꯤꯗ꯫ ꯑꯗꯣ ꯀꯔꯤ ꯋꯥꯅꯣꯕ? ꯑꯇꯩ ꯀꯔꯤꯁꯨ ꯅꯠꯇꯦꯗ꯫ ꯅꯪꯒꯤ ꯊꯃꯣꯏꯅ ꯈꯣꯏꯗꯥꯖꯕ, ꯄꯨꯟꯁꯤ ꯂꯩꯄꯨꯟ ꯁꯦꯝꯒꯦ ꯈꯟꯕ, ꯄꯨꯟꯁꯤ ꯈꯣꯡꯂꯣꯏ ꯑꯣꯏꯒꯦ ꯅꯤꯡꯕ ꯂꯝꯂꯥꯟꯕ ꯀꯅꯥ ꯂꯩꯕ꯭ꯔꯥꯅ ꯍꯪꯒꯦ ꯇꯧꯕꯅꯤꯗ꯫ ꯂꯩꯅ ꯑꯗꯨꯗꯤ꯫ ꯍꯥ? ꯂꯩꯌꯦ? ꯀꯩꯅꯣ ꯅꯪꯗꯤ ꯌꯥꯝ ꯊꯥꯖꯗꯦ, ꯌꯥꯝ ꯉꯛꯏꯗ ꯅꯪꯗꯤ꯫ ꯉꯛꯄꯤꯔꯨꯅꯨ ꯏꯕꯦꯝꯃ, ꯑꯩꯈꯣꯏꯁꯨ ꯂꯩꯁꯥꯕꯤꯅꯤ ꯀꯩꯅꯣ꯫ ꯑꯩꯈꯣꯏꯕꯨ ꯃꯪꯒ ꯑꯃꯠꯇ ꯃꯪꯕ ꯍꯩꯖꯕꯤꯅꯤ ꯀꯥꯏꯅ ꯈꯜꯂꯨꯔꯕꯣ ꯅꯪꯅ? ꯑꯣ, ꯑꯩꯗꯤ ꯅꯍꯥꯟ ꯃꯈꯩ ꯁꯤꯒꯤ ꯋꯥꯁꯦ ꯀꯔꯤꯁꯨ ꯈꯪꯗꯕꯅꯦꯕ ꯑꯩꯁꯦ꯫ ꯂꯣꯜꯂꯤꯅꯤ ꯀꯩꯅꯣ꯫ ꯃꯤ ꯊꯃꯣꯏꯒꯤ ꯋꯥꯕꯨ ꯃꯤꯄꯨꯝ ꯈꯨꯗꯤꯡ ꯀꯣꯏꯂꯥꯎ ꯂꯥꯎꯔ ꯈꯪꯍꯟꯒꯗ꯭ꯔꯣ? ꯑꯗꯣ ꯐꯔꯦꯅꯦ, ꯂꯝꯂꯥꯟꯕ ꯃꯍꯥꯛꯇꯨꯕꯨ ꯀꯅꯥꯅꯣꯕ? ꯅꯪꯒꯤꯁꯤꯗꯤ ꯑꯆꯝꯕꯗꯤ ꯑꯣꯏꯔꯝꯗꯧꯕ ꯃꯥꯟꯗꯦ꯫ ꯁꯦ, ꯀꯅꯥꯅꯣꯕ ꯑꯝꯇ ꯍꯥꯏꯌꯣꯕ꯫ ꯍꯥꯏꯔꯣꯏ꯫ ꯑꯣ, ꯀꯩꯁꯨ ꯃꯨꯟꯒꯦ ꯍꯥꯏꯖꯔꯣꯏ, ꯏꯕꯦꯝꯃ꯫ ꯃꯁꯛꯇꯨ ꯐꯥꯎꯗꯤ ꯑꯩꯉꯣꯟꯗꯁꯨ ꯈꯪꯍꯟꯕ ꯌꯥꯏꯗꯅ ꯅꯪꯁꯨ꯫ ꯑꯁ, ꯗꯥꯏꯅꯥ, ꯅꯪꯅ ꯈꯪꯉꯣꯏꯗ꯫ ꯑꯦ, ꯇꯨꯝ ꯂꯩꯍꯦ! ꯑꯩꯅ ꯈꯪꯗꯕ ꯀꯕꯨꯏ ꯄꯥꯈꯪ ꯀꯅꯥ ꯂꯩꯕꯒꯦ? ꯍꯣꯏ, ꯏꯕꯦꯝꯃ, ꯑꯩꯁꯦ ꯑꯩꯈꯣꯏ ꯈꯨꯟꯁꯤ ꯈꯛꯇ ꯅꯠꯇꯅ ꯀꯕꯨꯏ ꯄꯥꯈꯪ ꯈꯨꯗꯤꯡꯃꯛꯀꯤ ꯗꯤꯛꯁꯅꯥꯔꯤꯅꯦ ꯑꯩꯁꯦ, ꯗꯤꯛꯁꯅꯥꯔꯤ꯫ ꯗꯥꯏꯅꯥ, ꯀꯕꯨꯏ ꯅꯠꯇꯦꯕ꯫ ꯑꯦ, ꯀꯕꯨꯏ ꯅꯠꯇꯕ? ꯑꯣ, ꯑꯗꯨꯗꯤ ꯇꯥꯡꯈꯨꯜ? ꯅꯠꯇꯦ꯫ ꯃꯔꯤꯡ? ꯅꯠꯇꯦ꯫ ꯈꯣꯡꯖꯥꯏ? ꯑꯃꯁꯨ ꯅꯠꯇꯦꯕ꯫ ꯀꯔꯤꯅꯣ ꯍꯥꯏꯁꯤ? ꯑꯣ, ꯑꯗꯨꯗꯤ ꯃꯩꯇꯩꯔꯣ? ꯑꯦ, ꯃꯩꯇꯩꯗꯨꯗꯤ ꯅꯪꯗꯤ ꯀꯃꯥꯏꯅ ꯈꯪꯅꯔꯨꯏꯕ? ꯁꯨꯝ꯫ ꯀꯩꯅꯣꯍꯦ? ꯑꯩꯈꯣꯏ ꯈꯨꯜꯁꯤꯗꯗꯤ ꯃꯩꯇꯩ ꯆꯪꯂꯛꯄꯗ ꯇꯥꯏꯒꯔ ꯑꯃꯈꯣꯡꯅꯁꯨ ꯌꯥꯔꯛꯂꯣꯏ꯫ ꯑꯇꯩ ꯂꯥꯏꯔꯤ ꯏꯕꯦꯝꯃ, ꯇꯥꯅ ꯇꯥꯅꯗꯅ ꯑꯗꯨꯝ ꯀꯥꯞꯇꯅ ꯑꯗꯨꯝ ꯍꯥꯠꯈꯤꯗꯅ꯫ ꯗꯥꯏꯅꯥ, ꯈꯨꯟꯁꯤꯗ ꯂꯥꯛꯑ ꯈꯪꯅꯕ ꯅꯠꯇꯦꯕ꯫ ꯑꯦ, ꯑꯗꯨꯗꯤ ꯅꯪꯗꯤ ꯀꯗꯥꯏ ꯆꯠꯇꯅ ꯈꯪꯅꯔꯨꯏꯕ? ꯑꯇꯩ ꯅꯠꯇꯦꯗ꯫ ꯀꯔꯤꯅꯣ? ꯑꯩꯒꯤ ꯃꯪꯗ ꯍꯦꯛ ꯍꯦꯛ ꯂꯥꯛꯄ, ꯑꯩꯁꯦ ꯃꯥꯒꯤꯅꯤ ꯍꯥꯏꯗꯨꯅ ꯑꯩꯉꯣꯟꯗ ꯂꯩ ꯄꯔꯦꯡ ꯍꯨꯛꯂꯝꯕ ꯃꯩꯇꯩ ꯄꯥꯈꯪ ꯑꯃ ꯂꯩꯌꯦ꯫ ꯑꯗꯨꯒꯤ ꯋꯥꯔꯤꯅꯤ ꯏꯕꯦꯝꯃ꯫ ꯑꯦ, ꯉꯁꯥꯏꯗꯒꯤ ꯁꯨꯛ ꯁꯥꯡꯅ ꯉꯥꯡꯅꯔꯤꯁꯦ ꯅꯪꯗꯤ ꯃꯪꯒꯤ ꯋꯥ ꯑꯣꯏꯔꯦꯀꯣ꯫ ꯏꯁ, ꯃꯪꯗ ꯂꯥꯛꯄ ꯅꯨꯄꯥꯗꯨꯕꯨ ꯃꯥꯅ ꯇꯥꯏꯕꯪꯗ ꯃꯥꯒꯤ ꯑꯣꯏꯒꯗꯣꯏꯅꯤ ꯀꯥꯏꯅ ꯈꯟꯖꯕꯒ ꯁꯥꯔꯤꯌꯦ꯫ ꯅꯪꯒꯤꯗꯣ ꯃꯪ ꯑꯣꯏꯔꯝꯗꯗꯅ ꯅꯪ ꯚꯨꯠ ꯑꯣꯛꯅꯕ ꯑꯣꯏꯔꯝꯗꯅ ꯅꯪ, ꯏꯁ, ꯃꯪꯒꯤ ꯋꯥꯕꯨ ꯃꯥꯅ꯫ ꯅꯣꯛꯀꯅꯨꯍꯦ ꯑꯉꯥꯎꯕꯤ꯫ ꯄꯨꯟꯁꯤꯁꯤꯗ ꯑꯣꯏꯊꯣꯛꯂꯔꯣꯏ ꯈꯜꯂꯕꯁꯨ ꯃꯪꯅꯤꯡꯕ ꯃꯪ ꯈꯔ ꯈꯔꯁꯨ ꯂꯩꯌꯦ꯫ ꯅꯪꯒꯤꯁꯨ ꯑꯗꯨꯒꯨꯝꯕ ꯃꯪ ꯂꯩꯇ꯭ꯔꯣ? ꯑꯣ, ꯀꯔꯤꯒꯤ ꯂꯩꯇꯥꯅꯤ ꯑꯗꯨꯕꯨꯗꯤ꯫ ꯑꯩꯈꯣꯏꯁꯨ ꯐꯖ ꯐꯖꯕ ꯃꯪ ꯌꯥꯝ ꯃꯪꯈ꯭ꯔꯖꯥꯠꯅꯤꯗ꯫ ꯅꯪꯗꯤ ꯀꯔꯤ ꯃꯪ ꯃꯪꯉꯤꯕ? ꯑꯣ, ꯌꯣꯡ ꯑꯃꯅ ꯇꯥꯟꯅꯔꯝꯕꯩ ꯋꯥꯔꯤꯗ꯫ ꯌꯣꯡꯅ ꯇꯥꯟꯅꯔꯛꯄ? ꯑꯇꯩ ꯀꯩꯁꯨ ꯅꯠꯇꯦꯗ, ꯌꯣꯡꯗꯨꯅꯅꯦ ꯃꯈꯨꯠꯇ ꯔꯣꯁ ꯑꯉꯥꯡꯕ ꯑꯃ ꯄꯥꯏꯔꯒ ꯑꯩꯁꯦ ꯇꯥꯟꯅꯔꯛꯄ꯫ ꯑꯗꯨꯗ ꯑꯩꯅ ꯀꯤꯃꯟꯈꯤꯗꯅ ꯎꯊꯛꯇ ꯆꯦꯟꯈꯠꯄ꯫ ꯎ ꯍꯥꯏꯕꯁꯤꯗꯤ ꯃꯈꯣꯏꯒꯤꯗꯤ ꯁꯣꯐꯥꯅꯤꯗꯣ꯫ ꯑꯗꯨꯅ ꯃꯥꯅ ꯆꯦꯟꯈꯠꯂꯛꯄꯗꯤ ꯇꯥꯔꯛꯄꯗꯤ ꯑꯩ ꯃꯤꯀꯞ ꯑꯗꯨꯝ ꯊꯣꯛꯑꯦ ꯏꯕꯦꯝꯃ꯫ ꯌꯥꯔꯦꯍꯦ, ꯅꯪꯁꯨ ꯍꯦꯟꯃꯜꯂꯦ꯫ ꯑꯩꯅ ꯁꯨꯝ ꯐꯥꯒꯤ ꯇꯧꯕꯅꯤꯗ꯫ ꯑꯗꯣ ꯑꯩ ꯉꯁꯤꯗꯤ ꯅꯪꯉꯣꯟꯗ ꯍꯪꯒꯗꯕ ꯋꯥ ꯌꯥꯝ ꯂꯩꯔꯤꯀꯣ꯫ ꯑꯗꯣ ꯀꯔꯤ ꯋꯥꯅꯣꯕ? ꯑꯇꯩ ꯀꯔꯤꯁꯨ ꯅꯠꯇꯦꯗ꯫ ꯑꯣ, ꯅꯪꯒꯤ ꯏꯪꯒꯦꯖ ꯂꯥꯛꯑꯦ꯫ ꯅꯨꯄꯥꯗꯣ ꯑꯄꯥꯅꯗꯤ ꯌꯥꯔꯕ꯫ ꯑꯗꯨꯕꯨ ꯅꯪꯒꯤ ꯋꯥ ꯑꯃ ꯈꯪꯗꯣꯔꯛꯎ ꯍꯥꯏ꯫ ꯅꯪꯒꯤ ꯋꯥ ꯑꯝꯇ ꯈꯪꯅꯕ ꯍꯥꯏꯗꯅ ꯑꯄꯥꯅ ꯁꯤꯟꯅꯔꯛꯄꯅꯦꯕ꯫ ꯀꯔꯤ ꯋꯥꯅꯣ ꯅꯪ ꯍꯥꯏꯗꯨꯕꯣ? ꯀꯔꯤꯅꯣ? ꯑꯗꯨꯒꯨꯝꯕ ꯐꯥꯒꯤꯗꯣ ꯑꯩꯉꯣꯟꯗ ꯑꯃꯨꯛ ꯍꯟꯅ ꯇꯧꯔꯛꯑꯅꯨ ꯏꯕꯦꯝꯃ꯫ ꯑꯣ, ꯐꯥꯒꯤ ꯅꯠꯇꯦꯍꯦ꯫ ꯑꯗꯣ ꯀꯔꯤ ꯋꯥꯅꯣꯕ ꯏꯄꯥꯅ ꯍꯪꯉꯨꯆꯣ ꯍꯥꯏꯗꯨꯕꯣ? ꯏꯪꯒꯦꯖ ꯂꯥꯛꯄꯒꯤ ꯋꯥꯅꯦꯕ꯫ ꯑꯗꯣ ꯀꯔꯤꯅꯣꯕ, ꯀꯅꯥꯅꯣꯕ ꯅꯨꯄꯥꯗꯣ? ꯗꯥ ꯆꯤꯟꯕꯨꯡꯒꯤꯗꯨꯅ ꯀꯔꯤꯅꯣꯅꯦ ꯁꯤ ꯅꯨꯄꯤꯁꯤꯕꯣ? ꯄꯛꯇ꯭ꯔꯦ ꯏꯕꯦꯝꯃ꯫ ꯀꯔꯤꯅꯣ? ꯗꯥ ꯆꯤꯟꯕꯨꯡꯗꯤ ꯅꯪꯒꯤꯗꯣ꯫ ꯑꯦ꯫ ꯃꯤꯄꯨꯝ ꯈꯨꯗꯤꯡꯃꯛꯅ ꯅꯈꯣꯏ ꯑꯅꯤ ꯀꯣꯏꯅꯩ, ꯅꯨꯡꯁꯤꯅꯩ ꯍꯥꯏꯔꯤꯗꯨꯗꯤ꯫ ꯑꯦ꯫ ꯑꯗꯨꯒꯨꯝꯕ ꯐꯥꯒꯤꯗꯣ ꯇꯧꯔꯛꯑꯅꯨ ꯌꯥꯔꯦ꯫ ꯑꯩꯈꯣꯏ ꯑꯅꯤꯗꯤ ꯀꯣꯏꯁꯨ ꯀꯣꯏꯅꯗꯅ ꯃꯤꯅ ꯁꯨꯝ ꯑꯉꯥꯡꯁꯤꯡꯅ ꯁꯨꯝ ꯐꯥꯒꯤ ꯇꯧꯗꯅ ꯄꯉꯥꯡꯗ ꯉꯥꯡꯅꯕꯗꯨꯕꯣ꯫ ꯗꯥꯏꯅꯥ꯫ ꯀꯔꯤꯅꯣ? ꯑꯋꯣꯏꯕ ꯋꯥꯔꯤ ꯁꯥꯟꯅꯁꯦꯕ꯫ ꯑꯋꯣꯏꯕꯒꯤꯅꯦꯕ ꯑꯩꯅ ꯍꯥꯏꯔꯤꯁꯦ꯫ ꯅꯠꯇꯦ, ꯁꯤꯒꯤ ꯋꯥꯁꯤꯕꯨ ꯐꯥꯒꯤ ꯑꯣꯏꯔꯒ ꯑꯩꯅ ꯅꯉꯣꯟꯗ ꯍꯥꯏꯈꯤꯗ꯭ꯔꯕ ꯁꯤꯕꯣ? ꯑꯩ ꯍꯧꯖꯤꯛꯁꯨ ꯊꯥꯖꯗꯦ꯫ ꯀꯔꯤꯒꯤ? ꯑꯁꯨꯛ ꯀꯨꯏꯕ ꯃꯇꯝꯁꯦ ꯗꯥ ꯖꯦꯃꯨꯡꯅ ꯑꯩꯉꯣꯟꯗ ꯅꯨꯡꯁꯤꯕꯒꯤ ꯃꯑꯣꯡ ꯑꯃꯁꯨ ꯎꯠꯈꯤꯗꯅ꯫ ꯑꯦ, ꯑꯗꯨꯗꯤ ꯃꯄꯥꯟ ꯊꯣꯡꯗ ꯎꯗ꯭ꯔꯕꯁꯨ ꯊꯃꯣꯏꯅꯨꯡꯗ ꯅꯨꯡꯁꯤꯔꯝꯕ ꯇꯥꯔꯦꯗꯅ꯫ ꯑꯗꯨ ꯉꯥꯏꯈꯣꯅꯦ, ꯑꯩ ꯃꯉꯣꯟꯗ ꯀꯔꯤ ꯍꯥꯏꯈꯣ ꯍꯥꯏꯕꯅꯣꯕ? ꯅꯉꯣꯟꯗꯗꯤ ꯍꯥꯏꯔꯣꯏ꯫ ꯑꯦ, ꯀꯔꯤꯅꯣ ꯍꯥꯏꯁꯦ? ꯑꯦ, ꯑꯗꯨꯗꯤ ꯅꯪꯗꯤ ꯀꯅꯥꯗ ꯍꯥꯏꯒꯗꯣꯔꯤꯕ ꯅꯪꯗꯤ? ꯑꯩ ꯗꯥ ꯖꯦꯃꯨꯡ ꯃꯁꯥ ꯎꯅꯔꯒ ꯍꯥꯏꯒꯦ꯫ ꯍꯥ? ꯑꯗꯣ ꯅꯪ ꯃꯥꯒ ꯎꯅꯅꯕ ꯑꯃꯨꯔꯛ ꯁꯤꯟꯕꯤꯌꯨꯅꯦ꯫ ꯅꯪ ꯃꯁꯥ ꯎꯅꯔꯒ ꯍꯥꯏꯒꯦ ꯍꯥꯏꯕ ꯅꯠꯇ꯭ꯔꯣ? ꯍꯣꯏ꯫ ꯑꯗꯨꯗꯤ ꯅꯪ ꯅꯁꯥꯅ ꯌꯥꯔꯦꯀꯣ? ꯌꯥꯏ ꯍꯥꯏꯕ ꯅꯠꯇꯦꯕ, ꯗꯥꯏꯅꯥ꯫ ꯗꯥ ꯖꯦꯃꯨꯡ! ꯃꯁꯥꯅ ꯍꯥꯏꯔꯒꯦ, ꯂꯥꯛꯑꯣ, ꯁꯤ ꯂꯥꯛꯑꯣ, ꯃꯁꯥꯗ ꯂꯥꯛꯑꯣ꯫ ꯂꯥꯛꯑꯣ, ꯍꯥꯏꯒꯦ ꯀꯔꯤꯅꯣ? ꯑꯗꯨ ꯃꯁꯥ ꯎꯅꯔꯒ ꯑꯗꯨ ꯃꯁꯥ ꯂꯥꯛꯑꯅꯦꯕ, ꯃꯁꯥ ꯎꯅꯔꯒ ꯍꯥꯏꯔꯣꯕ ꯑꯗꯣ꯫ ꯑꯩ ꯗꯥꯏꯅꯥꯒ ꯂꯥꯛꯃꯤꯟꯅꯖꯕꯅꯤ꯫ ꯉꯁꯥꯏ ꯃꯈꯩ ꯂꯥꯞꯅ ꯂꯩꯖꯔꯝꯕꯅꯤ꯫ ꯑꯗꯨꯕꯨ ꯅꯍꯥꯛꯀꯤ ꯃꯤꯅꯣꯛ, ꯈꯣꯏꯊꯨꯝꯂꯕ ꯋꯥꯍꯩ, ꯅꯤꯡꯊꯤꯔꯕꯤ ꯁꯛꯇꯝꯕꯨ ꯍꯦꯟꯅ ꯃꯨꯟꯅ ꯌꯦꯡꯖꯅꯤꯡ, ꯍꯦꯟꯅ ꯅꯛꯅ ꯇꯥꯖꯅꯤꯡ, ꯍꯦꯛꯇ ꯆꯪꯁꯤꯟꯖꯔꯛꯂꯦ, ꯋꯥꯔꯧꯕꯤꯒꯅꯨꯀꯣ꯫ ꯑꯁ, ꯂꯩꯀꯣꯟꯅꯒ ꯐꯖꯕꯅꯦ, ꯂꯩꯔꯥꯡꯅꯒ ꯅꯤꯡꯊꯤꯖꯕꯅꯦ, ꯈꯣꯏꯃꯨꯅꯒ ꯃꯔꯣꯟ ꯑꯃ ꯃꯃꯥꯏ ꯀꯟꯕꯅꯦ꯫ ꯑꯩ ꯑꯁ꯭ꯋꯥꯏꯗ ꯂꯩꯔꯝꯒꯦ, ꯅꯕꯥꯅꯤ ꯋꯥꯔꯤ ꯁꯥꯟꯅꯧ꯫ ꯉꯥꯏꯈꯣꯕ꯫ ꯀꯔꯤꯅꯣ? ꯅꯪꯁꯨ ꯉꯥꯏꯍꯥꯛ ꯂꯩꯌꯨ ꯀꯩꯅꯣ꯫ ꯑꯁ, ꯑꯣ, ꯑꯩꯕꯨ ꯋꯥ ꯈꯪꯗꯕꯤ ꯇꯥꯍꯟꯕꯤꯒꯦ ꯍꯥꯏꯔꯤꯔꯣ? ꯌꯥꯔꯦ ꯅꯪꯁꯨ꯫ ꯐꯔꯦ, ꯅꯪ ꯃꯁꯥ ꯂꯥꯛꯑꯒ ꯋꯥꯔꯤ ꯁꯥꯟꯅꯅꯤꯗꯥꯏꯅꯦ? ꯑꯣ, ꯁꯥꯟꯅꯔꯣ, ꯁꯥꯟꯅꯔꯣ꯫ ꯗꯥꯏꯅꯥ! ꯑꯁ, ꯀꯔꯤꯅꯣ ꯇꯧꯔꯤꯁꯤꯕꯣ ꯑꯩꯕꯣ? ꯀꯔꯤꯒꯨꯝꯕ ꯑꯝꯇ ꯍꯪꯖꯒꯦꯕ꯫ ꯀꯔꯤ ꯋꯥꯅꯣ? ꯗꯥꯏꯅꯥꯅꯁꯨ ꯍꯥꯟꯅ ꯍꯧꯗꯣꯛꯄꯤꯔꯝꯂꯅꯤ꯫ ꯑꯩꯈꯣꯏꯒꯤ ꯏꯃꯨꯡꯗꯒꯤ ꯍꯧꯗꯣꯛꯆꯈ꯭ꯔꯤꯕ ꯋꯥꯐꯝꯗꯨꯕꯨ ꯁꯣꯝꯒꯤ ꯀꯔꯤ ꯑꯌꯥꯕꯒ ꯂꯩꯕꯤꯕꯒꯦ? ꯋꯥꯐꯝꯗꯨꯒꯤ ꯑꯣꯏꯔꯕꯗꯤ ꯈꯤꯇꯪ ꯇꯥꯍꯟꯃꯟꯗ꯭ꯔꯥ? ꯀꯔꯤꯅꯣ ꯍꯥꯏꯕꯤꯔꯤꯁꯤꯕꯨ? ꯍꯧꯗꯣꯛꯆꯈ꯭ꯔꯤꯕ ꯋꯥꯐꯝꯗꯨꯕꯨ ꯁꯣꯝ ꯏꯁꯥꯅ ꯌꯥꯕꯤꯅꯤꯡꯗꯕꯒꯤ ꯋꯥꯒ ꯑꯣꯏꯕꯤꯔꯕ꯭ꯔꯥ? ꯑꯩꯗꯤ ꯗꯥꯏꯅꯥꯒꯤ ꯃꯆꯤꯜꯗꯒꯤ ꯍꯧꯖꯤꯛꯇ ꯇꯥꯗ ꯉꯥꯏꯔꯤ ꯋꯥꯐꯝꯗꯣ꯫ ꯑꯩꯉꯣꯟꯗꯁꯨ ꯈꯔ ꯈꯟꯊꯅꯤꯡꯉꯥꯏꯒꯤ ꯃꯇꯝ ꯈꯔ ꯄꯤꯌꯨ꯫ ꯑꯣꯀꯦ, ꯑꯣꯀꯦ꯫ ꯌꯥꯝ ꯃꯨꯟꯅ ꯈꯟꯕꯤꯌꯣ꯫ ꯃꯇꯝꯁꯨ ꯌꯥꯝ ꯁꯥꯡꯅ ꯂꯧꯕꯤꯌꯣ꯫ ꯑꯗꯣ ꯑꯩꯒꯤ ꯃꯥꯏꯀꯩꯗꯒꯤ ꯍꯥꯏꯖꯅꯤꯡꯕ ꯋꯥꯐꯝ ꯑꯃꯈꯛꯇꯤ ꯂꯩꯌꯦ꯫ ꯃꯁꯤꯃꯈꯛꯁꯨ ꯅꯤꯡꯁꯤꯡꯕꯤꯌꯨꯀꯣ꯫ ꯀꯔꯤ ꯋꯥꯅꯣ? ꯑꯗꯣꯝꯕꯨ ꯍꯦꯟꯅ ꯄꯥꯝꯖꯕ, ꯍꯦꯟꯅ ꯅꯨꯡꯁꯤꯖꯕꯗꯒꯤ ꯏꯀꯥꯏ ꯏꯀꯤ ꯄꯨꯝꯅꯃꯛ ꯊꯥꯗꯣꯛꯇꯨꯅ ꯑꯩꯕꯨ ꯍꯦꯛ ꯄꯣꯛꯄ ꯏꯄꯥꯗ ꯁꯣꯝꯒꯤ ꯏꯄꯥ ꯈꯨꯂꯥꯛꯄꯒ ꯑꯃꯨꯛꯇ ꯎꯅꯕꯤꯌꯨ ꯍꯥꯏꯖꯈꯤꯕꯅꯦ꯫ ꯑꯩ ꯋꯥꯐꯝꯁꯤ ꯏꯁꯥꯃꯛꯅ ꯁꯣꯝꯒꯤ ꯅꯥꯛꯇ ꯂꯥꯛꯇꯨꯅ ꯍꯦꯛꯇ ꯍꯧꯗꯣꯛꯆꯔꯝꯕꯁꯨ ꯌꯥꯕꯅꯤ꯫ ꯑꯗꯨꯕꯨ ꯑꯗꯣꯝꯗꯤ ꯏꯄꯥ ꯈꯨꯂꯥꯛꯄꯒꯤ ꯑꯅꯤꯡꯕꯒꯤ ꯃꯥꯌꯣꯛꯇ ꯊꯕꯛ ꯑꯃꯠꯇ ꯇꯧꯗꯦ ꯍꯥꯏꯕ ꯇꯥꯖꯕꯗꯒꯤ ꯑꯩ ꯏꯄꯥꯒꯤ ꯑꯌꯥꯕ ꯍꯥꯟꯅ ꯂꯧꯖꯈꯤꯕꯅꯦ꯫ ꯂꯥꯟꯅ ꯈꯟꯕꯤꯒꯅꯨꯀꯣ꯫ ꯇꯥꯛꯄꯤꯔꯤꯕꯗꯣ ꯑꯆꯨꯝꯕꯅꯦ꯫ ꯑꯩꯒꯤꯗꯤ ꯏꯄꯥꯅ ꯏꯃꯥꯅ ꯍꯥꯏꯔꯗꯤ ꯂꯣꯏꯔꯦ꯫ ꯑꯗꯣ ꯀꯔꯤꯒꯨꯝꯕ ꯑꯝꯇ ꯍꯥꯏꯖꯒꯦ꯫ ꯀꯔꯤ ꯋꯥꯅꯣ? ꯑꯩꯈꯣꯏꯒꯤ ꯏꯃꯨꯡꯗꯒꯤ ꯍꯧꯗꯣꯛꯆꯈ꯭ꯔꯤꯕ ꯋꯥꯐꯝꯗꯨꯗ ꯑꯍꯜ ꯂꯃꯟ ꯃꯌꯥꯝꯅ ꯌꯥꯔꯦ ꯍꯥꯏꯗꯨꯅꯁꯨ ꯁꯣꯝ ꯏꯁꯥꯒꯤ ꯑꯌꯥꯕ ꯌꯥꯎꯗꯅꯗꯤ ꯍꯦꯛꯇ ꯌꯦꯁꯇꯤ ꯍꯥꯏꯕꯤꯔꯛꯀꯅꯨꯀꯣ꯫ ꯀꯔꯤꯅꯣ ꯋꯥꯐꯝꯗꯣ ꯑꯩꯒꯤ ꯋꯥꯈꯜꯅ ꯂꯥꯝꯕ ꯐꯪꯗꯦ꯫ ꯑꯩꯅ ꯍꯥꯏꯖꯕꯗꯤ, ꯑꯩ ꯑꯗꯣꯝꯒꯤ ꯑꯦꯅꯤ ꯗꯤꯁꯤꯖꯟ welcome ꯇꯧꯖꯒꯅꯤ꯫ ꯑꯗꯨꯕꯨ ꯑꯍꯜ ꯂꯃꯟ ꯃꯌꯥꯝꯅ ꯌꯥꯗꯕ ꯌꯥꯔꯣꯏ ꯍꯥꯏꯗꯨꯅ ꯀꯟꯅ ꯍꯦꯛꯇ ꯄ꯭ꯔꯦꯁꯔ ꯄꯤꯔꯒ ꯍꯦꯛꯇ ꯍꯣꯏ ꯍꯥꯏꯕꯗꯨꯁꯨ ꯍꯥꯏꯕꯤꯔꯛꯀꯅꯨ ꯍꯥꯏꯖꯕꯅꯤꯗ꯫ ꯀꯔꯤꯒꯨꯝꯕ ꯑꯩꯅ ꯌꯦꯁ ꯍꯥꯏꯔꯕꯗꯤ? ꯑꯗꯨ ꯑꯣꯏꯔꯕꯗꯤ ꯃꯥꯂꯦꯝꯁꯤꯗ ꯈ꯭ꯋꯥꯏꯗꯒꯤ ꯂꯥꯏꯕꯛ ꯐꯕ ꯄꯥꯈꯪꯗꯨ ꯑꯩꯅꯦ ꯍꯥꯏꯅ ꯈꯟꯖꯒꯅꯤ꯫ ꯀꯔꯤꯒꯨꯝꯕ ꯑꯩꯅ ꯅꯣ ꯑꯃꯨꯛ ꯍꯥꯏꯔꯕꯗꯤ? ꯀꯔꯤꯗꯤ ꯎꯄꯥꯏ ꯂꯩ? ꯂꯥꯏꯕꯛꯇ ꯇꯝꯂꯝꯗꯕꯅꯤ ꯍꯥꯏꯅ ꯈꯟꯕ ꯅꯠꯇꯅ꯫ ꯅꯣꯡꯗꯣꯜꯒꯤ ꯊꯥꯖ ꯃꯍꯥꯛꯄꯨ ꯃꯍꯥꯛꯀꯤ ꯑꯣꯏꯕ ꯐꯪꯒꯅꯤ ꯍꯥꯏꯅ ꯈꯟꯖꯔꯕꯁꯨ, ꯃꯍꯥꯛꯀꯤ ꯃꯈꯨꯠꯇꯨꯃꯛꯅ ꯂꯥꯝꯕ ꯐꯪꯗꯧꯕꯣꯏ ꯅꯤꯡꯖꯔꯕꯁꯨ, ꯐꯪꯗ꯭ꯔꯒ ꯇꯨꯃꯤꯟꯅ ꯇꯣꯛꯈꯤꯕ ꯅꯠꯇꯅ, ꯐꯅ ꯅꯤꯡꯉꯥꯏ ꯆꯥꯎꯕ ꯑꯉꯥꯡ ꯑꯣꯏꯔꯕꯁꯨ꯫ ꯑꯗꯣ ꯌꯥꯝ ꯀꯨꯏꯅ ꯈꯜꯂꯒ ꯅꯣ ꯍꯥꯏꯕꯤꯔꯛꯀꯗꯧꯕ ꯑꯣꯏꯔꯕꯗꯤ ꯍꯧꯖꯤꯛꯃꯛ ꯍꯦꯛꯇ ꯍꯥꯏꯕꯤꯔꯕꯁꯨ ꯀꯩꯁꯨ ꯀꯥꯏꯗꯦꯗ꯫ ꯑꯩ ꯅꯣꯃꯛꯇꯤ ꯍꯥꯏꯗꯦꯀꯣ꯫ ꯀꯔꯤꯅꯣ ꯑꯗꯨꯗꯤ? ꯑꯩ ꯌꯦꯁ ꯍꯥꯏꯅ ꯂꯧꯖꯕ ꯌꯥꯔꯕ꯭ꯔꯣ? ꯑꯗꯨꯁꯨ ꯇꯥꯍꯃꯟꯗ꯭ꯔꯥ? ꯀꯔꯤꯅꯣ? ꯌꯦꯁꯁꯨ ꯍꯥꯏꯗꯕ, ꯅꯣꯁꯨ ꯅꯠꯇꯕ, ꯑꯗꯨꯗꯤ ꯑꯩꯕꯨ ꯀꯔꯤ ꯈꯜꯂꯨ ꯍꯥꯏꯕꯅꯣ? ꯄꯨꯟꯁꯤꯁꯤꯗ ꯑꯁꯨꯛ ꯌꯥꯝꯅ ꯂꯨꯕ ꯄꯥꯎꯈꯨꯝꯗꯤ ꯑꯃꯨꯛꯇ ꯇꯥꯖꯔꯛꯇ꯭ꯔꯤꯌꯦ꯫ ꯄꯨꯟꯁꯤꯒꯤ ꯁꯥꯡꯂꯕ ꯂꯝꯕꯤꯗ ꯅꯨꯡꯁꯤ ꯈꯣꯡꯂꯣꯏ ꯑꯃ ꯈꯟꯅꯕꯒꯤ ꯋꯥꯍꯪꯅꯦ꯫ ꯄꯥꯎꯈꯨꯝꯗꯣ ꯇꯔꯥꯏ ꯇꯔꯥꯏ ꯄꯤꯖꯅꯤꯡꯗꯕ ꯅꯤꯡꯉꯣꯜ ꯑꯣꯏꯕꯤꯒꯤ ꯍꯧꯅꯁꯥꯅꯦ ꯈꯟꯕꯤꯌꯣ꯫ ꯍꯣꯡꯅ ꯐꯪꯕ ꯄꯥꯎꯈꯨꯝꯗꯣ ꯃꯃꯜ ꯌꯥꯎꯗꯕꯅꯤꯀꯣ꯫ ꯑꯣ, ꯑꯗꯨꯒꯨꯝꯕ ꯑꯃꯁꯨ ꯂꯩꯕ꯭ꯔꯥ? ꯑꯥꯔꯝ ꯐꯣꯔꯁꯇ ꯂꯩꯕ ꯑꯩꯈꯣꯏꯗꯤ ꯃꯌꯦꯛ ꯁꯦꯡꯗꯕ ꯄꯥꯎꯈꯨꯝꯗꯤ ꯍꯩꯅꯖꯗꯕ꯫ ꯑꯩꯈꯣꯏꯒꯤꯗꯤ ꯌꯦꯁ ꯑꯣꯔ ꯅꯣ ꯁꯤ ꯈꯛꯇꯅꯤ꯫ ꯑꯩꯗꯤ ꯍꯌꯦꯡ ꯆꯠꯄ ꯇꯥꯔꯦ꯫ ꯁꯝꯕꯥ ꯁꯦꯛꯇꯔꯗ ꯏꯟꯐꯤꯜꯇ꯭ꯔꯦꯇꯔ ꯈꯔ ꯆꯪꯂꯛꯄꯒꯤ ꯁꯦꯝ ꯁꯥꯗꯨꯅ ꯂꯩꯔꯦ ꯍꯥꯏꯕꯒꯤ ꯄꯥꯎ ꯐꯪꯉꯤ꯫ ꯑꯩꯅ ꯆꯠꯇ꯭ꯔꯤꯉꯩꯁꯤꯗ ꯍꯪꯖꯈ꯭ꯔꯤꯕ ꯋꯥꯍꯪꯗꯨꯒꯤ ꯄꯥꯎꯈꯨꯝ ꯇꯥꯖꯅꯤꯡꯈꯤꯕꯅꯤ꯫ ꯃꯁꯤꯃꯛꯅ ꯃꯔꯝ ꯑꯣꯏꯔꯒ ꯑꯩ ꯗꯥꯏꯅꯥꯒ ꯍꯥꯏꯅꯖꯔꯒ ꯁꯣꯝꯒ ꯃꯐꯝꯁꯤꯗ ꯎꯅꯅꯕ ꯁꯤꯟꯖꯈꯤꯕꯅꯤ꯫ ꯀꯔꯤꯝꯇ ꯍꯥꯏꯔꯝꯗꯅ ꯂꯥꯛꯈꯤ ꯍꯥꯏꯕꯒꯤꯗꯃꯛꯇꯁꯨ ꯑꯩꯉꯣꯟꯗ ꯂꯥꯟꯅ ꯈꯟꯕꯤꯒꯅꯨꯀꯣ꯫ ꯀꯔꯤꯁꯨ ꯈꯟꯗꯦꯗ꯫ ꯍꯌꯦꯡ ꯆꯠꯀꯅꯤ ꯍꯥꯏꯕ? ꯆꯠꯈꯤꯅꯨ ꯍꯥꯏꯔꯣ? ꯍꯩꯃꯥ, ꯑꯩ ꯑꯗꯨꯃꯛꯇꯤ ꯍꯥꯏꯗꯦꯀꯣ꯫ ꯑꯣ, ꯀꯔꯤꯅꯣ? ꯋꯥꯔꯤ ꯂꯣꯏꯗ꯭ꯔꯤꯕ꯭ꯔꯕ ꯅꯈꯣꯏꯕꯣ? ꯑꯣ, ꯗꯥꯏꯅꯥ꯫ ꯅꯪ ꯎꯅꯕꯒꯤꯁꯨ ꯈꯔ ꯈꯥꯛꯑꯣ ꯂꯥꯛꯑꯣ, ꯆꯠꯂꯁꯦꯕ꯫ ꯂꯥꯛꯑꯦ, ꯗꯥꯏꯅꯥ꯫ ꯑꯩ ꯗꯥꯏꯅꯥꯗ ꯍꯥꯏꯔꯛꯀꯦꯀꯣ꯫ ꯈꯧꯋꯥꯡ, ꯒꯥꯏꯔꯤꯂꯨꯕꯨ ꯑꯩꯒꯤ ꯑꯣꯏꯍꯟꯕꯤꯌꯨꯀꯣ꯫ ꯃꯊꯪꯒꯤ ꯎꯅꯕꯗꯗꯤ ꯒꯥꯏꯔꯤꯂꯨ, ꯑꯩ ꯅꯪꯕꯨ ꯊꯃꯣꯏ ꯁꯦꯡꯅ ꯅꯨꯡꯁꯤ ꯁꯣꯏꯗꯅ ꯍꯥꯏꯒꯅꯤ ꯃꯉꯣꯟꯗ ꯑꯩ꯫ ꯀꯥꯔꯟ ꯇꯥꯕꯗꯨ ꯀꯔꯤꯅꯣ? ꯁꯤ ꯂꯧꯖꯜꯂꯣ ꯍꯥꯏꯕ꯫ ꯉꯥꯏꯈꯣ, ꯑꯣꯖꯥ ꯋꯥ ꯍꯥꯏꯒꯦ, ꯅꯪ ꯒ꯭ꯌꯥꯟ ꯇꯥꯅ ꯇꯥꯎꯀꯣ, ꯂꯥꯟꯗꯣ꯫ ꯑꯩ 80 ꯔꯨꯄꯤꯁ ꯄꯤꯌꯨꯀꯣ, ꯀꯥꯔꯟ ꯇꯥꯒꯅꯨ, ꯀꯔꯤꯅꯣ? ꯉꯥꯏꯈꯣ, ꯄꯤꯒꯗꯕ ꯂꯩꯔꯝꯅꯦ ꯃꯤ꯫ ꯅꯈꯣꯏꯒꯤ ꯉꯁꯤ ꯑꯣꯐꯤꯁꯁꯤꯗ ꯑꯅꯧꯕ ꯑꯣꯐꯤꯁꯥꯔ ꯑꯃ ꯂꯥꯛꯀꯗꯧꯔꯤ ꯀꯣ꯫ ꯍꯣꯏꯅꯦ, ꯃꯥꯁꯤ ꯍꯣꯏꯅꯦ꯫ ꯔꯦꯖꯤꯁꯇ꯭ꯔꯦꯁꯟ ꯇꯧꯅꯕꯒꯤꯗꯃꯛꯇ ꯑꯊꯨꯝ ꯑꯍꯥꯎ ꯈꯔ ꯂꯩꯔꯨꯆꯣ ꯆꯣꯏꯅ ꯑꯩꯅ 500 ꯆꯞꯄꯤ ꯅꯠꯇ꯭ꯔꯥ ꯅꯉꯣꯟꯗ ꯄꯤꯔꯤꯕꯁꯤ? ꯑꯣ, ꯑꯗꯨ ꯄꯤꯔꯦ, 80 ꯔꯨꯄꯤꯁ ꯄꯤꯌꯨ ꯍꯥꯏꯕꯅꯦ ꯑꯩꯅ ꯍꯥꯏꯕꯗꯤ꯫ ꯑꯗꯨ ꯀꯣꯟꯅꯗ꯭ꯔꯦ, ꯅꯪꯅ 80 ꯍꯥꯞꯄꯦ, ꯑꯗꯨꯒꯤ 80ꯗꯨꯅꯦ ꯑꯩꯅ ꯄꯤꯒꯗꯧꯔꯤꯁꯦ꯫ ꯅꯪꯒꯤ 80 ꯄꯥꯝꯗꯦ, 80 ꯔꯨꯄꯤꯁ ꯄꯤꯌꯨ, ꯅꯪ ꯀꯥꯔꯟ ꯅꯪ ꯄꯥꯛꯏꯗꯀꯣ, ꯅꯪ ꯇꯨꯃꯤꯟꯅ ꯑꯝꯇ ꯂꯩꯈꯣ, ꯁꯦ, ꯁꯦ, ꯅꯪ ꯇꯧꯗꯣ꯫ ꯑꯃ, ꯑꯅꯤ, ꯑꯍꯨꯝ, ꯃꯔꯤ, ꯃꯉꯥ, ꯇꯔꯨꯛ, ꯇꯔꯦꯠ, 80꯫ ꯇꯨ ꯂꯧꯁꯜꯂꯨ꯫ ꯍꯣꯏꯅꯦ, ꯁꯤ 80ꯁꯦ ꯉꯁꯥꯏ ꯄꯤꯌꯨ ꯍꯥꯏ, ꯀꯩꯅꯣ ꯅꯪ ꯉꯥꯡꯕꯗꯨ? ꯁꯤ ꯅꯪ 80, 80 ꯀꯔꯝꯍꯥꯏꯅ ꯍꯥꯏꯕ꯭ꯔꯣ? ꯁꯤ ꯉꯥꯎꯋꯦꯅꯦ, 80 ꯍꯥꯏꯒꯗꯧꯕ ꯅꯠꯇꯕꯗꯨꯕꯨ꯫ ꯑꯗꯨꯗꯤ ꯀꯔꯤ ꯍꯥꯏꯒꯗꯧꯔꯤꯕ? ꯁꯤꯗꯤ 80 ꯍꯥꯏꯒꯗꯧꯅꯤꯅꯦ, ꯑꯣꯖꯥ, ꯀꯔꯤꯅꯣ? ꯄꯪꯉꯦꯅ ꯊꯝꯃꯝꯕ ꯃꯥꯅ ꯍꯦꯟꯅ ꯁꯤꯡꯖꯟꯈ꯭ꯔꯦ꯫ ꯑꯣꯖꯥ, ꯑꯩ ꯀꯩꯅꯣ ꯑꯃ ꯍꯪꯒꯦꯀꯣ꯫ ꯀꯔꯤꯅꯣ? ꯉꯁꯤ ꯑꯩꯈꯣꯏ ꯈꯨꯟꯗ ꯂꯥꯛꯀꯗꯧꯕ ꯁꯥꯔꯁꯤ ꯃꯤ ꯐꯕ꯭ꯔꯣ? ꯑꯩ, ꯐꯈ꯭ꯔꯕꯖꯥꯠꯅꯤ꯫ ꯅꯈꯣꯏ ꯑꯣꯐꯤꯁꯇ ꯂꯥꯛꯀꯗꯧꯔꯤꯕ ꯁꯥꯔꯁꯤ, ꯃꯥꯁꯦ ꯊꯥꯏꯅꯅꯦ, ꯃꯦꯇ꯭ꯔꯤꯛ ꯄꯔꯤꯈꯥꯗ ꯃꯤ ꯐꯥꯔꯁ ꯄꯣꯖꯤꯁꯟ ꯂꯧꯈ꯭ꯔꯤꯕ ꯅꯍꯥꯅꯤ꯫ ꯑꯣ꯫ ꯑꯗꯨꯗꯁꯨ ꯅꯠꯇꯦ꯫ ꯍꯣꯏ꯫ ꯗꯤꯜꯂꯤꯗ ꯇꯝꯕꯗꯁꯨ ꯃꯈꯣꯏꯒꯤ ꯕꯦꯆꯇꯨꯗꯀꯣ, ꯃꯍꯥꯛꯁꯦ ꯈ꯭ꯋꯥꯏꯒꯤ ꯇꯣꯄꯔꯅꯤ꯫ ꯑꯣ꯫ UPSCꯅ ꯂꯧꯕ ꯑꯦꯛꯖꯥꯝꯗꯅꯦ ꯗꯤꯜꯂꯤ, ꯑꯩꯈꯣꯏꯒꯤ ꯃꯅꯤꯄꯨꯔꯗꯒꯤ ꯈꯜꯂꯛꯏꯁꯤ ꯃꯈꯣꯏ ꯑꯅꯤꯇꯅꯤꯅꯦ꯫ ꯑꯗꯨꯒꯤ ꯃꯅꯨꯡ ꯆꯜꯂꯦꯃꯤꯅꯦ꯫ ꯑꯗꯨꯗꯤ ꯈꯨꯟꯗ ꯂꯥꯛꯄ ꯌꯥꯝ ꯐꯩꯌꯦꯀꯣ ꯃꯥꯗꯤ꯫ ꯌꯥꯝ ꯐꯈ꯭ꯔꯕꯖꯥꯠꯅꯤ꯫ ꯑꯣꯖꯥ, ꯑꯗꯨ ꯁꯨꯃꯥꯏꯅ ꯇꯧꯔꯁꯦ꯫ ꯍꯥꯏꯌꯣ꯫ ꯍꯥꯟꯅꯒꯤ ꯄꯦꯟꯗꯤꯡ ꯂꯩꯕ ꯐꯥꯏꯜ ꯃꯌꯥꯝꯁꯦꯀꯣ, ꯃꯉꯣꯟꯗ ꯄ꯭ꯔꯣꯁꯦꯁ ꯂꯣꯏ ꯆꯠꯇ꯭ꯔꯕꯗꯤꯀꯣ, ꯑꯩꯉꯣꯟꯗ ꯃꯤ ꯃꯌꯥꯝ ꯉꯥꯡꯕꯗ ꯂꯣꯏꯔꯕꯅꯦ꯫ ꯑꯋꯥꯠ ꯑꯄꯥ ꯁꯣꯠꯊꯔꯤꯕ ꯃꯌꯥꯝꯁꯦ ꯂꯣꯏꯅ ꯃꯉꯣꯟꯗ ꯍꯥꯏꯍꯧꯔꯗꯕꯅꯦ ꯃꯤ ꯅꯪꯕꯣ꯫ ꯑꯣꯖꯥ ꯏꯕꯣꯊꯦꯝ꯫ ꯑꯣꯖꯥ ꯏꯕꯨꯡꯉꯣ꯫ ꯏꯕꯨꯡꯉꯣ, ꯇꯥꯏ, ꯀꯔꯤ ꯊꯕꯛ ꯂꯩꯕ꯭ꯔꯣ? ꯉꯁꯤ ꯑꯩꯈꯣꯏ ꯈꯨꯟꯗ ꯂꯥꯛꯀꯗꯕ ꯑꯣꯐꯤꯁꯥꯔꯁꯦ ꯃꯩꯇꯩ ꯃꯆꯥꯅꯤ ꯍꯥꯏꯕ ꯅꯠꯇ꯭ꯔꯣ? ꯃꯥꯅꯦ, ꯃꯥꯅꯦ, ꯃꯩꯇꯩꯅꯤ, ꯑꯣ, ꯇꯥꯏ꯫ ꯃꯩꯇꯩꯅꯦ꯫ ꯃꯍꯥꯛ ꯃꯇꯨ ꯊꯤꯔꯦ ꯍꯥꯏꯕ? ꯏꯕꯨꯡꯉꯣ, ꯃꯥ ꯃꯌꯨꯝ ꯃꯀꯩ ꯈꯔ ꯄꯥꯟꯕ ꯅꯠꯇꯦ꯫ ꯑꯗꯨꯒꯅꯦ, ꯏꯕꯨꯡꯉꯣ ꯇꯥꯏꯒꯔ, ꯅꯈꯣꯏꯒꯤ ꯑꯣꯐꯤꯁꯇ ꯉꯁꯤ ꯂꯥꯛꯀꯗꯧꯔꯤꯕ ꯑꯣꯐꯤꯁꯥꯔꯁꯤ ꯃꯕꯨꯡ ꯃꯧꯄ꯭ꯋꯥ ꯐꯈ꯭ꯔꯕꯖꯥꯠꯅꯤꯀꯣ꯫ ꯑꯁ, ꯃꯥ ꯃꯤ ꯐ ꯐꯠꯇꯕ ꯑꯩ ꯀꯩꯁꯨ ꯈꯪꯗꯦꯅꯦ꯫ ꯏꯃꯥ, ꯏꯃꯥ꯫ ꯃꯥꯅ ꯈꯪꯒꯗꯕꯗꯤꯀꯣ, ꯃꯥꯅ ꯑꯩꯈꯣꯏ ꯈꯨꯟꯗ ꯂꯩꯔꯕꯗꯤ ꯇꯥꯏꯒꯔ ꯔꯥꯡꯇꯨꯡ ꯑꯩꯅ ꯍꯥꯏꯕ ꯋꯥꯁꯤ ꯃꯥ ꯏꯟꯒꯗꯕꯅꯤ꯫ ꯑꯩꯒꯤ ꯑꯅꯤꯡꯕ ꯑꯄꯥꯝꯕ ꯃꯥꯌꯣꯛꯇ ꯃꯥ ꯊꯕꯛ ꯑꯃ ꯇꯧꯕ ꯌꯥꯔꯣꯏ꯫ ꯑꯁꯤ ꯅꯈꯣꯏꯅꯁꯨ ꯃꯉꯣꯟꯗ ꯈꯪꯍꯜꯂꯣꯅꯦ꯫ ꯑꯆꯥ ꯏꯕꯨꯡ, ꯑꯗꯨꯕꯨꯗꯤꯀꯣ, ꯃꯥ ꯍꯦꯛ ꯂꯥꯛꯄꯒ ꯏꯄꯥ ꯈꯨꯂꯥꯛꯄ ꯌꯨꯝ ꯆꯠꯇꯨꯅꯀꯣ, ꯋꯥꯔꯤ ꯑꯃꯔꯛ ꯁꯥꯟꯅꯒꯗꯕ ꯂꯩꯌꯦ꯫ ꯇꯥꯏꯒꯔ, ꯇꯨꯒꯤꯗꯃꯛꯇ ꯅꯪꯅ ꯀꯔꯤꯝꯇ ꯅꯨꯡꯁꯥ ꯊꯤꯔꯨꯅꯨ꯫ ꯏꯕꯨꯡꯉꯣ, ꯃꯥꯁꯨ ꯂꯝꯗꯝꯁꯤꯗ ꯃꯇꯝ ꯀꯨꯏꯅ ꯁꯥꯡꯅ ꯂꯩꯒꯗꯧꯔꯕꯅꯤꯅ, ꯂꯝꯗꯝ ꯑꯁꯤꯒꯤ ꯆꯠꯅꯔꯣꯜꯁꯤ ꯃꯥꯅ ꯈꯪꯗꯕ ꯂꯩꯔꯝꯃꯕꯁꯨ ꯃꯔꯥꯡ ꯈꯪꯖꯔꯛꯀꯅꯤ꯫ ꯀꯔꯤ ꯇꯧꯔꯕꯅꯣ? ꯑꯣꯖꯥ ꯏꯕꯣꯊꯦꯝ! ꯀꯔꯤꯅꯣ? ꯑꯩꯈꯣꯏꯒꯤ ꯈꯨꯟꯗ ꯃꯃꯥꯡꯗ ꯂꯩꯔꯝꯕ ꯑꯣꯐꯤꯁꯥꯔꯗꯣ, ꯑꯗꯨꯒꯨꯝꯅ ꯃꯥꯁꯤ ꯏꯪꯅ ꯆꯤꯛꯅ ꯂꯩꯒꯦ ꯍꯥꯏꯔꯕꯗꯤꯀꯣ, ꯃꯍꯥꯛ ꯍꯩꯄꯥ ꯁꯤꯡꯗꯕ ꯇꯥꯕꯅꯤ꯫ ꯇꯥꯏꯒꯔ ꯔꯥꯡꯀꯣꯡ, ꯑꯩꯅ ꯍꯥꯏꯕ ꯋꯥꯁꯤ ꯃꯥ ꯏꯟꯒꯗꯕꯅꯤꯀꯣ꯫ ꯀꯔꯤꯒꯨꯝꯕ ꯃꯥ ꯍꯩꯄꯥ ꯁꯤꯡꯕ ꯁꯥꯔꯕꯗꯤ, ꯑꯩꯅ ꯃꯥꯕꯨ ꯁꯟꯇꯧ ꯍꯥꯠꯄ ꯍꯥꯠꯀꯦ꯫ ꯀꯔꯤꯅꯣꯅꯦ ꯇꯥꯏꯒꯔ, ꯅꯪꯁꯤꯕꯨ ꯄꯤꯛꯂꯤꯉꯩꯗ ꯀꯩꯒꯤ ꯃꯁꯤꯡꯉꯥ ꯈꯔ ꯆꯥꯔꯒ ꯆꯥꯎꯔꯛꯄ꯭ꯔꯥ ꯈꯪꯗꯦꯅꯦ ꯑꯩꯉꯣꯟꯗ꯫ ꯏꯃꯥ, ꯏꯃꯥ, ꯉꯛꯁꯝꯗꯩ ꯊꯥꯡꯗꯣ ꯂꯧꯊꯣꯛꯎꯅꯦ꯫ ꯏꯃꯥ, ꯏꯃꯥ꯫ ꯀꯔꯤꯒꯤꯅꯣ ꯄꯥꯎ ꯉꯥꯡꯕ꯭ꯔꯥ? ꯅꯪ ꯃꯐꯝ ꯑꯁꯤꯗ ꯍꯤꯡꯅ ꯂꯩꯅꯤꯡꯕ꯭ꯔꯥ? ꯅꯠꯇ꯭ꯔꯒꯅ ꯑꯩꯉꯣꯟꯗ ꯅꯪꯕꯨ ꯁꯤꯅ ꯊꯤꯟꯕꯤꯌꯣꯔꯥ? ꯀꯔꯤꯅꯣꯅꯦ ꯏꯕꯨꯡꯉꯣ ꯇꯥꯏꯒꯔ, ꯑꯩꯍꯥꯛꯅꯅꯦ ꯅꯈꯣꯏ ꯈꯨꯜꯁꯤꯗ ꯄ꯭ꯔꯥꯏꯚꯦꯠ ꯁ꯭ꯀꯨꯜꯒꯤ ꯑꯣꯖꯥ ꯃꯆꯥ ꯑꯃ ꯇꯦꯛ ꯇꯦꯛ ꯄꯨꯔꯒ ꯂꯩꯖꯕꯁꯤꯗ ꯉꯁꯤ ꯐꯥꯎꯕꯒꯤ ꯃꯅꯨꯡꯗ ꯅꯪꯒꯤ ꯑꯣꯖꯥ ꯑꯕꯣꯊꯦꯝ ꯑꯩꯍꯥꯛꯅ ꯀꯔꯤ ꯀꯔꯝꯕ ꯑꯔꯥꯟꯕ ꯊꯕꯛ ꯇꯧꯈ꯭ꯔꯕꯒꯤꯅꯦ ꯏꯕꯨꯡꯉꯣ? ꯑꯁ, ꯑꯣꯖꯥ, ꯀꯨꯏꯅ ꯅꯨꯡꯁꯤꯅꯗꯨꯅ ꯂꯩꯔꯛꯄ ꯃꯔꯤꯗꯣ ꯃꯔꯝ ꯆꯥꯗꯕ ꯋꯥꯍꯪ ꯍꯪꯉꯒ ꯊꯥꯗꯣꯛꯀꯦ ꯍꯥꯏꯅ ꯈꯟꯕ꯭ꯔꯣ? ꯋꯥꯍꯪ ꯈꯔꯗꯤ ꯑꯩꯉꯣꯟꯗ ꯍꯪꯗꯕꯁꯨ ꯍꯦꯟꯅ ꯐꯒꯅꯤ꯫ ꯀꯩꯒꯤꯔꯥ? ꯃꯐꯝꯁꯤ ꯅꯪꯒꯤ ꯊꯕꯛ ꯃꯐꯝ ꯅꯠꯇꯕꯅꯤ꯫ ꯅꯪ ꯁꯤꯗ ꯀꯩꯗꯧꯕ ꯂꯩꯕ꯭ꯔꯥꯅꯦ? ꯑꯆꯥꯏꯕꯨꯡ, ꯑꯩꯈꯣꯏ ꯑꯣꯖꯥꯁꯦꯀꯣ, ꯉꯁꯤ ꯑꯩꯈꯣꯏ ꯈꯨꯟꯗ ꯂꯥꯛꯀꯗꯕ ꯁꯥꯔꯗꯣ, ꯑꯗꯨ ꯍꯥꯟꯅ ꯈꯪꯅꯕ ꯃꯤ ꯑꯣꯏꯌꯦ꯫ ꯁꯥꯔꯅ ꯃꯥꯁꯨ ꯁꯤꯗ ꯂꯩꯔꯝꯃꯨ, ꯉꯥꯏꯔꯝꯃꯨ ꯍꯥꯏꯕ ꯑꯩꯈꯣꯏ ꯂꯩꯕꯅꯤ꯫ ꯑꯩꯁꯦ ꯑꯩꯉꯣꯟꯗ ꯍꯪꯕ꯭ꯔꯥꯅꯦ? ꯁꯥꯏ, ꯊꯥꯡ ꯑꯣꯟꯁꯤꯜꯂꯛꯏ, ꯑꯁꯣꯝꯗ ꯂꯩ꯫ ꯅꯪꯁꯨ ꯁꯤꯗꯅ ꯇꯣꯛꯀꯅꯤꯀꯣ꯫ ꯑꯁ, ꯑꯣꯖꯥ, ꯅꯪ ꯑꯩꯈꯣꯏ ꯈꯨꯟꯗ ꯑꯣꯖꯥ ꯑꯣꯏꯗ ꯂꯩꯕꯒꯤꯀꯣ, ꯑꯩ ꯅꯪꯅ ꯉꯥꯡꯕ ꯋꯥꯁꯦ ꯅꯨꯡꯁꯤꯅ ꯑꯗꯨꯝ ꯇꯥꯕꯅꯤꯅꯦ꯫ ꯅꯪ ꯀꯅꯥꯒꯨꯝꯕ ꯃꯤꯁꯛ ꯑꯣꯏꯔꯝꯃꯗꯤꯀꯣ, ꯅꯪꯕꯨ ꯑꯩꯅ ꯑꯣꯛ ꯀꯛꯇꯨꯕ ꯀꯛ ꯍꯥꯠꯀꯅꯤ꯫ ꯑꯁ, ꯑꯁ, ꯀꯩꯗꯧꯕ꯭ꯔꯥ? ꯑꯁ, ꯅꯪ ꯀꯩꯗꯧꯕ꯭ꯔꯥ? ꯏꯕꯨꯡꯉꯣ, ꯅꯪ ꯍꯧꯖꯤꯛ ꯄꯟꯈꯤꯕꯗꯨ ꯅꯣꯏ ꯑꯣꯖꯥꯒꯤ ꯑꯦꯡꯃꯧꯅꯦ, ꯇꯨ ꯄꯟꯒꯅꯨ꯫ ꯑꯁ, ꯂꯝꯕꯣꯏ, ꯉꯁꯤ ꯑꯩꯈꯣꯏ ꯈꯨꯟꯗ ꯂꯥꯛꯀꯗꯕ ꯑꯣꯐꯤꯁꯥꯔꯁꯦ ꯑꯄꯥꯎ ꯈꯨꯂꯥꯛꯄꯗ ꯄꯨꯔꯒ ꯃꯥꯕꯨ ꯐꯖꯅ ꯀꯥꯎꯟꯁꯤꯂꯤꯡ ꯄꯤꯒꯗꯕꯅꯤꯀꯣ꯫ ꯍꯣꯏ, ꯑꯩ ꯄꯨꯔ ꯆꯠꯀꯦ꯫ ꯑꯩꯈꯣꯏꯅ ꯈꯪꯍꯜꯂꯣꯀꯣ꯫ ꯍꯣꯏ, ꯑꯩ ꯆꯠꯄꯤꯒꯦ꯫ ꯏꯕꯨꯡꯉꯣ, ꯅꯈꯣꯏꯒꯤ ꯈꯨꯜꯁꯤꯗ ꯑꯅꯧꯕ ꯑꯣꯐꯤꯁꯥꯔ ꯑꯃ ꯂꯥꯛꯀꯅꯤ ꯍꯥꯏꯕꯗꯣ ꯅꯪꯒꯤ ꯃꯥꯡꯗ ꯂꯩꯔꯤꯕꯁꯤꯅꯤ꯫ ꯃꯥꯒꯤ ꯃꯃꯤꯡꯅꯅꯦ ꯏꯕꯨꯡꯉꯣ, ꯌꯣꯍꯦꯜꯕ꯫ ꯏꯕꯨꯡꯉꯣ, ꯏꯕꯨꯡꯉꯣ ꯌꯣꯍꯦꯜꯕ ꯑꯦꯡꯉꯨ, ꯅꯪꯒꯤ ꯃꯥꯡꯗ ꯂꯦꯞꯂꯤꯕꯁꯤꯅꯅꯦ, ꯈꯨꯜꯁꯤꯒꯤ ꯈꯨꯜꯂꯥꯛꯄꯒꯤ ꯑꯆꯥꯜꯕ ꯃꯅꯥꯏ, ꯃꯃꯤꯡꯅꯅꯦ ꯇꯥꯏꯒꯔ, ꯇꯥꯏꯒꯔ ꯔꯥꯡꯈꯨꯝ, ꯈꯪꯅꯧ, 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 ꯈꯪꯅꯧ꯫ ꯑꯣ, ꯇꯥꯏꯒꯔ ꯔꯥꯡꯈꯨꯝ ꯍꯥꯏꯕ꯫ ꯁꯣꯝꯒ ꯈꯪꯅꯖꯕꯁꯤ ꯌꯥꯝ ꯅꯨꯡꯉꯥꯏꯖꯔꯦ꯫ ꯌꯥꯏ꯫ ꯅꯪꯅ ꯀꯔꯤꯒꯤ ꯑꯩꯒꯤ ꯃꯤꯡ ꯄꯪꯄꯟꯗ ꯄꯟꯕ꯭ꯔꯣ? ꯅꯪꯒ ꯊꯦꯡꯅꯕꯁꯦ ꯑꯩꯁꯨ ꯌꯥꯝꯅ ꯄꯥꯝꯃꯦ꯫ ꯑꯩꯁꯨ ꯅꯪꯕꯨ ꯊꯦꯡꯅꯅ ꯐꯝꯕꯁꯤꯗ ꯑꯩꯅ ꯅꯪꯕꯨ ꯉꯥꯏꯔꯝꯕꯅꯤꯅꯦ꯫ ꯅꯪ ꯄꯥꯈꯪꯅꯦ ꯍꯥꯏꯕ ꯆꯨꯝꯕ꯭ꯔꯥ? ꯍꯣꯏ, ꯅꯈꯣꯏ ꯇꯝꯗꯒꯤ ꯆꯤꯡꯗ ꯂꯥꯛꯄꯁꯦ ꯍꯅꯨꯕ ꯃꯈ꯭ꯋꯥꯡ ꯀꯣꯟꯕ ꯀꯥꯡꯕꯨꯁꯤꯡꯁꯨ ꯆꯤꯡ ꯌꯧꯔꯗꯤ ꯄꯥꯈꯪ ꯍꯦꯛꯇ ꯑꯣꯟꯕ꯫ ꯍꯣꯏ, ꯁꯤꯗꯤ ꯇꯧꯒꯅꯨꯀꯣ꯫ ꯅꯪꯅ ꯈꯪꯒꯗꯕꯗꯤꯀꯣ, ꯑꯩꯈꯣꯏ ꯈꯨꯟꯒꯤ ꯂꯩꯁꯥ ꯃꯁꯛ ꯐꯖꯕꯁꯤꯡ ꯑꯁꯦ ꯅꯪꯒꯤ ꯅꯃꯤꯠꯅ ꯍꯟꯅꯐꯥꯎ ꯌꯦꯡꯕ ꯌꯥꯔꯣꯏ꯫ ꯀꯔꯤꯒꯨꯝꯕ ꯌꯦꯡꯕ ꯇꯥꯔꯗꯤꯀꯣ, ꯍꯣꯏ! ꯑꯣꯖꯥ, ꯀꯩꯅꯣ ꯃꯥꯗꯤ ꯑꯍꯥꯟꯕ ꯎꯅꯕ ꯅꯨꯃꯤꯠꯁꯤꯗ ꯑꯣꯟꯊꯣꯛ ꯌꯥꯝ ꯁꯥꯎꯈ꯭ꯔꯦꯗ, ꯑꯣꯖꯥ꯫ ꯏꯕꯨꯡꯉꯣ ꯌꯣꯍꯦꯜꯕ, ꯃꯁꯤꯒꯤ ꯑꯉꯥꯡꯁꯦ ꯐꯠꯈꯤꯗ꯭ꯔꯕ ꯅꯍꯥꯅꯤꯀꯣ꯫ ꯃꯥꯁꯦ ꯂꯣꯛꯅꯨꯡꯗ ꯀꯩꯒꯤ ꯃꯥꯌꯣꯛꯅꯔꯕ ꯀꯩꯗꯣ ꯕꯦꯒ ꯍꯟꯕꯗꯅ ꯃꯥ ꯀꯤꯗꯅ ꯕꯦꯒ ꯍꯟꯕꯗ ꯂꯣꯛꯇ ꯑꯣꯟꯊꯔꯒ ꯍꯜꯂꯤꯅꯤ꯫ ꯀꯟꯈ꯭ꯔꯕ ꯁꯥꯔꯩꯅꯤ꯫ ꯑꯩ ꯂꯟꯕꯣꯟ ꯁꯥꯔ, ꯆꯧꯀꯤꯗꯥꯔ ꯀꯝ ꯄꯤꯌꯣꯅꯤꯀꯣ ꯁꯥꯔ, ꯁ꯭ꯇꯥꯐꯅꯤ꯫ ꯑꯣ, ꯏꯕꯨꯡꯉꯣ ꯌꯣꯍꯦꯜꯕ, ꯅꯪ ꯉꯁꯤꯁꯦ ꯑꯅꯧꯕ ꯖꯣꯏꯟ ꯇꯧꯒꯅꯤ ꯇꯥꯕꯗꯅꯦ ꯏꯕꯨꯡꯉꯣ, ꯑꯁ, ꯃꯌꯥꯝꯁꯤꯅꯅꯦ ꯍꯔꯥꯎꯅꯔꯤꯕ ꯉꯁꯥꯏꯗꯒꯤ ꯃꯥꯒꯤ ꯆꯦꯟꯗꯅ꯫ ꯑꯩ ꯂꯥꯛꯀꯅꯤ ꯇꯥꯕꯗ ꯃꯌꯥꯝꯅ ꯇꯔꯥꯝꯅ ꯑꯣꯛꯄꯤꯔꯝꯃꯤꯁꯦ ꯁꯤ ꯍꯦꯟꯅ ꯄꯦꯟꯖꯔꯦꯗꯣ꯫ ꯍꯣꯏ, ꯍꯣꯏ, ꯍꯣꯏ꯫ ꯑꯩꯃꯥ, ꯏꯕꯦꯝꯃ, ꯅꯈꯣꯏꯁꯨ ꯀꯨꯏꯃꯜꯂꯦꯅꯦ꯫ ꯅꯈꯣꯏ ꯁꯥꯔꯅ ꯊꯨꯡꯂꯤꯁꯤ ꯀꯨꯏꯔꯦ꯫ ꯅꯈꯣꯏꯅ ꯄꯤꯅꯦꯕ ꯈꯨꯗꯣꯜꯄꯣꯠꯇꯣ ꯄꯤꯔꯣꯗꯣ꯫ ꯁꯤ ꯑꯝꯇ ꯌꯥꯟꯖꯔꯛꯀꯦꯀꯣ, ꯁꯥꯔ꯫ ꯄꯤꯔꯣ, ꯄꯤꯔꯣ, ꯄꯤꯔꯣ꯫ ꯄꯤꯌꯨ, ꯄꯤꯌꯨ, ꯈꯨꯠꯁꯦ꯫ ꯅꯪ ꯂꯩꯕꯥꯛꯂꯩ ꯅꯠꯇ꯭ꯔꯣ? ꯀꯔꯤꯅꯣ? ꯑꯩꯕꯨ ꯀꯅꯥ ꯃꯥꯟꯕꯤꯔꯨꯔꯒꯦ, ꯁꯥꯔ? ꯑꯩ ꯅꯪꯒꯤ ꯗꯥ ꯌꯣꯍꯦꯟꯕ꯫ ꯅꯪ ꯑꯩꯕꯨ ꯈꯪꯗ꯭ꯔꯕꯣ, ꯂꯩꯕꯥꯛꯂꯩ? ꯁꯥꯔ, ꯃꯥꯗꯤ ꯒꯥꯏꯂꯨꯅꯦ꯫ ꯑꯩꯈꯣꯏꯒꯤ ꯁ꯭ꯇꯥꯐꯅꯤꯅꯦ, ꯁꯥꯔ꯫ ꯅꯠꯇꯦ꯫ ꯃꯍꯥꯛꯁꯦ ꯑꯩꯒꯤ ꯂꯩꯕꯥꯛꯂꯩꯅꯤ꯫ ꯏꯕꯨꯡꯉꯣ, ꯏꯕꯨꯡꯉꯣ ꯌꯣꯍꯦꯜꯕ, ꯅꯪ ꯇꯞꯊꯧ꯫ ꯀꯔꯤꯅꯣ ꯅꯪꯕꯨ ꯃꯐꯝꯁꯤꯗ ꯊꯨꯡꯉꯕꯗ ꯉꯥꯏꯔꯤ, ꯍꯦꯂꯣꯏ ꯑꯣꯛꯅꯔꯕ ꯀꯔꯤꯅꯣ ꯇꯧꯔꯤꯗꯨꯕ? ꯏꯕꯨꯡꯉꯣ, ꯅꯪ ꯊꯕꯛ ꯖꯣꯏꯟ ꯇꯧꯔꯝꯗꯅ ꯇ꯭ꯔꯥꯟꯁꯐꯔ ꯆꯠꯄꯅ ꯍꯥꯟꯅꯤꯀꯣ, ꯑꯗꯨꯒ ꯂꯝꯕꯤꯗꯅꯦ ꯇꯥꯏꯒꯔꯅ ꯃꯔꯥꯏ ꯑꯣꯛꯆꯈ꯭ꯔꯅꯤ꯫ ꯑꯝꯇ ꯉꯥꯏꯕꯤꯈꯣ, ꯑꯣꯖꯥ꯫ ꯃꯌꯥꯝ ꯄꯨꯝꯅꯃꯛ ꯑꯩꯉꯣꯟꯗ ꯁꯦꯡꯅ ꯑꯃꯨꯛꯇꯗꯤ ꯍꯥꯏꯕꯤꯌꯨ꯫ ꯇꯁꯦꯡꯅ ꯃꯍꯥꯛꯁꯤꯕꯨ ꯂꯩꯕꯥꯛꯂꯩ ꯅꯠꯇꯕ꯭ꯔꯣ? ꯑꯁ, ꯑꯩ ꯀꯣꯛꯀ ꯄꯨꯡꯉꯥꯎ ꯉꯥꯎꯏꯗ ꯑꯩ꯫ ꯑꯣꯖꯥ ꯏꯀꯣꯊꯦ꯫ ꯀꯔꯤꯅꯣ? ꯇꯝꯒꯤ ꯃꯤ ꯇꯝꯃꯤ ꯅꯈꯣꯏꯅ ꯆꯤꯡꯃꯤ ꯅꯤꯉꯣꯜꯁꯤꯡꯁꯤ ꯍꯦꯛ ꯍꯦꯛ ꯎꯕꯗ ꯅꯁꯥꯗꯣ ꯂꯥꯏꯍꯧ ꯍꯧꯕ꯭ꯔꯥ? ꯑꯗꯨꯗꯤ ꯑꯩꯈꯣꯏꯁꯨ ꯈꯪꯗꯦ꯫ ꯁꯥꯔ, ꯃꯥꯗꯤ ꯒꯥꯔꯤꯂꯨꯅꯤ, ꯑꯩꯈꯣꯏꯒꯤ ꯈꯨꯜꯁꯤꯒꯤ ꯈꯨꯜꯂꯥꯛꯄꯒꯤ ꯃꯆꯥꯅꯨꯄꯤ꯫ ꯑꯗꯨꯒ ꯑꯩꯅ ꯗꯥꯏꯅꯥ꯫ ꯁꯥꯔꯒꯤ ꯃꯤꯡꯗꯤ ꯀꯔꯤ ꯀꯧꯕ꯭ꯔꯥ? ꯃꯌꯥꯝ ꯄꯨꯝꯅꯃꯛ ꯑꯩꯕꯨ ꯂꯥꯟꯅꯗꯤ ꯂꯧꯕꯤꯒꯅꯨꯀꯣ꯫ ꯑꯩꯉꯣꯟꯗ ꯃꯌꯦꯛ ꯁꯦꯡꯅ ꯑꯃꯨꯛꯇꯗꯤ ꯍꯥꯏꯕꯤꯌꯨꯕ꯫ ꯇꯁꯦꯡꯅ ꯃꯍꯥꯛꯁꯤꯕꯨ ꯂꯩꯕꯥꯛ ꯂꯩ ꯅꯠꯇꯕ꯭ꯔꯣ? ꯁꯥꯔ, ꯃꯥꯗꯤ ꯒꯥꯏꯂꯨꯅꯦ꯫ ꯂꯩꯕꯥꯛ ꯂꯩ ꯍꯥꯏꯗꯨ ꯀꯅꯥꯔꯣ? ꯏꯕꯨꯡꯉꯣ, ꯏꯕꯨꯡꯉꯣ ꯌꯣꯍꯦꯜꯕ, ꯃꯥꯗꯤꯅꯦ ꯂꯩꯕꯥꯛ ꯂꯩꯁꯨ ꯅꯠꯇꯦ, ꯀꯨꯟꯗꯥ ꯂꯩꯁꯨ ꯅꯠꯇꯦ, ꯁꯅꯥ ꯂꯩꯁꯨ ꯅꯠꯇꯦ꯫ ꯃꯥꯗꯤ ꯂꯝꯗꯝ ꯑꯁꯤꯒꯤ, ꯈꯨꯜ ꯑꯁꯤꯒꯤ ꯈꯨꯜꯂꯥꯛꯄꯒꯤ ꯑꯃꯠꯇ ꯌꯥꯎꯖꯕꯤ ꯃꯆꯥꯅꯨꯄꯤ, ꯃꯃꯤꯡꯅꯅꯦ ꯒꯥꯔꯤꯂꯨ꯫ ꯏꯕꯦꯝꯃ, ꯅꯪꯁꯨ ꯅꯈꯣꯏ ꯁꯥꯔꯁꯤꯅ ꯆꯤꯡꯅꯔꯤꯁꯤ ꯀꯣꯛꯅꯅꯕ ꯑꯃꯨꯛꯇꯗꯤ ꯁꯦꯡꯗꯣꯛꯎꯅꯦ꯫ ꯁꯦꯡꯗꯣꯛꯎꯅꯦ, ꯏꯕꯦꯝꯃ꯫ ꯁꯥꯔ, ꯑꯩꯗꯤ ꯒꯥꯔꯤꯂꯨ ꯀꯧꯋꯦ꯫ ꯂꯩꯕꯥꯛ ꯂꯩ ꯍꯥꯏꯔꯤꯕꯤꯗꯨ ꯑꯇꯣꯞꯄꯤ ꯀꯅꯥꯒꯨꯝꯕꯤ ꯑꯩꯒ ꯁꯛ ꯃꯥꯟꯅꯕꯤ ꯑꯣꯏꯕ꯭ꯔꯥ? ꯅꯪꯒꯤ ꯋꯥꯉꯥꯡ, ꯅꯪꯒꯤ ꯈꯣꯟꯖꯦꯜ, ꯅꯪꯒꯤ ꯁꯒꯣꯜ, ꯅꯠꯇꯦ, ꯃꯌꯥꯝ ꯄꯨꯝꯅꯃꯛ ꯑꯩꯉꯣꯟꯗ ꯁꯦꯡꯅ ꯑꯃꯨꯛꯇꯗꯤ ꯍꯥꯏꯕꯤꯌꯨꯕ, ꯇꯁꯦꯡꯅ ꯃꯍꯥꯛꯁꯤꯕꯨ ꯂꯩꯕꯥꯛ ꯂꯩ ꯅꯠꯇꯕ꯭ꯔꯣ? ꯑꯁꯦꯡꯕꯅꯦ ꯑꯩꯈꯣꯏꯅ ꯍꯥꯏꯖꯔꯤ꯫ ꯏꯃꯥ, ꯑꯩꯗꯤ ꯄꯨꯡꯀꯥꯎ ꯀꯥꯎꯊꯣꯛꯂꯨꯔꯦ꯫ ꯁꯥꯔ꯫ ꯄꯤꯔꯣ, ꯄꯤꯔꯣ, ꯄꯤꯔꯣ꯫ ꯑꯩꯈꯣꯏꯒꯤ ꯈꯨꯠꯅ ꯁꯥꯖꯕ ꯐꯤꯅꯦ, ꯁꯥꯔ꯫ ꯁꯥꯔꯒꯤ ꯃꯐꯝꯗ ꯑꯁꯤꯃꯗ ꯒꯤꯐ ꯇꯧꯖꯒꯦꯅ ꯈꯟꯕ꯫ ꯑꯗꯣ ꯃꯃꯜ ꯂꯩꯇꯦ ꯈꯟꯕꯤꯒꯅꯨꯀꯣ, ꯁꯥꯔ꯫ ꯄꯤꯔꯣ, ꯄꯤꯔꯣ, ꯄꯤꯔꯣ꯫ ꯑꯗꯨ, ꯁꯥꯔ, ꯍꯦꯛ ꯑꯃꯨꯔꯛ ꯆꯤꯡꯈꯠꯅꯕ ꯇꯧꯔꯁꯤꯀꯣ꯫ ꯍꯣꯏꯅꯦ, ꯆꯨꯝꯃꯤꯅꯦ꯫ ꯁꯥꯔ, ꯑꯁꯣꯝꯗ ꯂꯦꯡꯁꯤꯟꯕꯤꯔꯝꯃꯣ꯫ ꯏꯕꯨꯡꯉꯣ, ꯏꯕꯨꯡꯉꯣ, ꯂꯥꯛꯑꯣ꯫ ꯃꯌꯥꯝꯅꯅꯦ꯫ ꯑꯁ, ꯑꯩ ꯀꯣꯛꯀ ꯄꯨꯡꯉꯥꯎ ꯉꯥꯎꯏꯗ ꯑꯩ꯫ ꯃꯁꯛꯁꯨ ꯐꯅ ꯐꯖꯩ꯫ ꯑꯉꯥꯎ ꯑꯩꯈꯣꯏꯒꯤ ꯑꯣꯐꯤꯁꯥꯔ ꯑꯣꯏꯔꯖꯥꯠꯂ ꯈꯪꯗꯦꯗ꯫ ꯂꯥꯛꯑꯣ ꯆꯠꯂ꯫ ꯀꯔꯤꯅꯣ ꯃꯨꯡꯗ ꯑꯃꯨꯛ ꯂꯩꯗꯨꯅ? ꯀꯔꯤ ꯋꯥꯈꯜ ꯑꯃꯨꯛ ꯈꯜꯂꯤꯅꯣ ꯅꯪꯕꯣ? ꯗꯥꯏꯅꯥ, ꯃꯥꯒꯤ ꯃꯇꯧꯗꯣ ꯌꯥꯝ ꯅꯨꯡꯉꯥꯏꯇꯦꯕ꯫ ꯍꯣꯏꯅꯦ꯫ ꯑꯩꯁꯤꯕꯨ ꯀꯅꯥ ꯃꯥꯜꯂꯨꯔꯖꯥꯠꯅꯣ? ꯑꯧ, ꯑꯗꯨꯅꯦ꯫ ꯏꯃꯥ, ꯅꯪꯕꯨ ꯃꯁꯤꯕꯨ ꯍꯥꯟꯅ ꯎꯈ꯭ꯔꯕ꯭ꯔꯥꯕ ꯅꯪꯕꯣ? ꯀꯗꯥꯏꯗꯩ ꯎꯕꯅꯣꯗ? ꯑꯁ, ꯉꯥꯏꯈꯣ, ꯅꯪꯒꯤ ꯃꯪꯗ ꯑꯃ ꯍꯦꯛ ꯍꯦꯛ ꯂꯥꯛꯑꯦ ꯍꯥꯏꯕꯗꯨ ꯑꯁꯤ ꯑꯣꯏꯔꯖꯥꯠꯂꯕ ꯁꯤ? ꯅꯠꯇꯦꯕ꯫ ꯑꯁ, ꯀꯔꯤꯅꯣ ꯍꯥꯏꯁꯤ? ꯏꯃꯥ, ꯉꯥꯏꯈꯣꯅꯦ, ꯑꯁꯤꯕꯨ ꯄꯥꯈꯪ ꯑꯣꯏꯔꯖꯥꯠꯂꯕ? ꯑꯗꯨꯅ ꯀꯔꯤ ꯇꯧꯒꯦꯅ ꯍꯪꯕꯅꯣ? ꯑꯣ, ꯑꯩꯒꯤ ꯆꯥꯡ ꯆꯦꯡꯁꯤꯔꯥꯅ ꯈꯟꯕꯅꯤꯗ ꯑꯩꯁꯨ꯫ ꯅꯪꯒꯤꯗꯤ ꯗꯥ ꯖꯤꯝꯕꯨꯡ ꯂꯩꯔꯦꯗꯣ꯫ ꯑꯗꯨꯅ ꯑꯩꯒꯤ ꯍꯥꯡꯂꯤꯕ ꯃꯐꯝꯁꯦ ꯃꯥꯅ ꯃꯦꯟꯁꯤꯜꯂꯁꯤꯔꯥꯅ ꯁꯨꯝ ꯈꯟꯕꯅꯤꯗ ꯅꯪꯕꯣ꯫ ꯑꯁ, ꯌꯥꯏꯍꯦ ꯗꯥꯏꯅꯥ ꯅꯪꯁꯨ꯫ ꯀꯔꯤꯅꯣ? ꯅꯨꯄꯥꯗꯣ ꯀꯅꯥꯅꯣ ꯀꯔꯤꯅꯣꯁꯨ ꯈꯪꯗꯕ ꯅꯨꯄꯥꯗꯨꯕꯨ ꯅꯪꯅ ꯄꯥꯝꯃꯤꯕ? ꯍꯣꯏꯅꯦ, ꯑꯁ, ꯀꯅꯥꯅꯣ ꯀꯔꯤꯅꯣꯁꯨ ꯈꯪꯗꯦ, ꯂꯥꯏꯅꯥ ꯂꯥꯏꯌꯣꯡꯁꯨ ꯈꯪꯗꯦ꯫ ꯑꯁ, ꯑꯗꯨꯒ ꯑꯩꯅ ꯁꯣꯝꯗ ꯋꯥꯈꯜ ꯑꯃꯃꯨꯛ ꯁꯥꯒꯠꯇꯅꯒ ꯇꯧꯔꯨꯗ꯫ ꯑꯁ, ꯑꯗꯣ, ꯀꯔꯤꯅꯣ? ꯑꯁꯤ ꯅꯨꯄꯥꯁꯤꯕꯨ ꯑꯩꯕꯨ ꯅꯨꯡꯁꯤꯔꯝꯒꯗ꯭ꯔꯥꯕ ꯃꯥꯕꯣ? ꯑꯁ, ꯌꯥꯔꯦꯕ ꯗꯥꯏꯅꯥ, ꯆꯪꯉꯁꯤ ꯂꯥꯛꯑꯣ꯫ ꯍꯣꯏ, ꯅꯠꯇꯦ, ꯑꯩ ꯁꯨꯝ ꯈꯜꯂꯛꯄꯒꯤ ꯋꯥꯅꯤꯗ꯫ ꯑꯁ, ꯃꯁꯛꯇꯣ, ꯑꯣ, ꯂꯥꯛꯑꯒꯦ, ꯂꯥꯛꯑꯒꯦ, ꯃꯁꯛꯇꯣ꯫ ꯀꯗꯥꯏ ꯆꯠꯈ꯭ꯔꯦ ꯃꯗꯨ? ꯏꯆꯥ ꯏꯕꯨꯡ! ꯃꯤ ꯂꯩꯅꯗꯕ ꯌꯨꯝꯁꯤꯗ ꯀꯔꯤꯒꯤꯅꯣ ꯑꯁꯨꯛ ꯆꯥꯎꯅ ꯁꯥꯔꯤꯁꯤꯅ ꯈꯪꯗ꯭ꯔꯦ꯫ ꯀꯗꯥꯏ ꯀꯗꯥꯏ ꯂꯩꯈ꯭ꯔꯕꯅꯣ? ꯃꯤ ꯂꯩꯇꯕ ꯌꯨꯝꯁꯤꯗ ꯀꯔꯤꯒꯤꯅꯣ ꯑꯁꯨꯛ ꯆꯥꯎꯅ ꯁꯨꯝ ꯁꯥꯔꯤꯁꯤꯕꯣ? ꯌꯥꯎꯔꯦ꯫ ꯄꯩꯁꯥ ꯄꯥꯏꯕꯤ ꯄꯪꯁꯥ ꯁꯥꯕꯅꯤꯗ꯫ ꯏꯆꯥ ꯅꯨꯄꯤꯗꯤ ꯃꯊꯟꯇꯅꯤ꯫ ꯍꯌꯦꯡ ꯃꯥꯒꯤ ꯅꯨꯄꯥꯗꯨ ꯄꯨꯂꯞ ꯑꯩ ꯌꯣꯛꯀꯦ ꯇꯧꯕꯅꯤꯅꯦ꯫ ꯑꯩꯒꯤꯗꯃꯛ ꯁꯥꯕꯤꯕꯅꯤ ꯑꯗꯨ꯫ ꯂꯥꯛꯑꯣ, ꯐꯝꯁꯤ ꯂꯥꯛꯑꯣ꯫ ꯀꯔꯤ ꯂꯩꯔꯦ? ꯀꯔꯤ ꯇꯥꯟꯅꯁꯦ ꯍꯥꯏꯕ? ꯑꯁ, ꯏꯃꯧ ꯃꯁꯛ ꯌꯦꯡꯒꯦ ꯂꯥꯛꯏꯕꯅꯤ꯫ ꯀꯗꯥꯏ ꯂꯩꯈ꯭ꯔꯒꯦ? ꯑꯗꯨꯝꯅ ꯍꯥꯏꯒꯅꯨꯅꯦ꯫ ꯀꯔꯤꯅꯣ? ꯏꯆꯥ ꯅꯨꯄꯤ ꯇꯥꯔꯒ ꯃꯊ꯭ꯋꯥꯏ ꯅꯨꯡꯉꯥꯏꯔꯣꯏꯅꯦ꯫ ꯐꯥꯒꯤ ꯁꯥꯕꯅꯤꯗ꯫ ꯅꯪ ꯑꯩꯅ ꯃꯥ ꯈꯪꯍꯟꯗ ꯂꯣꯟꯅ ꯁꯤꯟꯕ ꯃꯥꯜꯂꯣꯏꯗ꯭ꯔꯥ? ꯍꯟꯗꯛꯇꯤ ꯈꯨꯂꯥꯛꯄꯗꯤ ꯄꯩꯀꯥꯏꯗꯒꯁꯨ ꯂꯥꯛꯈꯤꯗ꯭ꯔꯦ꯫ ꯑꯅꯥ ꯑꯌꯦꯛ ꯌꯥꯎꯈ꯭ꯔꯕ꯭ꯔꯥ ꯀꯩꯗꯧꯔꯒꯦꯅ ꯍꯪꯒꯦ ꯂꯥꯛꯏꯃꯤꯅꯦ꯫ ꯄꯩꯀꯥꯏꯗꯒ ꯂꯥꯛꯅꯤꯡꯗ꯭ꯔꯦꯗ ꯀꯩꯀꯥ ꯄꯥꯎ꯫ ꯍꯣꯏ꯫ ꯍꯧꯖꯤꯛꯀꯤ ꯑꯉꯥꯡꯁꯤꯡꯁꯤꯅ ꯍꯩꯄꯥ ꯁꯥꯗꯅ, ꯍꯩꯁꯤꯡꯄꯥ ꯁꯥꯗꯅ, ꯍꯣꯏ꯫ ꯁ꯭ꯋꯥꯏ ꯉꯥꯡꯕ ꯃꯇꯧꯗꯨ ꯇꯥꯕ ꯇꯟꯗꯅ ꯑꯩ ꯂꯥꯛꯇꯕꯅꯤ꯫ ꯔꯥꯝꯀꯨꯝꯗ ꯉꯥꯡꯅꯕ ꯉꯝꯗꯦ꯫ ꯅꯥꯒꯥ ꯃꯁꯦꯟ ꯄꯨꯟꯁꯤꯟꯒꯗꯕꯅꯤ꯫ ꯑꯩꯈꯣꯏ ꯈꯨꯟꯗ ꯃꯩꯇꯩ ꯆꯪꯕ ꯌꯥꯔꯣꯏꯕ ꯋꯥꯁꯤꯅ ꯑꯃꯨꯛꯇ ꯂꯣꯏꯈ꯭ꯔꯦ ꯃꯁꯤ ꯑꯉꯥꯡꯁꯤꯅ꯫ ꯑꯗꯨꯅꯤꯅꯦ꯫ ꯍꯣꯏ꯫ ꯈꯪꯍꯧꯗꯅ ꯁꯤꯜꯂꯛꯄ ꯅꯣꯡꯂꯩꯅ꯫ ꯍꯣꯏ꯫ ꯃꯩꯔꯤꯛ ꯄꯤꯗꯤꯛ ꯃꯩꯖꯥꯎꯕꯤ ꯑꯣꯟꯗꯅ ꯅꯣꯡꯃꯗꯤ ꯂꯩꯄꯥꯛꯁꯦ ꯀꯥꯡ ꯈꯣꯡ ꯆꯥꯏꯒꯗ꯭ꯔꯥ ꯄꯥꯈꯠꯂꯦꯅꯦ, ꯀꯀꯥ꯫ ꯃꯍꯧꯁꯥꯗꯤ ꯃꯤꯇꯩ ꯄꯟꯕ ꯌꯥꯔꯝꯗꯕꯅꯦ, ꯍꯧꯖꯤꯛꯇꯤ ꯃꯤꯇꯩꯒꯤ ꯋꯥꯒꯁꯨ ꯉꯥꯡꯉꯤꯗ꯫ ꯂꯩꯄꯥꯛꯀꯤ ꯋꯥ ꯍꯥꯏꯕ ꯑꯃ, ꯂꯅꯥꯏꯒꯤ ꯋꯥ ꯍꯥꯏꯕ ꯑꯃ, ꯈꯨꯟꯅꯥꯏꯒꯤ ꯍꯥꯏꯕ ꯑꯃ, ꯑꯅꯤ ꯊꯣꯛꯏꯗꯅ꯫ ꯅꯣꯏ ꯑꯩꯈꯣꯏꯅ ꯑꯉꯥꯡ ꯑꯣꯏꯔꯤꯉꯩ ꯏꯝꯐꯥꯜꯗ ꯂꯩꯔꯒ ꯑꯩꯈꯣꯏ ꯂꯥꯏꯔꯤꯛ ꯇꯝꯃꯤ꯫ ꯃꯇꯝꯗꯨꯗ ꯃꯣꯏꯅ ꯑꯩꯈꯣꯏꯕꯨ ꯆꯤꯡꯗꯒꯤ ꯂꯥꯛꯄꯅꯦ, ꯑꯄꯪꯕꯅꯤ, ꯑꯃꯥꯡꯕ ꯖꯥꯇꯤꯅꯤ ꯍꯥꯏꯗꯅ ꯎꯁꯤꯠ ꯊꯑꯣꯏꯗꯕ ꯃꯇꯧꯗꯨꯗ ꯌꯥꯝꯅ ꯁꯥꯎꯈꯤꯕꯅꯤ, ꯁꯥꯎꯅꯤꯡꯈꯤꯕꯅꯤꯅꯦ꯫ ꯃꯁꯤꯗꯤ ꯑꯍꯜ ꯂꯃꯟꯁꯤꯡꯅ ꯂꯤꯕ ꯋꯥꯔꯤꯗꯁꯨ ꯃꯈꯣꯏꯒ ꯑꯩꯈꯣꯏꯒ ꯉꯜꯂꯤꯉꯩ ꯃꯇꯝꯗ ꯉꯥꯏ ꯁꯥꯟꯅꯕꯅꯦꯅ ꯁꯥꯟꯅꯔꯦ꯫ ꯃꯈꯣꯏ ꯂꯥꯛꯄ ꯃꯇꯝꯗꯅ ꯑꯩꯈꯣꯏꯅ ꯂꯥꯏ ꯃꯆꯥ ꯇꯥꯔꯛꯀꯨꯝ ꯁꯦꯕꯥ ꯇꯧꯔꯦ꯫ ꯑꯩꯈꯣꯏꯅ ꯃꯈꯣꯏꯒꯤꯗ ꯆꯠꯄ ꯃꯇꯝꯗꯅ ꯃꯥꯡꯉꯤ ꯁꯦꯡꯉꯤ ꯍꯥꯏꯗꯅ ꯑꯩꯈꯣꯏꯕꯨ ꯇꯥꯊꯤ ꯇꯥꯑꯣꯏꯅ ꯇꯧꯕꯤꯕꯁꯦ ꯃꯁꯤꯅꯤ꯫ ꯍꯧꯖꯤꯛꯀꯤ ꯑꯉꯥꯡꯁꯤꯡ ꯑꯃꯨꯛ ꯁꯥꯎꯕꯁꯨ ꯃꯁꯤꯅꯤꯅꯦ꯫ ꯑꯗꯨꯒꯨꯝꯕꯗꯨꯅꯅꯤꯅꯦ ꯃꯩꯇꯩꯒꯤ ꯄꯣꯠꯂꯣꯏ ꯑꯩꯈꯣꯏ ꯇꯣꯈꯥꯏꯅ ꯂꯩꯈꯤꯅꯤ ꯍꯥꯏꯗꯅ ꯑꯩꯈꯣꯏ ꯅꯪ ꯑꯩ ꯅꯥꯒꯥꯂꯦꯟꯗ ꯆꯠꯂꯤꯗꯅ꯫ ꯅꯥꯒꯥ ꯃꯁꯦꯟ ꯄꯨꯟꯒꯗꯕꯅꯤ ꯍꯥꯏꯅ ꯑꯩꯈꯣꯏ ꯆꯠꯂꯤꯗꯨꯗꯤ꯫ ꯑꯗꯨꯕꯨ ꯅꯥꯒꯥꯂꯦꯟꯒꯤ ꯅꯥꯒꯥꯁꯤꯡꯅ ꯑꯩꯈꯣꯏꯒꯤ ꯂꯝꯗꯝꯁꯤꯒꯤ ꯅꯥꯒꯥꯕꯨ ꯃꯈꯣꯏꯒꯤ ꯃꯃꯤꯡ ꯃꯊꯥ ꯐꯥꯎ ꯈꯪꯕꯤꯗꯦ꯫ ꯃꯈꯣꯏꯒꯤ ꯇ꯭ꯔꯥꯏꯕꯀꯤ ꯂꯤꯁꯇ ꯑꯩꯈꯣꯏ ꯌꯥꯎꯗꯦꯅꯦ꯫ ꯌꯥꯎꯗꯦ꯫ ꯀꯌꯥ ꯏꯀꯥꯏꯈꯤ꯫ ꯀꯕꯨꯏꯁꯤꯡꯒꯤ ꯋꯥꯔꯤ ꯁꯤꯡꯒꯨꯜꯗ ꯃꯤꯇꯩꯒꯤ ꯋꯥꯔꯤꯗꯤ ꯌꯥꯎꯔꯝꯃꯤ꯫ ꯌꯥꯎꯔꯤ꯫ ꯃꯤꯇꯩꯒꯤ ꯋꯥꯔꯤ ꯁꯤꯡꯒꯨꯜꯗ ꯀꯕꯨꯏꯒꯤ ꯋꯥꯔꯤꯁꯨ ꯌꯥꯎꯔꯝꯃꯤ꯫ ꯑꯗꯨꯒ ꯅꯥꯒꯥꯂꯦꯟꯒꯤ ꯑꯪꯒꯥꯃꯤꯒꯤ ꯋꯥꯔꯤꯒ ꯀꯕꯨꯏ ꯑꯩꯈꯣꯏ ꯋꯥꯔꯤꯒꯗꯤ ꯃꯔꯤ ꯁꯝꯅꯔꯝꯗ꯭ꯔꯦ꯫ ꯆꯀꯥꯁꯦꯒꯁꯨ ꯁꯦꯃꯥꯒꯁꯨ ꯂꯣꯊꯥꯒꯁꯨ ꯀꯕꯨꯏ ꯑꯩꯈꯣꯏꯒ ꯃꯔꯤ ꯁꯝꯅꯔꯤꯕ꯭ꯔꯣ? ꯀꯔꯤꯁꯨ ꯁꯝꯅꯗꯅ ꯂꯩꯔꯝꯃꯤ꯫ ꯍꯦ! ꯑꯪꯀꯜ ꯂꯥꯛꯄꯤꯔꯤ꯫ ꯑꯁ, ꯃꯤꯡꯒꯧꯗꯤ ꯑꯪꯀꯜ ꯀꯧꯐꯝ ꯊꯣꯛꯇꯦꯁꯦ꯫ ꯍꯣꯏ, ꯍꯣꯏ, ꯂꯩꯈꯥꯏ ꯑꯃ ꯇꯥꯅꯗ꯭ꯔꯤꯕꯅꯤꯅ ꯀꯧꯈꯣ, ꯅꯪꯅ ꯁꯤ ꯄꯪꯉꯥꯡ ꯉꯥꯡꯕ꯫ ꯑꯄꯥꯎ, ꯀꯗꯥꯏ ꯆꯠꯀꯗꯕ ꯂꯩꯕꯅꯣ? ꯑꯦ, ꯏꯄꯥ ꯀꯔꯤꯁꯨ ꯆꯠꯂꯣꯏ꯫ ꯆꯠꯂꯣ, ꯅꯪꯒꯤ ꯑꯪꯀꯜ ꯂꯥꯛꯄꯁꯦ ꯆꯥ ꯁꯦꯝꯃꯨꯔꯁꯦ꯫ ꯑꯦ, ꯁꯦꯝꯃꯛꯀꯦ꯫ ꯌꯥꯔꯦ, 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 ꯆꯥ ꯊꯛꯂꯛꯇ ꯉꯥꯏꯔꯤ꯫ ꯅꯈꯣꯏꯒꯤ ꯑꯣꯐꯤꯁꯥꯔ ꯑꯅꯧꯕ ꯑꯃ ꯂꯥꯛꯀꯅꯤ, ꯑꯗꯨꯗꯤ ꯂꯥꯛꯑꯔꯣ? ꯑꯧ, ꯂꯥꯛꯑꯦ, ꯑꯪꯀꯜ꯫ ꯑꯦ꯫ ꯃꯩꯇꯩꯅꯤ ꯍꯥꯏꯕ꯭ꯔꯥ? ꯑꯧ, ꯄꯥꯎ, ꯃꯩꯇꯩꯅꯤ ꯍꯥꯏ꯫ ꯍꯩ꯫ ꯃꯩꯇꯩꯅꯤ ꯍꯥꯏ꯫ ꯀꯅꯥ ꯀꯅꯥꯅꯣ ꯂꯥꯛꯏꯁꯤꯕꯣ? ꯍꯩ꯫ ꯂꯥꯟꯕ! ꯀꯅꯥꯅꯣ ꯅꯪ ꯂꯥꯛꯃꯤꯟꯅꯔꯤꯁꯤꯗꯤ? ꯑꯩꯈꯣꯏꯒꯤ SDO ꯁꯥꯔ ꯑꯅꯧꯕꯗꯨꯅꯦ꯫ ꯑꯦ! ꯏꯄꯥ, ꯁꯥꯔ, ꯑꯩꯈꯣꯏ ꯏꯄꯥ ꯈꯨꯂꯥꯛꯄꯅꯤꯀꯣ, ꯑꯁꯤꯅꯀꯣ꯫ ꯑꯁꯤꯅ ꯑꯪꯀꯜ ꯒꯨꯒꯥꯡꯄꯥꯎ ꯈꯨꯂꯥꯛꯄꯅꯤ꯫ ꯈꯪꯅꯕ ꯅꯨꯡꯉꯥꯏꯕꯅꯤꯀꯣ꯫ ꯏꯄꯥꯅꯤꯃꯛ꯫ ꯌꯥꯔꯦ, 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 ꯌꯥꯔꯦ꯫ ꯌꯥꯔꯦ꯫ ꯏꯕꯦꯝꯃ, ꯑꯦ, ꯂꯥꯛꯑꯣ, ꯐꯝꯃꯣ꯫ ꯆꯠꯂꯨ, ꯅꯈꯣꯏ ꯁꯥꯔ ꯈꯣꯏ ꯂꯥꯛꯄꯁꯦ꯫ ꯀꯔꯤꯅꯣ, ꯆꯥꯕ ꯊꯛꯄ ꯌꯥꯕ ꯁꯦꯝꯃꯣ, ꯆꯥꯒ ꯁꯦꯝꯃꯣ, ꯆꯠꯂꯣ꯫ ꯏꯄꯥ, ꯑꯩꯒꯤꯗꯃꯛꯇꯗꯤ ꯀꯔꯤꯝꯇ ꯁꯦꯝꯕꯤꯔꯣꯅꯨ꯫ ꯑꯩꯒꯤ ꯌꯨꯝꯗ ꯂꯥꯛꯑꯒ ꯀꯔꯤꯁꯨ ꯆꯥꯗꯅ ꯆꯠꯄ ꯌꯥꯕ꯭ꯔꯥꯅꯦ? ꯆꯠꯂꯣ, ꯏꯁꯤꯡ ꯂꯩꯒꯅꯨ, ꯒ꯭ꯂꯥꯁ ꯐꯖꯕ ꯑꯃ ꯀꯜꯂꯨꯅꯦ꯫ ꯐꯝꯃꯣ, ꯐꯝꯃꯣ꯫ ꯏꯕꯨꯡꯉꯣꯗꯤ ꯂꯩꯕꯥꯛ ꯃꯆꯥ ꯇꯥꯏꯗ꯫ ꯍꯦꯛ ꯂꯥꯛꯄ ꯑꯩꯈꯣꯏ ꯆꯠꯅꯕꯤꯁꯦ, ꯈꯨꯂꯥꯛꯄ ꯌꯨꯝꯗ ꯂꯥꯛꯏꯁꯤꯕꯨ ꯅꯠꯇꯦ꯫ ꯂꯥꯟꯕꯨ ꯅꯈꯣꯏꯅ ꯇꯥꯛꯄ꯭ꯔꯣ ꯃꯉꯣꯟꯗ? ꯑꯪꯀꯜ, ꯑꯩꯈꯣꯏꯅ ꯂꯣꯏꯅ ꯇꯥꯛꯑꯦ꯫ ꯑꯗꯨꯒ ꯀꯣ, ꯇꯥꯏꯒꯔ ꯔꯥꯡꯈꯣꯡꯕꯁꯨ ꯁꯥꯔꯗ ꯊꯥꯡꯅ ꯊꯤꯜꯂ ꯊꯤꯜꯂ ꯇꯥꯛꯑꯦꯅꯦ ꯃꯉꯣꯟꯗ꯫ ꯃꯥꯁꯨ ꯂꯥꯝꯅ ꯋꯥꯎꯔꯦ꯫ ꯍꯩ, ꯏꯕꯨꯡꯉꯣ, ꯏꯝꯐꯥꯜꯗꯒꯤꯅꯦ ꯍꯥꯏꯕ? ꯍꯣꯏ, ꯏꯄꯥ, ꯏꯝꯐꯥꯜꯗꯒꯤꯅꯤ꯫ ꯏꯄꯥ ꯏꯃꯥ ꯁꯨꯅ ꯂꯩ? ꯕꯕꯥꯗꯤ ꯂꯩꯈꯤꯗ꯭ꯔꯦ, ꯏꯃꯥꯗꯤ ꯂꯩꯔꯤ꯫ ꯑꯣ꯫ ꯑꯩꯁ, ꯏꯄꯥ ꯂꯩꯇ꯭ꯔꯦ? ꯍꯣꯏ꯫ ꯏꯆꯤꯟ ꯏꯅꯥꯎꯗꯤ ꯀꯌꯥ ꯁꯨꯕ? ꯑꯩ ꯏꯊꯟꯇꯅꯤ, ꯏꯄꯥ꯫ ꯑꯣ, ꯑꯗꯨꯗꯤ ꯅꯪꯒꯤ ꯏꯃꯥꯗꯨ ꯌꯥꯝꯅ ꯋꯥꯔꯝꯒꯅꯤꯗ꯫ ꯅꯪꯅ ꯏꯝꯐꯥꯜꯗꯒꯤ ꯑꯩ ꯈꯧꯄꯨꯝ ꯇꯝꯄꯥꯛꯁꯤꯗ ꯇ꯭ꯔꯥꯟꯁꯐꯔ ꯂꯥꯛꯄ ꯄꯣꯁꯇꯤꯡ ꯇꯥꯕꯁꯤꯗꯤ, ꯑꯁ, ꯋꯥꯔꯝꯒꯅꯤꯗ ꯏꯃꯥꯗꯣ꯫ ꯀꯩꯁꯨ ꯊꯣꯏꯅ ꯋꯥꯔꯝꯃꯣꯏꯗ, ꯏꯄꯥ꯫ ꯑꯦ, ꯀꯔꯤꯒꯤ ꯋꯥꯗꯒꯤꯔ ꯑꯩꯒꯤ ꯏꯆꯥꯅꯨꯄꯤꯁꯤꯅ ꯑꯩꯒꯤ ꯈꯨꯟꯁꯦ ꯊꯕꯛ ꯇꯥꯕ ꯐꯥꯎꯕ ꯈꯔ ꯊꯦꯡꯅ ꯂꯥꯛꯄ ꯅꯨꯃꯤꯠꯇꯨꯗꯤ ꯑꯩꯅ ꯃꯥꯕꯨ ꯀꯣꯏꯆꯦꯟ ꯆꯦꯟꯗ ꯊꯤꯕꯅꯤꯅꯦ꯫ ꯅꯠꯇꯦꯗ, ꯃꯇꯝꯅꯒ ꯐꯠꯇꯕꯒ ꯏꯔꯥꯡꯅꯒ ꯐꯠꯇꯕꯒ ꯅꯣꯏꯅ ꯂꯥꯞꯅ ꯇꯥꯈꯤꯕꯗꯣ ꯏꯃꯥ ꯑꯩꯈꯣꯏꯅ ꯅꯨꯡꯁꯥ ꯊꯤꯔꯝꯅꯤ ꯍꯥꯏꯕꯅꯤꯗ꯫ ꯏꯕꯨꯡꯉꯣꯗꯤ ꯌꯨꯝ ꯀꯩ ꯄꯥꯜꯂꯕ꯭ꯔꯣ? ꯍꯣꯏ, ꯑꯩ ꯂꯨꯍꯣꯡꯂꯦ ꯍꯥꯏꯕ ꯇꯥꯔꯦ꯫ ꯀꯔꯤ ꯇꯧꯔꯦ? ꯍꯩꯃꯥ! ꯇꯞꯅ ꯆꯠꯄ ꯌꯥꯗꯕ꯭ꯔꯥ? ꯑꯦꯍꯦ! ꯑꯩ ꯏꯕꯨꯡꯉꯣ, ꯁꯥꯎꯒꯅꯨꯀꯣ꯫ ꯆꯣꯡꯕ꯭ꯔꯥ ꯅꯉꯣꯟꯗ? ꯑꯁ꯫ ꯑꯐꯕ ꯑꯃ ꯀꯜꯂꯣ, ꯆꯠꯂꯣ, ꯆꯠꯂꯣ, ꯆꯠꯂꯣ꯫ ꯆꯣ, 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 ꯑꯃ ꯁꯤꯜꯂꯣ꯫ ꯆꯦꯟꯖ ꯇꯧꯔꯣꯅꯦ꯫ ꯑꯃ, ꯑꯃ꯫ ꯆꯠꯂꯣ, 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 ꯑꯃ ꯁꯤꯜꯂꯣ꯫ ꯑꯦ, ꯏꯕꯨꯡꯉꯣ, ꯅꯉꯣꯟꯗ ꯆꯣꯡꯕ꯭ꯔꯥ? ꯀꯩꯁꯨ ꯇꯧꯗꯦ, ꯏꯃꯥ꯫ ꯏꯕꯨꯡꯉꯣ, ꯑꯗꯨ, ꯑꯗꯨ, ꯑꯩ ꯆꯠꯂꯣ, ꯃꯥꯒꯤ ꯀꯥꯗꯅꯦ꯫ ꯏꯄꯥꯍꯣꯏꯗ ꯀꯔꯤꯒꯨꯝꯕ ꯍꯪꯖꯒꯦꯕ꯫ ꯀꯔꯤ ꯂꯩꯔꯒꯦ? ꯀꯔꯤ ꯇꯧꯔꯦ? ꯂꯥꯟꯅ ꯂꯧꯕꯤꯕꯗꯤ ꯌꯥꯗꯦꯀꯣ? ꯀꯔꯤꯅꯣ? ꯍꯥꯏꯔꯨꯅꯦ, ꯍꯥꯏꯔꯨꯅꯦ꯫ ꯒꯥꯏꯂꯨꯁꯤꯕꯨ ꯏꯄꯥꯅ ꯍꯦꯛ ꯄꯣꯛꯆꯕꯤ ꯏꯆꯥꯅꯨꯄꯤ ꯑꯣꯏꯕꯤꯔꯕꯣ? ꯑꯩꯒꯤ ꯑꯃꯠꯇꯈꯛ ꯄꯣꯛꯄ ꯏꯆꯥꯅꯨꯄꯤꯅꯤꯅꯦ꯫ ꯀꯔꯤ ꯇꯧꯔꯦ? ꯑꯩꯗꯤ ꯃꯥꯁꯤ ꯍꯥꯟꯅ ꯁꯨꯝ ꯎꯈꯤꯕꯒꯨꯝ ꯑꯦ, ꯁꯨꯝ ꯏꯕꯨꯡꯉꯣ, ꯃꯁꯛ ꯃꯥꯟꯅꯕꯩ ꯋꯥꯗꯤ ꯌꯥꯝ ꯂꯩꯕꯅꯤ꯫ ꯑꯩꯁꯨ ꯑꯩꯈꯣꯏ ꯈꯨꯟꯗ ꯑꯃꯤꯇꯥꯕ ꯕꯆꯟ ꯃꯥꯜꯂꯦ, ꯋꯥ ꯋꯥ ꯂꯥꯎꯋꯦ꯫ ꯁꯤ ꯑꯃꯁꯤꯁꯨ ꯑꯃꯤꯁ ꯄꯨꯔꯤ ꯃꯥꯜꯂꯦ ꯍꯥꯏꯅꯔꯤ꯫ ꯍꯧꯖꯤꯛ ꯑꯉꯥꯡꯁꯤꯡꯅ ꯁꯤꯅꯦꯃꯥ ꯌꯦꯡꯕꯗ ꯄꯉꯥꯡ ꯉꯥꯡꯕ ꯆꯣꯏ ꯉꯥꯡꯗ꯭ꯔꯤꯌꯥ꯫ ꯃꯥꯅ ꯄꯟꯕꯁꯦ꯫ ꯑꯩ ꯆꯠꯂꯣ, ꯏꯄꯥꯁꯦ ꯌꯥꯝ ꯅꯨꯡꯉꯥꯏꯔꯤꯌꯦ꯫ ꯊꯪꯅꯕ ꯀꯥꯗꯣ꯫ ꯏꯕꯨꯡꯉꯣ, ꯂꯥꯛꯄꯁꯦ ꯌꯥꯝ ꯅꯨꯡꯉꯥꯏꯔꯦ꯫ ꯆꯠꯂꯣ꯫ ꯑꯩꯈꯣꯏꯒꯤ ꯗꯦꯕꯂꯞꯃꯦꯟꯒꯤ ꯃꯇꯥꯡꯗꯁꯨ ꯅꯈꯣꯏꯒ ꯑꯩꯈꯣꯏꯒ ꯋꯥꯔꯤ ꯁꯥꯒꯗꯕ ꯃꯌꯥꯝ ꯑꯃ ꯂꯩ꯫ ꯏꯕꯨꯡꯉꯣ, ꯆꯠꯂꯣ꯫ ꯐꯝꯐꯝꯒ ꯁꯦꯝꯃꯣ, ꯍꯩ ꯔꯥꯒ ꯈꯔ ꯁꯥꯏꯅ ꯆꯥꯅ ꯊꯛꯅꯕꯗ ꯂꯥꯡꯉꯨꯀꯣ꯫ ꯋꯥꯔꯤ ꯉꯥꯛꯇꯪ ꯁꯥꯃꯤꯟꯅꯁꯦ꯫ ꯑꯩꯁꯨ ꯃꯐꯝꯁꯤꯒꯤ ꯃꯔꯝꯗ ꯏꯄꯥꯍꯣꯏꯒ ꯋꯥꯔꯤ ꯈꯔ ꯁꯥꯟꯅꯖꯅꯤꯡꯉꯤ꯫ ꯌꯥꯝ ꯅꯨꯡꯉꯥꯏ ꯅꯪ ꯂꯥꯛꯄ꯫ ꯅꯪ ꯍꯦꯛ ꯂꯥꯛꯄꯁꯦ, ꯆꯠꯅꯕꯤ ꯉꯥꯛꯄꯁꯦ ꯑꯩꯈꯣꯏ thanks ꯄꯤꯕꯗꯨꯀꯣ꯫ ꯑꯩ ꯍꯧꯖꯤꯛ ꯀꯔꯤ ꯇꯧꯒꯗ꯭ꯔꯥ? ꯀꯔꯤꯒꯤꯅꯣ ꯑꯩꯒꯤ ꯊꯃꯣꯏꯁꯤꯅ ꯑꯁꯨꯛ ꯌꯥꯝꯅ ꯂꯪꯇꯥꯛꯅꯔꯤꯁꯤꯕꯣ? ꯍꯦ ꯃꯍꯧꯁꯥ, ꯅꯪꯅ ꯃꯥꯂꯦꯝꯁꯤ ꯅꯧꯅ ꯐꯤꯖꯣꯜ ꯍꯣꯡꯍꯜꯂꯤꯀꯣ꯫ ꯍꯩꯄꯥꯜ ꯂꯩꯄꯥꯜ ꯈꯨꯗꯤꯡ, ꯎꯆꯦꯛ ꯋꯥꯌꯥ ꯈꯨꯗꯤꯡ ꯍꯔꯥꯎ ꯍꯔꯥꯎꯅ ꯃꯤꯅꯣꯛ ꯇꯝꯖꯔꯤ꯫ ꯍꯦ ꯑꯩꯒꯤ ꯊꯃꯣꯏ, ꯀꯔꯤꯒꯤꯅꯣ ꯅꯪꯅ ꯄꯥꯎꯈꯨꯝ ꯐꯪꯂꯔꯣꯏꯗꯕ ꯋꯥꯍꯪ ꯈꯔꯒꯤꯗꯃꯛ ꯑꯁꯨꯛ ꯌꯥꯝꯅ ꯂꯥꯡꯇꯛꯅꯔꯤꯁꯤꯕꯣ? ꯗꯥ ꯆꯤꯡꯕꯨꯡꯗꯣ ꯏꯇꯥ ꯒꯥꯔꯤꯂꯨꯒ ꯍꯥꯏꯅ ꯁꯤꯡꯅꯈ꯭ꯔꯦ꯫ ꯏꯇꯥꯗꯣ ꯃꯔꯥꯏꯕꯛ ꯀꯌꯥꯗ ꯐꯕꯤꯅꯣ꯫ ꯏꯇꯥꯒꯤ ꯅꯨꯡꯉꯥꯏꯕ ꯃꯄꯥꯎ ꯇꯥꯖꯔꯒ ꯀꯔꯤꯒꯤꯅꯣ ꯑꯩꯅ ꯃꯤꯠꯇꯒꯤ ꯄꯤ ꯁꯤꯟꯊꯔꯛꯂꯤꯕ? ꯃꯤꯅ ꯎꯈ꯭ꯔꯒ ꯑꯩꯕꯨ ꯀꯔꯤꯅꯤ ꯈꯟꯈꯤꯅꯤ? ꯂꯩꯀꯥꯏ ꯃꯤꯌꯥꯝꯅ ꯗꯥ ꯆꯤꯡꯕꯨꯡꯒ ꯑꯩꯒ ꯀꯣꯏꯅꯩ, ꯅꯨꯡꯁꯤꯅꯩ ꯍꯥꯏꯗꯨꯅ ꯂꯛꯅꯈꯤꯕ꯫ ꯑꯩꯅ ꯃꯈꯣꯏꯒꯤ ꯋꯥꯍꯩꯁꯤꯡꯗꯣ ꯑꯁꯦꯡꯕ ꯀꯌꯥꯗ ꯑꯣꯏꯍꯟꯖꯅꯤꯡꯈꯤꯕ꯫ ꯍꯦ ꯅꯣꯡꯗꯝꯕ, ꯅꯪꯅ ꯑꯩꯒꯤ ꯂꯥꯏꯕꯛꯇ ꯇꯝꯕꯤꯔꯝꯗ꯭ꯔꯕꯗ ꯑꯩꯅ ꯀꯔꯤꯗꯤ ꯎꯄꯥꯏ ꯂꯩ? ꯑꯗꯨꯕꯨ ꯏꯄꯥ ꯈꯨꯂꯥꯛꯄꯅꯗꯤ ꯑꯩꯈꯣꯏ ꯏꯃꯨꯡꯒꯤꯗꯃꯛꯇ ꯊꯧꯗꯣꯛ ꯀꯌꯥꯗ ꯄꯥꯝꯕꯣꯝ ꯆꯥꯎꯅ ꯇꯤꯡꯕꯤꯔꯤ꯫ ꯑꯩ ꯍꯧꯖꯤꯛ ꯆꯥꯎꯔꯛꯂꯦ꯫ ꯑꯩ ꯏꯄꯥꯒꯤ ꯂꯃꯟ ꯁꯤꯡꯒꯅꯤꯌꯦ꯫ ꯑꯩ ꯏꯄꯥꯒꯤ ꯂꯃꯟ ꯁꯤꯡꯒꯅꯤꯌꯦ꯫ ꯀꯅꯥꯒꯤ ꯂꯃꯟꯅꯣ ꯁꯤꯡꯗ ꯌꯥꯗꯕꯕꯣ? ꯑꯁꯤ ꯇꯨꯃꯤꯟꯅꯒ ꯆꯪꯉꯛꯑꯗꯅ꯫ ꯀꯔꯤꯅꯣ, ꯑꯩꯗꯤ ꯅꯪꯒꯤ ꯀꯥꯗꯁꯨ ꯆꯪꯉꯨꯔꯦ, ꯅꯪꯁꯨ ꯂꯩꯁꯨ ꯂꯩꯔꯝꯗꯦ꯫ ꯏꯃꯥꯈꯣꯏꯗ ꯍꯪꯕꯗ ꯆꯤꯡꯌꯥ ꯁꯣꯝꯒꯤ ꯂꯩꯀꯣꯜ ꯁꯣꯝꯗ ꯆꯠꯈꯤ ꯍꯥꯏꯗꯨꯅ ꯁꯣꯝꯗ ꯂꯥꯛꯄꯅꯦ꯫ ꯀꯔꯤꯅꯣ, ꯌꯦꯅꯤꯡꯊꯥꯒꯤ ꯂꯩꯀꯣꯜꯁꯤꯗ ꯂꯝꯂꯥꯟꯕ ꯀꯅꯥꯒꯤ ꯋꯥꯈꯜ ꯈꯜꯂꯝꯃꯤꯅꯣ? ꯑꯁ, ꯀꯅꯥꯒꯤꯁꯨ ꯈꯟꯗꯦꯗ, ꯅꯪꯒꯤ ꯋꯥꯈꯜ ꯈꯜꯂꯝꯕꯅꯦ꯫ ꯍꯟꯗꯛ ꯌꯦꯅꯤꯡꯊꯥꯁꯤꯗꯤ ꯅꯪꯒꯤ ꯁꯔꯨꯛ ꯑꯣꯏꯔ ꯃꯥꯜꯂꯦꯗ꯫ ꯀꯔꯤꯅꯣꯍꯦ ꯑꯉꯥꯎꯕꯤ, ꯌꯦꯅꯤꯡꯊꯥꯕꯨ ꯏꯇꯣꯝꯗꯒꯤ ꯑꯣꯏꯕ ꯌꯥꯕ꯭ꯔꯣ? ꯐꯔꯦꯁꯦ, ꯑꯩ ꯄꯥꯎꯗꯣ ꯍꯥꯏꯈ꯭ꯔꯕꯅꯤꯀꯣ꯫ ꯅꯪꯅ ꯀꯔꯤ ꯍꯥꯏꯅ ꯍꯥꯏꯕꯅꯣ? ꯍꯥꯏꯈ꯭ꯔꯦꯗꯅ ꯗꯥ ꯖꯦꯝꯕꯨꯡꯗ꯫ ꯑꯗꯣ ꯀꯔꯤ ꯍꯥꯏꯅ ꯍꯥꯏꯕꯅꯣꯕ? ꯑꯣ, ꯂꯥꯏꯕꯛ ꯐꯕ ꯏꯕꯨꯡ, ꯁꯍꯦꯟꯕꯤ ꯏꯇꯥ ꯒꯥꯔꯤꯂꯨꯒꯤ ꯏꯕꯨꯡꯒꯤ ꯃꯦꯔꯦꯖ ꯄ꯭ꯔꯄꯣꯖꯦꯜꯗꯣ ꯑꯦꯛꯁꯦꯞ ꯇꯧꯔꯦ, ꯂꯨꯍꯣꯡꯂꯁꯦ, ꯊꯣꯛꯂꯛꯑꯣꯗꯅ ꯍꯥꯏꯔꯝꯃꯦꯗꯅ꯫ ꯀꯔꯤ ꯈꯨꯍꯥꯏꯅꯣ ꯑꯗꯨꯗꯤ? ꯀꯔꯤꯅꯣ? ꯍꯦꯟꯃꯟꯗ꯭ꯔꯣ? ꯑꯦ, ꯀꯔꯤ ꯀꯥꯏꯒꯦ ꯑꯗꯨꯕꯣ? ꯃꯥꯅ ꯃꯄꯥ ꯊꯥꯔꯛꯇꯨꯅ ꯍꯥꯏꯔꯔꯤꯕ, ꯃꯁꯥꯃꯛ ꯂꯥꯛꯇꯨꯅ ꯍꯥꯏꯔꯤꯕ ꯋꯥꯁꯤꯕꯨ ꯅꯪꯁꯤꯕꯨ ꯃꯤꯉꯣꯟꯗ ꯄꯤꯊꯣꯛꯈꯤꯅꯕ꯭ꯔꯣ? ꯌꯥꯍꯦ ꯏꯕꯦꯝꯃ ꯅꯪꯁꯨ꯫ ꯀꯔꯤꯅꯣ? ꯃꯤ ꯅꯨꯄꯥꯅ ꯅꯨꯡꯁꯤ ꯍꯥꯏꯔꯒ ꯅꯨꯄꯤꯅ ꯌꯥꯅꯤꯡꯂꯦ ꯍꯥꯏꯕꯁꯤꯕꯨ ꯑꯗꯨꯝꯅ ꯍꯥꯏꯕ ꯍꯧꯅꯕ꯭ꯔꯣ? ꯑꯁ, ꯑꯣ, ꯌꯥꯝ ꯂꯦꯝꯕꯒ ꯁꯥꯕꯤꯔꯅꯨ꯫ ꯃꯗꯨꯗꯤ ꯃꯤ ꯃꯤꯒꯤ ꯁ꯭ꯇꯥꯏꯜ ꯍꯥꯏꯕꯗꯨꯅꯤ꯫ ꯅꯣꯏꯅ ꯃꯔꯣꯟ ꯑꯃ ꯌꯥꯅꯤꯡ ꯌꯥꯅꯤꯡꯅꯒ ꯂꯩꯕꯅꯦ꯫ ꯑꯩꯈꯣꯏꯅ ꯃꯔꯣꯟ ꯑꯃ ꯍꯥꯏꯍꯟꯅꯤꯡꯕ ꯃꯤꯅꯗꯤ ꯁꯨꯡꯍꯥꯏ ꯍꯥꯏꯔꯛꯇ, ꯄꯥꯝꯗꯕ ꯈꯣꯏꯃꯨꯅ ꯅꯥꯀꯣꯡꯁꯤꯗ ꯉꯔꯪ ꯉꯔꯪ ꯉꯪꯕꯁꯤꯗ ꯑꯩꯗꯤ ꯁꯤꯅꯤꯡꯕ ꯑꯃ ꯌꯥꯎꯕꯖꯥꯠꯅꯤꯗ꯫ ꯀꯅꯥꯅꯣ ꯄꯥꯝꯗꯕ ꯈꯣꯏꯃꯨ ꯍꯥꯏꯕꯕꯣ? ꯑꯇꯩ ꯀꯅꯥꯁꯨ ꯅꯠꯇꯦꯗ꯫ ꯀꯅꯥꯅꯣꯕ? ꯑꯄꯨꯏꯒꯤ ꯃꯆꯥꯅꯨꯄꯥ ꯃꯆꯤꯟ ꯄꯩꯕ ꯑꯃ ꯂꯩꯗꯥꯏꯅꯦ꯫ ꯏꯁ, ꯃꯥꯅ ꯃꯆꯤꯟꯗꯣ ꯏꯄꯩ ꯄꯩꯔꯦꯗꯅ, "ꯏꯁ, ꯗꯥꯏꯅꯥ, ꯅꯪꯁꯤ ꯌꯥꯝꯅ ꯅꯨꯡꯁꯤꯌꯦ" ꯀꯥꯏꯅ ꯇꯧꯔꯛꯄꯁꯤꯗꯤ ꯏꯕꯦꯝꯃ, ꯑꯩꯗꯤ ꯆꯤꯡꯆꯦꯞꯁꯤꯗꯒꯤ ꯊꯔꯣ ꯊꯔꯣ ꯑꯣꯟꯊꯅꯤꯡꯕꯖꯥꯠꯅꯤꯍꯦ ꯑꯩꯗꯤ ꯑꯁꯦꯡꯕ꯫ ꯌꯥꯔꯦꯍꯦ ꯅꯪꯁꯨ ꯋꯥ ꯉꯥꯡꯕ꯫ ꯇꯣꯛꯈ꯭ꯔꯦ꯫ ꯇꯥ ꯆꯦꯟꯕꯨꯡꯅꯦ꯫ ꯇꯥ ꯆꯦꯟꯕꯨꯡ! ꯑꯩꯈꯣꯏ ꯁꯣꯝꯗ ꯂꯩꯔꯦ, ꯂꯥꯛꯑꯣ! ꯀꯔꯤꯅꯣ ꯌꯦꯡꯕꯗꯨ? ꯇꯥ ꯆꯦꯟꯕꯨꯡ꯫ ꯀꯔꯤꯅꯣ ꯍꯥꯏꯌꯨꯅꯦ? ꯀꯔꯤꯅꯣ ꯅꯪꯗꯤ? ꯁꯤꯐꯥꯏꯒꯤ ꯗ꯭ꯔꯦꯁ ꯁꯦꯠꯄꯁꯤꯗꯤ ꯈꯨꯐꯖ ꯑꯃ ꯇꯧꯔꯦꯍꯦ꯫ ꯅꯪꯒꯤ ꯐꯥꯒꯤꯁꯤꯗꯤꯀꯣ꯫ ꯑꯗꯣ ꯇꯥ ꯆꯦꯟꯕꯨꯡ꯫ ꯀꯔꯤꯅꯣ ꯍꯥꯏꯌꯣ? ꯑꯩꯈꯣꯏꯒꯤ ꯈꯨꯜꯁꯤꯗ ꯇ꯭ꯔꯥꯟꯁꯐꯔ ꯂꯥꯛꯏꯔꯕ ꯅꯪꯕꯣ? ꯇ꯭ꯔꯥꯟꯁꯐꯔ ꯂꯥꯛꯄ ꯅꯠꯇꯦꯗ꯫ ꯀꯩꯅꯣ? ꯅꯪꯅ ꯍꯥꯏꯔꯛꯏꯗꯅ, ꯑꯩꯅ ꯍꯧꯗꯣꯛꯆꯔꯝꯕ ꯋꯥꯐꯝꯗꯨꯗ ꯒꯥꯏꯔꯤꯂꯨꯅ ꯌꯦꯁ ꯍꯥꯏꯕꯤꯔꯦ ꯍꯥꯏꯗꯅ ꯄꯥꯎꯈꯨꯝꯗꯨꯅ ꯑꯩꯕꯨ ꯉꯝꯈꯩ ꯂꯩꯇꯅ ꯍꯔꯥꯎꯍꯟꯈꯤ꯫ ꯑꯗꯣ ꯉꯁꯤꯁꯦ ꯂꯥꯏꯕꯛ ꯐꯕꯗꯒꯤꯀꯣ, ꯑꯩꯈꯣꯏꯒꯤ ꯌꯨꯅꯤꯐꯥꯏꯗ ꯀꯃꯥꯟꯒꯤ ꯑꯈꯟꯅꯕ ꯃꯤꯇꯤꯡ ꯑꯃ ꯑꯣꯅꯔꯦꯕꯜ CMꯒ ꯄꯨꯟꯅ ꯏꯝꯐꯥꯜꯗ ꯄꯥꯡꯊꯣꯛꯀꯗꯧꯕ꯫ ꯑꯩꯅ ꯑꯩꯈꯣꯏꯒꯤ GOCꯗꯒꯤ ꯁ꯭ꯄꯦꯁꯦꯜ ꯔꯤꯀ꯭ꯋꯦꯁ ꯑꯃ ꯂꯧꯖꯔꯒ, ꯒꯥꯏꯔꯤꯂꯨꯒꯤ ꯃꯁꯛꯁꯤ ꯌꯦꯡꯅꯤꯡꯃꯟꯈꯤꯗꯅ ꯑꯩ ꯑꯩꯈꯣꯏꯒꯤ ꯈꯨꯕꯣꯝ ꯇꯝꯄꯥꯛꯁꯤꯗ ꯀꯨꯝꯊꯖꯍꯧꯒꯦ, ꯅꯨꯃꯤꯠ ꯅꯤꯅꯤ ꯍꯨꯝꯅꯤꯒꯤ ꯃꯇꯨꯡꯗ ꯂꯥꯛꯆꯒꯦꯅ ꯍꯥꯏꯖꯈꯤꯕꯅꯤꯗ꯫ ꯒꯥꯏꯔꯤꯂꯨ, ꯂꯩꯁꯤꯡꯁꯤ ꯂꯧꯁꯤꯜꯂꯣ꯫ ꯀꯥꯁꯃꯤꯔꯒꯤ ꯈ꯭ꯋꯥꯏꯗꯒꯤ ꯐꯖꯕ ꯂꯩꯀꯣꯜꯗꯨꯗꯒꯤ ꯑꯩꯒꯤ ꯏꯈꯨꯠꯁꯤꯃꯛꯅ ꯅꯉꯣꯟꯗ ꯄꯤꯒꯦ ꯍꯥꯏꯗꯨꯅ ꯍꯦꯛꯇꯨꯅ ꯄꯨꯖꯔꯛꯄꯅꯤ꯫ ꯁꯦ, ꯁꯤ ꯂꯧꯁꯤꯜꯂꯨ, ꯁꯦ꯫ ꯁꯤ ꯂꯧꯁꯤꯜꯂꯣ꯫ Thank you. Welcome. ꯑꯁ, ꯅꯈꯣꯏꯒꯤ ꯔꯣꯃꯥꯟꯁꯁꯤꯗꯤ ꯅꯩꯔꯦꯍꯦ꯫ ꯑꯩꯗꯤ ꯈꯥꯡꯕꯕꯨ ꯉꯝꯖꯗ꯭ꯔꯦꯗ, ꯑꯩꯁꯨ ꯀꯞꯅꯤꯡꯉꯦ꯫ ꯃꯁꯤ ꯀꯔꯤ ꯅꯨꯄꯤꯅꯣ ꯃꯁꯤꯕꯨ? ꯀꯔꯤꯅꯣ? ꯅꯣꯏ ꯁ꯭ꯋꯥꯏꯗ ꯀꯞꯄꯤꯔꯣꯏ, ꯑꯩ ꯑꯁ꯭ꯋꯥꯏꯗ ꯄꯦꯟꯅ ꯀꯞꯄꯨꯈꯤꯒꯦ꯫ ꯃꯁꯤꯗꯤꯕ꯫ ꯍꯧꯖꯤꯛ ꯆꯠꯀꯗꯧꯕ꯭ꯔꯥ? ꯍꯧꯖꯤꯛ ꯅꯠꯇꯦꯗ, ꯅꯨꯃꯤꯠ ꯅꯤꯅꯤꯒꯤ ꯃꯇꯨꯡꯗ ꯆꯠꯀꯗꯧꯕꯅꯦ꯫ ꯅꯪꯅ ꯑꯩꯉꯣꯟꯗ ꯌꯥꯔꯦ ꯍꯥꯏꯗꯅ ꯁꯔꯄ꯭ꯔꯥꯏꯖ ꯑꯣꯏꯅ ꯍꯥꯏꯔꯛꯈꯤꯗꯅ, ꯃꯗꯨꯗ ꯑꯩꯁꯨ ꯍꯔꯥꯎꯃꯟꯈꯤꯗꯅ ꯉꯁꯤꯁꯦ ꯅꯉꯣꯟꯗ ꯁꯔꯄ꯭ꯔꯥꯏꯖ ꯑꯃ ꯄꯤꯒꯦ ꯍꯥꯏꯗꯨꯅ ꯂꯥꯛꯄꯅꯤꯗ꯫ ꯑꯣ꯫ ꯂꯥꯟꯅ ꯈꯟꯒꯅꯨꯀꯣ꯫ ꯀꯩꯁꯨ ꯈꯟꯗꯦꯗ꯫ ꯑꯗꯨꯃꯗꯤ ꯑꯩꯁꯨ ꯈꯪꯗꯦ꯫ ꯗꯥ ꯖꯦꯝꯕꯨꯡ꯫ ꯀꯔꯤꯅꯣ? ꯑꯩ ꯋꯥ ꯑꯃꯔꯛ ꯍꯪꯒꯦ꯫ ꯀꯔꯤ ꯋꯥꯅꯣ ꯍꯪꯉꯨꯅꯦ꯫ ꯑꯩ ꯅꯨꯡꯁꯤꯕ꯭ꯔꯥ? ꯋꯥꯍꯪꯗꯨꯃꯗꯤ ꯑꯩꯒꯤ ꯃꯥꯏꯀꯩꯗꯒꯤ ꯍꯥꯟꯅ ꯍꯪꯒꯗꯧꯕ ꯑꯣꯏꯔꯝꯒꯅꯤꯗ꯫ ꯊꯃꯣꯏ ꯂꯥꯟꯊꯣꯛꯈꯤꯕꯁꯤ ꯑꯩꯅ ꯍꯥꯟꯈꯤ ꯃꯥꯜꯂꯦꯗ꯫ ꯑꯩꯗꯤ ꯆꯤꯝꯕꯥꯜꯗꯒꯤ ꯇꯥꯅꯤꯡꯕ ꯍꯥꯏꯇꯥꯔꯦ꯫ ꯏꯊꯟꯇ ꯂꯩꯕ ꯃꯇꯝꯗꯗꯤ ꯑꯗꯨꯝ ꯍꯥꯏꯕ ꯉꯝꯃꯦ꯫ ꯀꯌꯥꯔꯛ ꯍꯟꯅꯁꯨ ꯍꯥꯏꯈꯤ, "ꯒꯥꯏꯔꯤꯂꯨ, ꯅꯪꯕꯨ ꯑꯁꯨꯛꯀꯤ ꯃꯇꯤꯛ ꯅꯨꯡꯁꯤꯖꯩ" ꯍꯥꯏꯅ꯫ ꯑꯗꯨꯕꯨ ꯉꯁꯤ ꯅꯪꯅ ꯑꯩꯒꯤ ꯃꯤꯠꯃꯥꯡꯁꯤꯗ ꯈꯪꯍꯧꯗꯅ ꯃꯤꯠꯆꯥꯟꯅꯅ ꯂꯦꯞꯂꯔꯕ ꯃꯤꯀꯨꯞꯁꯤꯗꯗꯤ ꯀꯔꯤꯒꯤꯅꯣ ꯈꯪꯗꯦ, ꯑꯩꯒꯤ ꯊꯃꯣꯏꯁꯤꯅ ꯏꯀꯥꯏꯔꯕ꯭ꯔꯥ ꯀꯩꯅꯣꯝ ꯇꯧꯋꯦ꯫ ꯅꯨꯄꯥꯅꯕꯣ? ꯑꯗꯣ ꯀꯔꯤꯒꯨꯝꯕ ꯑꯝꯇ ꯍꯥꯏꯒꯦꯅꯦ꯫ ꯀꯔꯤ ꯋꯥꯅꯣ? ꯉꯁꯤꯗꯤ ꯅꯪꯒꯤ ꯅꯨꯡꯁꯤꯕꯤ ꯁꯛꯇꯝꯗꯨ ꯏꯃꯤꯠꯁꯦ ꯄꯦꯟꯅ ꯌꯦꯡꯖꯒꯦ꯫ ꯊꯃꯣꯏ ꯅꯨꯡꯁꯤꯗ ꯌꯦꯛꯇꯨꯅ ꯊꯝꯖꯒꯦꯕ ꯅꯪꯒꯤ ꯅꯨꯡꯁꯤꯕꯤ ꯁꯛꯇꯝꯗꯣ꯫ ꯁꯦ, ꯑꯃꯨꯛꯇ ꯌꯦꯡꯖꯒꯦ꯫ ꯑꯃꯨꯛꯇ ꯌꯦꯡꯖꯒꯦ ꯍꯥꯏꯕ꯫ ꯑꯗꯨꯕꯨꯗꯤ ꯃꯇꯝ ꯈꯖꯤꯛꯇ ꯉꯥꯏꯔꯦꯗ꯫ ꯇꯨꯝꯕ ꯆꯥꯕ ꯈꯪꯗꯕ ꯃꯈꯩ ꯌꯦꯡꯂꯒ ꯑꯗꯨꯝ ꯂꯩꯖꯒꯗꯧꯕ꯫ ꯏꯍꯦ, ꯉꯁꯤꯒꯤꯗꯤ ꯃꯇꯝꯁꯤ ꯌꯥꯗ꯭ꯔꯦ꯫ ꯑꯩꯁꯨ ꯌꯨꯝꯗ ꯉꯥꯏꯍꯥꯛꯇ ꯌꯧꯒꯦ꯫ ꯏꯄꯥꯈꯣꯏꯁꯨ ꯎꯅꯗꯕ ꯀꯨꯏꯔꯦ꯫ ꯑꯗꯣ ꯑꯩ ꯍꯣꯔꯦꯟ ꯅꯨꯃꯤꯗꯥꯡ ꯋꯥꯏꯔꯝꯗꯣ ꯅꯈꯣꯏ ꯌꯨꯝꯗ ꯂꯥꯛꯀꯗꯣꯏꯅꯤꯀꯣ꯫ ꯑꯗꯨꯗꯤ ꯑꯩ ꯆꯠꯄꯤꯒꯦ꯫ ꯐꯖꯅ ꯆꯠꯂꯨꯀꯣ꯫ ꯍꯣꯏ꯫ ꯑꯗꯣ ꯒꯥꯏꯔꯦꯂꯨ, ꯑꯩ ꯉꯁꯤ ꯅꯉꯣꯟꯗ ꯀꯔꯤꯒꯨꯝꯕ ꯑꯝꯇ ꯍꯥꯏꯖꯒꯦ, ꯁꯥꯎꯒꯗ꯭ꯔꯣ? ꯑꯩ ꯅꯪꯕꯨ ꯅꯨꯡꯁꯤꯌꯦ꯫ ꯑꯩꯅꯤ ꯅꯪ ꯇꯦꯆꯦꯅꯦ꯫ ꯑꯩ ꯆꯠꯀꯦꯀꯣ꯫ ꯗꯥꯏꯅꯥꯗꯨꯕꯨ ꯀꯗꯣꯝ ꯆꯠꯈ꯭ꯔꯖꯥꯠꯅꯣ? ꯗꯥꯏꯅꯥ! ꯗꯥꯏꯅꯥ! ꯒꯣꯇꯦꯝ! ꯍꯩꯃꯥ! ꯑꯥꯗ ꯂꯩꯍꯧꯔꯤ꯫ ꯑꯣꯟꯊꯣꯛꯄꯅꯤꯗꯀꯣ꯫ ꯅꯪꯁꯤ ꯅꯨꯄꯥ ꯃꯥꯟꯈꯤꯗ꯭ꯔꯦ꯫ ꯑꯣꯟꯊꯣꯛꯅ ꯄꯥꯡꯈꯤꯗ꯭ꯔꯦ꯫ ꯈꯤꯇꯪ ꯉꯟꯅ ꯂꯥꯛꯑꯣ ꯀꯩꯗꯧꯒꯦ? ꯅꯪꯕꯨ ꯆꯤꯡꯗꯁꯨ ꯉꯥꯛꯇꯅ ꯆꯠꯂꯤ꯫ ꯑꯣꯟꯊꯣꯛꯅ ꯁꯣꯟꯈ꯭ꯔꯦ꯫ ꯂꯥꯛꯑꯣ, ꯈꯤꯇꯪ ꯉꯟꯅ ꯆꯠꯁꯤ꯫ ꯅꯪꯅ ꯏꯅꯛ ꯅꯛꯏ ꯄꯥꯔꯀꯤꯡꯗꯒꯤ ꯏꯔꯥꯞ ꯂꯥꯞꯄꯦ ꯍꯥꯏꯔꯒ ꯀꯌꯥꯗꯤ ꯂꯥꯞꯄꯦ? ꯏꯟꯗꯣ꯫ ꯐꯅ ꯁꯥꯡꯉꯦ ꯆꯠꯂꯛꯏꯁꯦ꯫ ꯅꯆꯥꯗꯤ ꯋꯥꯕꯗꯕꯨ ꯁꯤꯒꯗꯧꯔꯦꯗ꯫ ꯏꯟꯗꯣꯜ ꯏꯕꯦꯝꯁꯦ ꯀꯟꯕꯨ ꯀꯜꯂꯤꯅꯦ ꯆꯤꯡ ꯀꯥꯕꯁꯦ꯫ ꯀꯟꯗ ꯌꯥꯗꯅ ꯀꯜꯂꯤꯅꯤꯅꯦ꯫ ꯅꯈꯣꯏꯅꯗꯤ ꯀꯌꯥ ꯃꯥꯟ ꯃꯥꯟꯅ ꯇꯝꯃꯦ꯫ ꯅꯨꯄꯤ ꯃꯆꯥꯗꯨꯒꯤ ꯃꯁꯛꯇꯨ ꯌꯦꯡꯅꯤꯡꯕꯅ ꯏꯟꯗꯣꯟꯗꯤ ꯉꯥꯎꯔꯤꯅꯦ꯫ ꯑꯁ, ꯏꯟꯗꯣꯜ꯫ ꯏꯟꯗꯣꯜꯁꯨ ꯉꯥꯏ, ꯏꯟꯗꯣꯜ ꯏꯕꯦꯝꯃꯒꯤ ꯏꯆꯥꯅꯨꯄꯥ ꯌꯨꯍꯦꯟꯕꯁꯨ ꯉꯥꯏ, ꯅꯨꯄꯤ ꯃꯆꯥꯗꯨꯒꯤ ꯋꯥ ꯍꯪꯉꯤꯁꯤꯕꯨ ꯀꯔꯤꯒꯤꯅꯣ, ꯏꯟꯗꯣꯜ? ꯍꯥꯏ, ꯑꯉꯥꯎꯕ, ꯅꯪꯅ ꯄꯥꯡꯒꯜꯅꯤ, ꯑꯩꯈꯣꯏꯅ ꯃꯩꯇꯩꯅꯤ꯫ ꯑꯩꯈꯣꯏꯗ ꯂꯥꯛꯑꯒ ꯑꯩꯈꯣꯏꯒꯤ ꯏꯃꯨꯡꯒꯤ ꯑꯀꯨꯞꯄ ꯋꯥꯔꯣꯜ ꯉꯥꯏꯇꯅ ꯍꯪꯕꯁꯨ ꯅꯠꯇꯦ꯫ ꯅꯪꯗꯤ ꯅꯌꯨꯝꯗ ꯉꯥꯛꯇ ꯂꯩꯕ ꯃꯤꯁꯨ ꯅꯠꯇꯦ꯫ ꯎꯈ꯭ꯔꯨꯜꯗ ꯀꯌꯥ ꯀꯨꯏꯅ ꯑꯃꯨꯛ ꯂꯩꯔꯨꯔꯦ, ꯁꯤꯛꯀꯤꯝꯗ ꯑꯃꯨꯛ ꯑꯣꯖꯥ ꯑꯣꯏꯅꯦ ꯂꯩꯔꯦ, ꯑꯔꯨꯅꯥꯆꯜꯗ ꯑꯃꯨꯛ ꯂꯩꯔꯦ, ꯍꯧꯖꯤꯛꯅ ꯈꯧꯄꯨꯝ ꯇꯝꯄꯥꯛꯇ ꯑꯣꯖꯥ ꯑꯣꯏꯔꯤꯁꯤ ꯐꯅ ꯀꯨꯏꯔꯦꯅꯦ꯫ ꯍꯣꯏ, ꯍꯣꯏ꯫ ꯈꯔꯨꯡ ꯃꯐꯝ ꯆꯥꯗꯕ ꯑꯣꯏꯔꯗꯤ ꯅꯍꯥꯟꯅ ꯅꯤꯡꯈꯥꯏꯗꯅ ꯀꯥꯏꯔꯅꯤ ꯅꯪ ꯏꯕꯨꯡꯉꯣ꯫ ꯏꯟꯗꯣꯜ ꯏꯕꯦꯝꯃꯅ ꯍꯥꯏꯔꯤꯗꯣ ꯆꯨꯝꯈ꯭ꯔꯕꯖꯥꯠꯅꯦ꯫ ꯑꯩꯍꯥꯛꯀꯤ ꯏꯃꯥ ꯕꯕꯥꯗꯨꯅ ꯗꯨꯅꯤꯌꯥꯁꯤꯗ ꯀꯔꯤ ꯄꯣꯛꯄꯤꯔꯝꯃꯕꯅꯤꯅ ꯍꯤꯡꯗꯕꯗꯤ ꯌꯥꯗꯕꯅꯤꯅ ꯏꯟꯗꯣꯜ꯫ ꯑꯩꯍꯥꯛꯁꯨ ꯅꯍꯥ ꯃꯌꯥꯝꯗꯣ ꯊꯥꯛꯇꯕꯗꯤ ꯌꯥꯗꯕꯅꯤꯅ꯫ ꯑꯔꯨꯅꯥꯆꯜꯗ ꯑꯃꯨꯛ ꯑꯣꯖꯥ ꯑꯣꯏ, ꯇꯣꯂꯣꯞ ꯈꯔ ꯆꯥꯎꯒꯗ꯭ꯔꯥ ꯍꯥꯏꯅ ꯇꯨꯅ ꯑꯃꯨꯛ ꯄꯤꯛꯆꯜꯂꯝꯃꯤ, ꯇꯨꯗꯒꯤ ꯁꯤꯛꯀꯤꯝꯗ ꯑꯃꯨꯛ ꯑꯣꯏ, ꯇꯨꯁꯨ ꯑꯃꯨꯛ ꯄꯤꯛꯆꯜꯂꯝꯃꯤ꯫ ꯏꯟꯗꯣꯜ ꯏꯕꯦꯝꯃꯅ ꯍꯥꯏꯕ ꯆꯨꯝꯈ꯭ꯔꯕꯖꯥꯠꯅꯤꯀꯣ꯫ ꯑꯩꯍꯥꯛꯁꯤ MB ꯃꯅꯨꯡ ꯀꯣꯟꯕꯤꯒ ꯑꯣꯏꯔꯗꯤ ꯑꯦꯅꯥꯎ ꯑꯣꯟꯗꯅ ꯃꯥꯔꯒ ꯇꯨꯝ ꯃꯥꯡꯈ꯭ꯔꯗꯕꯅꯤ ꯏꯟꯗꯣꯜ꯫ ꯑꯉꯥꯎꯕꯁꯤꯅꯦ, ꯉꯥꯡꯕꯁꯤꯗꯤ꯫ ꯉꯥꯏꯈꯣꯅꯦ꯫ ꯏꯟꯗꯣꯜ꯫ ꯅꯨꯄꯤ ꯃꯆꯥꯗꯨꯕꯨ ꯈꯨꯂꯥꯛꯄꯩ ꯃꯆꯥꯗꯤ ꯁꯦꯡꯉꯦꯀꯣ꯫ ꯃꯥꯅꯦ ꯏꯟꯗꯣꯜ ꯏꯕꯦꯝꯃ, ꯈꯨꯂꯥꯛꯄꯒꯤꯅꯦ ꯑꯃꯠꯇ ꯌꯥꯎꯖꯕꯤ ꯃꯆꯥꯅꯨꯄꯤ꯫ ꯃꯃꯤꯡꯅꯅꯦ, ꯀꯔꯤ ꯃꯁꯛ ꯃꯇꯧꯒ ꯐꯖꯈ꯭ꯔꯕꯖꯥꯠꯅꯦ ꯃꯤ ꯏꯟꯗꯣꯜ ꯅꯪꯕꯣ꯫ ꯇꯨꯕꯨꯅꯦ, ꯑꯩꯅ ꯅꯨꯄꯤ ꯃꯆꯥꯁꯦ ꯏꯕꯨꯡꯉꯣ, ꯅꯪ ꯅꯆꯥꯅꯨꯄꯥꯗꯨꯗ ꯍꯥꯏꯔꯤꯕ, ꯈꯨꯂꯥꯛꯄꯒꯤ ꯃꯆꯥꯅꯨꯄꯤꯅꯦ ꯍꯥꯏꯕꯁꯦ ꯃꯥꯅ ꯁꯨꯞꯊꯥ ꯍꯦꯛ ꯊꯥꯖꯗꯕ꯫ ꯃꯥꯅ ꯊꯥꯖꯗꯕ ꯍꯥꯏꯕꯨ ꯌꯦꯡꯉꯨꯅꯦ, ꯅꯨꯄꯤ ꯃꯆꯥꯗꯨꯒꯤ ꯃꯁꯛ ꯃꯇꯧ ꯐꯖꯕꯗ ꯌꯦꯡꯍꯟꯒꯗꯒꯤ, ꯎꯍꯟꯒꯗꯒꯤ, ꯆꯤꯡꯒꯤ ꯂꯝꯗꯝꯁꯤꯗ ꯏꯟꯗꯣꯜ ꯏꯕꯦꯝꯃꯕꯨ ꯑꯃꯨꯛ ꯀꯧꯁꯤꯜꯂꯤꯁꯤꯅꯤ꯫ ꯑꯗꯨꯅꯤꯅꯦ, ꯏꯆꯥ ꯂꯩꯕꯥꯛꯂꯩꯗꯨ ꯃꯥꯅ ꯑꯗꯨꯛ ꯌꯥꯝ ꯅꯨꯡꯁꯤꯔꯝꯒꯅꯤ ꯍꯥꯏꯕꯗꯤ ꯏꯟꯗꯣꯟꯗꯤ ꯃꯪꯗ ꯐꯥꯎ ꯍꯦꯛ ꯃꯪꯉꯨꯗꯦ꯫ ꯏꯟꯗꯣꯟ꯫ ꯅꯨꯄꯤ ꯃꯆꯥꯗꯨ ꯍꯦꯛ ꯃꯥꯡꯈꯤꯕ ꯃꯇꯝꯗꯒꯤ ꯆꯤꯡꯗ ꯃꯥꯟꯗ ꯀꯣꯏꯆꯠ ꯆꯠꯇꯅ ꯑꯗꯨꯝ ꯃꯌꯨꯝ ꯃꯀꯩ ꯄꯥꯟꯁꯦ ꯌꯥꯗꯅ ꯇ꯭ꯔꯥꯟꯁꯐꯔ ꯀꯣꯏꯇꯧ ꯇꯧꯗꯅ ꯑꯣꯖꯥ, ꯊꯕꯛ ꯇꯧꯔꯤꯅꯦ ꯂꯩꯔꯤꯁꯤꯅꯤꯅꯦ ꯏꯕꯨꯡꯉꯣ꯫ ꯑꯣ, ꯏꯟꯗꯣꯜ, ꯇꯨꯕꯨ ꯅꯪ ꯅꯆꯥꯅꯨꯄꯥ ꯌꯨꯍꯦꯟꯕꯤꯁꯦ ꯑꯇꯣꯞꯄ ꯅꯨꯄꯤ ꯑꯃ ꯀꯣꯛ ꯍꯦꯛ ꯂꯨꯍꯣꯡꯊꯣꯛꯄꯤꯕꯗꯤ? ꯑꯗꯨꯁꯨ ꯏꯆꯥꯒꯤ ꯃꯈꯣꯡ ꯄꯥꯏꯗꯅ ꯍꯥꯏꯖꯗꯦꯗ ꯈꯥꯕꯅꯦ꯫ ꯌꯥꯕ ꯀꯧꯕ ꯂꯩꯇꯦ꯫ ꯏꯟꯗꯣꯟ ꯉꯥꯎꯔꯦ, ꯀꯔꯤ ꯎꯄꯥꯏꯅꯣ ꯇꯧꯗꯣꯔꯤꯁꯤꯕꯣ ꯏꯕꯨꯡꯉꯣ? ꯑꯁ, ꯏꯟꯗꯣꯜ, ꯃꯥꯁꯦ ꯑꯩꯅ ꯉꯛꯆꯕ ꯑꯃ ꯂꯩꯔꯤꯌꯦ꯫ ꯈꯨꯜꯁꯤꯗ ꯂꯩꯔꯤꯕ ꯃꯤꯄꯨꯝ ꯈꯨꯗꯤꯡꯃꯛꯇꯅꯦ, ꯃꯥꯅꯅꯦ ꯍꯧꯖꯤꯛꯀꯤ ꯅꯨꯄꯤ ꯃꯆꯥꯗꯣ ꯍꯦꯛ ꯎꯕ ꯃꯇꯝꯗ ꯃꯁꯦ ꯂꯩꯕꯥꯛꯂꯩ ꯅꯠꯇ꯭ꯔꯥ, ꯂꯩꯕꯥꯛꯂꯩ ꯅꯠꯇ꯭ꯔꯥ ꯁꯤꯇꯅꯤꯅꯦ ꯃꯥꯅ ꯍꯪꯉꯤꯁꯦ꯫ ꯀꯩꯅꯣ, ꯑꯩ ꯏꯆꯥꯅꯨꯄꯥꯅ ꯍꯪꯉꯤꯕ? ꯍꯪꯉꯤꯕꯅꯤꯅꯦ ꯏꯟꯗꯣꯜ, ꯁꯤꯗꯕꯨ ꯃꯥ ꯉꯥꯎꯗꯦ ꯍꯥꯏꯕ ꯌꯥꯔꯤꯕ꯭ꯔꯥ ꯍꯥꯏꯕ? ꯀꯔꯤꯒꯨꯝꯕ ꯃꯥꯅ ꯍꯪꯉꯤꯕ ꯋꯥꯗꯨ ꯈꯨꯜꯁꯤꯕꯨ ꯄꯨꯔꯤꯕ ꯈꯨꯂꯥꯛꯄꯅ ꯇꯥꯈ꯭ꯔꯣ, ꯑꯐ ꯅꯨꯡꯉꯥꯏ ꯊꯣꯛꯑꯣꯏꯗꯧꯔꯤꯕꯅꯤ꯫ ꯇꯨꯗꯤ ꯂꯥꯏꯗꯅ ꯇꯥꯏꯒꯔꯅꯒ ꯇꯥꯈꯤꯕ ꯈꯪꯈꯤꯕ ꯊꯣꯛꯑꯕꯗꯤ ꯃꯥ ꯁꯤꯕ ꯅꯥꯕ ꯌꯥꯎꯒꯗꯧꯔꯤꯕꯅꯤ꯫ ꯀꯔꯤꯅꯣꯗ ꯏꯕꯣꯊꯦꯝ? ꯏꯆꯥꯅꯨꯄꯥꯅ ꯅꯨꯄꯤ ꯃꯆꯥꯗꯨꯒꯤ ꯃꯔꯝꯗ ꯋꯥ ꯍꯪꯉꯒ ꯁꯥ ꯀꯩꯅ ꯀꯩꯗꯧꯗꯣꯏꯅꯣ, ꯇꯥꯏꯒꯔꯅ ꯀꯩꯗꯧꯗꯣꯏꯅꯣꯅꯦ? ꯏꯟꯗꯣꯜꯅꯗꯤ ꯈꯪꯗꯕ ꯑꯃ ꯂꯩꯔꯤꯕ꯫ ꯉꯥꯏꯈꯣꯅꯦ, ꯅꯨꯄꯤ ꯃꯆꯥꯗꯨꯒꯤ ꯃꯃꯤꯡꯗꯨ ꯒꯔꯥꯏꯂꯨ ꯍꯥꯏꯕ꯭ꯔꯣ, ꯀꯔꯤ ꯍꯥꯏꯕꯅꯣ? ꯅꯠꯇꯦ, ꯅꯠꯇꯦ, ꯏꯟꯗꯣꯜ, ꯒꯥꯏꯔꯤꯂꯨ ꯍꯥꯏꯕ꯫ ꯒꯥꯏꯔꯤꯂꯨ꯫ ꯒꯥꯏꯔꯤꯂꯨ꯫ ꯏꯕꯣꯊꯦꯝ! ꯍꯥꯏꯕ꯫ ꯏꯕꯨꯡꯉꯣ ꯇꯥꯏꯒꯔ꯫ ꯅꯨꯄꯤꯁꯤ ꯀꯅꯥ ꯑꯣꯏꯕ꯭ꯔꯥ? ꯏꯕꯨꯡꯉꯣ, ꯅꯈꯣꯏ ꯁꯥꯔꯒꯤ ꯏꯃꯥ ꯏꯕꯦꯝꯃꯅꯤꯅꯦ꯫ ꯑꯣ, ꯁꯥꯔ ꯌꯨꯍꯦꯟꯕꯒꯤ ꯏꯃꯥ꯫ ꯍꯣꯏꯅꯦ꯫ ꯑꯗꯨꯗꯤ ꯃꯥ ꯃꯩꯇꯩ ꯑꯣꯏꯌꯦ꯫ ꯃꯥꯅꯦ, ꯃꯩꯇꯩꯅꯤꯅꯦ꯫ ꯑꯁ! ꯏꯕꯨꯡꯉꯣ꯫ ꯁꯤ ꯀꯩꯗꯧꯕ ꯂꯥꯛꯄ꯭ꯔꯥ? ꯏꯕꯨꯡꯉꯣ, ꯃꯆꯥꯅꯨꯄꯥꯒꯤ ꯅꯥꯛꯇ ꯆꯨꯝꯅ ꯂꯥꯛꯆꯕꯅꯦ꯫ ꯀꯩꯅꯣ ꯅꯪ ꯁꯥꯔꯗꯣ ꯅꯣꯡꯃꯩꯗꯣ ꯍꯥꯞꯆꯜꯂꯨ, ꯊꯝꯖꯤꯜꯂꯨꯅꯦ ꯏꯕꯨꯡꯉꯣ꯫ ꯀꯔꯤ ꯅꯣꯡꯃꯩ ꯍꯥꯞꯆꯜꯂꯨ ꯍꯥꯏꯕ? ꯑꯩꯒꯤ ꯅꯣꯡꯃꯩ ꯍꯥꯞꯆꯜꯂꯨ ꯍꯥꯏꯕ ꯅꯪ ꯀꯔꯤ ꯑꯣꯏꯕ꯭ꯔꯥ? ꯑꯁ, ꯅꯪ ꯀꯔꯤ ꯑꯣꯏꯕ꯭ꯔꯥꯅꯦ? ꯑꯩꯍꯥꯛ ꯑꯣꯖꯥ ꯑꯣꯏꯅꯤꯅꯦ꯫ ꯈꯨꯝꯃꯨꯔꯣ? ꯑꯩꯅ ꯐꯖꯅ ꯍꯥꯏꯒꯗ꯭ꯔꯥ ꯅꯈꯣꯏ ꯑꯅꯤ ꯎꯞꯄꯣꯀꯣ꯫ ꯉꯝꯖꯩ꯫ ꯅꯠꯇ꯭ꯔꯗꯤ ꯑꯩꯒꯤ ꯅꯣꯡꯃꯩꯅ ꯀꯥꯞꯄ ꯅꯈꯣꯏ ꯑꯅꯤ ꯍꯥꯠꯀꯅꯤ꯫ ꯀꯔꯤꯒꯨꯝꯕ ꯎꯞꯇ ꯇꯥꯔꯕꯗꯤ? ꯑꯁ, ꯎꯞꯄꯨꯔꯣ ꯆꯠꯂꯣ꯫ ꯎꯞꯄ꯭ꯔꯦ꯫ ꯅꯨꯄꯥꯊꯝ! ꯑꯣ, ꯁꯤ ꯃꯩꯇꯩ ꯅꯨꯄꯤ꯫ ꯀꯩꯅꯣ ꯎꯐꯨꯟ ꯃꯔꯛꯇ ꯅꯪ ꯑꯩꯅ ꯐꯖꯅ ꯍꯥꯏ, ꯅꯈꯣꯏ ꯎꯞꯄꯣ ꯅꯠꯇ꯭ꯔꯗꯤ ꯁꯤ꯫ ꯇꯥꯏꯒꯔ! ꯅꯪ ꯇꯧꯕꯁꯤ ꯀꯔꯤꯅꯣ? ꯆꯠꯂꯨ, ꯆꯠꯂꯨ! ꯑꯁ, ꯑꯃꯨꯛ ꯅꯪ ꯑꯣꯏꯌꯦꯀꯣ? ꯑꯁ, ꯅꯪꯅ ꯁꯤꯐꯥꯏ ꯃꯆꯥ ꯑꯃ ꯑꯣꯏꯔꯒ ꯑꯩꯉꯣꯟꯗ ꯀꯩꯗꯧꯕ ꯉꯝꯒꯅꯤ? ꯑꯩꯒꯤ ꯂꯝꯕꯤꯗꯁꯨ ꯅꯪ ꯆꯠꯀꯅꯣ꯫ ꯅꯪꯒꯤ ꯂꯝꯕꯤꯗꯁꯨ ꯑꯩꯅ ꯈꯜꯂꯣꯏꯀꯣ꯫ ꯁꯤ ꯅꯨꯄꯤꯁꯦ ꯌꯥꯝꯅ ꯊꯧꯅꯥ ꯐꯕꯅꯦ꯫ ꯃꯥꯕꯨ ꯑꯩꯅ ꯀꯥꯞꯄ ꯍꯥꯠꯀꯅꯤ꯫ ꯍꯥꯠꯂꯨꯅꯦ꯫ ꯅꯪꯅ ꯉꯝꯃꯒ ꯍꯥꯠꯂꯨꯅꯦ꯫ ꯉꯁꯥꯏꯗꯩ ꯏꯆꯥꯒꯨꯝꯕꯅꯤ꯫ ꯌꯨ ꯈꯔ ꯊꯛꯑꯒ ꯄꯪꯉꯥꯡ ꯉꯥꯡꯕꯅꯦꯅ ꯑꯩ ꯁꯨꯝ ꯇꯥꯒꯦ ꯇꯥꯕꯅꯦ꯫ ꯍꯦꯟꯖꯜꯂꯛꯀꯅꯨ, ꯅꯪ ꯍꯦꯟꯖꯜꯂꯗꯤ ꯐꯔꯣꯏꯀꯣ ꯅꯪ꯫ ꯅꯪ ꯀꯩꯗꯧꯒꯦ ꯍꯥꯏꯕ꯭ꯔꯥ? ꯅꯪꯗ ꯑꯩꯒꯤ ꯅꯣꯡꯃꯩꯅ ꯀꯥꯞꯄ ꯍꯥꯠꯇ꯭ꯔꯁꯨ ꯌꯥꯕꯅꯦꯀꯣ꯫ ꯅꯪꯗꯤ ꯎꯇꯨꯞꯅ ꯊꯣꯝꯕ ꯍꯥꯠꯀꯅꯤ꯫ ꯑꯗꯨ ꯍꯥꯏꯒꯅꯨꯅꯦ ꯃꯁꯦ꯫ ꯏꯕꯨꯡꯉꯣ ꯇꯥꯏꯒꯔ, ꯇꯞꯊꯧꯀꯣ꯫ ꯇꯞꯊꯧ, ꯇꯞꯊꯧ, ꯅꯪ ꯅꯍꯟꯐꯝꯗ ꯍꯜꯂꯣ, ꯅꯇꯦꯐꯝꯗ ꯇꯦꯊꯔꯣ꯫ ꯑꯦ! ꯂꯦꯡꯒꯅꯨ! ꯅꯪ ꯇꯧꯕꯁꯤ ꯀꯔꯤꯅꯣ? ꯍꯥ? ꯆꯠꯂꯨ, ꯆꯠꯂꯨ! ꯃꯤ ꯎꯁꯤꯠꯇꯕ ꯃꯁꯤ꯫ ꯏꯃꯥ, ꯄ꯭ꯂꯤꯖ, ꯑꯝꯇ ꯇꯞꯄꯤꯌꯨ꯫ ꯑꯩ ꯚꯥꯞ ꯇꯥꯏ꯫ ꯃꯁꯤ ꯍꯧꯅ ꯂꯣꯟꯆꯠ ꯌꯥꯝ ꯈꯪꯗꯦ꯫ ꯊꯛꯁꯤ ꯈꯥꯁꯤ ꯌꯥꯝ ꯅꯥꯏꯗꯦ꯫ ꯃꯁꯤ ꯄꯔꯥ ꯇꯝꯕꯤꯔꯝꯒꯦ꯫ ꯅꯣꯡꯃꯩ ꯄꯥꯏꯕꯁꯤ ꯅꯪ ꯅꯊꯟꯗ ꯑꯣꯏꯔꯕꯣꯏ ꯅꯤꯡꯕ꯭ꯔꯥ? ꯑꯩꯁꯨ ꯂꯥꯏꯁꯦꯟꯁ ꯒꯟ ꯄꯥꯏꯕ ꯃꯤꯅꯤ꯫ ꯃꯐꯝ ꯃꯇꯝ ꯆꯥꯅ ꯁꯤꯖꯤꯟꯅꯅꯤ ꯑꯩꯁꯨ꯫ ꯑꯦ, ꯁꯤꯕꯣ! ꯅꯪꯅ ꯑꯩꯒꯤ ꯃꯥꯏꯗ ꯈꯨꯄꯥꯛꯅ ꯊꯥꯕꯀꯣ꯫ ꯑꯩꯅ ꯀꯔꯤ ꯇꯧꯔꯛꯀꯗꯒꯦ ꯍꯥꯏꯕꯗꯣ ꯅꯈꯣꯏ ꯂꯣꯏꯅ ꯈꯪꯉꯤ꯫ ꯅꯪ ꯀꯔꯤ ꯇꯧꯕ ꯉꯝ- ꯑꯁ, ꯃꯩꯇꯩ ꯅꯨꯄꯤ! ꯅꯪꯒꯤ ꯅꯆꯥꯅꯨꯄꯥꯁꯨ ꯍꯦꯟꯕ ꯑꯩꯅ ꯅꯣꯡꯃꯩꯅ ꯀꯥꯞꯄ ꯍꯥꯠꯀꯅꯦꯕ꯫ ꯏꯕꯨꯡꯉꯣ ꯖꯦꯝꯕꯨ, ꯃꯁꯤ ꯇꯥꯟꯅꯔꯒ ꯐꯥꯔꯒꯅꯦ ꯈꯨꯜꯁꯤꯒꯤ ꯈꯨꯂꯥꯛꯄꯗ ꯁꯤꯟꯅꯧ꯫ ꯃꯥꯅ ꯉꯁꯥꯏꯗꯒꯤ ꯀꯔꯟ ꯇꯥꯗꯨꯅ ꯂꯩꯔꯝꯅꯤ꯫ ꯑꯩꯉꯣꯟ ꯇꯨꯅ ꯇꯞ ꯇꯥꯔꯕꯗꯤ ꯉꯁꯤ ꯈꯧꯄꯨꯝ ꯇꯝꯄꯥꯛꯁꯦ ꯃꯩ ꯍꯧꯅ ꯆꯥꯅꯤ꯫ ꯐꯒꯅꯤ ꯑꯣꯖꯥ, ꯅꯠꯇꯦ, ꯏꯃꯥꯕꯨ ꯀꯗꯥꯏꯗꯒꯤꯅꯣ? ꯀꯗꯥꯏ ꯌꯧꯕꯤꯒꯗꯕꯅꯣ? ꯉꯥꯏꯍꯥꯛ ꯂꯩꯕꯤꯔꯝꯈꯣ ꯏꯃꯥ꯫ ꯑꯩ ꯏꯃꯥꯕꯨ ꯑꯝꯇ ꯐꯥꯖꯤꯜꯂꯨꯈꯤꯒꯦ, ꯏꯃꯥ꯫ ꯆꯠꯂꯣ, ꯏꯕꯨꯡꯉꯣ, ꯇꯥꯜꯂꯣ꯫ ꯁꯤꯔꯥ꯫ ꯄꯣꯇꯦꯝ! ꯏꯟꯗꯣ꯫ ꯆꯠꯁꯤꯂꯥ꯫ ꯏꯟꯗꯣ꯫ ꯑꯩ ꯏꯆꯥꯒꯤ ꯃꯅꯥꯛ ꯌꯧꯔꯔꯣꯏ꯫ ꯏꯟꯗꯣ꯫ ꯌꯥꯝ ꯊꯨꯅ ꯏꯝꯐꯥꯜ ꯆꯠꯁꯤꯂꯥ꯫ ꯏꯆꯥ ꯃꯐꯝꯁꯦ ꯊꯝꯃꯣꯏ꯫ ꯏꯆꯥ ꯇ꯭ꯔꯥꯟꯁꯐꯔ ꯑꯣꯔꯗꯔ ꯊꯣꯛꯅꯕ ꯏꯃꯥ ꯌꯥꯝ ꯀꯟꯅ ꯍꯣꯠꯅꯒꯅꯤ꯫ ꯃꯐꯝꯁꯦ ꯃꯤꯅ ꯂꯩꯕ ꯌꯥꯕ ꯃꯐꯝ ꯅꯠꯇꯦ꯫ ꯁꯥ ꯀꯩꯅ ꯂꯩꯒꯗꯕ ꯃꯐꯝꯅꯤ꯫ ꯆꯠꯁꯤꯂꯥ꯫ ꯏꯟꯗꯣ, ꯃꯐꯝꯁꯦ ꯌꯧꯔꯒ ꯑꯃꯨꯛ ꯍꯜꯂꯁꯤ ꯍꯥꯏꯔꯤꯁꯤꯕꯨ ꯏꯟꯗꯣꯅ ꯀꯔꯤꯅꯣ, ꯏꯟꯗꯣ? ꯅꯪ ꯂꯩꯍꯧꯔꯒꯦꯔꯥ? ꯏꯟꯗꯣ꯫ ꯂꯩꯍꯧꯔꯣ꯫ ꯑꯩ ꯆꯠꯂꯦ꯫ ꯏꯟꯗꯣ! ꯇꯥꯏꯒꯔꯗꯣ ꯅꯣꯡꯃꯩ ꯑꯅꯤ ꯑꯍꯨꯝ ꯃꯦꯞꯄꯅꯤꯀꯣ ꯏꯟꯗꯣ꯫ ꯎꯔꯤ ꯅꯪꯒꯤ ꯅꯨꯡꯁꯤ ꯁꯛꯇꯝ, ꯅꯨꯡꯁꯤ ꯁꯛꯇꯝ ꯂꯦꯞꯂꯤꯕꯣꯏ ꯈꯜꯂꯤ ꯏꯃꯥꯡꯗ ꯅꯪꯅ, ꯂꯦꯞꯂꯤꯕꯣꯏ ꯈꯜꯂꯤ ꯏꯃꯥꯡꯗ ꯅꯪꯅ꯫ ꯇꯕꯥꯔꯕꯤ ꯁꯤꯟꯕꯅ ꯀꯧꯔꯤꯕꯣꯏ ꯅꯤꯡꯉꯤ ꯈꯣꯟꯊꯥꯡ ꯌꯩꯅ ꯑꯩꯕꯨ ꯅꯅꯥꯛꯇ, ꯈꯣꯟꯊꯥꯡ ꯌꯩꯅ ꯑꯩꯕꯨ ꯅꯅꯥꯛꯇ꯫ ꯅꯪ ꯃꯐꯝ ꯀꯗꯥꯏꯗ ꯂꯩꯕꯒꯦ? ꯑꯩ ꯅꯪꯕꯨ ꯊꯤꯕꯗ ꯀꯉꯥꯎꯅꯔꯦ꯫ ꯗꯥ ꯌꯨꯍꯦꯟꯕ, ꯑꯩ ꯁꯤꯗ ꯂꯩ ꯍꯥꯏꯗꯨꯅ ꯍꯔꯥꯎꯅ ꯑꯃꯨꯛꯇꯗꯤ ꯀꯧ꯫ ꯊꯤꯔꯤ ꯑꯩꯅ ꯅꯪꯇꯕꯨ, ꯅꯪꯒꯤ ꯈꯣꯡꯒꯨꯜ ꯂꯤꯔꯤ ꯑꯩꯅ꯫ ꯊꯤꯔꯤ ꯑꯩꯅ ꯅꯪꯇꯕꯨ, ꯅꯪꯒꯤ ꯈꯣꯡꯒꯨꯜ ꯂꯤꯔꯤ ꯑꯩꯅ꯫ ꯂꯥꯛꯂꯣ ꯏꯅꯥꯛꯇ, ꯂꯦꯞꯂꯔꯣ ꯏꯃꯥꯡꯗ, ꯂꯥꯛꯂꯣ ꯏꯅꯥꯛꯇ, ꯂꯦꯞꯂꯔꯣ ꯏꯃꯥꯡꯗ꯫ ꯅꯍꯥꯛ ꯌꯥꯎꯈ꯭ꯔꯕ ꯄꯨꯟꯁꯤ ꯑꯣꯏꯔꯦ ꯂꯩꯀꯪꯂꯥ, ꯅꯍꯥꯛ ꯌꯥꯎꯈ꯭ꯔꯕ ꯄꯨꯟꯁꯤ ꯑꯣꯏꯔꯦ ꯂꯩꯀꯪꯂꯥ, ꯑꯣꯏꯔꯦ ꯂꯩꯀꯪꯂꯥ꯫ May I come in, sir? One. ꯑꯣ, ꯅꯣꯏꯁꯨ ꯌꯥꯎꯔꯤꯕ꯭ꯔꯥ? ꯂꯥꯛꯑꯣ, ꯂꯥꯛꯑꯣ, ꯆꯪꯉꯣ꯫ ꯑꯩꯗꯤ ꯉꯁꯤꯁꯦ ꯍꯛꯆꯥꯡ ꯀꯌꯥ ꯅꯨꯡꯉꯥꯏꯇꯗꯅ ꯑꯣꯐꯤꯁꯇ ꯂꯥꯛꯇ꯭ꯔꯕꯅꯤ꯫ ꯍꯦꯟꯕꯣꯟ, ꯁꯥꯔ꯫ ꯑꯩ ꯉꯁꯥꯏ ꯅꯉꯣꯟꯗ ꯉꯟꯅ ꯍꯥꯏꯈꯤꯕꯗꯨꯅꯤ꯫ ꯍꯣꯏ꯫ ꯑꯩ ꯍꯛꯆꯥꯡ ꯅꯨꯡꯉꯥꯏꯇ꯭ꯔꯦ, ꯑꯣꯐꯤꯁꯇ ꯂꯥꯛꯑꯔꯣꯏ꯫ ꯍꯣꯏ꯫ ꯑꯊꯨꯕ ꯆꯦ ꯆꯥꯡ ꯁꯥꯏꯟ ꯇꯧꯒꯗꯕ ꯂꯩꯔꯗꯤ ꯁꯠ ꯂꯥꯛꯑꯣꯅ꯫ ꯍꯣꯏ, ꯁꯥꯔ, ꯍꯥꯏ꯫ ꯑꯗꯣ ꯅꯣꯏ ꯀꯔꯤ ꯂꯩꯔꯕ? ꯁꯥꯔ, ꯑꯩꯈꯣꯏꯁꯨ ꯇꯥꯖꯔꯦ ꯁꯥꯔ ꯍꯛꯆꯥꯡ ꯉꯝꯗꯦ ꯍꯥꯏꯕꯗꯣ꯫ ꯑꯗꯣ ꯀꯔꯤ ꯑꯣꯏꯅ ꯉꯝꯕꯤꯗꯕꯅꯣ, ꯁꯥꯔ? ꯏꯆꯝ ꯆꯝꯅ ꯐꯦꯚꯔ ꯈꯔ ꯁꯨꯝ ꯇꯧꯕꯅꯤꯗ꯫ ꯑꯣ, ꯑꯗꯨꯅ ꯑꯩꯈꯣꯏ ꯃꯌꯥꯝ ꯍꯧꯅꯔꯒ ꯁꯥꯔꯒꯤ ꯑꯅꯥꯕ ꯍꯪꯕ ꯂꯥꯛꯏꯅꯦ꯫ ꯑꯗꯣ ꯁꯥꯔ, ꯆꯤꯐ ꯁꯦꯀ꯭ꯔꯦꯇꯔꯤꯅꯁꯨ ꯊꯨꯅ ꯊꯥꯔꯛꯑꯣ ꯍꯥꯏꯕ ꯆꯦ ꯈꯔ ꯄꯤꯔꯛꯄ, ꯁꯥꯔꯒꯤ ꯁꯥꯏꯟ ꯆꯪꯒꯗꯕ ꯑꯣꯏꯔ ꯃꯥꯜꯂꯦ꯫ ꯑꯗꯨꯒꯤ ꯂꯥꯛꯆꯕꯅꯤꯗ, ꯁꯥꯔ꯫ ꯌꯥꯅꯤ, ꯑꯩ ꯇꯧꯒꯦꯀꯣ꯫ ꯗꯥꯏꯅꯥ! ꯀꯔꯤꯅꯣ? ꯑꯁꯤ ꯒꯥꯏꯂꯨꯒꯤ ꯐꯣꯇꯣ ꯅꯠꯇ꯭ꯔꯣ ꯁꯤ? ꯀꯅꯥꯒꯤ? ꯒꯥꯏꯂꯨ꯫ ꯅꯠꯇꯦ꯫ ꯀꯔꯤ? ꯅꯪꯒꯤ ꯐꯣꯇꯣꯅꯦꯕ ꯑꯁꯤꯗꯤ? ꯅꯠꯇꯦꯕ꯫ ꯅꯪꯒꯤꯅꯤ ꯍꯥꯏꯔꯒ꯫ ꯗꯥꯏꯅꯥ, ꯅꯪ ꯁꯤ꯫ ꯁꯥꯔ, ꯑꯁꯤꯗꯤ ꯀꯔꯝ ꯀꯥꯟꯗ ꯀꯥꯞꯍꯧꯔꯤꯕ, ꯁꯥꯔ? ꯃꯥꯟꯅꯗ꯭ꯔꯥ? ꯐꯣꯇꯣꯁꯤꯒ ꯒꯥꯏꯂꯨꯒꯤ ꯃꯁꯛꯁꯤꯒ ꯌꯥꯝꯅ ꯃꯥꯟꯅꯗ꯭ꯔꯥ? ꯑꯩꯁꯨ ꯑꯍꯥꯟꯕꯗꯗꯤ ꯃꯥꯟꯅꯃꯟꯈꯤꯗꯨꯅ ꯋꯥꯈꯜꯁꯤ ꯖꯥꯠ ꯖꯥꯠ ꯈꯜꯂꯨꯔꯕꯅꯤꯗ꯫ ꯑꯗꯨ ꯐꯣꯇꯣꯁꯤꯗꯤ ꯑꯩꯒꯤ ꯊꯃꯣꯏꯗ ꯂꯥꯠꯂꯤꯕꯤ ꯀꯅꯥꯒꯨꯝꯕꯤ ꯑꯃꯈꯛꯀꯤ ꯁꯛꯇꯝꯅꯤ꯫ ꯌꯥꯝ ꯃꯥꯟꯅꯩꯌꯦ, ꯁꯥꯔ꯫ ꯃꯍꯥꯛꯁꯤꯕꯨ ꯀꯅꯥꯅꯣꯕ? ꯃꯍꯥꯛ ꯑꯩꯒꯤ ꯂꯩꯕꯥꯛꯂꯦꯟꯅꯤ꯫ ꯁꯥꯔ, ꯆꯦꯁꯦ ꯁꯥꯏꯟ ꯇꯧꯕꯤꯔꯣ꯫ ꯂꯥꯡꯕꯣꯟ ꯗꯥꯏꯅꯥ, ꯆꯠꯂꯁꯤ ꯂꯥꯛꯑꯣ꯫ ꯀꯔꯤꯅꯣ ꯍꯦ? ꯅꯪ ꯑꯁꯨꯛ ꯁꯛ ꯃꯥꯟꯅꯕꯁꯤ ꯐꯣꯇꯣꯒꯤ ꯋꯥꯔꯤ ꯅꯪꯕꯨ ꯇꯥꯅꯤꯡꯗꯕ꯭ꯔꯣ? ꯉꯥꯏꯈꯣꯁꯦ, ꯑꯗꯨ ꯑꯗꯥꯒ ꯂꯥꯏꯔꯤ꯫ ꯉꯁꯤꯗꯤ ꯁꯥꯔꯒꯤ ꯋꯥꯔꯤꯁꯤ ꯑꯁꯦꯡꯕ ꯑꯃ ꯈꯪꯗꯕ ꯌꯥꯗꯦ꯫ ꯁꯥꯔ, ꯃꯍꯥꯛꯁꯤꯕꯨ ꯀꯅꯥꯅꯣꯕ? ꯃꯍꯥꯛꯁꯦ ꯑꯩꯒꯤ ꯊꯋꯥꯏꯅꯤ, ꯑꯩꯒꯤ ꯄꯨꯟꯁꯤꯅꯤ꯫ ꯑꯩꯅ ꯍꯤꯡꯂꯤꯕ ꯄꯨꯟꯁꯤꯁꯤꯁꯨ ꯃꯍꯥꯛꯀꯤꯗꯃꯛꯇꯅꯤ꯫ ꯃꯥꯕꯨ ꯊꯤꯕꯅ ꯑꯩꯒꯤ ꯄꯨꯟꯁꯤꯒꯤ ꯈꯣꯡꯆꯠꯅꯤ꯫ ꯑꯗꯨ ꯁꯥꯔ, ꯃꯥꯁꯦ ꯍꯧꯖꯤꯛ ꯀꯔꯤ ꯇꯧꯈ꯭ꯔꯒꯦ? ꯃꯍꯥꯛ ꯑꯩꯒꯤ ꯄꯨꯟꯁꯤꯗꯒꯤ ꯃꯐꯝ ꯈꯪꯗꯅ ꯃꯥꯡꯈ꯭ꯔꯦ꯫ ꯑꯩꯅ ꯇꯥꯕꯗꯗꯤ ꯁꯥꯔ ꯂꯨꯍꯣꯡꯂꯦ ꯍꯥꯏꯗꯥꯏꯅꯦ? ꯑꯩ ꯂꯨꯍꯣꯡꯉꯦ꯫ ꯑꯗꯨꯒ ꯂꯥꯜꯂꯤꯕ ꯐꯣꯇꯣꯁꯤꯅ ꯀꯅꯥꯒꯤ? ꯑꯁ, ꯂꯨꯍꯣꯡꯕꯅ ꯑꯃꯒ ꯂꯨꯍꯣꯡꯉꯒ ꯑꯃ ꯑꯃꯨꯛ ꯊꯤꯔꯦ ꯍꯥꯏꯁꯦ ꯀꯔꯤ ꯍꯥꯏꯅꯣ? ꯒ꯭ꯌꯥꯟ ꯑꯃ ꯇꯥꯗꯦ꯫ ꯍꯣꯏꯅꯦ, ꯁꯥꯔꯒꯤ ꯋꯥꯁꯦ ꯌꯥꯝ ꯂꯨꯕ ꯋꯥ ꯑꯣꯏꯌꯦꯅꯦꯀꯣ꯫ ꯁꯥꯔ, ꯋꯥꯗꯨ ꯃꯈꯥ ꯇꯥꯁꯤꯅ, ꯑꯗꯨ ꯇꯥꯁꯤꯅ꯫ ꯅꯣꯏꯅ ꯍꯪꯉꯤꯕ ꯋꯥꯍꯪꯗꯣ ꯌꯥꯝ ꯐꯖꯕ ꯋꯥꯍꯪꯅꯤ꯫ ꯑꯗꯣ ꯒꯥꯏꯂꯨ, ꯗꯥꯏꯅꯥ, ꯁꯥꯔ꯫ ꯑꯩ ꯅꯣꯏꯗ ꯑꯩ ꯂꯨꯍꯣꯡꯉꯦꯅ ꯍꯥꯏꯕꯗꯤ ꯑꯇꯩ ꯀꯅꯥꯒꯁꯨ ꯅꯠꯇꯦꯗ꯫ ꯀꯅꯥꯒꯅꯣ, ꯁꯥꯔ? ꯑꯩꯒꯤ ꯂꯩꯕꯥꯛꯂꯩꯒ꯫ ꯑꯩꯒꯤ ꯂꯩꯕꯥꯛꯂꯩꯒ꯫ ꯑꯗꯣ ꯁꯥꯔ, ꯂꯨꯍꯣꯡꯂꯕ ꯃꯇꯨꯡꯗ ꯃꯥꯡꯈꯤꯔꯥ? ꯑꯉꯥꯡꯗꯤ ꯌꯥꯎꯍꯧꯕ꯭ꯔꯥꯕ, ꯁꯥꯔ? ꯍꯦ, ꯂꯥꯟꯅ ꯈꯟꯒꯅꯨ꯫ ꯂꯨꯍꯣꯡꯕ ꯍꯥꯏꯕꯗꯤꯅꯦ, ꯑꯍꯜ ꯂꯃꯟ ꯈꯪꯅ ꯆꯠꯅꯕꯒꯤ ꯃꯇꯨꯡ ꯏꯟꯅ ꯍꯣꯡꯈꯤꯕ ꯂꯨꯍꯣꯡꯕ ꯅꯠꯇꯦꯗ꯫ ꯁꯥꯔ, ꯑꯗꯨꯗꯤ ꯀꯔꯤ ꯈꯨꯍꯣꯡ ꯀꯧꯕ꯭ꯔꯣ? ꯁꯥꯔꯒꯤꯁꯤꯗꯤ ꯁꯦꯔꯥꯟ ꯇꯨꯔꯥꯟ ꯈꯟꯕ ꯌꯥꯕ ꯋꯥꯅꯤꯗ, ꯁꯥꯔ꯫ ꯑꯗꯨꯅꯤ꯫ ꯈꯟꯒꯅꯨ, ꯈꯟꯒꯅꯨ꯫ ꯃꯥꯒ ꯑꯩꯒ ꯃꯔꯤꯁꯤꯗꯤ ꯁꯦꯡꯈ꯭ꯔꯕ, ꯐꯖꯈ꯭ꯔꯕ ꯊꯃꯣꯏꯒꯤ ꯑꯁꯦꯡꯕ ꯃꯔꯤꯅꯤ꯫ ꯑꯩ ꯅꯣꯏꯗ ꯃꯥꯒ ꯑꯩꯒ ꯂꯨꯍꯣꯡꯉꯦ ꯍꯥꯏꯕꯗꯤꯅꯦ, ꯑꯩꯅ ꯃꯄꯥꯟꯗ ꯂꯥꯏꯔꯤꯛ ꯇꯝꯕ ꯆꯠꯂꯝꯗꯥꯏ, ꯑꯩꯈꯣꯏꯅ ꯏꯀꯣꯟ ꯀꯣꯟꯅ ꯎꯅꯕ ꯅꯨꯃꯤꯠꯇꯨꯗ ꯑꯩꯅ ꯃꯥꯒꯤ ꯉꯛꯁꯝꯗ ꯂꯣꯀꯦꯠ ꯌꯥꯎꯕ ꯂꯤꯛ ꯑꯃꯈꯛ ꯁꯤꯕꯤꯔꯝꯕꯅꯦ꯫ ꯃꯗꯨꯗ ꯑꯩꯈꯣꯏꯅꯤꯒꯤ ꯐꯣꯇꯣꯁꯨ ꯌꯥꯎꯕ꯫ ꯅꯨꯃꯤꯠꯇꯨꯅ ꯑꯩꯈꯣꯏꯅꯤꯒꯤ ꯂꯨꯍꯣꯡꯕ ꯆꯠꯅꯁꯤ, ꯅꯪꯁꯨ ꯑꯩꯒꯤ ꯑꯣꯏꯔꯕꯅꯤ, ꯑꯩꯁꯨ ꯅꯪꯒꯤ ꯑꯣꯏꯔꯕꯅꯦꯅ ꯍꯥꯏꯔꯝꯕꯒꯤ ꯋꯥꯅꯤꯗ꯫ ꯁꯥꯔꯒꯤ ꯋꯥꯔꯤ ꯌꯥꯝ ꯆꯥꯛꯄ ꯋꯥꯔꯤ ꯑꯣꯏꯌꯦꯀꯣ꯫ ꯁꯥꯔ, ꯋꯥꯔꯤ ꯃꯈꯥ ꯇꯥꯁꯤꯅꯦ, ꯋꯥꯔꯤ ꯇꯥ ꯅꯨꯡꯉꯥꯏ꯫ ꯀꯔꯤꯅꯣ? ꯀꯔꯤꯅꯣ ꯅꯪꯕꯨ ꯋꯥꯔꯤꯁꯦ ꯇꯥꯅꯤꯡꯗ꯭ꯔꯕ? ꯅꯃꯥꯏꯒ ꯂꯩꯊꯣꯛꯇꯅ ꯂꯩꯔꯤꯗꯨ꯫ ꯁꯣꯝ ꯑꯣꯟꯁꯤꯜꯂꯛꯑꯣ, ꯀꯔꯤꯅꯣ? ꯇꯥꯔꯤꯁꯤꯗꯤ꯫ ꯁꯥꯔ, ꯋꯥꯔꯤ ꯃꯈꯥ ꯇꯥꯕꯤꯔꯛꯑꯣ꯫ ꯑꯗꯨꯒꯤ ꯃꯇꯨꯡ ꯏꯀꯨꯏ ꯀꯨꯏꯗꯅ ꯂꯩꯕꯥꯛꯂꯩ ꯑꯗꯨꯝ ꯃꯥꯡꯈ꯭ꯔꯦ꯫ ꯁꯤꯒꯤ ꯋꯥꯔꯤꯁꯤ ꯌꯥꯝ ꯁꯥꯡꯕ ꯋꯥꯔꯤꯅꯤ, ꯇꯣꯛꯑꯁꯤꯀꯣ꯫ ꯅꯠꯇꯦ, ꯅꯠꯇꯦ, ꯁꯥꯔ꯫ ꯑꯗꯨꯒꯤ ꯋꯥꯔꯤꯗꯨꯅꯦꯕ ꯑꯩꯈꯣꯏꯅ ꯇꯥꯖꯒꯦ ꯍꯥꯏꯔꯤꯁꯦ꯫ ꯁꯥꯔ, ꯋꯥꯔꯤ ꯃꯈꯥ ꯂꯤꯊꯕꯤꯔꯛꯑꯣ꯫ ꯃꯣꯏꯒꯤ ꯏꯃꯥꯒꯅꯦ ꯑꯩꯈꯣꯏ ꯏꯃꯥꯒ ꯄꯨꯟꯅ ꯍꯧꯃꯤꯟꯅꯔꯛꯄ ꯑꯣꯏꯕꯖꯥꯠꯅꯤꯗ꯫ ꯏꯝꯐꯥꯜꯗꯒꯤ ꯌꯥꯝꯅ ꯊꯥꯞꯂꯕ ꯈꯨꯡꯒꯪ ꯑꯃꯗꯒꯤ ꯑꯩꯈꯣꯏ ꯏꯃꯥꯅ ꯏꯝꯐꯥꯜꯗ ꯑꯣꯟꯈꯤꯕ, ꯃꯣꯏꯒꯤ ꯏꯃꯥꯅ ꯈꯨꯡꯒꯪꯗꯨꯗ ꯑꯗꯨꯝ ꯂꯩꯍꯧꯕ꯫ ꯅꯣꯡꯃ ꯀꯨꯏꯅ ꯎꯅꯔꯨꯗ꯭ꯔꯕꯒꯤ ꯃꯇꯨꯡꯗ ꯏꯃꯥꯅ ꯀꯩꯊꯦꯜꯗ ꯃꯅꯥ ꯃꯁꯤꯡ ꯂꯩꯕ ꯊꯣꯛꯄꯗ ꯊꯦꯡꯅꯕ ꯑꯣꯏꯔ ꯃꯥꯜꯂꯦ꯫ ꯅꯠꯇꯦ, ꯁꯥꯔꯅ ꯍꯥꯏꯕꯗꯤ ꯏꯝꯐꯥꯜ ꯀꯩꯊꯦꯜ ꯑꯆꯧꯕꯗ ꯑꯣꯏꯌꯦꯀꯣ꯫ ꯁꯥꯔ, ꯑꯗꯨ ꯁꯥꯃꯨ ꯃꯃꯩ ꯇꯠꯄ ꯀꯨꯝꯕꯗꯣ, ꯑꯗꯨ ꯀꯔꯣꯝ ꯁꯥꯏꯅꯣ? ꯑꯗꯨꯅ ꯃꯃꯩ ꯇꯠꯂꯦꯅꯦ ꯁꯥꯃꯨꯗꯣ꯫ ꯀꯔꯤꯅꯣ ꯁꯥꯃꯨ ꯃꯃꯩ ꯇꯠꯄ? ꯑꯁ꯫ ꯏꯟꯕꯣꯟ, ꯀꯨꯏꯅ ꯎꯅꯔꯨꯗꯕꯒꯤ ꯑꯋꯥ ꯅꯨꯡꯉꯥꯏ ꯋꯥꯔꯤ ꯉꯥꯏꯍꯥꯛ ꯁꯥꯟꯅꯔꯤꯉꯩꯗ, ꯈꯪꯍꯧꯗꯅ ꯅꯣꯡꯃꯩ ꯀꯥꯞꯅꯔꯛꯄꯗꯒꯤ ꯄꯨꯡꯂꯥꯡ ꯂꯥꯡꯉꯤꯉꯩꯗ ꯅꯨꯃꯤꯠ ꯇꯥꯊꯣꯛꯈꯤꯕꯗꯒꯤ ꯃꯣꯏꯒꯤ ꯏꯃꯥꯗꯣ ꯑꯩꯈꯣꯏꯗ ꯑꯍꯤꯡ ꯑꯃ ꯂꯦꯛꯈꯤꯁꯨ ꯍꯥꯏ꯫ ꯃꯣꯏꯒꯤ ꯕꯕꯥꯁꯨ ꯂꯩꯈꯤꯗ꯭ꯔꯕ, ꯑꯩꯈꯣꯏ ꯕꯕꯥꯁꯨ ꯂꯩꯈꯤꯗ꯭ꯔꯦ꯫ ꯑꯁ, ꯁꯥꯔꯒꯤ ꯋꯥꯔꯤꯁꯤꯗꯤ ꯌꯥꯝ ꯅꯨꯡꯉꯥꯏꯇꯕ ꯋꯥꯔꯤꯅꯤꯀꯣ꯫ ꯁꯥꯔ, ꯋꯥꯔꯤ ꯃꯈꯥ ꯂꯤꯊꯕꯤꯔꯛꯑꯣ꯫ ꯀꯝꯗꯧꯅ ꯃꯥꯡꯈꯤꯕꯅꯣꯕ ꯃꯥꯕꯨ? ꯑꯩꯁꯨ ꯃꯄꯥꯟꯗ ꯂꯩꯕꯅꯤꯅ, ꯑꯩꯈꯣꯏ ꯏꯃꯥꯅ ꯃꯣꯏꯒꯤ ꯏꯃꯥꯗ ꯑꯉꯥꯡꯁꯤꯡ ꯂꯥꯏꯔꯤꯛ ꯇꯝꯕ ꯂꯣꯏꯗ꯭ꯔꯤꯐꯥꯎ ꯑꯩꯈꯣꯏꯗ ꯂꯩꯔꯣ ꯍꯥꯏꯕꯗꯒꯤ ꯃꯣꯏꯁꯦ ꯑꯩꯈꯣꯏꯗ ꯑꯗꯨꯝ ꯂꯩꯈꯤꯕꯖꯥꯠꯅꯤ꯫ ꯑꯩꯅ ꯅꯣꯡꯃ ꯁꯨꯇꯤ ꯊꯣꯛꯂꯛꯄ ꯌꯦꯅꯤꯡꯊꯥꯒꯤ ꯑꯉꯟꯕ ꯏꯋꯣ ꯑꯃꯗ ꯑꯩꯅ ꯃꯥꯕꯨ ꯎꯈꯤ꯫ ꯑꯩꯒꯤ ꯊꯃꯣꯏꯗ ꯃꯥꯕꯨ ꯂꯣꯟꯅ ꯅꯨꯡꯁꯤꯖꯈꯤ, ꯀꯅꯥꯁꯨ ꯈꯪꯍꯟꯗꯅ꯫ ꯑꯗꯨꯕꯨ ꯅꯣꯡꯃ ꯇꯟꯖꯥ ꯌꯦꯡꯗꯨꯅ ꯐꯣꯡꯗꯣꯛꯆꯈꯤ꯫ ꯃꯍꯥꯛꯅꯁꯨ ꯍꯔꯥꯎ ꯍꯔꯥꯎ ꯌꯥꯈꯤ꯫ ꯋꯥꯔꯤꯒ ꯌꯥꯝ ꯃꯇꯦꯡ ꯄꯥꯡꯂꯛꯏꯀꯣ꯫ ꯑꯣ, ꯃꯈꯥꯗꯨꯗꯤ ꯅꯪ ꯍꯦꯛ ꯂꯤꯔꯛꯑꯣ꯫ ꯀꯔꯤꯅꯣ ꯍꯦ? ꯃꯤ ꯒꯥꯏꯂꯨꯅ ꯍꯥꯏꯕꯗꯤ ꯂꯩꯕꯥꯛ ꯂꯩꯁꯨ ꯍꯔꯥꯎ ꯍꯔꯥꯎ ꯌꯥꯈꯤꯕ ꯅꯠꯇ꯭ꯔꯥ ꯍꯪꯒꯦ ꯇꯧꯕ ꯑꯣꯏꯒꯅꯤ꯫ ꯒꯥꯏꯂꯨ ꯆꯨꯝꯃꯦꯀꯣ? ꯍꯣꯏ꯫ ꯁꯥꯔ ꯆꯨꯝꯃꯦꯀꯣ? ꯆꯨꯝꯃꯦ ꯂꯣꯏꯅꯃꯛ꯫ ꯍꯣꯏ꯫ ꯂꯩꯕꯥꯛ ꯂꯩꯅꯁꯨ ꯍꯔꯥꯎ ꯍꯔꯥꯎ ꯌꯥꯔꯛꯈꯤ꯫ ꯑꯩꯈꯣꯏꯅ ꯀꯅꯥꯁꯨ ꯈꯪꯍꯟꯗꯅ ꯂꯣꯟꯅ ꯅꯨꯡꯁꯤꯅꯈꯤ꯫ ꯑꯗꯨꯒꯅꯦ, ꯃꯥꯒꯤ ꯃꯅꯥꯎꯅꯨꯄꯤ ꯏꯅꯥꯎꯇꯣꯝꯕꯤ ꯀꯧꯕꯤ ꯑꯃ ꯂꯩꯌꯦ꯫ ꯃꯥ ꯈꯛꯇꯪꯗꯤ ꯑꯩꯈꯣꯏꯅꯤꯒꯤ ꯋꯥꯔꯤꯁꯦ ꯈꯪꯈꯤꯕꯅꯦ꯫ ꯀꯔꯤꯅꯣ? ꯁꯥꯔ ꯑꯩꯈꯣꯏꯗ ꯂꯩꯔꯒ ꯅꯨꯡꯁꯤꯅꯕ? ꯑꯁ, ꯑꯗꯨꯗꯤ ꯌꯥꯝ ꯔꯣꯃꯥꯟꯇꯤꯛ ꯑꯣꯏꯕꯒꯤ ꯋꯥꯅꯤꯀꯣ꯫ ꯁꯥꯔ, ꯋꯥꯔꯤ ꯃꯈꯥ ꯇꯥꯕꯤꯔꯣ꯫ ꯀꯝꯗꯧꯅ ꯃꯥꯡꯈꯤꯕꯅꯣꯕ ꯃꯥꯕꯨ? ꯃꯥꯅ ꯃꯥꯡꯈꯤꯕꯒꯤ ꯋꯥꯔꯤꯁꯤꯅꯤ ꯑꯩꯅ ꯉꯁꯤ ꯐꯥꯎꯕ ꯈꯪꯕ ꯉꯝꯗ꯭ꯔꯤꯁꯤ꯫ ꯑꯩꯅ ꯃꯄꯥꯟꯗ ꯑꯃꯨꯛ ꯆꯠꯂꯝꯗꯥꯏꯗ ꯃꯣꯏꯒꯤ ꯏꯃꯥꯗꯣ ꯃꯁꯥ ꯀꯟꯅ ꯉꯝꯍꯧꯗꯕꯅꯤ꯫ ꯑꯗꯨꯒꯅꯦ, ꯑꯩꯅ ꯆꯠꯂꯝꯗꯥꯏꯗ ꯃꯉꯣꯟꯗ ꯁ꯭ꯀꯥꯏ ꯕ꯭ꯂꯨ ꯃꯆꯨꯒꯤ ꯁꯥꯔꯤ ꯑꯃꯈꯛꯁꯨ ꯄꯤꯔꯝꯕꯅꯦ꯫ ꯊꯥꯕꯜ ꯆꯣꯡꯕꯗ ꯁꯦꯠꯂꯣꯅ꯫ ꯁꯥꯔ, ꯑꯩ ꯀꯩꯅꯣ ꯑꯃ ꯍꯪꯒꯦꯀꯣ꯫ ꯁꯥꯔ, ꯅꯣꯏ ꯃꯤꯇꯩꯒꯤ ꯊꯥꯕꯜ ꯆꯣꯡꯕꯗꯣ, ꯑꯗꯨ ꯑꯇꯣꯞꯄ ꯀꯝꯃꯨꯅꯤꯇꯤꯒꯤ ꯄꯥꯈꯪꯅ ꯄꯥꯏꯕ ꯆꯣꯡꯕ ꯌꯥꯗꯕ꯭ꯔꯣ? ꯀꯩꯗꯧꯕ ꯌꯥꯔꯣꯏꯗꯣꯏꯅꯣ, ꯂꯟꯕꯟ? ꯍꯣꯏ, ꯁꯥꯔ꯫ ꯅꯟ ꯃꯅꯤꯄꯨꯔꯤꯁꯤꯡꯗꯤ ꯌꯥꯎꯅꯗꯦꯀꯣ꯫ ꯍꯣꯏ꯫ ꯑꯗꯨꯒ ꯆꯤꯡꯒꯤ ꯃꯔꯨꯞ ꯃꯄꯥꯡ ꯏꯆꯤꯟ ꯏꯅꯥꯎꯁꯤꯡꯗꯤ ꯑꯗꯨꯝ ꯌꯥꯎꯕ ꯌꯥꯏꯗ꯫ ꯍꯣꯏ꯫ ꯅꯣꯏꯅ ꯌꯥꯎꯔꯣꯏ ꯍꯥꯏꯅ ꯌꯥꯎꯖꯗꯕꯒꯤ ꯋꯥꯅꯤ꯫ ꯁꯥꯔ, ꯑꯩꯗꯤ ꯌꯥꯝ ꯆꯣꯡꯅꯤꯡꯕꯅꯤꯀꯣ, ꯑꯁ, ꯅꯨꯡꯉꯥꯏꯗꯧ ꯃꯥꯜꯂꯦ꯫ ꯅꯪ ꯌꯥꯝ ꯆꯣꯡꯅꯤꯡꯅꯤ ꯅꯪ꯫ ꯌꯥꯝ ꯅꯨꯡꯉꯥꯏꯗꯧ ꯃꯥꯜꯂꯦ꯫ ꯌꯥꯔꯦ, ꯅꯪꯕꯨ ꯋꯥꯔꯤ ꯃꯔꯛ ꯊꯠꯂꯛꯀꯅꯣ ꯍꯥꯏꯔꯒ꯫ ꯁꯥꯔ, ꯋꯥꯔꯤ ꯃꯈꯥ ꯂꯤꯊꯕꯤꯔꯛꯑꯣ꯫ ꯑꯩꯅ ꯗꯤꯜꯂꯤꯗ ꯂꯩꯔꯤꯉꯩꯗ ꯃꯥꯅ ꯆꯤꯊꯤ ꯏꯔꯛꯈꯤ꯫ ꯊꯥꯕꯜ ꯆꯣꯡꯕꯗꯣ ꯀꯨꯏꯅ ꯌꯥꯎꯈꯤꯗꯦꯅ꯫ ꯀꯔꯤꯒꯤꯅꯣ ꯃꯥꯗꯤ ꯁꯥꯔ ꯑꯗꯨꯗꯤ? ꯃꯤ ꯑꯇꯣꯞꯄꯅ ꯄꯥꯏꯍꯟꯕ ꯌꯥꯕ꯭ꯔꯣ? ꯋꯥꯔꯤꯒ ꯌꯥꯝ ꯃꯇꯦꯡ ꯄꯥꯡꯂꯛꯄꯒꯤ ꯋꯥꯅꯤꯅꯦ ꯅꯪꯗꯤ꯫ ꯅꯠꯇꯦ, ꯑꯩꯅ ꯍꯥꯏꯕꯗꯤꯀꯣ, ꯃꯤꯗꯨꯅ ꯁꯥꯔꯤꯗꯣ ꯂꯩꯕꯤꯔꯝꯃꯒ ꯑꯇꯣꯞꯄ ꯄꯥꯈꯪꯅ ꯄꯥꯏꯔꯒ ꯆꯣꯡꯕꯗꯤ ꯍꯧꯅꯗꯦꯗꯅ, ꯑꯗꯨꯒꯤ ꯍꯥꯏꯕꯅꯦ꯫ ꯑꯣ, ꯑꯩ ꯑꯣꯏꯔꯗꯤ ꯑꯗꯨꯝ ꯆꯣꯡꯒꯅꯤ, ꯑꯩꯗꯤ ꯂꯣꯏꯗ꯭ꯔꯤ ꯐꯥꯎꯕ ꯑꯩꯗꯤ ꯑꯗꯨꯝ ꯆꯣꯡꯉꯒ ꯂꯩꯒꯅꯤ꯫ ꯑꯩ ꯑꯣꯏꯔꯗꯤ ꯊꯥꯕꯜ ꯊꯨꯒꯥꯏꯒꯅꯤꯅꯦ꯫ ꯊꯨꯒꯥꯏꯔꯣꯍꯦ꯫ ꯊꯨꯒꯥꯏꯗꯗꯤ ꯀꯔꯤꯅꯣ? ꯃꯤ ꯅꯨꯄꯥꯗꯨꯗꯤ ꯗꯤꯜꯂꯤꯗ ꯂꯩꯈ꯭ꯔꯦ ꯍꯥꯏꯕꯗꯨꯕꯨ꯫ ꯑꯗꯨ ꯃꯤ ꯁꯥꯔꯤ ꯑꯣ, ꯅꯪꯒꯤ ꯋꯥꯔꯤꯗꯨꯃ ꯇꯥꯅꯤꯡꯗꯦ꯫ ꯁꯥꯔ, ꯂꯥꯟꯅ ꯈꯟꯒꯅꯨꯀꯣ꯫ ꯃꯁꯤꯒꯤ ꯑꯣꯛꯂꯥꯕꯁꯦ ꯐꯔꯛ ꯌꯥꯝ ꯇꯥꯕꯅꯤꯀꯣ ꯃꯁꯦ꯫ ꯑꯩꯉꯣꯟꯗ ꯑꯣꯛꯂꯥꯕ ꯍꯥꯏꯅꯦ꯫ ꯑꯣꯛꯂꯨꯈ꯭ꯔꯥꯕꯤ ꯅꯪ ꯀꯩ ꯈꯪꯕꯅꯣ? ꯗꯠ, ꯀꯩꯅꯣ? ꯑꯣ, ꯌꯥꯔꯦ, ꯌꯥꯔꯦ, ꯅꯣꯏꯅꯤꯒꯤ ꯋꯥꯔꯤꯗꯣ ꯇꯣꯛꯑꯣꯀꯣ꯫ ꯂꯤꯡꯕꯣꯟ, ꯑꯗꯨꯒꯤ ꯃꯇꯨꯡ ꯏꯀꯨꯏ ꯀꯨꯏꯗꯅ ꯏꯃꯥꯅ ꯑꯩꯉꯣꯟꯗ ꯄꯥꯎ ꯍꯥꯏꯔꯛꯈꯤ, ꯂꯩꯕꯥꯛ ꯂꯩꯗꯣ ꯃꯐꯝ ꯈꯪꯗꯅ ꯃꯥꯡꯈ꯭ꯔꯦꯅ꯫ ꯃꯇꯝꯗꯣ ꯑꯩ ꯃꯥꯁꯇꯔꯒꯤ ꯐꯥꯏꯅꯦꯜ ꯏꯌꯥꯔ ꯑꯦꯛꯖꯥꯝ ꯊꯥꯔꯤꯉꯩ ꯃꯇꯝꯅꯤ꯫ ꯑꯩ ꯑꯦꯛꯖꯥꯝ ꯊꯥꯕꯒ ꯂꯣꯏꯅ ꯇꯣꯛꯊꯣꯛꯑꯝꯃꯒ ꯃꯅꯤꯄꯨꯔꯗ ꯊꯣꯛꯂꯛꯈꯤ꯫ ꯃꯥꯕꯨ ꯊꯤꯕ ꯌꯥꯕ ꯊꯤꯈꯤ꯫ ꯈꯕꯔꯗ, ꯔꯦꯗꯤꯑꯣꯗ ꯃꯥꯒꯤ ꯏ ꯄꯥꯎ ꯍꯥꯞꯇꯨꯅ ꯃꯅꯤꯄꯨꯔꯒꯤ ꯀꯥꯆꯤꯟ ꯀꯌꯥ ꯁꯤꯟꯕ ꯊꯨꯡꯅ ꯊꯤꯈꯤ꯫ ꯑꯗꯨꯒꯅꯦ, ꯑꯩꯅ IAS ꯍꯦꯛ ꯐꯪꯕꯒ, ꯑꯩꯒꯤ ꯊꯕꯛꯁꯤ ꯖꯣꯏꯟ ꯇꯧꯕꯒ, ꯑꯩꯒꯤ ꯊꯕꯛꯀꯤ ꯄꯣꯁꯇꯤꯡ ꯑꯌꯥꯝꯕ ꯆꯤꯡꯒꯤ ꯗꯤꯁꯇ꯭ꯔꯤꯛ ꯑꯌꯥꯝꯕꯗ ꯂꯣꯏꯅ ꯂꯧꯈꯤꯕꯅꯤ꯫ ꯑꯗꯨ ꯑꯩꯅ ꯉꯁꯤ ꯈꯧꯄꯨꯝ ꯇꯝꯄꯥꯛꯁꯤꯗ ꯑꯩꯒꯤ ꯄꯣꯁꯇꯤꯡ ꯂꯥꯛꯂꯤꯕꯁꯤꯁꯨ ꯃꯥꯕꯨ ꯊꯤꯕꯒꯤ ꯈꯣꯡꯆꯠ ꯑꯃꯗꯅꯤ꯫ ꯑꯗꯨꯕꯨ ꯃꯥꯗꯤ ꯉꯁꯤ ꯐꯥꯎꯕ ꯐꯪꯕ ꯀꯧꯕ ꯑꯗꯣ ꯁꯥꯔ, ꯍꯧꯖꯤꯛꯇꯤ ꯃꯥ ꯁꯤꯔꯝꯂꯗ꯭ꯔꯥ, ꯁꯥꯔ? ꯅꯣ, ꯃꯗꯨꯃꯗꯤ ꯑꯣꯏꯊꯣꯛꯇꯕꯅꯤ꯫ ꯑꯩꯒꯤ ꯊꯃꯣꯏꯅ ꯌꯥꯗꯦꯀꯣ꯫ ꯑꯗꯣ ꯁꯥꯔ, ꯃꯍꯥꯛꯅ ꯁꯥꯔꯕꯨ ꯉꯥꯏꯔꯝꯈꯤꯒꯗ꯭ꯔꯥ? ꯅꯠꯇ꯭ꯔ ꯉꯥꯏꯕ ꯉꯝꯗꯗꯅ ꯃꯍꯥꯛ ꯂꯨꯍꯣꯡꯉꯝꯃꯗ꯭ꯔꯥꯕ ꯃꯥꯕꯨ? ꯗꯤꯅꯥ, ꯑꯩꯒꯤ ꯂꯩꯕꯥꯛꯂꯩꯗꯤ ꯑꯅꯤꯔꯛ ꯁꯨꯅ ꯂꯨꯍꯣꯡꯉꯣꯏ꯫ ꯃꯥꯗꯤ ꯑꯩꯒ ꯂꯨꯍꯣꯡꯈ꯭ꯔꯕꯤꯅꯦ꯫ ꯑꯈꯥꯡ ꯀꯟꯕꯤ ꯂꯩꯕꯥꯛꯂꯩꯅꯦ꯫ ꯑꯁ, ꯁꯥꯔꯒꯤ ꯋꯥꯔꯤꯁꯤꯗꯤ ꯑꯩꯗꯤ ꯁꯨꯝ ꯀꯞꯅꯤꯡꯉꯦꯗ ꯑꯩ꯫ ꯏꯁ, ꯃꯃꯥꯁꯤꯗꯤ ꯀꯞꯄꯨ ꯀꯞꯄ ꯃꯥꯜꯂꯦ꯫ ꯀꯞꯄꯤꯔꯣ ꯅꯪꯕꯨ, ꯀꯔꯤꯅꯣ ꯃꯥꯅ ꯇꯧꯔꯤꯁꯤꯕꯣ? ꯀꯞꯇꯦꯍꯦ꯫ ꯁꯥꯔ, ꯋꯥ ꯑꯃꯔꯛ ꯍꯪꯒꯦ꯫ ꯀꯩꯅꯣ ꯍꯪꯉꯨꯅꯦ꯫ ꯏꯃꯥꯗꯨꯗꯤ ꯀꯝꯗꯧꯈ꯭ꯔꯦ? ꯑꯗꯨꯒ ꯏꯅꯥꯎꯇꯣꯝꯕꯤꯗꯨꯗꯤ? ꯏꯃꯥꯗꯨꯗꯤ ꯃꯥ ꯃꯥꯡꯈꯤ ꯃꯇꯨꯡ ꯏꯀꯨꯏ ꯀꯨꯏꯗꯅ ꯑꯗꯨꯝ ꯂꯩꯈꯤꯗ꯭ꯔꯦꯗꯅ꯫ ꯑꯁ, ꯑꯗꯨꯗꯤ ꯌꯥꯝ ꯅꯨꯡꯉꯥꯏꯇꯦꯀꯣ꯫ ꯑꯗꯣ ꯁꯥꯔ, ꯁꯥꯔꯒꯤ ꯏꯆꯟꯅꯨꯄꯤꯔ ꯏꯅꯥꯎꯇꯣꯝꯕꯤ ꯍꯥꯏꯔꯤꯁꯦ, ꯁꯥꯔ? ꯅꯠꯇꯦ, ꯑꯩ ꯅꯣꯏꯗ ꯋꯥꯔꯤ ꯂꯤꯔꯤꯕ ꯂꯩꯕꯥꯛꯂꯩꯗꯣ, ꯃꯥꯒꯤ ꯍꯦꯛ ꯄꯣꯛꯃꯤꯟꯅꯖꯕꯤ ꯃꯅꯥꯎꯅꯨꯄꯤꯅꯤ꯫ ꯑꯣ, ꯑꯗꯨ ꯃꯥꯗꯤ ꯀꯃꯥꯏꯅ ꯇꯧꯈ꯭ꯔꯕ? ꯏꯃꯥꯗꯨꯁꯨ ꯂꯩꯈꯤꯗ꯭ꯔꯕ, ꯃꯆꯦꯗꯨꯁꯨ ꯃꯥꯡꯈ꯭ꯔꯕꯅꯤꯅ ꯃꯥꯗꯤ ꯑꯩꯈꯣꯏꯗ ꯑꯗꯨꯝ ꯂꯩꯔꯦꯗꯅ꯫ ꯑꯗꯣ ꯏꯃꯥꯅ ꯉꯔꯥꯡ ꯑꯩꯉꯣꯟꯗ ꯄꯥꯎ ꯍꯥꯏꯔꯝꯃꯤ, ꯑꯩꯈꯣꯏ ꯏꯅꯥꯎꯇꯣꯝꯕꯤꯗꯣ ꯉꯔꯥꯡ ꯅꯍꯥꯟ ꯆꯦꯟꯈ꯭ꯔꯦꯅ꯫ ꯑꯩꯁꯨ ꯏꯝꯐꯥꯜꯗ ꯊꯣꯛꯀꯗꯣꯏꯅꯦ, ꯑꯩꯈꯣꯏ ꯏꯅꯥꯎꯇꯣꯝꯕꯤꯒꯤ ꯂꯨꯍꯣꯡꯕꯒꯤ ꯋꯥꯔꯤ ꯂꯣꯏꯁꯤꯜꯂꯨꯅꯕ꯫ ꯑꯗꯨꯗꯤ ꯁꯥꯔ, ꯁꯥꯔꯅ ꯏꯝꯐꯥꯜꯗ ꯊꯣꯛꯄ ꯃꯇꯝꯗ ꯑꯩꯈꯣꯏ ꯈꯨꯟꯁꯤꯗ ꯁꯥꯕ ꯀꯕꯨꯏꯒꯤ ꯐꯤ ꯈꯔ ꯄꯨꯕꯤꯈꯣ꯫ ꯃꯆꯦꯒ ꯁꯪꯉꯥꯟꯅꯕꯤ ꯑꯃꯅ ꯄꯤꯔꯛꯏ ꯍꯥꯏꯗꯨꯅ ꯇꯝꯕꯤꯌꯨ, ꯃꯥꯒꯤ ꯄꯣꯄꯥꯡ ꯑꯣꯏꯅ꯫ ꯌꯥꯏꯌꯦ, ꯒꯥꯏꯔꯤꯂꯨ꯫ ꯑꯩꯗꯤꯅꯦ, ꯅꯪꯒꯤ ꯄꯥꯎꯁꯤ ꯏꯃꯥꯗ ꯇꯝꯕꯨ ꯇꯝꯈ꯭ꯔꯕꯅꯤꯗ꯫ ꯅꯪꯒ ꯂꯩꯕꯥꯛꯂꯩꯒ ꯌꯥꯝꯅ ꯃꯥꯟꯅꯃꯟꯕꯁꯤꯗ ꯈꯟꯗꯣꯛꯐꯝ ꯈꯪꯗ꯭ꯔꯦ, ꯏꯃꯥ ꯑꯝꯇ ꯌꯦꯡꯕꯤꯔꯨ ꯂꯥꯛꯑꯣꯅ꯫ ꯑꯁ, ꯃꯈꯣꯏꯁꯤꯗꯤ ꯁ꯭ꯇꯦꯞꯀ ꯌꯥꯝ ꯆꯪꯁꯤꯜꯂꯝꯃꯖꯥꯠꯅꯤꯗ ꯃꯣꯏꯁꯦ꯫ ꯏꯃꯥꯗꯤ ꯂꯥꯛꯁꯨ ꯂꯥꯛꯈꯤꯗꯅ꯫ ꯏꯃꯥꯗꯤꯅꯦ, ꯑꯣꯖꯥ ꯏꯕꯣꯊꯦꯡꯕ ꯂꯝꯕꯤꯗ ꯂꯥꯛꯄꯗ ꯇꯥꯏꯒꯔ ꯑꯪꯀꯨꯅ ꯈꯨꯠ ꯊꯥꯒꯦ ꯇꯧꯕꯗꯒꯤ ꯑꯩꯒꯤ ꯏꯅꯥꯛ ꯌꯧꯔꯝꯗꯅ ꯑꯗꯨꯝ ꯍꯜꯂꯦ꯫ ꯑꯩꯁꯨ ꯅꯨꯃꯤꯠꯇꯣ ꯑꯣꯐꯤꯁꯀꯤ ꯊꯕꯛ ꯑꯆꯤꯟꯕ ꯑꯃ ꯂꯩꯕ, ꯊꯥꯞꯅ ꯆꯠꯊꯣꯛꯄꯗꯒꯤ ꯏꯃꯥꯒ ꯑꯗꯨꯝ ꯎꯅꯍꯧꯗ꯭ꯔꯦꯗꯅ꯫ ꯅꯠꯇꯦ, ꯁꯥꯔꯒꯤ ꯏꯃꯥꯗꯣ ꯇꯥꯏꯒꯔ ꯑꯪꯀꯨ ꯅꯍꯥꯟ ꯊꯦꯡꯅꯕ? ꯀꯩꯅꯣ ꯃꯥ ꯃꯤ ꯄꯪꯐꯨꯗ ꯐꯨꯗꯣꯁꯦ? ꯀꯔꯤꯅꯣ? ꯑꯁꯤ ꯃꯤꯇꯩ ꯃꯆꯥ ꯎꯕ ꯌꯥꯗꯦꯅꯦ ꯁꯦ꯫ ꯌꯥꯗꯕꯅꯦꯕ꯫ ꯀꯔꯤ ꯀꯃꯥꯏꯅ ꯇꯧꯕꯅꯣ ꯁꯤ? ꯑꯗꯣ ꯒꯥꯏꯔꯤꯂꯨ, ꯍꯧꯖꯤꯛꯄꯨꯗꯤ ꯑꯩꯁꯨ ꯅꯪꯒꯤ ꯃꯔꯝꯗ ꯌꯥꯝꯅ ꯀꯨꯞꯅ ꯊꯤꯒꯠꯂꯦ, ꯐꯖꯅ ꯈꯪꯉꯦꯗ꯫ ꯁꯥꯔꯅ ꯑꯩꯒꯤ ꯃꯔꯝꯗ ꯀꯔꯤ ꯀꯔꯤ ꯈꯪꯂꯒꯦ? ꯍꯧꯖꯤꯛꯄꯨꯗꯤ ꯅꯪꯁꯦ ꯈꯧꯄꯨꯝ ꯇꯝꯄꯥꯛꯁꯤꯒꯤ ꯈꯨꯜꯂꯥꯛꯄꯒꯤ ꯑꯃꯠꯇ ꯄꯣꯛꯆꯕꯤ, ꯑꯩꯒꯤ ꯂꯩꯕꯥꯛ ꯂꯩꯒ ꯌꯥꯝꯅ ꯃꯥꯟꯅꯕꯤ ꯒꯥꯏꯔꯤꯂꯨꯅꯤ ꯍꯥꯏꯕ ꯈꯪꯉꯤ꯫ ꯑꯗꯨꯒ ꯅꯪꯗꯤ ꯖꯦꯟꯕꯨꯡꯒ ꯂꯨꯍꯣꯡꯒꯗꯧꯔꯦꯅꯁꯨ ꯇꯥꯔꯦ꯫ ꯈꯪꯗꯦꯗ ꯒꯥꯏꯔꯤꯂꯨ, ꯅꯣꯏꯗꯤ ꯂꯥꯏꯕꯛ ꯌꯥꯝꯅ ꯐꯩꯗ꯫ ꯖꯦꯟꯕꯨꯡꯗꯣ ꯑꯥꯔꯃꯤꯒꯤ ꯃꯦꯖꯔ ꯑꯃꯁꯨ ꯑꯣꯏꯔꯝꯃꯅꯤ꯫ ꯃꯥꯅ ꯑꯩꯒꯤ ꯏꯃꯥꯕꯨ ꯇꯥꯏꯒꯔ ꯑꯪꯀꯜꯒꯤ ꯈꯨꯠꯇꯒꯤ ꯀꯟꯕꯤꯔꯝꯃꯦꯅ ꯍꯥꯏ꯫ ꯑꯩ ꯃꯉꯣꯟꯗ thanks ꯍꯥꯏꯕ ꯂꯥꯛꯀꯅꯦꯅ ꯇꯝꯕꯤꯌꯨꯀꯣ꯫ ꯑꯗꯨ ꯑꯩꯈꯣꯏ ꯆꯠꯂꯁꯤ꯫ ꯆꯠꯂꯁꯤ ꯂꯥꯛꯑꯣ꯫ ꯀꯔꯤ, ꯗꯤꯅꯥ, ꯉꯥꯏꯈꯨꯑꯣ꯫ ꯁꯥꯏꯟ ꯇꯧꯗ꯭ꯔꯤꯌꯦ꯫ ꯑꯩꯗꯤ ꯄꯨꯡꯀꯥꯎ ꯀꯥꯎꯊꯣꯛꯂꯨꯔꯦꯗꯅ ꯁꯥꯔꯒꯤ ꯋꯥꯔꯤꯁꯤꯗ꯫ ꯁꯥꯔ, ꯁꯥꯔꯒꯤ ꯋꯥꯔꯤꯁꯦ ꯌꯥꯝ ꯅꯨꯡꯉꯥꯏꯇꯦ ꯁꯥꯔ꯫ ꯑꯗꯣ ꯁꯥꯔ, ꯑꯩ ꯀꯔꯤꯒꯨꯝꯕ ꯑꯝꯇ ꯍꯥꯏꯖꯒꯦꯕ ꯁꯥꯔ꯫ ꯁꯥꯔ, ꯑꯩ ꯀꯔꯤꯒꯨꯝꯕ ꯑꯝꯇ ꯍꯥꯏꯖꯒꯦꯕ꯫ ꯂꯩꯕꯥꯛ ꯂꯩ ꯅꯠꯇ꯭ꯔꯕꯁꯨ ꯑꯇꯣꯞꯄꯅ ꯃꯍꯨꯠ ꯁꯤꯟꯕꯗꯤ ꯌꯥꯔꯣꯏꯗ꯭ꯔꯥ ꯁꯥꯔ? ꯗꯥꯏꯅꯥ, ꯑꯩꯒꯤ ꯄꯨꯟꯁꯤꯗ ꯂꯩꯕꯥꯛ ꯂꯩꯒꯤ ꯃꯍꯨꯠ ꯁꯤꯟꯅꯕ ꯀꯅꯥꯁꯨ ꯂꯩꯇꯦ꯫ ꯁꯥꯔꯒꯤ ꯋꯥꯔꯤꯗꯨꯗ ꯁꯨꯝ ꯅꯨꯡꯉꯥꯏꯇꯗꯅ ꯃꯇꯦꯡ ꯄꯥꯡꯅꯤꯡꯕꯅꯤ ꯂꯥꯛꯑꯣ꯫ ꯂꯟꯕꯣꯟ, ꯅꯣꯏ ꯆꯦꯗꯣ ꯊꯤꯌꯨꯅꯦ ꯍꯥꯏꯕꯅꯤ, ꯌꯧꯔꯣꯀꯣ꯫ ꯅꯣꯏ ꯀꯩꯝꯇ ꯆꯥꯗ꯭ꯔꯤ꯫ ꯑꯁ, ꯀꯁꯝ, ꯏꯟꯗꯣꯜ ꯏꯕꯦꯝꯃꯒꯤ ꯏꯝꯁꯤꯗꯤ ꯌꯦꯡꯕꯒꯤ ꯁꯨꯄꯦꯜ ꯄꯦꯟꯕ ꯅꯥꯏꯗꯦꯀꯣ꯫ ꯀꯥꯟꯅꯗꯦ꯫ ꯃꯁꯤꯗꯤ ꯏꯟꯗꯣꯜ ꯏꯕꯦꯝꯃꯗꯅꯦ ꯏꯪꯅ ꯆꯤꯛꯅ ꯇꯥꯟꯅꯔꯒꯅꯦ, "ꯏꯟꯗꯣꯜ ꯏꯕꯦꯝꯃ, ꯅꯪꯒꯤ ꯅꯌꯨꯝꯁꯤ ꯁ꯭ꯀꯨꯜ ꯑꯣꯟꯊꯣꯛꯁꯤ ꯍꯥꯏꯅꯔꯒꯦ, ꯑꯗꯨꯒ ꯑꯩꯍꯥꯛꯅ ꯄ꯭ꯔꯤꯟꯁꯤꯄꯥꯜ ꯑꯣꯏꯊꯣꯛꯀꯦ"꯫ ꯀꯥꯟꯅꯗꯦ, ꯆꯤꯡꯗ ꯃꯥꯟꯗ ꯁꯤꯐꯝ ꯅꯥꯐꯝ ꯈꯪ ꯊꯕꯛ ꯅꯠꯇꯦ꯫ ꯑꯗꯨꯕꯨ ꯏꯟꯗꯣꯜ ꯏꯕꯦꯝꯃꯅ ꯑꯩꯁꯤ ꯂꯥꯛꯇꯕ ꯌꯥꯗꯦꯅ ꯑꯀꯜꯕ ꯄꯥꯎꯅꯤ ꯆꯦꯜꯂꯛꯏꯁꯤ꯫ ꯑꯗꯨꯒ ꯑꯣꯐꯤꯁ ꯆꯠꯊꯣꯛ꯫ ꯑꯩꯃ, ꯏꯟꯗꯣ, ꯅꯆꯥ ꯂꯥꯛꯆꯔꯦ, ꯏꯟꯗꯣ꯫ ꯅꯪ ꯂꯥꯛꯄ ꯉꯥꯏꯔꯤꯕꯅꯤ꯫ ꯏꯟꯗꯣ꯫ ꯑꯩ ꯊꯕꯛ ꯆꯠꯇꯦ ꯅꯍꯥꯟꯗꯒꯤ꯫ ꯀꯔꯤꯒꯤꯅꯣ ꯑꯩꯒꯤ ꯏꯆꯥꯒꯤ ꯇ꯭ꯔꯥꯟꯁꯐꯔ ꯑꯣꯔꯗꯔ ꯊꯣꯛꯅꯅꯕ ꯀꯃꯤꯁꯅꯔ ꯎꯅꯔꯦ, ꯆꯤꯐ ꯁꯦꯀ꯭ꯔꯦꯇꯔꯤ ꯎꯅꯔꯦ, ꯀꯣꯏꯆꯦꯟ ꯆꯦꯟꯗꯅ ꯑꯁꯨꯛ ꯌꯥꯝꯅ ꯋꯥꯅ ꯏꯟꯗꯣꯟꯅ ꯍꯣꯠꯅꯔꯒ ꯃꯣꯏ ꯀꯦꯟꯗ꯭ꯔꯒꯤ ꯃꯟꯇ꯭ꯔꯤꯗꯨꯅ ꯌꯥꯔꯣꯏꯅ ꯌꯥꯝ ꯀꯟꯅ ꯌꯦꯠꯂꯦ ꯍꯥꯏꯔꯤꯁꯦ ꯀꯔꯤꯒꯤꯅꯣ? ꯏꯟꯗꯣꯜ ꯏꯕꯦꯝꯃ, ꯃꯈꯣꯏ ꯀꯦꯟꯗ꯭ꯔꯒꯤ ꯃꯟꯇ꯭ꯔꯤꯗꯨꯅ ꯌꯥꯗ꯭ꯔꯤꯗꯣ ꯑꯩꯈꯣꯏ ꯏꯕꯨꯡꯉꯣ ꯌꯣꯍꯦꯜꯕꯁꯦ ꯃꯈꯣꯏꯒꯤ ꯈꯨꯟꯖꯥ ꯃꯌꯥꯝꯅ ꯑꯁꯨꯛꯀꯤ ꯃꯇꯤꯛ ꯌꯥꯈ꯭ꯔꯦ꯫ ꯑꯗꯨꯅ ꯃꯔꯝ ꯑꯣꯏꯔꯒ ꯀꯦꯟꯗ꯭ꯔꯗꯨꯒꯤ ꯃꯟꯇ꯭ꯔꯤꯅ ꯈꯨꯠ ꯊꯥꯕ ꯌꯥꯗꯗꯅ ꯇꯧꯔꯤꯕꯅꯤꯅꯦ, ꯏꯟꯗꯣꯜ꯫ ꯀꯔꯤꯒꯤꯅꯣ ꯑꯩꯒꯤ ꯏꯆꯥꯕꯨ ꯃꯣꯏꯅ ꯑꯗꯨꯛ ꯌꯥꯝꯅ ꯂꯨꯅ ꯇꯧꯕꯤꯔꯤꯕ ꯀꯔꯤꯒꯤꯅꯣ? ꯑꯁ꯫ ꯏꯆꯥꯅ ꯃꯈꯣꯏ ꯈꯨꯟꯗꯨꯗ ꯀꯔꯤ ꯇꯧꯕꯒꯤꯅꯣ ꯃꯣꯏꯅ ꯏꯆꯥꯕꯨ ꯊꯥꯗꯣꯛꯎ ꯌꯥꯗ꯭ꯔꯤꯁꯦ ꯀꯔꯤꯒꯤꯅꯣ ꯍꯥꯏ꯫ ꯑꯣ, ꯏꯟꯗꯣꯜ ꯏꯕꯦꯝꯃꯅ ꯈꯪꯗꯗꯅ ꯇꯧꯔꯤꯕꯅꯦ꯫ ꯑꯩꯈꯣꯏ ꯏꯕꯨꯡꯉꯣ ꯌꯨꯍꯦꯜꯂꯤꯕꯅ ꯃꯐꯝꯗꯨꯗꯅꯦ ꯍꯦꯛ SDOꯅ ꯄꯨꯈꯤꯕ ꯅꯨꯃꯤꯠꯇꯨꯒꯤ ꯍꯦꯛ ꯂꯝꯗꯝ ꯑꯗꯨꯒꯤ ꯁꯣꯠꯊꯔꯝꯕ ꯃꯩꯒꯤ, ꯏꯁꯤꯡꯒꯤ, ꯁ꯭ꯀꯨꯜ ꯀꯣꯂꯦꯖꯀꯤ ꯁꯣꯠꯊꯔꯝꯕ ꯃꯌꯥꯝꯁꯤꯡ ꯑꯗꯣ ꯅꯣꯡꯃ ꯅꯣꯡꯃꯒꯤ ꯐꯒꯠꯂꯛꯄꯩ ꯆꯥꯡꯁꯦ ꯋꯥꯡꯈꯠꯂꯛꯑꯕꯅꯤ꯫ ꯃꯗꯨ ꯌꯥꯔꯣꯏ, ꯏꯕꯣꯊꯦꯝ꯫ ꯑꯩꯒꯤ ꯏꯆꯥꯒꯤ ꯑꯁꯣꯛ ꯑꯄꯟ ꯁꯣꯏꯗ ꯉꯥꯝꯗꯕ ꯃꯈꯣꯏꯅ ꯏꯆꯥꯒꯤꯗꯃꯛ ꯒꯦꯔꯦꯟꯇꯤ ꯇꯧꯕ ꯉꯝꯕ꯭ꯔꯣ? ꯃꯈꯣꯏ ꯈꯨꯟꯒꯤ ꯈꯨꯂꯥꯛꯄꯅ ꯑꯩ ꯏꯆꯥꯒꯤꯗꯃꯛ ꯔꯦꯁꯄꯣꯟꯁꯤꯕꯤꯂꯤꯇꯤ ꯄꯨꯕ ꯉꯝꯕ꯭ꯔꯣ? ꯏꯟꯗꯣꯜ ꯏꯕꯦꯝꯃ, ꯑꯗꯨꯒꯤꯗꯃꯛꯇꯅꯦ ꯏꯟꯗꯣꯜ ꯏꯕꯦꯝꯃꯅ ꯀꯔꯤꯝꯇ ꯅꯨꯡꯁꯥ ꯊꯤꯕꯤꯔꯨꯅꯨ꯫ ꯃꯈꯣꯏ ꯈꯨꯟꯖꯥ ꯃꯌꯥꯝꯅꯅꯦ ꯑꯩꯈꯣꯏ ꯏꯕꯨꯡꯉꯣ ꯌꯨꯍꯦꯜꯒꯤ ꯃꯤꯆꯪꯗ ꯂꯣꯏꯅ ꯂꯩꯔꯤꯕꯅꯦ, ꯃꯤꯆꯪꯗ ꯂꯣꯏꯅ ꯆꯪꯉꯤꯕꯅꯤꯅꯦ ꯏꯟꯗꯣꯜ꯫ ꯇꯥꯏꯒꯔꯗꯨꯗꯤ? ꯇꯥꯏꯒꯔꯒꯤ ꯋꯥꯗꯤ ꯏꯟꯗꯣꯜ ꯏꯕꯦꯝꯃ ꯇꯣꯛꯁꯤ꯫ ꯅꯣꯡꯃ ꯏꯟꯗꯣꯜꯒ ꯏꯃꯥ ꯏꯆꯥꯗ ꯃꯈꯣꯏꯒꯤ ꯈꯨꯜꯗꯨꯗ ꯃꯥꯅ ꯅꯣꯡꯃꯩꯒ ꯁꯠ ꯈꯣꯠꯇꯅ ꯇꯧꯋꯤꯗꯣꯅ, ꯅꯨꯃꯤꯠꯇꯨꯗꯒꯤ ꯃꯥꯁꯦ ꯃꯌꯥꯝ ꯆꯪꯅ ꯄꯩꯀꯥꯏꯗ ꯑꯗꯨꯝ ꯁꯤꯟꯅꯈ꯭ꯔꯦ꯫ ꯀꯩꯅꯣ, ꯄꯩꯀꯥꯏ ꯍꯥꯏꯗꯤ ꯀꯩꯅꯣ? ꯄꯩꯀꯥꯏ ꯍꯥꯏꯕꯗꯤ ꯃꯈꯣꯏꯒꯤ ꯀꯕꯨꯏꯒꯤ ꯂꯣꯟꯅꯤꯗ, ꯃꯈꯣꯏꯒꯤ ꯑꯍꯜ ꯂꯃꯟ, ꯈꯨꯟꯗꯨꯒꯤ ꯃꯌꯥꯝꯒꯤ ꯐꯝꯐꯝ, ꯄꯨꯟꯐꯝ, ꯃꯤꯇꯤꯡ ꯇꯧꯐꯝ ꯍꯥꯏ꯫ ꯂꯧꯅꯈꯤꯕ ꯋꯥꯔꯦꯞꯇ ꯏꯟꯗꯣꯜ ꯏꯕꯦꯝꯃꯒ ꯏꯕꯨꯡꯉꯣ ꯌꯨꯍꯦꯜꯕꯒꯗ ꯇꯥꯏꯒꯔ ꯍꯥꯏꯕ ꯑꯉꯥꯡꯗꯨꯅ ꯂꯥꯜꯂꯦ ꯍꯥꯏꯖꯒꯗꯕꯅꯤ꯫ ꯀꯔꯤꯒꯨꯝꯕ ꯂꯥꯜꯂꯦ ꯍꯥꯏꯖꯗꯕ ꯇꯥꯔꯕꯗꯤ ꯃꯥ ꯈꯨꯟꯗꯨꯗ ꯂꯩꯕ ꯌꯥꯔꯣꯏ, ꯃꯥ ꯇꯥꯟꯊꯣꯛꯀꯅꯤ ꯍꯥꯏꯕ ꯋꯥꯔꯅꯤꯡꯁꯦ ꯄꯤꯈꯤꯕꯗꯒꯤ ꯃꯥꯁꯤ ꯊꯥ 2-3ꯃꯨꯛ ꯁꯨꯔꯦꯅꯦ, ꯃꯥꯁꯦ ꯈꯨꯟꯗꯨꯗ ꯁꯨꯛꯎ ꯎꯈꯤꯗ꯭ꯔꯤꯁꯦ ꯏꯟꯗꯣꯜ꯫ ꯍꯜꯂꯛꯈꯤꯗ꯭ꯔꯕ? ꯍꯜꯂꯛꯈꯤꯗ꯭ꯔꯕꯅꯤꯅꯦ, ꯁꯨꯛꯎ ꯎꯈꯤꯗ꯭ꯔꯦ꯫ ꯑꯗꯨꯕꯨ ꯀꯗꯥꯏ ꯏꯟꯗꯣꯜ, ꯆꯠꯂꯤꯕ ꯃꯥ? ꯈꯪꯗꯦ ꯀꯗꯥꯏꯔꯣꯝ ꯆꯠꯂꯤꯃꯣ꯫ ꯑꯗꯨꯕꯨ ꯅꯆꯥꯅꯅꯦ ꯇꯥꯏꯒꯔꯗꯣ ꯁꯤꯡꯗ ꯂꯩꯔꯤꯕꯅꯤꯀꯣ꯫ ꯃꯨꯁꯂꯤꯝ ꯑꯩꯈꯣꯏꯗꯤ ꯑꯃꯨꯛꯇꯪ ꯁꯛꯈꯤꯕ ꯋꯥꯁꯛꯁꯦ ꯑꯩꯈꯣꯏꯅ ꯅꯣꯡ ꯈꯣꯡꯖ꯭ꯔꯤꯡꯈꯩ ꯊꯥꯕꯤꯕ ꯅꯠꯇꯦ꯫ ꯃꯥꯁꯦ ꯍꯦꯛ ꯊꯦꯡꯅꯕ ꯖꯒꯥꯗ ꯁꯟ ꯏꯔꯣꯏ ꯂꯦꯟꯕꯒꯨꯝ ꯃꯉꯛꯇꯨꯗꯅꯦ ꯃꯨꯂꯥ ꯇꯧꯒꯗꯧꯔꯤꯕꯅꯦ ꯑꯩꯅ꯫ ꯀꯔ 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 ꯂꯦꯟ ꯇꯧꯒꯗꯧꯔꯤꯕꯅꯦ꯫ ꯏꯕꯨꯡꯉꯣ, ꯅꯪꯅ ꯆꯪꯉꯛꯏꯕ ꯌꯨꯝꯗꯣ ꯑꯣꯟꯅꯔꯦ꯫ ꯑꯩꯁꯨꯅꯦ ꯑꯕꯣꯊꯦꯝ ꯅꯠꯇꯦꯀꯣ ꯏꯕꯨꯡꯉꯣ꯫ ꯑꯣꯖꯥ, ꯑꯩ ꯑꯣꯖꯥꯒꯤ ꯌꯨꯝꯗ ꯆꯪꯉꯨꯔꯕꯅꯦ꯫ ꯑꯣꯖꯥꯁꯨ ꯂꯩꯔꯝꯗꯕ꯫ ꯑꯗꯨ ꯏꯃꯥꯒꯤ ꯌꯨꯝꯁꯤ ꯑꯣꯖꯥ ꯍꯣꯏꯗꯒꯤ ꯇꯥꯛꯂꯛꯄ ꯑꯩ ꯌꯥꯝꯅ ꯋꯥꯅ ꯋꯥꯅ ꯊꯤꯔꯒ ꯂꯥꯛꯄꯅꯦ꯫ ꯅꯪ ꯇꯥꯏꯒꯔ? ꯃꯥꯅꯦ ꯏꯃꯥ, ꯑꯩ ꯇꯥꯏꯒꯔ ꯔꯥꯡꯇꯣꯡ꯫ ꯃꯥꯅꯦ, ꯅꯪ ꯇꯥꯏꯒꯔꯅꯤ꯫ ꯀꯔꯤꯒꯤꯅꯣ ꯃꯐꯝꯁꯤꯗ ꯂꯥꯛꯏꯁꯦ? ꯅꯪ ꯀꯔꯤ ꯄꯥꯝꯃꯤ? ꯀꯔꯤꯅꯣ? ꯅꯪ ꯀꯔꯤ ꯍꯥꯏꯅꯤꯡꯉꯤ? ꯀꯩꯅꯣ ꯃꯤꯔꯛꯇ ꯆꯪꯉꯛꯏꯁꯤꯕꯨ, ꯀꯔꯤ ꯍꯥꯏꯒꯗꯣꯏꯅꯣ? ꯑꯣꯖꯥ, ꯑꯩꯅ ꯏꯃꯥꯗ ꯂꯥꯟꯈꯤꯕꯗꯣ, ꯑꯗꯨꯒꯤ ꯏꯃꯥꯅ ꯑꯩꯕꯨ ꯉꯥꯛꯄꯤꯅꯅꯕ ꯑꯩ ꯍꯥꯏꯖꯒꯦ ꯂꯥꯛꯄꯅꯦ꯫ ꯏꯃꯥ, ꯅꯨꯃꯤꯠꯇꯨꯒꯤ ꯊꯧꯗꯣꯛꯇꯨꯒꯤꯗꯃꯛ ꯅꯆꯥꯕꯨ ꯉꯥꯛꯄꯤꯌꯣꯅꯦ꯫ ꯀꯔꯤꯅꯣꯅꯦ, ꯀꯩꯅꯣ ꯃꯤꯔꯛꯇ ꯆꯪꯉꯒ ꯃꯤꯔꯣꯜ ꯑꯃꯨꯛ ꯂꯣꯜꯂꯔꯤꯁꯤꯕꯨ ꯑꯌꯥꯛꯄ? ꯌꯥꯔꯦ, ꯆꯠꯂꯣ꯫ ꯑꯗꯨꯗꯤ ꯑꯩꯅ ꯌꯥꯔꯦ꯫ ꯌꯥꯝ ꯊꯨꯅ ꯍꯟꯈ꯭ꯔꯣ ꯅꯪ꯫ ꯆꯠꯂꯣ, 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 ꯌꯥꯝ ꯊꯨꯅ ꯆꯠꯈ꯭ꯔꯣ꯫ ꯌꯥꯗꯤꯌꯦ, ꯏꯃꯥ꯫ ꯏꯃꯥ ꯌꯥꯎꯅ ꯑꯩꯈꯣꯏ ꯈꯨꯟꯗ ꯆꯠꯀꯗꯕꯅꯦꯀꯣ꯫ ꯑꯣꯖꯥꯅ ꯁꯤ ꯏꯃꯥꯗ ꯌꯥꯅꯕ ꯈꯔ ꯍꯥꯏꯕꯤꯌꯨꯅꯦ꯫ ꯀꯔꯤ? ꯏꯟꯗꯣꯜ ꯏꯕꯦꯝꯃꯁꯤ ꯅꯈꯣꯏ ꯈꯨꯜꯗ ꯆꯠꯀꯗꯧꯔꯤꯕ? ꯑꯁ, ꯑꯣꯖꯥ꯫ ꯍꯣꯏ, ꯑꯩꯍꯥꯛ ꯍꯥꯏꯕꯤꯒꯦ ꯇꯥꯖꯧ, ꯏꯟꯗꯣꯜ ꯏꯕꯦꯝꯃꯁꯦ ꯅꯪꯅ ꯅꯪꯒꯤ ꯈꯨꯜꯗ ꯄꯨꯕ ꯁꯨꯡꯌꯥ ꯌꯥꯔꯣꯏꯀꯣ꯫ ꯑꯣꯖꯥ, ꯇꯥꯏꯒꯔ ꯔꯥꯡꯀꯨꯡꯒꯤ ꯑꯅꯤꯡ ꯑꯄꯥꯝꯕ ꯌꯦꯠꯄꯤꯒꯦ ꯍꯥꯏꯅ ꯈꯟꯒꯅꯨꯅꯦ꯫ ꯍꯦ! ꯅꯪ ꯍꯧꯖꯤꯛꯇ ꯑꯩꯒꯤ ꯌꯨꯝꯁꯤꯗ ꯆꯪꯉꯛꯄꯅꯦ꯫ ꯄꯨꯂꯤꯁ ꯇꯥꯛꯑꯒ ꯅꯪꯕꯨ ꯈꯨꯗꯛꯁꯤꯗ ꯐꯥꯍꯟꯕ ꯉꯝꯃꯤ꯫ ꯅꯪꯒꯤ ꯅꯈꯨꯟꯗ ꯅꯪꯅ ꯆꯠꯈꯤꯕ ꯅꯪꯒꯤ ꯅꯆꯠꯇꯨꯒꯤ ꯍꯥꯏꯔꯗꯤ ꯈꯨꯗꯛꯁꯦ ꯅꯣꯡꯃꯩꯅ ꯀꯥꯞꯄꯒ ꯍꯥꯠꯂꯁꯨ ꯄꯦꯜꯂꯣꯏ꯫ ꯏꯃꯥ, ꯑꯩ ꯏꯃꯥꯗ ꯀꯔꯤ ꯑꯀꯥꯏꯕ ꯋꯥ ꯍꯥꯏꯒꯦꯅꯦ? ꯑꯩ ꯏꯃꯥꯗ ꯂꯥꯜꯂꯦꯅ ꯍꯥꯏꯖꯕꯅꯦ꯫ ꯅꯨꯃꯤꯠꯇꯨꯗ ꯑꯩꯅ ꯏꯃꯥꯗ ꯆꯠꯈꯤꯕ ꯂꯤꯆꯠꯇꯣ, ꯑꯗꯨꯒꯤ ꯈꯨꯟꯒꯤ ꯃꯤꯌꯥꯝꯅ ꯑꯩꯕꯨ ꯈꯨꯟꯗ ꯂꯩꯕ ꯌꯥꯔꯣꯏꯅ ꯍꯥꯏꯕ꯫ ꯑꯗꯨꯒꯤ ꯏꯃꯥꯗ ꯑꯩꯅ ꯑꯩꯕꯨ ꯉꯥꯛꯄꯤꯌꯨ ꯍꯥꯏꯖꯒꯦꯗ ꯂꯥꯛꯄꯅꯦ꯫ ꯑꯣꯖꯥꯅ ꯈꯔ ꯍꯥꯏꯕꯤꯌꯨꯅꯦ ꯏꯃꯥꯗ ꯁꯥꯎꯗꯅꯕ꯫ ꯏꯟꯗꯣꯜ ꯏꯕꯦꯝꯃ, ꯃꯁꯤꯃꯗꯤ ꯁꯦꯡꯅ ꯍꯥꯏꯀꯣ, ꯅꯆꯥꯁꯨ ꯇꯥꯖꯍꯧ꯫ ꯅꯪꯒꯤ ꯈꯨꯟꯒꯤ ꯑꯍꯜꯁꯤꯡꯗ ꯍꯥꯏꯁꯣ, ꯑꯩꯅ ꯉꯥꯛꯄꯤꯔꯦ ꯍꯥꯏꯌꯨ꯫ ꯑꯗꯨꯒ ꯑꯩꯗꯤ ꯆꯠꯂꯣꯏ꯫ ꯆꯠꯂꯣ꯫ ꯌꯥꯔꯣꯏ, ꯏꯃꯥ꯫ ꯏꯃꯥ ꯌꯥꯎꯅ ꯑꯩꯈꯣꯏ ꯈꯨꯟꯗ ꯆꯠꯀꯗꯕꯅꯦ꯫ ꯈꯨꯟꯒꯤ ꯃꯤꯌꯥꯝꯗ ꯏꯃꯥꯅ ꯑꯩꯕꯨ ꯉꯥꯛꯄꯤꯔꯦ ꯍꯥꯏꯗ꯭ꯔꯕꯗꯤ ꯈꯨꯟꯒꯤ ꯃꯤꯅ ꯑꯩꯕꯨ ꯊꯥꯖꯔꯣꯏꯅꯦ꯫ ꯑꯣꯖꯥꯅ ꯏꯃꯥꯗ ꯌꯥꯅꯕ ꯈꯔ ꯍꯥꯏꯕꯤꯌꯨꯅꯦ꯫ ꯑꯩ, ꯑꯩꯍꯥꯛꯅ ꯍꯥꯏꯔꯤꯁꯤꯅꯤꯀꯣ, ꯅꯈꯣꯏꯒꯤ ꯈꯨꯜꯗꯨꯗ ꯏꯟꯗꯣꯜ ꯏꯕꯦꯝꯃꯅ ꯆꯠꯄꯁꯨ ꯌꯥꯔꯣꯏ, ꯑꯩꯍꯥꯛꯁꯨ ꯁꯨꯛꯆꯠ ꯆꯠꯅꯤꯡꯗꯦꯅꯦ ꯏꯕꯨꯡꯉꯣ꯫ ꯃꯔꯝꯗꯤ ꯀꯔꯤꯒꯤꯅꯣ ꯑꯣꯖꯥ? ꯅꯈꯣꯏ ꯃꯤꯍꯥꯠꯂꯨꯗꯦ, ꯃꯤꯐꯨ ꯆꯨꯝꯗꯦꯅꯦ꯫ ꯅꯈꯣꯏꯒꯤ ꯂꯝꯗꯝ ꯌꯧꯈ꯭ꯔꯒ ꯃꯤꯇꯔꯣꯟ ꯉꯥꯡꯅꯕ ꯌꯥꯗꯦꯅꯦ꯫ ꯑꯁ, ꯑꯣꯖꯥ, ꯃꯗꯨꯗꯤ ꯃꯤ ꯃꯤꯒꯤ ꯃꯆꯠꯀꯤ ꯃꯇꯨꯡ ꯏꯟꯕꯅꯦ꯫ ꯀꯔꯝꯅ? ꯐꯖꯅ ꯍꯥꯏꯕꯗꯤ ꯌꯥꯅꯁꯤꯀꯣ꯫ ꯅꯠꯇ꯭ꯔꯗꯤ ꯏꯃꯥꯕꯨ ꯑꯩꯅ ꯈꯨꯗꯛꯇ ꯐꯥꯗꯨꯅ ꯑꯩꯈꯣꯏ ꯈꯨꯟꯗ ꯄꯨꯔ ꯆꯠꯀꯅꯤ꯫ ꯍꯦ! ꯀꯔꯤ? ꯅꯪꯅ ꯑꯩꯕꯨ ꯅꯈꯣꯏ ꯈꯨꯟꯗ ꯐꯥꯔꯒ ꯄꯨꯒꯗꯧꯔꯤꯕ? ꯄꯨꯒꯅꯤ, ꯏꯃꯥ꯫ ꯍꯧꯅ ꯈꯪꯗꯕ, ꯍꯥꯏꯅꯤ ꯍꯥꯏꯔꯣꯏꯁꯨ ꯈꯪꯗꯕ, ꯊꯛꯁꯤ ꯈꯥꯁꯤ ꯌꯥꯎꯗꯕ, ꯅꯔꯣꯜ ꯂꯣꯟꯕ ꯀꯥꯡꯕꯨꯅꯦ ꯍꯥꯏꯗꯅ ꯑꯩꯈꯣꯏꯅ ꯁꯨꯝ ꯉꯥꯛꯄꯤ ꯉꯥꯛꯄꯤꯗꯨꯅ ꯂꯥꯛꯄꯁꯦ ꯅꯈꯣꯏ ꯌꯥꯝ ꯅꯋꯥꯡꯉꯦꯅꯦ꯫ ꯅꯈꯣꯏ ꯏꯊꯛ ꯀꯥꯗꯅ ꯅꯦꯠꯀꯦ ꯍꯥꯏꯕ꯭ꯔꯣ? ꯆꯠꯂꯣ! ꯅꯪ ꯑꯩꯅ ꯀꯔꯤ ꯇꯧꯕ ꯉꯝꯕꯒꯦ ꯌꯦꯡꯅꯤꯡꯕ꯭ꯔꯥ? ꯌꯥꯝ ꯊꯨꯅ ꯆꯠꯂꯨ꯫ You get out! ꯁꯤꯌꯥ꯫ ꯃꯩꯇꯩ ꯏꯃꯥ, ꯁꯥꯎꯒꯅꯨ꯫ ꯑꯩꯗꯤ ꯋꯥꯁꯦ ꯐꯖꯅ ꯍꯥꯏꯕ ꯍꯩꯇꯕꯅꯤꯅꯦ꯫ ꯀꯔꯝꯅꯁꯨ ꯍꯩꯒꯗ꯭ꯔꯥ? ꯑꯩꯗꯤ ꯄꯤꯁꯛ ꯄꯤꯛꯂꯤꯉꯩ ꯃꯇꯝꯗꯒꯤ ꯏꯃꯥꯅ ꯏꯄꯥꯅ ꯑꯩꯕꯨ ꯅꯥꯎꯀꯣꯟꯕꯤꯔꯛꯇꯤꯌꯦ꯫ ꯏꯃꯥꯅ ꯄꯤꯁꯛ ꯄꯤꯛꯅ ꯍꯨꯟꯗꯣꯛꯄꯤꯔꯝꯃꯦ꯫ ꯑꯄꯥꯝꯕ ꯑꯃꯠꯇ, ꯆꯥꯅꯤꯡꯕ ꯑꯃꯠꯇ ꯀꯞꯇ꯭ꯔꯤꯕ ꯃꯈꯩ ꯑꯩꯗꯤ ꯐꯪꯗꯦ꯫ ꯀꯔꯤꯒꯨꯝꯕ ꯃꯇꯝꯗꯁꯨ ꯃꯤꯉꯣꯟꯗꯒꯤ ꯂꯥꯛꯇꯨꯅ ꯐꯣꯏꯗꯨꯅ ꯃꯨꯟꯅ ꯂꯧꯗ꯭ꯔꯤ ꯃꯈꯩ ꯑꯩꯗꯤ ꯆꯥꯕ ꯐꯪꯂꯛꯇꯦ꯫ ꯏꯃꯥꯒꯤ ꯏꯆꯥꯅꯨꯄꯥ ꯌꯨꯍꯦꯟꯕꯗꯤ ꯏꯃꯥꯅ ꯅꯨꯡꯁꯤꯅ ꯂꯨꯅ ꯆꯥꯟꯅ ꯌꯣꯛꯄꯤꯕꯅꯤꯅ ꯃꯤꯊꯣꯏ ꯃꯤꯍꯦꯟꯕ ꯑꯣꯏ, ꯑꯐꯕ ꯊꯕꯛ ꯇꯧꯋꯦ꯫ ꯑꯩꯒꯤꯗꯤ ꯁꯤꯃ ꯆꯨꯝꯗꯦ, ꯁꯤꯃ ꯂꯥꯜꯂꯤ ꯍꯥꯏꯕꯤꯅꯅꯕ ꯑꯩꯒꯤ ꯏꯃꯥ ꯏꯄꯥ ꯀꯅꯥꯁꯨ ꯂꯩꯇꯕ ꯑꯩꯅꯕꯨ ꯀꯔꯤ ꯑꯐꯕ ꯊꯕꯛ ꯇꯧꯒꯗ꯭ꯔꯅꯦ ꯏꯃꯥ? ꯑꯗꯨꯕꯨ ꯈꯨꯟꯒꯤ ꯃꯤꯌꯥꯝꯅꯗꯤ ꯑꯩꯕꯨ ꯅꯨꯡꯁꯤꯅ ꯊꯝꯕꯤꯔꯛꯄꯅꯦ꯫ ꯑꯄꯥꯎ ꯈꯨꯂꯥꯛꯄꯅ ꯑꯩꯕꯨ ꯃꯥꯒꯤ ꯃꯆꯥꯗ ꯃꯆꯥꯗꯧꯅ ꯅꯨꯡꯁꯤꯅ ꯌꯣꯛꯄꯤꯕꯅꯦ꯫ ꯑꯩꯅ ꯁꯤꯃ ꯆꯥꯒꯦ, ꯁꯤꯃ ꯂꯩꯌꯨ ꯍꯥꯏꯕꯗ ꯑꯄꯥꯎꯅ ꯑꯩꯉꯣꯟꯗ ꯄꯩꯁꯥ ꯑꯗꯨꯝ ꯄꯤꯕ꯫ ꯏꯃꯥꯗ ꯑꯩꯅ ꯂꯥꯟꯈꯤꯕ ꯅꯨꯃꯤꯠꯇꯣ, ꯑꯗꯨꯒꯤ ꯅꯨꯃꯤꯠꯇ ꯑꯩꯕꯨ ꯈꯨꯟꯗ ꯂꯩꯕ ꯌꯥꯔꯣꯏ ꯍꯥꯏꯌꯦ꯫ ꯑꯩꯗꯤ ꯂꯩꯐꯝ ꯂꯩꯇꯤꯌꯦ ꯏꯃꯥ, ꯑꯩꯕꯨ ꯑꯃꯨꯛꯇꯗꯤ ꯉꯥꯛꯄꯤꯌꯣꯅꯦ꯫ ꯑꯩ ꯂꯥꯜꯂꯦ꯫ ꯍꯩ! ꯁꯦꯝꯖꯤꯟ ꯁꯥꯖꯤꯟꯕ ꯋꯥꯍꯩꯅ ꯑꯩꯒꯤ ꯊꯃꯣꯏꯕꯨ ꯖꯣꯏ ꯇꯧꯔꯒ ꯅꯪꯒꯤ ꯈꯨꯟꯗ ꯄꯨꯅꯕ ꯍꯣꯠꯅꯔꯝꯂꯕꯗꯤ ꯅꯪ ꯍꯦꯟꯅ ꯍꯦꯟꯅ ꯐꯔꯣꯏ꯫ ꯑꯁꯦꯡꯕ ꯊꯃꯣꯏꯒꯤ ꯋꯥ ꯑꯣꯏꯔꯕꯗꯤ ꯑꯩꯁꯨ ꯅꯨꯄꯤꯅꯤ, ꯑꯩꯒꯤꯁꯨ ꯏꯆꯥ ꯂꯩ, ꯑꯩ ꯃꯃꯥꯅꯤ, ꯑꯩ ꯅꯨꯡꯁꯤꯕ ꯃꯁꯛ ꯈꯪꯉꯤ꯫ ꯅꯪꯒꯤ ꯅꯍꯨꯠ ꯁꯤꯜꯂꯒ ꯅꯪꯒꯤ ꯈꯨꯟꯗ ꯑꯩ ꯅꯪꯒꯤ ꯅꯃꯥꯡ ꯊꯥꯔꯒ ꯅꯪꯒꯤ ꯅꯔꯥꯟ ꯉꯥꯛꯄꯤꯌꯨ꯫ ꯑꯩ ꯍꯥꯏꯕ ꯁꯣꯏꯗꯅ ꯆꯠꯀꯅꯤ꯫ ꯏꯃꯥ, ꯑꯗꯨꯗꯤ ꯉꯁꯤ ꯆꯠꯁꯦꯀꯣ꯫ ꯅꯣ! ꯃꯗꯨꯗꯤ ꯍꯥꯏꯒꯅꯨ꯫ ꯃꯔꯥꯏꯕꯛ ꯊꯤꯔꯕꯤ ꯅꯨꯄꯤ ꯃꯆꯥ ꯑꯃ ꯏꯃꯥꯒꯤꯁꯤꯗ ꯂꯩꯕꯅꯤ꯫ ꯃꯇꯝ ꯌꯧꯔ ꯃꯥꯜꯂꯦ ꯃꯥꯒꯤꯁꯨ꯫ ꯃꯥ ꯆꯦꯟꯈ꯭ꯔꯦ, ꯃꯥꯒꯤ ꯂꯨꯍꯣꯡꯕꯒꯤ ꯅꯨꯃꯤꯠ ꯂꯦꯞꯄꯦ꯫ ꯃꯥ ꯂꯨꯍꯣꯡꯕꯤꯒꯗꯧꯕ ꯃꯇꯝ ꯋꯥꯠꯂꯤ꯫ ꯑꯩꯅ ꯁꯤꯜꯂꯒ ꯄꯥꯡꯊꯣꯛꯀꯗꯕ ꯅꯦꯁꯅꯦꯜ ꯁꯦꯃꯤꯅꯥꯔ ꯑꯃ ꯋꯥꯠꯂꯤ꯫ ꯄꯨꯝꯅꯃꯛ ꯂꯣꯏꯔꯕ ꯃꯇꯨꯡꯗ ꯅꯪꯒꯤ ꯅꯃꯥꯡ ꯊꯥꯔꯒ ꯏꯃꯥ ꯆꯠꯀꯦ꯫ ꯃꯗꯨ ꯐꯥꯎꯕꯗꯤ ꯅꯪ ꯉꯥꯏꯕ ꯇꯥꯏ꯫ ꯑꯁ, ꯑꯁꯨꯛ ꯀꯨꯏꯕꯗꯤ ꯑꯩ ꯀꯗꯥꯏꯗ ꯑꯃꯨꯛ ꯂꯩꯒꯅꯤ? ꯅꯪ ꯀꯔꯤꯒꯤ ꯆꯤꯡꯅꯔꯤ? ꯏꯃꯥꯒꯤꯁꯤꯗ ꯂꯩꯌꯨ꯫ ꯑꯩꯒꯤꯁꯤꯗ ꯂꯩꯅꯤꯡꯗ꯭ꯔꯦ, ꯅꯪ ꯑꯣꯖꯥ ꯏꯕꯣꯊꯦꯝꯒꯤꯗ ꯂꯩꯌꯨ꯫ ꯑꯣꯖꯥꯒꯤꯗꯁꯨ ꯂꯩꯅꯤꯡꯗ꯭ꯔꯒ ꯅꯪꯅ ꯍꯣꯇꯦꯜꯗ ꯂꯩꯒꯦ ꯍꯥꯏꯔꯁꯨ ꯃꯗꯨꯒꯤ ꯑꯦꯔꯦꯟꯖ ꯇꯧꯕꯤꯒꯅꯤ꯫ ꯑꯣꯖꯥ, ꯑꯗꯨꯗꯤ ꯑꯣꯖꯥꯅ ꯑꯩꯒꯤ ꯂꯩꯐꯝ ꯈꯔ ꯁꯤꯟꯕꯤꯌꯣꯅꯦ꯫ ꯅꯪꯒꯤ ꯂꯩꯐꯝ ꯅꯪꯒꯤ ꯑꯣꯖꯥ ꯑꯕꯣꯊꯦꯝ ꯑꯌꯥ ꯅꯅꯥꯏ ꯁꯣꯏꯗꯅꯃꯛꯀꯤ ꯁꯤꯜꯒꯅꯤ꯫ ꯑꯣꯖꯥ꯫ ꯑꯗꯨꯒ ꯇꯥꯏꯒꯔ, ꯅꯪꯅ ꯉꯁꯤ ꯃꯤꯔꯣꯟ ꯈꯔ ꯉꯥꯡꯅꯕ ꯌꯥꯔꯤꯉꯩꯁꯤꯗ ꯅꯪꯒꯤ ꯑꯣꯖꯥ ꯋꯥ ꯑꯃ ꯅꯪꯉꯣꯟꯗ ꯍꯪꯒꯦꯀꯣ꯫ ꯑꯣꯖꯥ, ꯀꯔꯤ ꯋꯥꯅꯣ ꯍꯪꯉꯣꯅꯦ꯫ ꯏꯕꯨꯡꯉꯣ ꯇꯥꯏꯒꯔ, ꯏꯔꯝꯗꯝ ꯃꯅꯤꯄꯨꯔꯁꯤꯒꯤ ꯉꯝꯈꯩꯗꯤ ꯀꯥꯏꯕ ꯁꯨꯛꯌꯥ ꯌꯥꯔꯣꯏꯀꯣ, ꯇꯥꯏꯒꯔ꯫ ꯑꯣꯖꯥ, ꯑꯗꯨꯒꯤ ꯃꯇꯥꯡꯗꯨꯗꯤ ꯆꯥꯗꯦꯗ, ꯃꯐꯝ ꯆꯥꯗꯦ, ꯍꯪꯒꯅꯨꯗ ꯑꯩꯉꯣꯟꯗ꯫ ꯍꯦꯠ! ꯑꯩꯍꯥꯛꯅ ꯍꯪꯉꯤꯕ ꯋꯥꯍꯪꯁꯤ ꯃꯐꯝ ꯆꯥꯔꯕꯅꯤ, ꯃꯇꯥꯡ ꯆꯥꯔꯕꯅꯤꯅꯦ꯫ ꯅꯈꯣꯏꯒꯤ ꯈꯨꯜꯗꯨꯗ ꯑꯩꯍꯥꯛꯅ ꯆꯠꯂꯒ ꯋꯥꯍꯪꯁꯤꯃꯛ ꯍꯪꯕ ꯇꯥꯔꯒꯗꯤ, ꯏꯔꯝꯗꯝ ꯃꯅꯤꯄꯨꯔꯁꯤꯒꯤ ꯉꯝꯈꯩ ꯀꯥꯏꯒꯦꯔꯥ ꯀꯥꯏꯔꯣꯏꯔꯥ, ꯈꯖꯥꯏꯗꯤ ꯀꯥꯏꯔꯒ ꯇꯨꯝ ꯍꯜꯂꯛꯑꯅꯤ꯫ ꯑꯁ, ꯑꯣꯖꯥ, ꯍꯪꯒꯅꯨ꯫ ꯐꯩ ꯍꯥꯏꯔꯤꯕ ꯅꯪꯅꯕꯨ ꯑꯩꯍꯥꯛꯄꯨ ꯍꯤꯡꯅ ꯌꯥꯔꯦ, ꯌꯥꯔꯦ꯫ ꯊꯥꯒꯗ꯭ꯔꯣ? ꯀꯔꯤꯅꯣ ꯅꯣꯏꯅ ꯉꯥꯡꯅꯔꯤꯗꯣ? ꯃꯐꯝ ꯆꯥꯗꯦ, ꯃꯇꯝ ꯆꯥꯗꯦ, ꯌꯥꯔꯦ, ꯂꯦꯞꯄꯣ꯫ ꯑꯗꯨꯕꯨ ꯏꯕꯨꯡꯉꯣ, ꯏꯄꯥ ꯏꯄꯨꯅ ꯉꯥꯛꯇꯨꯅ ꯊꯝꯕꯤꯔꯝꯕ ꯑꯩꯈꯣꯏꯒꯤ ꯉꯝꯈꯩ, ꯃꯗꯨꯗꯤ ꯀꯥꯏꯕ ꯌꯥꯔꯣꯏ꯫ ꯃꯁꯤꯗꯤ ꯇꯝꯄꯥꯛ ꯈꯛꯇꯒꯤꯁꯨ ꯅꯠꯇꯦ, ꯆꯤꯡꯃꯤ ꯈꯛꯇꯒꯤꯁꯨ ꯅꯠꯇꯦ꯫ ꯆꯤꯡꯅ ꯀꯣꯏꯅ ꯄꯟ ꯁꯥꯔꯒ, ꯆꯤꯡꯃꯤꯅ ꯀꯣꯏꯅ ꯄꯟ ꯉꯥꯛꯇꯨꯅ ꯂꯥꯛꯄ ꯏꯄꯥ ꯏꯄꯨꯒꯤ ꯂꯝꯒꯤ ꯉꯝꯈꯩ, ꯃꯁꯤꯃꯗꯤ ꯀꯥꯏꯕ ꯌꯥꯔꯣꯏꯀꯣ, ꯏꯕꯨꯡꯉꯣ꯫ ꯏꯃꯥ, ꯅꯈꯣꯏ ꯇꯝꯗ ꯂꯩꯕ ꯀꯥꯡꯕꯨꯒꯤ ꯑꯁꯣꯏꯕꯁꯤ ꯃꯗꯨ ꯑꯣꯏꯕꯅꯤꯅꯦ꯫ ꯀꯔꯝꯅ? ꯅꯈꯣꯏꯅ ꯆꯤꯡꯒꯤ ꯂꯝꯕꯨ ꯀꯜꯂꯛꯑꯦ꯫ ꯆꯤꯡꯒꯤ ꯂꯝꯗ ꯐꯪꯕ ꯎꯄꯥꯜ, ꯂꯩꯅꯨꯡꯗ ꯊꯣꯛꯄ ꯊꯥꯎ, ꯃꯤꯅꯔꯦꯜ ꯃꯗꯨꯇꯕꯨ ꯅꯈꯣꯏꯅ ꯃꯤꯍꯧꯋꯦꯅꯦ꯫ ꯅꯣ, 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 ꯅꯣ꯫ ꯆꯤꯡꯒꯤ ꯃꯤꯕꯨꯗꯤ ꯅꯈꯣꯏꯅ ꯃꯤ ꯑꯣꯏꯅ ꯈꯟꯗꯦꯅꯦ꯫ ꯑꯗꯨꯒꯤ ꯋꯥꯈꯜꯗꯨꯅꯗꯤ ꯆꯤꯡꯃꯤ ꯇꯝꯃꯤ ꯀꯔꯝꯅ ꯄꯨꯟꯕ ꯌꯥꯒꯗ꯭ꯔꯥ? ꯊꯃꯣꯏ ꯊꯃꯣꯏꯗꯤ ꯄꯨꯟꯗ ꯅꯨꯡꯁꯤꯅꯗ꯭ꯔꯥ? ꯉꯝꯈꯩ ꯀꯥꯏꯕ ꯀꯥꯏꯗꯕ ꯀꯔꯤ ꯂꯩꯕ꯭ꯔꯥꯅꯦ, ꯏꯃꯥ? ꯌꯥꯔꯦ, ꯌꯥꯔꯦ, ꯁꯤꯗꯤ ꯅꯥꯀꯟ ꯅꯥꯝꯃ ꯈꯛꯇꯒꯤ ꯋꯥꯅꯁꯨ ꯌꯥꯔꯣꯏ, ꯑꯩꯅ ꯍꯥꯏꯕꯅꯁꯨ ꯌꯥꯔꯣꯏ, ꯅꯪꯒꯤ ꯋꯥꯅꯁꯨ ꯌꯥꯔꯣꯏ꯫ ꯍꯌꯦꯡ ꯃꯐꯝ ꯃꯇꯝ ꯆꯥꯕ ꯃꯇꯝꯗ ꯄꯨꯂꯞ ꯄꯨꯜꯂꯒ ꯁꯥꯟꯅꯒꯗꯧꯅꯤ꯫ ꯌꯥꯔꯦ, ꯌꯥꯔꯦ, ꯇꯦꯟꯖꯜꯂꯁꯤ, ꯌꯥꯔꯦ꯫ ꯏꯕꯨꯡꯉꯣ ꯇꯥꯏꯒꯔ, ꯑꯗꯨꯒ ꯀꯔꯤꯒꯤꯅꯣ ꯅꯈꯣꯏꯅ ꯄꯣꯊꯥ ꯄꯣꯊꯥ ꯕꯟ ꯕ꯭ꯂꯣꯀꯦꯠ ꯇꯧꯔꯤꯕꯗꯤ? ꯑꯁ, ꯑꯣꯖꯥ, ꯃꯗꯨ ꯍꯪꯒꯅꯨꯗ꯫ ꯍꯦꯠ! ꯀꯔꯤꯒꯤ ꯍꯪꯉꯣꯏꯗꯧꯔꯤꯕꯅꯣ? ꯀꯔꯤꯒꯤꯅꯣ ꯅꯈꯣꯏꯅ ꯇꯝꯗ ꯂꯩꯔꯤꯕ ꯇꯝꯃꯤ, ꯑꯩꯈꯣꯏꯅ ꯆꯤꯡꯗ ꯂꯩꯔꯤꯕ ꯆꯤꯡꯃꯤ ꯅꯈꯣꯏꯗ ꯉꯁꯤ ꯐꯥꯎꯒꯤ ꯃꯅꯨꯡꯗ ꯀꯔꯤ ꯑꯀꯥꯏꯕ ꯊꯕꯛ ꯇꯧꯈ꯭ꯔꯕꯒꯦ? ꯑꯣꯖꯥ, ꯑꯩ ꯋꯥ ꯑꯃ ꯍꯥꯏꯒꯦꯅꯦ꯫ ꯀꯔꯤ? ꯅꯈꯣꯏ ꯇꯝꯗ ꯂꯩꯕ ꯀꯥꯡꯕꯨꯁꯤ ꯄꯨꯛꯆꯦꯜ ꯈꯔ ꯁꯦꯡꯉꯣꯅꯦ꯫ ꯅꯕꯨꯛ ꯈꯔ ꯆꯥꯎꯊꯣꯛ ꯈꯔꯁꯨ ꯇꯧꯔꯣꯏꯅꯦ꯫ ꯅꯈꯣꯏꯗꯤ ꯉꯝꯈꯩꯗ ꯌꯥꯝꯅ ꯉꯥꯎꯕꯗꯥꯏꯅꯦ꯫ ꯉꯝꯈꯩ ꯀꯥꯏꯗ꯭ꯔꯕꯁꯨ ꯆꯤꯡꯃꯤ ꯇꯝꯃꯤ ꯄꯨꯟꯅ ꯂꯩꯃꯤꯟꯅꯕꯗꯤ ꯌꯥꯔꯣꯏꯅꯦ, ꯑꯣꯖꯥ꯫ ꯀꯔꯝꯅ? ꯍꯥ? ꯁꯥꯎꯒꯅꯨꯅꯦ, ꯑꯣꯖꯥ꯫ ꯅꯈꯣꯏꯁꯨ ꯈꯪꯉꯣꯅꯦ, ꯆꯤꯡꯒꯤ ꯃꯤꯅ ꯁꯥꯎꯔꯤꯁꯤ ꯀꯔꯤꯒꯤꯅꯣ ꯍꯥꯏꯕꯁꯤ꯫ ꯏꯃꯥ, ꯅꯈꯣꯏꯁꯨ ꯊꯤꯗꯣꯛꯑꯣꯅꯦ, ꯁꯥꯎꯒꯅꯨꯅꯦ꯫ ꯌꯥꯔꯦ, ꯌꯥꯔꯦ, ꯌꯥꯔꯦ꯫ ꯂꯦꯞꯄꯣ꯫ ꯃꯐꯝ ꯃꯇꯝ ꯆꯥꯗꯦ, ꯂꯦꯞꯄꯣꯀꯣ꯫ ꯅꯈꯣꯏ ꯅꯥꯀꯟ ꯅꯥꯀꯟ ꯐꯨꯡꯒꯠꯅꯔꯦ꯫ ꯀꯣꯟꯅ ꯁꯥꯔꯁꯤ ꯋꯥꯔꯤꯁꯤ, ꯇꯣꯛꯑꯁꯤ ꯌꯥꯔꯦ꯫ ꯏꯃꯥ, ꯁꯥꯎꯒꯅꯨ꯫ ꯉꯁꯤ ꯑꯣꯖꯥꯅ ꯌꯥꯝꯅ ꯁꯥꯎꯔꯒ ꯍꯪꯉꯤꯕ ꯋꯥꯍꯪꯁꯦ, ꯃꯁꯤꯒꯤ ꯄꯥꯎꯈꯨꯝ ꯑꯩ ꯑꯣꯖꯥꯗ ꯄꯤꯒꯅꯦꯀꯣ꯫ ꯇꯣꯅꯤ, ꯉꯥꯏꯔꯤꯕꯁꯦ ꯇꯣꯅꯤ, ꯍꯥꯏꯌꯨ꯫ ꯑꯣꯖꯥ, ꯑꯩꯁꯨ ꯃꯩꯇꯩ ꯃꯆꯥꯅꯤꯅꯦ꯫ ꯏꯃꯥ, ꯑꯩꯒꯤ ꯏꯄꯥꯗꯣ ꯃꯩꯇꯩꯅꯤ ꯍꯥꯏ꯫ ꯑꯩꯅ ꯃꯥꯒꯤ ꯃꯃꯤꯡꯁꯨ ꯂꯩꯐꯝꯁꯨ ꯈꯪꯗꯕ꯫ ꯑꯩꯒꯤ ꯏꯃꯥꯗꯣ ꯈꯧꯄꯨꯝ ꯇꯝꯄꯥꯛꯀꯤ ꯀꯕꯨꯏ ꯅꯤꯉꯣꯜ ꯑꯣꯏꯕꯅꯤ꯫ ꯃꯈꯣꯏꯒꯤ ꯏꯃꯨꯡꯗ ꯑꯩꯒꯤ ꯏꯃꯥꯕꯨ ꯍꯥꯎ ꯅꯨꯄꯤꯅꯤ, ꯃꯥꯡꯉꯤ ꯍꯥꯏꯗꯨꯅ ꯏꯟꯊꯣꯛꯄꯤ ꯍꯥꯏ꯫ ꯑꯣꯖꯥ, ꯑꯩ ꯂꯥꯏꯔꯤꯛ ꯇꯝꯗꯕꯅꯦ꯫ ꯁ꯭ꯀꯨꯜꯒꯤ ꯑꯦꯗꯃꯤꯁꯟ ꯐꯣꯝꯗ ꯃꯦꯟꯁꯤꯟꯅꯅꯕ ꯑꯩ ꯏꯄꯥꯒꯤ ꯃꯃꯤꯡꯗꯣ ꯑꯩꯅ ꯈꯪꯗꯕ꯫ ꯑꯩꯒꯤ ꯏꯃꯥꯗꯣ ꯃꯆꯥ ꯑꯩꯒꯤ ꯈꯟꯕꯗ ꯌꯥꯝꯅ ꯋꯥꯅ ꯀꯞꯅ ꯀꯞꯅ ꯑꯗꯨꯝ ꯁꯤꯈꯤ ꯍꯥꯏ꯫ ꯃꯈꯣꯏꯒꯤ ꯏꯃꯨꯡ ꯈꯛꯇ ꯋꯥꯔꯧꯗꯕꯅꯦ, ꯃꯩꯇꯩ ꯄꯨꯝꯅꯃꯛ ꯂꯣꯏꯅ ꯁꯥꯎꯅꯤꯡꯕꯅꯦ꯫ ꯏꯃꯥ, ꯃꯆꯥ ꯅꯤꯉꯣꯜꯁꯤꯡꯅ ꯑꯐꯕ ꯁꯥꯒꯩ ꯖꯥꯠꯇ ꯑꯣꯡꯕ ꯄꯥꯝꯗꯕ ꯃꯃꯥ ꯃꯄꯥ ꯀꯅꯥ ꯂꯩꯔꯝꯒꯗꯒꯦꯅꯦ? ꯆꯤꯡꯒꯤ ꯃꯤꯁꯤꯡꯗꯁꯨꯀꯣ, ꯇꯝꯒꯤ ꯃꯤ ꯅꯈꯣꯏꯒ ꯂꯣꯏꯅꯕꯁꯤ ꯌꯥꯝꯅ ꯄꯥꯝꯕꯅꯦ꯫ ꯆꯥꯔꯧ ꯃꯧꯔꯧꯅꯕꯁꯨ ꯑꯗꯨꯝ ꯄꯥꯝꯕꯅꯦꯀꯣ꯫ ꯅꯈꯣꯏ ꯇꯝꯗꯒꯤ ꯂꯥꯛꯄ, ꯆꯤꯡꯗ ꯑꯣꯖꯥ ꯑꯣꯏꯕ ꯂꯥꯛꯄ, ꯊꯕꯛ ꯁꯨꯕ ꯂꯥꯛꯄ ꯀꯥꯡꯕꯨꯁꯤꯡꯅꯁꯨ ꯆꯤꯡꯒꯤ ꯂꯩꯁꯥ ꯃꯁꯛ ꯐꯖꯕꯁꯤꯡ ꯑꯁꯤꯕꯨ ꯎꯔꯒ ꯅꯝꯗꯅ ꯅꯨꯡꯁꯤꯕ ꯁꯥꯗꯨꯅ ꯃꯤ ꯅꯝꯗꯅ ꯀꯣꯏꯒꯅꯤꯌꯦ꯫ ꯂꯧꯕꯤꯒꯅꯤ ꯍꯥꯏꯗꯨꯅ ꯅꯝꯗꯅ ꯃꯈꯣꯏꯕꯨ ꯃꯃꯥ ꯑꯣꯏꯍꯟꯒꯅꯤ꯫ ꯑꯗꯨꯒ ꯆꯦꯛꯁꯤꯜꯂ ꯃꯇꯝꯗ ꯃꯈꯣꯏꯕꯨ ꯍꯨꯟꯗꯣꯛꯄꯤꯒꯅꯤ꯫ ꯑꯩꯒꯨꯝꯕ ꯃꯔꯥꯏꯕꯛ ꯊꯤꯕ, ꯃꯃꯥꯕ ꯃꯁꯛ ꯈꯪꯗꯕ ꯃꯆꯥ ꯌꯥꯝꯅ ꯂꯩꯕꯅꯤꯅꯦ ꯆꯤꯡꯗ꯫ ꯑꯩꯒꯤ ꯏꯃꯥꯒꯨꯝꯕꯁꯨ ꯆꯤꯡꯗ ꯌꯥꯝꯅ ꯂꯩꯕꯅꯦ ꯏꯃꯥ꯫ ꯅꯈꯣꯏꯅ ꯆꯤꯡꯃꯤ ꯑꯩꯈꯣꯏꯕꯨ ꯃꯥꯡꯉꯤꯒ ꯁꯦꯡꯕꯗꯣ, ꯑꯗꯨꯒꯤ ꯑꯩ ꯌꯥꯝꯅ ꯁꯥꯎꯕꯅꯦ꯫ ꯑꯩꯅ ꯑꯗꯨꯒꯤ ꯃꯩꯇꯩꯕꯨ ꯐꯨꯕꯅꯤꯅꯦ ꯏꯃꯥ꯫ ꯆꯨꯝꯃꯦ꯫ ꯏꯆꯥꯒꯤ ꯋꯥꯗꯨ ꯌꯥꯝ ꯆꯨꯝꯃꯦ꯫ ꯑꯗꯨꯕꯨ ꯃꯩꯇꯩ ꯄꯨꯝꯅꯃꯛꯀꯤ ꯋꯥꯗꯤ ꯅꯠꯇꯦꯗꯅ꯫ ꯅꯪꯅ ꯉꯁꯤ ꯑꯩꯒꯤ ꯌꯨꯝꯗ ꯆꯪꯉꯛꯄꯗ ꯅꯪ ꯍꯥꯎꯅꯤ ꯃꯥꯡꯉꯤ ꯆꯪꯉꯛꯀꯅꯨ ꯍꯥꯏꯈꯤꯕ꯭ꯔꯥ? ꯈꯨꯝꯃꯨꯅꯦ꯫ ꯆꯤꯡꯃꯤꯅ ꯂꯥꯟꯕ ꯀꯌꯥ ꯑꯃꯁꯨ ꯂꯩꯔꯝꯒꯅꯤ, ꯇꯝꯃꯤꯅ ꯂꯥꯟꯕ ꯀꯌꯥ ꯑꯃꯁꯨ ꯂꯩꯔꯝꯒꯅꯤ꯫ ꯃꯗꯨ ꯄꯨꯝꯅꯃꯛ ꯍꯧꯖꯤꯛ ꯅꯧꯍꯧꯅꯅ ꯅꯤꯡꯁꯤꯡꯅꯔꯨꯔꯒ ꯀꯔꯤ ꯀꯥꯟꯅꯒꯅꯤ? ꯑꯩꯈꯣꯏ ꯏꯃꯥ ꯑꯃꯠꯇꯒꯤ ꯃꯆꯥꯅꯤ, ꯑꯩꯈꯣꯏ ꯆꯤꯡꯃꯤ ꯇꯝꯃꯤ ꯑꯃꯠꯇꯅꯤ ꯍꯥꯏꯕꯗꯨ ꯅꯨꯡꯁꯤꯅꯕꯒꯤ ꯂꯪꯂꯥꯅ ꯑꯃꯠꯇ ꯑꯣꯏꯅ ꯂꯦꯡꯗꯨꯅ ꯋꯥꯈꯜ ꯈꯟꯊꯕꯒꯤ ꯃꯇꯝꯗꯨ ꯌꯧꯗ꯭ꯔꯤꯕ꯭ꯔꯥ ꯏꯕꯨꯡꯉꯣ? ꯃꯇꯝ ꯑꯃꯗ ꯕꯦꯡꯒꯣꯜꯗꯒꯤ ꯂꯥꯛꯄ ꯁꯥꯟꯇꯗꯥꯁ ꯒꯣꯁꯥꯏꯅ ꯆꯤꯡꯃꯤ ꯇꯝꯃꯤꯒꯤ ꯂꯩꯔꯤꯕ ꯅꯨꯡꯁꯤꯅꯔꯕ ꯃꯔꯤꯕꯨ ꯙꯔꯃ ꯁꯟꯗꯣꯛꯄꯒꯤ ꯅꯃꯥꯗ ꯑꯃꯥꯡꯕꯒꯤ ꯑꯃꯥꯡ ꯁꯦꯟꯒꯤ ꯄꯜꯅ ꯈꯥꯏꯕꯤꯗꯨꯅ ꯈꯥꯏꯕꯨꯡ ꯈꯥꯏꯕꯨꯡ ꯇꯥꯟꯅꯍꯜꯂꯝꯃꯤ꯫ ꯃꯗꯨꯒꯤ ꯃꯇꯨꯡ ꯈꯔ ꯂꯩꯔꯒ ꯆꯤꯡꯗꯅ ꯕ꯭ꯔꯤꯇꯤꯁ ꯍꯦꯟ ꯔꯨꯜ ꯁꯥꯟꯅꯗꯨꯅ, ꯆꯤꯡꯗꯅ ꯗꯤꯚꯥꯏꯠ ꯔꯨꯜ ꯁꯥꯟꯅꯗꯨꯅ ꯂꯩꯔꯦ, ꯇꯝꯄꯥꯛꯇꯅ ꯅꯤꯡꯊꯧ ꯁꯥꯁꯣꯟ ꯃꯈꯥꯗ ꯂꯩꯔꯦ꯫ ꯑꯃꯥꯡ ꯑꯁꯦꯡꯒꯤ ꯄꯜꯅ ꯈꯥꯕꯤꯗꯨꯅ ꯑꯩꯈꯣꯏ ꯆꯤꯡꯃꯤ ꯇꯝꯃꯤ ꯈꯥꯏꯕꯨꯡ ꯈꯥꯏꯕꯨꯡ ꯇꯥꯟꯅꯍꯜꯂꯝꯕꯅꯤ꯫ ꯃꯗꯨ ꯍꯧꯖꯤꯛ ꯅꯧꯍꯧꯅꯅ ꯅꯤꯡꯁꯤꯡꯅꯔꯨꯔꯒ ꯀꯔꯤ ꯀꯥꯟꯅꯒꯅꯤ ꯏꯕꯨꯡꯉꯣ? ꯉꯁꯤ ꯏꯆꯥꯒꯤ ꯋꯥꯔꯤꯗꯨꯅ ꯏꯃꯥꯕꯨꯁꯨ ꯃꯤꯠꯇꯒꯤ ꯄꯤ ꯇꯥꯍꯜꯂꯦ꯫ ꯏꯃꯥꯁꯨ ꯅꯨꯄꯤꯅꯤ, ꯏꯃꯥꯁꯨ ꯊꯃꯣꯏ ꯄꯥꯜꯂꯤ꯫ ꯅꯪꯒꯤ ꯏꯃꯥꯅ ꯆꯥꯛꯂꯝꯒꯗꯕ ꯃꯩꯆꯥꯛ, ꯏꯆꯥꯒꯤ ꯊꯃꯣꯏꯗ ꯏꯃꯥ ꯀꯥꯏꯅꯕꯒꯤ ꯆꯥꯛꯂꯤꯕ ꯃꯩꯆꯥꯛ, ꯅꯪꯅ ꯅꯪꯒꯤ ꯇꯝꯗ ꯂꯥꯛꯄ, ꯆꯤꯡꯗ ꯂꯥꯛꯄ ꯇꯝꯄꯥꯛꯀꯤ ꯃꯤꯕꯨ ꯍꯥꯠꯂꯒ ꯅꯪꯒꯤ ꯏꯃꯥ ꯀꯥꯏꯅꯕꯒꯤ ꯃꯩꯆꯥꯛꯇꯨ ꯐꯔꯛꯀꯗ꯭ꯔꯣ? ꯆꯤꯡꯃꯤ ꯇꯝꯃꯤ ꯅꯨꯡꯁꯤꯅꯔꯛꯀꯗ꯭ꯔꯣ? ꯈꯜꯂꯨꯅꯦ ꯏꯕꯨꯡꯉꯣ꯫ ꯏꯃꯥ, ꯋꯥꯔꯤꯁꯦ ꯃꯤꯔꯣꯜ ꯑꯃꯈꯛꯀꯤ ꯋꯥꯔꯤꯗꯤ ꯑꯣꯏꯗꯕꯅꯦ꯫ ꯆꯨꯝꯃꯦ꯫ ꯆꯍꯤ 200 300ꯒꯤ ꯃꯊꯛꯇ ꯆꯠꯊꯔꯛꯄ ꯃꯩꯇꯩꯁꯤꯡꯒꯤ ꯃꯁꯛ ꯑꯣꯏꯕꯅꯦ꯫ ꯉꯁꯤꯗꯤ ꯃꯩꯇꯩꯁꯤꯡꯁꯦ ꯂꯣꯏꯅ ꯃꯤꯀꯞ ꯊꯣꯛꯄ ꯍꯧꯔꯛꯂꯦ꯫ ꯃꯤꯀꯞ ꯊꯣꯛꯂꯛꯏꯕ ꯃꯩꯇꯩꯁꯤꯡ ꯑꯁꯤꯅ ꯆꯤꯡꯒꯤ ꯃꯤꯅ ꯁꯥꯎꯔꯤꯁꯤ ꯀꯔꯤꯒꯤꯅꯣ? ꯀꯔꯤꯒꯤ ꯁꯥꯎꯕꯅꯣ ꯍꯥꯏꯕꯗꯤ ꯅꯈꯣꯏ ꯊꯤꯗꯣꯛꯇꯦꯅꯦ꯫ ꯁꯥꯎꯕꯁꯨ ꯌꯥꯔꯣꯏ ꯍꯥꯏꯕ, ꯁꯥꯎꯗꯅꯕ ꯊꯦꯝꯕꯁꯨ ꯍꯩꯇꯕ, ꯑꯗꯨꯒ ꯉꯛꯐꯩ ꯀꯥꯏꯕ ꯌꯥꯔꯣꯏ ꯈꯛꯇ ꯍꯥꯏꯗꯅ ꯑꯗꯨꯝ ꯂꯩꯕꯀꯣ꯫ ꯑꯁ, ꯅꯈꯣꯏꯒꯤ ꯋꯥꯁꯤꯗꯤ ꯃꯤꯒꯤ ꯃꯃꯤꯠꯇꯁꯨ ꯈꯨꯗꯣꯝꯕꯤꯅ ꯊꯤꯟꯖꯤꯟꯕ, ꯄꯤ ꯇꯥꯕꯁꯨ ꯌꯥꯔꯣꯏ ꯍꯥꯏꯕ, ꯑꯗꯨꯗꯤ ꯑꯄꯥꯏꯕ ꯊꯣꯝꯃꯛꯄ ꯃꯁꯥꯅ ꯇꯥꯕꯅꯤꯅꯦ, ꯏꯃꯥ꯫ ꯌꯥꯔꯦ, ꯌꯥꯔꯦ, ꯏꯆꯥꯒꯤ ꯑꯁꯥꯎꯕꯗꯣ ꯐꯥꯊꯔꯣ, ꯇꯞꯊꯔꯣ꯫ ꯍꯌꯦꯡ ꯃꯐꯝ ꯃꯇꯝ ꯆꯥꯕ ꯃꯇꯝꯗ ꯑꯩꯈꯣꯏ ꯄꯨꯟꯅ ꯋꯥꯔꯤ ꯁꯥꯁꯤꯀꯣ, ꯏꯕꯨꯡꯉꯣ꯫ ꯏꯃꯥ, ꯇꯞꯊꯔꯣ, ꯇꯞꯊꯔꯣ꯫ ꯋꯥꯔꯤꯁꯦ ꯌꯥꯝꯅ ꯂꯩꯕꯅꯦ, ꯑꯗꯣ ꯃꯐꯝ ꯆꯥꯕ ꯇꯥꯟꯖꯥꯗ ꯐꯖꯅ ꯁꯥꯁꯦ꯫ ꯑꯣꯖꯥ, ꯑꯩ ꯑꯃꯨꯛ ꯆꯠꯀꯦꯀꯣ꯫ ꯏꯃꯥ, ꯏꯕꯨꯡꯉꯣ꯫ ꯉꯥꯏꯈꯣ, ꯉꯥꯏꯈꯣ꯫ ꯅꯪ ꯀꯗꯥꯏꯗ? ꯅꯪ ꯈꯧꯄꯨꯝ ꯇꯝꯄꯥꯛꯇ ꯍꯜꯂꯒꯦ ꯍꯥꯏꯕ꯭ꯔꯣ? ꯅꯠꯇ꯭ꯔꯒ ꯍꯣꯇꯦꯜꯗ ꯂꯩꯒꯦ ꯍꯥꯏꯕ꯭ꯔꯣ? ꯅꯪꯅ ꯆꯤꯡꯅꯗ꯭ꯔꯒꯗꯤ ꯆꯥꯎꯔꯕ ꯏꯃꯥꯒꯤ ꯌꯨꯝꯁꯤꯗ ꯀꯅꯥꯝꯇ ꯂꯩꯕ ꯅꯠꯇꯦ꯫ ꯅꯪꯅ ꯂꯩꯅꯤꯡꯉꯤꯕ ꯃꯇꯝꯗꯨ ꯐꯥꯎꯕ ꯂꯩꯌꯨ, ꯀꯩꯗꯧꯒꯦꯅꯦ ꯏꯕꯨꯡꯉꯣ? ꯆꯤꯡꯅꯒꯅꯨ꯫ ꯏꯆꯥꯒꯤ ꯅꯇꯨ ꯅꯥꯝꯃ ꯇꯦꯛꯄꯗ ꯏꯃꯥꯅ ꯅꯪꯒꯤ ꯅꯃꯥꯡ ꯊꯥꯗꯨꯅ ꯁꯤꯒꯅꯤ꯫ ꯆꯤꯡꯅꯒꯅꯨ, ꯅꯪ ꯃꯥꯏꯟ ꯇꯧꯒꯅꯨ꯫ ꯑꯣꯖꯥ, ꯃꯥꯒꯤ ꯂꯩꯐꯝ ꯑꯝꯇ ꯁꯦꯝꯃꯣ ꯏꯕꯨꯡꯉꯣ꯫ ꯐꯅꯤ, ꯐꯅꯤ꯫ ꯆꯪꯉꯣ, ꯆꯪꯉꯣ꯫ ꯅꯪ ꯆꯤꯡꯅꯒꯅꯨ ꯏꯕꯨꯡꯉꯣ꯫ ꯃꯩꯇꯩ ꯏꯃꯥ, ꯑꯣꯖꯥ, ꯑꯩꯅ ꯑꯣꯖꯥꯗ ꯉꯥꯡꯈꯤꯕ ꯆꯩꯈꯤꯕꯁꯤꯡꯗꯣ ꯑꯄꯪꯕꯅꯤ ꯈꯜꯂꯒ ꯉꯥꯛꯄꯤꯌꯣꯀꯣ꯫ ꯑꯦ, ꯇꯥꯏꯒꯔ, ꯅꯪꯒꯤ ꯑꯣꯖꯥ ꯑꯕꯣꯊꯦꯟ ꯀꯔꯤꯝꯇ ꯋꯥꯔꯧꯕ ꯂꯩꯇꯦ꯫ ꯅꯪꯅ ꯑꯁꯨꯝꯅ ꯒ꯭ꯌꯥꯟ ꯇꯥꯔꯛꯄꯁꯤꯅꯤꯅꯦ ꯑꯩꯈꯣꯏꯅ ꯉꯥꯏꯕꯁꯤ꯫ ꯂꯥꯎ, ꯆꯪꯉꯁꯤ꯫ ꯆꯤꯡꯃꯤꯅ ꯀꯅꯥꯅꯣ, ꯇꯝꯃꯤꯅ ꯀꯅꯥꯅꯣ? We need unity. ꯂꯥꯎ꯫ ꯃꯥ ꯑꯗꯨꯒꯤ ꯌꯥꯝ ꯐꯠꯇꯕ ꯑꯉꯥꯡꯗꯤ ꯅꯠꯇꯦꯅꯦ꯫ ꯑꯁꯥꯎꯕ ꯍꯥꯏꯕꯁꯤ ꯃꯨꯔꯈꯅꯤ꯫ ꯑꯐ ꯐꯠꯇ ꯃꯁꯛ ꯈꯪꯗ꯭ꯔꯦ꯫ ꯌꯥꯝ ꯐꯠꯇꯕ ꯑꯉꯥꯡꯗꯤ ꯅꯠꯇꯦ꯫ ꯎꯖꯅꯤꯡꯕ ꯅꯨꯡꯁꯤ ꯁꯛꯇꯝꯗ ꯂꯦꯞꯂꯔꯦ ꯉꯁꯤ ꯏꯃꯥꯡꯗ꯫ ꯅꯁꯛ ꯊꯣꯛꯇꯨꯅ ꯂꯩꯔꯤꯕ ꯎꯗꯕ꯭ꯔꯥ? ꯈꯪꯗꯕ꯭ꯔꯥ? ꯅꯪꯕꯨ ꯃꯥꯒꯤ ꯃꯇꯧ, ꯃꯥꯅ ꯅꯪꯇꯕꯨ ꯈꯪ, ꯅꯪꯒꯤ ꯈꯣꯡꯒꯨꯜꯇꯕꯨ ꯂꯤꯔꯤ꯫ ꯆꯠꯂꯣ, ꯆꯠꯂꯣ, ꯃꯃꯥꯡꯗ ꯂꯦꯞꯄꯁꯤ꯫ ꯑꯩ ꯁꯤꯗ ꯂꯩꯔꯤ ꯍꯥꯏꯅ ꯍꯥꯏꯔꯨꯆꯣ, ꯍꯥꯏꯔꯨꯆꯣ, ꯍꯥꯏꯔꯨꯆꯣ꯫ ꯅꯨꯡꯁꯤꯕ ꯅꯪꯇꯕꯨ ꯂꯥꯏꯅꯤꯡ ꯑꯣꯏꯖꯕꯤꯅꯤ꯫ ꯅꯨꯡꯁꯤꯕ ꯅꯪꯇꯕꯨ ꯂꯥꯏꯅꯤꯡ ꯑꯣꯏꯖꯕꯤꯅꯤ꯫ ꯅꯣꯡꯗꯝ ꯊꯤꯕꯤ ꯃꯄꯣꯛ ꯑꯣꯏꯈꯤꯕꯅ ꯂꯦꯞꯆꯕ ꯉꯝꯈꯤꯅꯤ ꯅꯃꯥꯡꯗ, ꯂꯦꯞꯆꯕ ꯉꯝꯈꯤꯅꯤ ꯅꯃꯥꯡꯗ꯫ ꯉꯥꯛꯄꯤꯌꯨꯀꯣ ꯊꯋꯥꯏ ꯑꯣꯏꯕ ꯅꯪꯅ꯫ ꯎꯖꯅꯤꯡꯕ ꯅꯨꯡꯁꯤ ꯁꯛꯇꯝ ꯂꯦꯞꯂꯔꯦ ꯉꯁꯤꯒꯤ ꯃꯥꯡꯗ, ꯂꯦꯞꯂꯔꯦ ꯉꯁꯤꯒꯤ ꯃꯥꯡꯗ꯫ ꯀꯔꯤꯅꯣ ꯅꯪꯅ ꯈꯜꯂꯤꯗꯣ? ꯅꯪꯒꯤ ꯊꯃꯣꯏꯒꯤ ꯋꯥꯐꯝ, ꯅꯪꯒꯤ ꯊꯃꯣꯏꯅ ꯀꯅꯥꯕꯨ ꯅꯨꯡꯁꯤꯈꯤ? ꯅꯪꯅ ꯈꯨꯟꯁꯤꯒꯤ ꯆꯠꯅꯕꯤ ꯉꯥꯛꯇꯨꯅ ꯌꯦꯃꯨꯡ ꯂꯨꯍꯣꯡꯒꯅꯤ, ꯑꯗꯨꯒ ꯅꯨꯡꯁꯤꯕꯅ ꯊꯃꯣꯏꯅ ꯃꯥꯒꯤ ꯃꯅꯥꯛꯇ ꯂꯩꯃꯤꯟꯅꯕ ꯂꯩꯃꯤꯟꯅꯕ, ꯃꯗꯨꯗ ꯅꯪꯕꯨ ꯅꯨꯡꯉꯥꯏꯅ ꯂꯩꯕ ꯄꯨꯟꯁꯤ ꯀꯌꯥꯔꯣ ꯅꯪꯅ ꯃꯥꯡꯍꯟꯒꯗꯣꯏꯅꯣ? ꯄꯨꯟꯁꯤ ꯑꯃ ꯅꯪ ꯅꯁꯥ, ꯅꯪꯕꯨ ꯊꯥꯖꯅ ꯂꯨꯍꯣꯡꯗꯨꯅ ꯂꯧꯒꯗꯧꯔꯤꯕꯁꯦ, ꯑꯗꯨꯒ ꯅꯪꯒꯤ ꯄꯨꯟꯁꯤꯒꯤ ꯑꯍꯥꯟꯕ ꯅꯨꯡꯁꯤꯕ, ꯅꯪꯕꯨꯁꯨ ꯇꯁꯦꯡꯅ ꯃꯥꯅ ꯅꯨꯡꯁꯤꯖꯕ ꯅꯪꯒꯤ ꯗꯥꯏ ꯑꯣꯏꯍꯟꯕ꯫ ꯃꯨꯟꯅ ꯈꯜꯂꯨ ꯂꯩꯕꯥꯛꯂꯩ, ꯅꯪꯒꯤ ꯊꯃꯣꯏꯒꯤ ꯋꯥꯐꯝ꯫ ꯃꯪꯂꯥꯟꯅꯤ ꯈꯜꯂꯣ, ꯅꯤꯡꯁꯤꯡꯂꯨꯔꯅꯨ, ꯅꯪꯒꯤ ꯑꯩꯒꯤ ꯋꯥꯔꯤꯁꯤ ꯍꯧꯈꯤꯕ ꯃꯇꯝꯒꯤ꯫ ꯃꯪꯂꯥꯟꯅꯤ ꯈꯜꯂꯣ, ꯅꯤꯡꯁꯤꯡꯂꯨꯔꯅꯨ, ꯅꯪꯒꯤ ꯑꯩꯒꯤ ꯋꯥꯔꯤꯁꯤ ꯍꯧꯈꯤꯕ ꯃꯇꯝꯒꯤ꯫ ꯍꯟꯗꯕ ꯅꯪꯒꯤ ꯂꯩꯕꯥꯛꯂꯩꯅꯦ꯫ ꯑꯩ ꯅꯪꯒꯤ ꯂꯩꯕꯥꯛꯂꯩꯅꯦ ꯍꯥꯏꯗꯨꯅ ꯉꯁꯤ ꯅꯪꯒꯤ ꯅꯃꯥꯡꯗ ꯂꯦꯞꯄ ꯉꯝꯗ꯭ꯔꯦ꯫ ꯑꯩꯗꯤ ꯉꯁꯤꯗꯤ ꯒꯥꯏꯔꯤꯂꯨꯅꯦ꯫ ꯈꯧꯄꯨꯝ ꯇꯝꯄꯥꯛ ꯑꯁꯤꯒꯤ ꯏꯄꯥꯛ ꯈꯨꯂꯥꯛꯄꯒꯤ ꯃꯁꯥꯏꯀꯣꯟꯗ ꯀꯕꯨꯏ ꯅꯨꯄꯤ ꯑꯃꯒꯤ ꯁꯛꯇꯝ ꯂꯧꯔꯤꯕꯤ ꯒꯥꯏꯔꯤꯂꯨꯅꯦ ꯑꯩ ꯉꯁꯤꯗꯤ꯫ ꯂꯦꯞꯈꯣ꯫ ꯅꯪ ꯂꯨꯍꯣꯡꯒꯗꯧꯔꯤꯕꯤ ꯑꯃꯅꯤ꯫ ꯀꯕꯨꯏꯁꯤꯡꯒꯤ ꯆꯠꯅꯕꯤ ꯅꯪ ꯈꯪꯂꯤꯕ ꯅꯠꯇ꯭ꯔꯣ? ꯂꯨꯍꯣꯡꯁꯤ ꯍꯥꯏꯗꯨꯅ ꯌꯥꯅꯔꯕ ꯃꯇꯨꯡꯗ ꯅꯨꯄꯤ ꯃꯌꯨꯝꯗꯒꯤ ꯂꯨꯍꯣꯡꯕꯗꯨ ꯀꯥꯏꯍꯜꯂꯕꯗꯤ ꯏꯃꯨꯡꯗꯨ ꯈꯨꯟꯗꯒꯤ ꯇꯥꯟꯊꯣꯛꯏ ꯍꯥꯏꯕ ꯅꯪ ꯈꯪꯂꯤꯕ ꯅꯠꯇ꯭ꯔꯣ? ꯈꯪꯉꯦ꯫ ꯃꯗꯨꯒꯤ ꯆꯠꯅꯕꯤ ꯑꯗꯨ ꯅꯪꯒꯤ ꯏꯄꯥ ꯈꯨꯂꯥꯛꯄꯁꯤꯅ ꯂꯨꯆꯤꯡꯗꯨꯅ ꯉꯥꯛꯇꯨꯅ ꯂꯥꯛꯄ ꯏꯃꯨꯡ ꯀꯌꯥꯅꯤ꯫ ꯃꯗꯨꯒꯤ ꯆꯠꯅꯕꯤꯗꯨ ꯉꯥꯛꯇꯕꯒꯤꯗꯃꯛ ꯈꯨꯂꯥꯛꯄꯅ ꯈꯨꯟꯁꯤꯗꯒꯤ ꯇꯥꯟꯊꯣꯛꯈꯤꯕ꯫ ꯅꯨꯡꯁꯤ, ꯅꯍꯥꯛ ꯀꯔꯝꯅ ꯈꯨꯟꯁꯤꯗ ꯂꯥꯛꯈꯤ ꯍꯥꯏ? ꯀꯅꯥꯅ ꯅꯪꯒꯤ ꯄꯨꯟꯁꯤ ꯀꯟꯕꯤꯈꯤ? ꯅꯪꯒꯤ ꯌꯥꯏꯐꯅꯕꯒꯤꯗꯃꯛ ꯈꯨꯂꯥꯛꯄꯁꯤꯅ ꯅꯪꯕꯨ ꯂꯩꯕꯥꯛꯂꯩꯗꯒꯤ ꯒꯥꯏꯔꯤꯂꯨ ꯑꯣꯟꯊꯣꯛꯄꯤꯈꯤ꯫ ꯗꯥꯌꯨꯍꯦꯟꯕ, ꯅꯪꯒꯤꯁꯨ ꯅꯔꯥꯜ ꯂꯩ꯫ ꯀꯔꯤꯒꯤꯅꯣ? ꯅꯪꯅ ꯑꯩꯈꯣꯏꯒꯤ ꯈꯨꯟꯁꯤꯗ ꯏꯍꯥꯟ ꯍꯥꯟꯅ ꯂꯥꯛꯄ ꯅꯨꯃꯤꯠꯇꯨꯗ ꯏꯄꯥ ꯈꯨꯂꯥꯛꯄꯒꯤ ꯌꯨꯝꯁꯤꯃꯛꯇꯗ ꯅꯪꯅ ꯂꯦꯞꯄꯒ ꯅꯪ ꯂꯨꯍꯣꯡꯂꯦ ꯍꯥꯏꯔꯤꯗꯨꯕꯣ? ꯅꯪꯒꯤ ꯋꯥꯍꯩꯗꯨ ꯇꯥꯔꯨꯕꯗ ꯑꯩ ꯀꯌꯥ ꯋꯥꯔꯝꯒꯅꯤ ꯍꯥꯏꯕ ꯅꯪꯗꯤ ꯈꯪꯉꯝꯃꯣꯏ꯫ ꯅꯪꯒꯤ ꯋꯥꯍꯩꯗꯨ ꯇꯥꯔꯨꯕꯗꯒꯤ ꯑꯩꯉꯣꯟꯗꯁꯨ ꯊꯧꯅꯥ ꯑꯃ ꯍꯥꯞꯈꯤ꯫ ꯑꯩ ꯍꯟꯗꯛ ꯃꯄꯣꯛꯁꯤꯃꯒꯤꯗꯤ ꯗꯥꯖꯤꯃꯨꯡꯒ ꯂꯨꯍꯣꯡꯉꯒ ꯏꯄꯥ ꯈꯨꯂꯥꯛꯄ ꯑꯃꯗꯤ ꯈꯨꯟꯁꯤꯒꯤ ꯆꯠꯅꯕꯤ ꯄꯨꯝꯅꯃꯛ ꯉꯥꯛꯄ ꯑꯣꯏꯗꯨꯅ ꯂꯨꯍꯣꯡꯈ꯭ꯔꯒꯦ꯫ ꯀꯔꯤꯒꯨꯝꯕ ꯃꯊꯪ ꯃꯄꯣꯛ ꯍꯥꯏꯕꯗꯨꯕꯨ ꯂꯩꯔꯝꯃꯕꯗꯤ ꯂꯥꯏꯕꯛ ꯊꯤꯕꯤ ꯅꯆꯜ-ꯏꯕꯨ ꯉꯥꯛꯄꯤꯔꯝꯃꯨꯀꯣ, ꯗꯥꯌꯨꯍꯦꯟꯕ꯫ ꯈꯧꯄꯨꯝ ꯇꯝꯄꯥꯛꯀꯤ ꯄ꯭ꯔꯖꯥꯁꯤꯡꯁꯤ ꯀꯌꯥꯗ ꯃꯕꯨꯡ ꯃꯄꯥꯎ ꯐꯔꯝꯈ꯭ꯔꯕ꯫ ꯑꯩꯅ ꯑꯍꯥꯟꯕ ꯃꯐꯝꯁꯤꯗ ꯄꯣꯁꯇꯤꯡ ꯂꯥꯛꯇ꯭ꯔꯤꯉꯩ ꯃꯇꯝꯗꯗꯤ ꯃꯐꯝꯁꯤꯒꯤ ꯃꯤꯑꯣꯏꯁꯤꯡꯁꯤ ꯂꯥꯟꯅ ꯄꯨꯡꯂꯧꯗ ꯂꯧꯔꯝꯃꯤ꯫ ꯑꯗꯨꯕꯨ ꯂꯩꯃꯤꯟꯅꯔꯕ, ꯇꯣꯠꯅ ꯇꯤꯟꯅꯔꯕ ꯃꯇꯝꯁꯤꯗꯗꯤ ꯃꯤꯒꯤ ꯃꯤ ꯆꯞ ꯃꯥꯟꯅꯔꯝꯃꯤꯅꯦ꯫ ꯑꯗꯨꯒ ꯈ꯭ꯋꯥꯏꯗꯒꯤ ꯇꯝꯊꯤꯕꯅꯦꯅ ꯉꯥꯡꯅꯔꯤꯕ ꯇꯥꯏꯒꯔ ꯑꯪꯀꯨꯝꯗꯨꯁꯨ ꯃꯊꯃꯣꯏꯗꯗꯤ ꯏꯆꯝ ꯆꯝꯕ ꯃꯤ ꯑꯣꯏꯔꯝꯃꯕ꯫ ꯏꯕꯨꯡꯉꯣ, SDO꯫ ꯏꯄꯥ ꯈꯨꯂꯥꯛꯄ, ꯀꯔꯣꯝꯗꯩꯅꯣ ꯏꯊꯥ ꯊꯥꯖꯗꯅ? ꯂꯦꯡꯁꯟꯕꯤꯔꯛꯑꯣ, ꯏꯄꯥ꯫ ꯑꯩꯈꯣꯏ ꯅꯪꯒꯤꯗ ꯂꯥꯛꯄꯅꯤ꯫ ꯑꯩꯒ ꯂꯥꯛꯃꯤꯟꯅꯕꯁꯤ ꯈꯪꯕ꯭ꯔꯥ, ꯀꯅꯥꯅꯣ? ꯑꯩ ꯈꯪꯖꯩꯌꯦ, ꯑꯩꯈꯣꯏꯒꯤ ꯏꯄꯥ ꯒꯨꯏꯒꯥꯡꯄꯥꯎ꯫ ꯉꯥꯏꯈꯣ, ꯅꯪꯒꯤ ꯁꯤꯗ ꯑꯩꯈꯣꯏ ꯔꯥꯝꯀꯨꯡꯗꯨ ꯂꯥꯛꯑꯝꯕ꯭ꯔꯥ, ꯏꯕꯨꯡꯉꯣ? ꯍꯣꯏ, ꯂꯥꯛꯑꯝꯃꯤꯅꯦ, ꯏꯄꯥ꯫ ꯑꯣ, ꯅꯪꯒ ꯋꯥꯔꯤ ꯋꯥꯇꯥꯏ ꯐꯖꯅ ꯁꯥꯈꯤꯀꯣ? ꯃꯥ ꯑꯩꯉꯣꯟꯗ ꯂꯥꯜꯂꯦꯅ ꯍꯥꯏꯖꯔꯝꯕꯅꯤ꯫ ꯑꯩ ꯃꯉꯣꯟꯗ ꯋꯥꯔꯧꯕ ꯀꯩꯁꯨ ꯂꯩꯇꯦꯗ, ꯏꯄꯥ꯫ ꯅꯨꯃꯤꯠꯇꯨ ꯃꯥ ꯌꯨ ꯉꯥꯎꯃꯟꯕꯗꯒꯤ ꯇꯧꯈꯤꯕ ꯑꯣꯏꯕꯖꯥꯠꯅꯤ, ꯏꯄꯥ꯫ ꯑꯁ, ꯃꯁꯤ ꯑꯉꯥꯡꯁꯤ ꯌꯨ ꯊꯛꯇꯕ ꯌꯥꯗꯕꯁꯤꯅꯅꯦ꯫ ꯑꯗꯣ ꯅꯪꯒ ꯋꯥꯔꯤ ꯋꯥꯇꯥꯏ ꯁꯥꯔ ꯃꯇꯨꯡꯗ ꯃꯥꯗꯤ ꯀꯗꯥꯏꯗꯒ ꯑꯃꯨꯛ ꯆꯠꯀꯅꯤ ꯍꯥꯏꯔꯝꯃꯤ? ꯃꯗꯨꯗꯤ ꯑꯩ ꯊꯣꯏꯗꯣꯛꯄ ꯈꯪꯖꯍꯧꯗ꯭ꯔꯦꯕ, ꯏꯄꯥ꯫ ꯈꯪꯗ꯭ꯔꯦ, ꯃꯍꯧꯁꯥꯗꯤ ꯈꯔ ꯉꯥꯡ ꯁꯛ ꯇꯧꯔꯕꯁꯨ ꯈꯨꯟꯒꯤ ꯖꯒꯥ ꯑꯃꯗ ꯑꯗꯨꯝ ꯑꯔꯩꯕꯅꯤ꯫ ꯍꯟꯗꯛꯀꯤ ꯊꯧꯗꯣꯛꯁꯤꯒꯤ ꯃꯇꯨꯡꯗ ꯈꯔ ꯉꯥꯡ ꯁꯛ ꯇꯧꯔꯨꯕꯗꯤ ꯃꯥꯁꯦ ꯈꯨꯟꯗ ꯑꯗꯨꯝ ꯍꯜꯂꯛꯈꯤꯗ꯭ꯔꯦꯅꯦ꯫ ꯅꯪꯒꯤ ꯏꯃꯥꯗ ꯃꯥꯅ ꯅꯣꯡꯃꯩꯅ ꯀꯥꯞꯀꯦ ꯇꯧꯕ꯫ ꯅꯪꯉꯣꯟꯗ ꯆꯠꯂꯒ ꯂꯥꯜꯂꯦ ꯍꯥꯏꯌꯨ꯫ ꯅꯪꯒꯤ ꯏꯃꯥꯗꯁꯨ ꯂꯥꯜꯂꯦ ꯍꯥꯏꯖꯧ꯫ ꯅꯠꯇ꯭ꯔꯕꯗꯤ ꯅꯪ ꯈꯨꯟꯗ ꯂꯩꯕ ꯌꯥꯔꯣꯏ, ꯇꯥꯟꯊꯣꯛꯀꯅꯤ ꯍꯥꯏꯕꯗꯒꯤ ꯃꯥ ꯑꯗꯨꯝ ꯍꯜꯂꯛꯈꯤꯗ꯭ꯔꯦ, ꯂꯥꯛꯈꯤꯗ꯭ꯔꯦꯅꯦ꯫ ꯑꯗꯨꯕꯨ ꯏꯄꯥ ꯍꯣꯏꯅ ꯃꯉꯣꯟꯗ ꯉꯥꯡꯕꯤꯔꯣꯏꯗꯕꯅꯤꯅꯦ, ꯏꯄꯥ꯫ ꯍꯣꯏ꯫ ꯅꯨꯃꯤꯠꯇꯨ ꯃꯥꯁꯤ ꯌꯨꯁꯤ ꯌꯥꯝꯅ ꯉꯥꯎꯈ꯭ꯔ ꯃꯥꯅꯤꯅꯦ꯫ ꯌꯨ ꯉꯥꯎꯕ ꯐꯔꯀꯥꯟꯗ ꯑꯗꯨꯝ ꯐꯔꯛꯀꯗꯕ ꯂꯩꯔꯕꯗꯨꯕꯨ, ꯏꯄꯥ꯫ ꯃꯥ ꯀꯔꯤꯒꯨꯝꯕ ꯂꯥꯛꯑꯒꯗꯤ ꯅꯪꯅ ꯈꯔ ꯐꯥꯖꯤꯜꯂꯒ ꯑꯩꯈꯣꯏꯗ ꯄꯥꯎ ꯈꯔ ꯄꯤꯕꯤꯌꯨꯀꯣ, ꯏꯕꯨꯡꯉꯣ꯫ ꯍꯣꯏ, ꯑꯩ ꯁꯣꯏꯗꯅ ꯄꯤꯖꯔꯛꯀꯦ꯫ ꯐꯔꯦ, ꯃꯥ ꯅꯨꯄꯥꯅꯤ ꯀꯌꯥꯝ ꯀꯨꯏꯅ ꯂꯣꯠꯀꯅꯤ? ꯀꯌꯥꯝ ꯀꯨꯏꯅ ꯆꯦꯟꯒꯅꯤ? ꯃꯔꯥꯏꯅ ꯈꯨꯟꯗ ꯍꯟꯖꯔꯛꯀꯅꯤ꯫ ꯑꯁ, ꯅꯪꯅ ꯃꯥꯕꯨ ꯉꯥꯛꯄꯤꯈꯤ ꯇꯥꯕꯗꯤ ꯏꯄꯥ ꯑꯩꯈꯣꯏ ꯄꯦꯜꯂꯦ, ꯅꯨꯡꯉꯥꯏꯔꯦ꯫ ꯑꯦ, ꯏꯕꯨꯡꯉꯣ, ꯅꯪꯒꯨꯝꯕ ꯅꯊꯃꯣꯏ ꯆꯥꯎꯕ ꯃꯩꯇꯩ ꯃꯆꯥꯁꯤ ꯌꯥꯝꯅ ꯂꯩꯔꯕꯗꯤ ꯂꯩꯕꯥꯛꯁꯤ ꯏꯪꯒꯅꯤꯀꯣ꯫ ꯐꯠꯇꯕ ꯈꯔꯅ ꯐꯠꯖꯗ꯭ꯔꯕꯁꯨ ꯃꯩꯇꯩ ꯃꯔꯛꯇꯁꯨ ꯑꯐꯕꯗꯤ ꯑꯗꯨꯝ ꯌꯥꯎꯖꯥꯠꯅꯤ꯫ ꯑꯦ, ꯀꯅꯥꯅꯣ ꯈꯔꯅꯣ ꯅꯪꯕꯨ? ꯏꯄꯥ, ꯑꯩ ꯀꯔꯤꯒꯨꯝꯇ ꯍꯪꯖꯍꯧꯒꯦ, ꯏꯄꯥ ꯍꯣꯏ ꯌꯦꯡꯕꯤꯔꯤꯉꯩꯁꯤꯗ꯫ ꯀꯔꯤꯅꯣ? ꯑꯩꯅ ꯈꯧꯄꯨꯝ ꯇꯝꯄꯥꯛꯁꯤꯗ ꯄꯣꯁꯇꯤꯡ ꯍꯦꯛ ꯂꯥꯛꯄ ꯃꯇꯝꯗꯨꯗꯒꯤ ꯃꯐꯝꯁꯤꯒꯤ ꯆꯠꯅ ꯂꯣꯟꯆꯠꯁꯤ ꯈꯪꯖꯅꯤꯡꯕꯗꯒꯤ ꯑꯩꯅ ꯈꯨꯟꯒꯤ ꯌꯨꯝꯊꯣꯡ ꯈꯨꯗꯤꯡꯗ ꯀꯣꯏꯅ ꯁꯨꯝ ꯆꯠꯆꯕ꯫ ꯑꯗ ꯏꯄꯥꯒꯤ ꯌꯨꯝꯊꯣꯡ ꯈꯨꯗꯤꯡꯃꯛꯇ ꯂꯥꯏꯅꯤꯡꯊꯧ ꯏꯄꯥ ꯁꯅꯥꯃꯍꯤ ꯑꯃꯗꯤ ꯏꯃꯥ ꯂꯩꯃꯔꯦꯟ ꯁꯤꯔꯕꯤꯁꯤ ꯂꯥꯠꯄ ꯊꯦꯡꯅꯖꯕ꯫ ꯑꯗꯣ ꯏꯄꯥ ꯍꯣꯏꯁꯨ ꯃꯁꯤ ꯁꯨꯝ ꯂꯥꯠꯄꯤꯕ꯭ꯔꯅꯦ? ꯍꯩ, ꯂꯥꯠꯄꯅꯤꯅꯦ꯫ ꯅꯈꯣꯏ ꯑꯩꯈꯣꯏꯗꯤ ꯏꯆꯤꯟ ꯏꯅꯥꯎꯅꯤꯅꯦ ꯏꯕꯨꯡꯉꯣ꯫ ꯏꯃꯥ ꯑꯃꯗ ꯄꯣꯛꯄ ꯃꯆꯥꯅꯤꯅꯦ꯫ ꯁꯨꯝ ꯀꯥꯎꯅꯈꯤꯕ ꯂꯥꯞꯅꯈꯤꯕꯗꯒꯤ ꯀꯌꯥꯗ ꯊꯥꯞꯅ ꯂꯩꯅꯈ꯭ꯔꯦ ꯃꯔꯤꯁꯦ꯫ ꯅꯈꯣꯏ ꯃꯤꯇꯩꯒꯤꯗ ꯌꯦꯛ ꯇꯔꯦꯠ ꯂꯩꯗ꯭ꯔꯥ, ꯃꯉꯥꯡ ꯂꯨꯋꯥꯡ ꯈꯨꯃꯟ ꯀꯥꯏꯗꯅ? ꯍꯣꯏ, ꯏꯄꯥ꯫ ꯑꯗꯨꯒ ꯆꯞ ꯃꯥꯟꯅꯅ ꯑꯩꯈꯣꯏ ꯌꯦꯛ ꯇꯔꯦꯠ ꯂꯩꯌꯦ, ꯀꯥꯃꯩ, ꯒꯥꯡꯃꯩ, ꯒꯣꯜꯃꯩ ꯍꯥꯏꯕꯁꯦ꯫ ꯅꯈꯣꯏ ꯃꯉꯥꯡ ꯂꯨꯋꯥꯡ ꯈꯨꯃꯟꯗꯨꯅꯤꯅꯦꯍꯦ꯫ ꯀꯥꯃꯩ ꯍꯥꯏꯕꯁꯤ ꯅꯈꯣꯏ ꯃꯉꯥꯡꯅꯦ, ꯒꯥꯡꯃꯩ ꯍꯥꯏꯕꯁꯤ ꯂꯨꯋꯥꯡꯅꯦ, ꯑꯗꯨꯒ ꯒꯣꯜꯃꯩ ꯍꯥꯏꯕꯁꯤꯅ ꯅꯈꯣꯏꯒꯤ ꯈꯨꯃꯟꯗꯨꯅꯤꯅꯦ ꯏꯕꯨꯡꯉꯣ꯫ ꯑꯗꯨꯗꯤ ꯏꯄꯥ, ꯑꯩꯈꯣꯏꯒꯤ ꯑꯉꯣꯝꯁꯤꯗꯤ ꯀꯔꯤ ꯑꯣꯏꯕ ꯇꯥꯔꯦ? ꯑꯉꯣꯝꯗ ꯔꯦꯡꯃꯩ ꯍꯥꯏꯕꯗꯣ ꯑꯉꯣꯝꯅꯤꯅꯦ꯫ ꯔꯦꯡꯃꯩ꯫ ꯑꯗꯨꯒ ꯃꯣꯏꯔꯥꯡꯅ ꯑꯃꯨꯛ ꯀꯔꯤ ꯑꯣꯏꯇꯥꯔꯦ? ꯃꯔꯤꯡꯃꯩꯅ ꯃꯣꯏꯔꯥꯡꯅꯦ, ꯗꯥꯃꯩ ꯍꯥꯏꯕꯁꯤꯅ ꯈꯔꯥꯡ, ꯁꯔꯥꯡ ꯂꯩꯁꯥꯡꯊꯦꯝ ꯍꯥꯏꯕꯗꯣ, ꯂꯣꯡꯃꯩꯅ ꯅꯈꯣꯏ ꯈꯥ ꯉꯥꯝꯕ ꯍꯥꯏꯕꯗꯣ, ꯑꯗꯨꯅꯤꯅꯦ ꯏꯕꯨꯡꯉꯣ꯫ ꯑꯣ, ꯑꯩꯗꯤ ꯃꯁꯤ ꯉꯍꯥꯟꯈꯩ ꯈꯪꯉꯨꯗꯦ꯫ ꯑꯦ, ꯏꯕꯨꯡꯉꯣ, ꯅꯈꯣꯏ ꯑꯩꯈꯣꯏ ꯑꯃꯠꯇꯅꯤ, ꯏꯆꯤꯟ ꯏꯅꯥꯎꯅꯤ ꯍꯥꯏꯕꯒꯤ ꯑꯆꯧꯕ ꯈꯨꯗꯝ ꯑꯃꯅ ꯑꯍꯜ ꯂꯃꯟꯁꯤꯡ ꯂꯤꯕꯤꯔꯝꯕꯗ, ꯃꯣꯏꯔꯥꯡ ꯀꯪꯂꯩꯔꯣꯟꯒꯤ ꯋꯥꯔꯤꯗ ꯀꯕꯨꯏ ꯁꯥꯂꯥꯡ ꯃꯥꯏꯕꯒꯤ ꯋꯥꯔꯤ ꯌꯥꯎꯕꯗꯨꯅꯤ꯫ ꯍꯣꯏꯅꯦ꯫ ꯑꯗꯨꯕꯨ ꯉꯁꯤꯒꯤ ꯃꯤꯔꯣꯟ ꯑꯃꯗꯨ ꯊꯤꯒꯠꯇ꯭ꯔꯦ꯫ ꯀꯨꯝ ꯑꯃꯒꯤ ꯀꯕꯨꯏ ꯑꯩꯈꯣꯏꯒꯤ ꯆꯍꯤ ꯑꯃꯒꯤ ꯑꯃꯨꯛꯇ ꯊꯣꯛꯄ ꯒꯥꯡꯉꯥꯏꯒꯤ ꯏꯁꯩ ꯃꯌꯦꯛ ꯐꯥꯎꯕ ꯉꯁꯤ ꯑꯉꯥꯡꯁꯤꯡꯅ ꯐꯥꯗ꯭ꯔꯦꯅꯦ꯫ ꯍꯣꯏ, ꯈ꯭ꯔꯤꯁꯇꯤꯌꯥꯅꯥꯏꯖꯦꯁꯟꯅ ꯗꯣꯃꯤꯅꯦꯠ ꯇꯧꯈꯤꯗꯅ ꯆꯌꯣꯜ ꯑꯃꯗ ꯂꯩꯕ ꯅꯣꯡꯃꯥꯏ ꯆꯤꯡ ꯅꯤꯡꯊꯧ ꯀꯥꯕ ꯂꯩꯕꯥꯛ ꯄꯣꯛꯄ ꯂꯣꯏꯅ ꯀꯥꯎꯔꯒ ꯁꯟꯗꯦ ꯃꯟꯗꯦ ꯇꯧꯕ꯫ ꯈꯪꯕꯨ ꯁꯤꯅꯤꯅꯦ ꯏꯕꯨꯡꯉꯣ꯫ ꯃꯁꯤ ꯇꯝꯒꯤ ꯃꯤꯁꯨ ꯈꯪꯅꯤꯡꯗꯦ꯫ ꯑꯗꯨꯒ ꯆꯤꯡꯗ ꯂꯩꯕ ꯑꯩꯈꯣꯏꯒꯤ ꯑꯉꯥꯡꯁꯤꯡꯁꯨ ꯃꯁꯤ ꯊꯤꯖꯤꯟꯗꯦ, ꯈꯪꯅꯗꯦ꯫ ꯑꯗꯨꯅ ꯁꯨꯝ ꯊꯥꯞꯇꯣꯛꯄꯅꯤꯅꯦ꯫ ꯏꯄꯥ, ꯉꯁꯤ ꯏꯄꯥ ꯍꯣꯏꯅ ꯂꯤꯕꯤꯔꯤꯕ ꯋꯥꯔꯤꯁꯤ ꯇꯨꯡꯗ ꯍꯧꯔꯛꯂꯤꯕ ꯉꯁꯤꯒꯤ ꯃꯤꯔꯣꯟꯁꯤꯗ ꯂꯤꯕꯤꯔꯝꯃꯨ ꯏꯄꯥ꯫ ꯃꯁꯤꯅ ꯍꯧꯔꯛꯂꯤꯕ ꯅꯍꯥꯔꯣꯜꯁꯤꯡꯁꯤꯒꯤ ꯊꯃꯣꯏ ꯃꯁꯦꯟꯁꯤ ꯁꯣꯏꯗꯅ ꯄꯨꯟꯁꯤꯟꯕꯤꯒꯅꯤ ꯏꯄꯥ꯫ ꯑꯗꯣ ꯏꯄꯥ, ꯃꯁꯤꯒꯤ ꯃꯇꯥꯡꯗ ꯔꯤꯁꯥꯔꯆꯀ ꯇꯧꯗꯅ ꯀꯅꯥꯒꯨꯝꯕ ꯁ꯭ꯀꯣꯂꯔꯁꯤꯡ ꯊꯣꯛꯂꯛꯂꯕꯗꯤ ꯈ꯭ꯋꯥꯏꯗꯒꯤ ꯂꯥꯏꯕꯛ ꯐꯒꯅꯤꯀꯣ ꯏꯄꯥ꯫ ꯁꯤꯒꯨꯝꯕ ꯆꯤꯔꯕ ꯇꯥꯟꯖꯥꯁꯤꯗ ꯅꯈꯣꯏꯒꯨꯝꯕ ꯑꯆꯪꯕ ꯅꯍꯥ ꯈꯔ ꯊꯣꯛꯂꯛꯄꯗꯤ ꯌꯥꯝ ꯇꯉꯥꯏ ꯐꯗ꯭ꯔꯦ ꯏꯕꯨꯡꯉꯣ꯫ ꯅꯠꯇꯦ, ꯅꯠꯇꯦ ꯏꯄꯥ꯫ ꯍꯧꯔꯛꯂꯤꯕ ꯇꯨꯡꯒꯤ ꯅꯍꯥꯔꯣꯜꯁꯤꯡꯁꯤꯕꯨ ꯑꯍꯜ ꯂꯃꯟꯁꯤꯡꯁꯤꯅ ꯂꯝꯖꯤꯡꯕꯤꯔꯝꯃꯨ ꯏꯄꯥ꯫ ꯑꯗꯨ ꯏꯄꯥ, ꯅꯆꯥꯅ ꯈ꯭ꯋꯥꯏꯗꯒꯤ ꯅꯨꯡꯉꯥꯏꯖꯗꯕ ꯑꯃꯗꯤ, ꯍꯥꯏꯌꯨꯅꯦ꯫ ꯀꯅꯥꯒꯨꯝꯕ ꯈꯔꯅ ꯃꯩꯇꯩꯒ ꯅꯥꯒꯥꯒꯁꯤꯕꯨ ꯏꯆꯤꯟ ꯏꯅꯥꯎꯅꯤ ꯍꯥꯏꯕꯒꯤ ꯋꯥꯈꯜꯁꯤ ꯊꯥꯗꯣꯛꯑꯒ ꯌꯨꯝꯊꯪꯅꯕꯒꯨꯝ ꯈꯟꯗꯅ ꯂꯩꯃꯤꯟꯅꯔꯤꯕ ꯏꯄꯥ ꯏꯆꯥ ꯑꯩꯈꯣꯏꯒꯤ ꯃꯔꯤꯁꯤ ꯊꯥꯗꯅꯕ ꯂꯥꯟꯅ ꯄꯥꯎ ꯁꯟꯗꯣꯛꯄꯁꯤꯗꯤ ꯈ꯭ꯋꯥꯏꯗꯒꯤ ꯐꯠꯇꯦꯅꯦ꯫ ꯃꯁꯤꯗꯤ ꯌꯥꯝ ꯆꯨꯝꯗꯦ ꯏꯕꯨꯡꯉꯣ, ꯌꯥꯝ ꯆꯨꯝꯗꯦ꯫ ꯑꯩꯈꯣꯏꯒꯤ ꯃꯔꯛꯇꯁꯨ ꯌꯥꯎꯋꯦ ꯃꯤꯅ ꯏꯟꯁꯤꯜꯂ ꯆꯠꯄ ꯈꯔ꯫ ꯌꯦꯡꯉꯣ, ꯑꯩꯈꯣꯏ ꯑꯁꯤꯅ ꯂꯩꯕꯥꯛꯁꯦ ꯃꯩ ꯍꯧꯅ ꯆꯥꯛꯀꯗꯧꯔꯤꯅꯤ꯫ ꯀꯅꯥꯒꯨꯝꯕꯒꯤ ꯑꯔꯥꯟꯕ ꯄ꯭ꯔꯣꯄꯦꯒꯟꯗꯥꯗ ꯑꯃꯗꯤ ꯑꯔꯥꯟꯕ ꯄꯣꯂꯤꯇꯤꯀꯦꯜ ꯅꯦꯔꯦꯇꯤꯞꯇ ꯊꯥꯖꯗꯨꯅ ꯂꯩꯕꯥꯛꯁꯦ ꯀꯥꯡꯈꯣꯡ ꯆꯥꯏꯗꯅ ꯃꯥꯡꯒꯗꯧꯔꯤꯕꯅꯤ ꯏꯕꯨꯡꯉꯣ꯫ ꯁꯤꯒꯨꯝꯕ ꯃꯇꯥꯡꯁꯤꯗꯗꯤ ꯀꯔꯤ ꯇꯧꯏ? ꯀꯝꯄꯣꯖꯤꯠ ꯍꯤꯁꯇ꯭ꯔꯤ ꯑꯃ ꯁꯦꯝꯕꯒꯤ ꯇꯉꯥꯏ ꯐꯗ꯭ꯔꯦ꯫ ꯑꯗꯨꯒ ꯀꯝꯃ꯭ꯌꯨꯅꯤꯇꯤ ꯃꯌꯥꯝ ꯄꯨꯟꯁꯤꯜꯂꯒꯀꯣ, ꯀꯜꯆꯔꯦꯜ ꯔꯤꯂꯦꯁꯟꯁꯤꯞꯇ ꯕꯦꯁ ꯇꯧꯕ ꯄꯣꯠ ꯑꯃ ꯁꯦꯝꯒꯠꯄꯒꯤ ꯃꯇꯝꯗꯣ ꯍꯧꯖꯤꯛꯇꯤ ꯑꯣꯏꯔꯕꯅꯤꯅꯦ ꯏꯕꯨꯡꯉꯣ꯫ ꯌꯥꯝꯅ ꯆꯨꯝꯈ꯭ꯔꯕ ꯋꯥꯐꯝꯅꯤ ꯏꯄꯥ꯫ ꯅꯪꯒꯨꯝꯕ ꯑꯐꯕ ꯃꯤꯁꯛ ꯑꯃꯕꯨ ꯀꯅꯥꯅꯣ ꯈꯔꯅ ꯑꯩꯈꯣꯏꯒꯤ ꯈꯨꯟꯗ ꯃꯥ ꯊꯕꯛ ꯇꯥꯕ ꯌꯥꯔꯣꯏ, ꯇꯥꯟꯊꯣꯛꯀꯗꯕꯅꯦꯅ ꯇ꯭ꯔꯥꯟꯁꯐꯔ ꯇꯧꯕ꯫ MLAꯗ ꯆꯤꯊꯤ ꯏ ꯍꯥꯏꯔꯦ꯫ ꯃꯗꯨ ꯑꯩꯈꯣꯏꯅ ꯊꯤꯡꯕꯅꯤ꯫ ꯁ꯭ꯇꯦ ꯇꯧꯈ꯭ꯔꯕꯅꯤ ꯏꯕꯨꯡꯉꯣ, ꯃꯗꯨ ꯑꯩꯈꯣꯏꯅ ꯀꯟꯅ ꯍꯥꯏꯔꯦ꯫ ꯅꯪ ꯂꯥꯛꯄꯗꯒꯤ ꯑꯁꯨꯛ ꯆꯥꯎꯈꯠꯄ ꯃꯐꯝꯁꯤ ꯑꯩꯈꯣꯏ ꯄꯨꯝꯅꯃꯛꯁꯤ ꯂꯩꯇ꯭ꯔꯦꯅ꯫ ꯏꯄꯥ ꯍꯣꯏꯒꯤ ꯊꯧꯖꯥꯜ ꯍꯥꯏꯕꯗꯨ ꯇꯥꯔꯦ ꯏꯄꯥ꯫ ꯑꯗꯣ ꯏꯄꯥ, ꯃꯁꯤ ꯑꯇꯩꯒꯤ ꯀꯩꯁꯨ ꯅꯠꯇꯦꯗ ꯃꯣꯏꯅ ꯁꯥꯎꯔꯤꯁꯤ꯫ ꯑꯩꯅ ꯃꯐꯝꯁꯤꯗ ꯄꯣꯁꯇꯤꯡ ꯂꯥꯛꯄ ꯃꯇꯝꯗꯨꯗꯒꯤ ꯍꯥꯟꯅꯒꯤ ꯂꯩꯔꯝꯕ ꯑꯣꯐꯤꯁꯥꯔꯁꯤꯡꯗꯨꯅ ꯈꯧꯄꯨꯝ ꯇꯝꯄꯥꯛꯀꯤ ꯄ꯭ꯔꯖꯥꯁꯤꯡꯁꯤꯗ ꯀꯥꯟꯅꯕ ꯄꯤꯕꯤꯔꯝꯗꯕ ꯁꯦꯟꯇꯔꯗꯒꯤ ꯊꯥꯗꯣꯛꯄ ꯁ꯭ꯀꯤꯝ ꯀꯌꯥ ꯑꯃ ꯑꯩꯅ ꯄ꯭ꯔꯖꯥꯁꯤꯡꯁꯤꯗ ꯄꯤꯅꯕꯅꯦꯅ ꯀꯟꯅ ꯍꯣꯠꯅꯖꯕꯅꯤ꯫ ꯁꯝꯅ ꯍꯥꯏꯔꯕꯗ NREGSꯀꯤ ꯃꯇꯥꯡꯗ, AYꯒꯤ ꯌꯨꯝꯁꯥꯔꯣꯜꯒꯤ ꯃꯇꯥꯡꯗ, PMGSYꯒꯤ ꯃꯇꯥꯡꯗ ꯄ꯭ꯔꯖꯥꯁꯤꯡꯁꯤꯅ ꯀꯥꯟꯅꯕꯁꯦ ꯑꯃꯠꯇ ꯐꯪꯗꯅ ꯂꯩꯔꯝꯕ, ꯃꯁꯤ ꯑꯩꯅ ꯀꯥꯟꯅꯕ ꯄꯤꯅꯕꯅꯦꯅ ꯀꯟꯅ ꯍꯣꯠꯅꯖꯔꯨꯕꯅꯤ ꯏꯄꯥ, ꯃꯗꯨꯒꯤꯅꯤꯗ ꯏꯄꯥ꯫ ꯑꯐꯕ ꯊꯕꯛ ꯇꯧꯕꯒꯤ ꯁꯥꯎꯕ꯫ ꯑꯥꯗ ꯃꯈꯣꯏꯅ ꯇꯝꯗꯅ ꯍꯦꯛꯄꯗꯨ ꯃꯥꯅ ꯁꯤꯜꯂꯦ, ꯃꯥꯅ ꯐꯠꯇ꯭ꯔꯦ, ꯍꯥꯏꯕꯅꯤꯅꯦ ꯁꯦ, ꯐꯠꯇ꯭ꯔꯦ꯫ ꯌꯥꯝ ꯐꯔꯦ ꯏꯕꯨꯡꯉꯣ, ꯑꯇꯩ ꯇꯣꯛꯑꯣ꯫ ꯁꯦ, ꯆꯤꯡꯃꯥꯏ ꯑꯅꯤꯁꯦ ꯍꯥꯟꯅꯗꯤ ꯈꯣꯡꯒꯤ ꯂꯝꯕꯤꯗꯤ ꯑꯗꯨꯝ ꯃꯔꯩꯕꯅꯦ꯫ ꯍꯣꯏ꯫ ꯒꯥꯔꯤ ꯊꯧꯕꯗꯤ ꯌꯥꯗꯦ꯫ ꯍꯟꯗꯛ ꯅꯪꯅ ꯑꯁꯤ ꯂꯣꯏ ꯐꯥꯎꯅꯍꯟꯗꯅ ꯒꯥꯔꯤ ꯆꯠꯄ ꯃꯣꯇꯣꯔꯦꯕꯜ ꯑꯣꯏꯕꯁꯤꯗ ꯈꯨꯜꯒꯤ ꯄ꯭ꯔꯖꯥ ꯄꯨꯝꯅꯃꯛꯅ ꯅꯪꯕꯨꯗꯤ ꯌꯥꯝ thanks ꯄꯤꯔꯦꯍꯦ꯫ ꯄꯨꯝꯅꯃꯛꯁꯤ ꯏꯄꯥ ꯍꯣꯏꯅ ꯃꯇꯦꯡ ꯄꯥꯡꯕꯤꯕꯗꯤ ꯑꯩꯅꯁꯨ ꯄꯥꯡꯊꯣꯛꯄ ꯉꯝꯖꯔꯤꯕꯅꯤꯗ ꯏꯄꯥ꯫ ꯐꯔꯦ, ꯐꯔꯦ, ꯐꯔꯦ꯫ ꯃꯥ ꯂꯥꯛꯄꯗꯤ ꯅꯪꯅ ꯃꯥꯕꯨ ꯁꯥꯎꯗꯅ ꯊꯦꯝꯕꯤꯔꯣ꯫ ꯑꯗꯨ ꯑꯩꯈꯣꯏꯗꯁꯨ ꯄꯥꯎ ꯄꯤꯕꯤꯔꯣꯀꯣ꯫ ꯍꯣꯏ ꯏꯄꯥ, ꯑꯩ ꯁꯣꯏꯗꯅ ꯄꯤꯖꯔꯛꯀꯦ꯫ ꯑꯩ, ꯀꯔꯤꯅꯣ ꯅꯪ ꯇꯣꯏꯅꯁꯨ ꯂꯥꯛꯎꯅꯦ ꯏꯄꯥꯒꯤꯗ ꯋꯥꯔꯤ ꯁꯥꯁꯤꯅ꯫ ꯏꯄꯥ, ꯑꯩ ꯁꯣꯏꯗꯅ ꯆꯠꯊꯣꯛꯆꯔꯛꯀꯦ꯫ ꯍꯟꯗꯛꯁꯦ ꯊꯕꯛꯁꯦ ꯈꯔ ꯆꯤꯟꯕ ꯑꯗꯨꯅꯅꯦ ꯏꯄꯥ꯫ ꯌꯥꯔꯦ, ꯌꯥꯔꯦ꯫ ꯑꯗꯨꯗꯤ꯫ ꯑꯗꯨꯗꯤ ꯈꯨꯂꯥꯛꯄ꯫ ꯆꯠꯂꯁꯦ꯫ ꯑꯩꯈꯣꯏ ꯆꯠꯈ꯭ꯔꯒꯦꯀꯣ꯫ ꯑꯗꯨꯗꯤ ꯏꯄꯥ, ꯅꯁꯥ ꯁꯦꯟꯅꯖꯍꯧꯔꯦ ꯏꯄꯥ꯫ ꯐꯔꯦ, ꯐꯔꯦ꯫ ꯅꯪ ꯇꯣꯏꯅ ꯂꯥꯛꯑꯣꯅꯦ꯫ ꯍꯣꯏ ꯏꯄꯥ꯫ ꯃꯇꯝ ꯑꯃꯗ ꯅꯨꯡꯁꯤꯕꯒꯤ ꯂꯪꯂꯥꯅ ꯂꯦꯡꯂꯝꯕ ꯂꯤꯛꯂꯥꯡ ꯄꯔꯦꯡꯁꯤꯡ ꯑꯁꯤ ꯑꯍꯜꯁꯤꯡꯁꯤꯒꯤ ꯊꯃꯣꯏꯗꯗꯤ ꯇꯠꯍꯟꯕꯤꯗꯅ ꯑꯗꯨꯃꯛ ꯊꯝꯕꯤꯔꯝꯃꯦꯕ꯫ ꯑꯗꯨꯕꯨ ꯑꯍꯜꯁꯤꯡꯁꯤꯅ ꯂꯤꯕꯤꯔꯝꯕ ꯋꯥꯔꯤꯁꯤꯡ ꯑꯁꯤ ꯑꯩꯈꯣꯏꯅ ꯇꯝꯃꯛꯄ ꯂꯥꯏꯔꯤꯛꯁꯤꯡꯗꯗꯤ ꯑꯃꯠꯇꯁꯨ ꯊꯦꯡꯅꯔꯛꯇꯦꯅ꯫ ꯃꯇꯝ ꯑꯃꯗ ꯃꯩꯇꯩ ꯅꯤꯡꯊꯧꯅ ꯇꯥꯡꯈꯨꯜꯒꯤ ꯐꯤꯖꯣꯜ ꯁꯦꯠꯂꯒ ꯐꯝꯕꯥꯜ ꯇꯣꯡꯈꯤꯕ ꯋꯥꯔꯤ, ꯈꯣꯌꯨꯝ ꯂꯥꯏꯑꯣꯏꯕ ꯋꯥꯡꯕ꯭ꯔꯦꯟꯅ ꯑꯅꯥ ꯅꯨꯄꯤ ꯂꯧꯈꯤꯕꯒꯤ ꯋꯥꯔꯤ, ꯑꯗꯨꯒ ꯃꯔꯥꯝ ꯅꯤꯡꯊꯧꯒ ꯃꯩꯇꯩ ꯅꯤꯡꯊꯧꯒ ꯇꯤꯟꯅꯔꯝꯕꯒꯤ ꯋꯥꯔꯤ ꯄꯨꯝꯅꯃꯛꯁꯤꯡ ꯑꯁꯤ ꯉꯁꯤꯒꯤ ꯅꯍꯥꯔꯣꯜꯁꯤꯡꯁꯤꯅ ꯇꯝꯒꯗꯕ ꯂꯥꯏꯔꯤꯛꯁꯤꯡꯗ ꯍꯥꯞꯄꯤꯔꯕꯗꯤ ꯆꯤꯡꯃꯤ ꯇꯝꯃꯤ ꯑꯅꯤꯒꯤ ꯃꯔꯤꯗꯤ ꯀꯩꯗꯧꯅꯨꯡꯗ ꯇꯠꯍꯟꯕꯁꯨ ꯉꯝꯃꯣꯏꯅ꯫ ꯁꯔ꯫ ꯀꯅꯥꯒꯤꯅꯦꯕ? ꯁꯥꯔꯒꯤꯅꯦ, ꯁꯥꯔꯒꯤꯅꯦ꯫ ꯑꯣ, ꯌꯥꯔꯦ, ꯌꯥꯔꯦ, ꯁꯥꯔ꯫ ꯍꯣꯏ꯫ ꯑꯩ ꯅꯣꯏ ꯁ꯭ꯇꯥꯐ ꯀꯅꯥ ꯀꯅꯥ ꯂꯩ? ꯁꯥꯔ, ꯀꯔꯤ? ꯑꯩ ꯂꯦꯇꯔꯁꯤ ꯀꯅꯥ ꯄꯤꯔꯝꯕꯅꯣ? ꯁꯥꯔ, ꯐꯥꯔꯁ ꯃꯣꯔꯅꯤꯡꯗꯀꯣ, ꯑꯩꯅ ꯊꯣꯡ ꯍꯦꯛ ꯍꯥꯡꯇꯣꯛꯄꯗ ꯊꯣꯡꯒꯤ ꯃꯈꯥꯗ ꯂꯩꯕꯅꯦ꯫ ꯁꯥꯔꯒꯤ ꯑꯦꯗ꯭ꯔꯦꯁꯇ ꯂꯩꯅ ꯁꯥꯔꯗ ꯄꯤꯕꯅꯤ, ꯁꯥꯔ꯫ ꯀꯅꯥ ꯄꯤꯔꯝꯕꯅꯣ ꯈꯪꯍꯧꯗ꯭ꯔꯕ? ꯁꯥꯔ, ꯑꯗꯨꯗꯤ ꯈꯪꯗꯦꯅꯦ ꯑꯩꯗꯤ꯫ ꯀꯔꯤꯒꯤ ꯆꯤꯊꯤꯅꯣ, ꯁꯥꯔ, ꯑꯗꯨꯕꯨ? ꯑꯩꯒꯤ ꯂꯩꯕꯥꯛꯂꯩꯒꯤ ꯆꯤꯊꯤꯅꯦ꯫ ꯑꯩꯒꯤ ꯂꯩꯕꯥꯛꯂꯩ ꯂꯩꯔꯝꯃꯦ꯫ ꯑꯩꯒꯤ ꯂꯩꯕꯥꯛꯂꯩꯅ ꯃꯥꯒꯤ ꯃꯈꯨꯠꯃꯛꯅ ꯑꯩꯉꯣꯟꯗ ꯏꯔꯛꯄ꯫ ꯀꯔꯤꯅꯣ? ꯗꯥꯏꯅꯥ, ꯁꯤ ꯑꯩꯒꯤ ꯂꯩꯕꯥꯛꯂꯩꯒꯤ ꯍꯦꯟ ꯔꯥꯏꯇꯤꯡꯅ ꯌꯦꯡꯉꯣ꯫ ꯃꯥꯒꯤ ꯃꯈꯨꯠ꯫ ꯁꯥꯔ, ꯑꯩꯒꯤ ꯂꯩꯕꯥꯛꯂꯩ ꯂꯩꯔꯝꯃꯦ꯫ ꯑꯩꯈꯣꯏꯅ ꯒꯥꯔꯤ ꯂꯦꯝꯕꯣꯟ, ꯑꯩ ꯅꯣꯏꯗ ꯍꯥꯏꯗ꯭ꯔꯥ, ꯑꯩꯒꯤ ꯂꯩꯕꯥꯛꯂꯩ ꯁꯣꯏꯗꯅ ꯍꯤꯡꯉꯝꯒꯅꯦꯅ? ꯍꯣꯏ, ꯍꯥꯏꯌꯦ꯫ ꯃꯥ ꯉꯁꯤꯁꯨ ꯂꯨꯍꯣꯡꯗꯅ ꯑꯩꯕꯨ ꯉꯥꯏꯔꯤꯌꯦ꯫ ꯃꯥꯅ ꯑꯩ ꯃꯐꯝꯁꯤ ꯂꯩ ꯍꯥꯏꯕꯁꯤ ꯈꯪꯉꯤ꯫ ꯑꯩꯅ ꯃꯇꯝ ꯀꯨꯏꯅ ꯅꯤꯡꯖꯔꯛꯄ ꯇꯥꯏꯕꯪ ꯁꯦꯝꯕ ꯃꯄꯨꯅ ꯉꯁꯤꯗꯤ ꯑꯩꯕꯨ ꯊꯧꯖꯥꯟꯕꯤꯔꯤ꯫ ꯈꯧꯕꯨꯝ ꯇꯝꯄꯥꯛ ꯏꯃꯥꯒꯤ ꯃꯁꯥꯏꯒꯣꯟꯗ ꯑꯩꯒꯤ ꯂꯩꯕꯥꯛꯂꯩ ꯂꯩꯔꯝꯃꯦ, ꯂꯟꯕꯣꯟ꯫ ꯑꯗꯨꯒ ꯀꯔꯤꯒꯤꯅꯣ ꯑꯄꯪꯕ ꯏꯃꯥꯅ ꯑꯩꯒꯤ ꯐꯝꯗꯒꯤ ꯑꯁꯨꯛ ꯇꯥꯝꯅ? ꯌꯦꯡꯉꯨꯅꯦ, ꯃꯥꯅ ꯆꯤꯊꯤꯁꯤ ꯏꯔꯤ ꯃꯔꯣꯟ ꯃꯌꯥꯝꯁꯤ꯫ ꯑꯩꯈꯣꯏ ꯀꯀꯥꯇꯣꯟꯅ ꯃꯥꯒꯤ ꯏꯖꯠ ꯃꯥꯡꯕ ꯌꯥꯕ ꯊꯕꯛ ꯇꯧꯔꯛꯄꯗꯒꯤ ꯃꯁꯥꯒꯤ ꯏꯖꯠ ꯀꯟꯖꯅꯕꯒꯤꯗꯃꯛꯇ ꯀꯀꯥꯇꯣꯟꯒꯤ ꯃꯀꯣꯛꯇ ꯆꯩꯅ ꯀꯜꯂꯝꯕꯗ ꯑꯩꯈꯣꯏ ꯀꯀꯥꯇꯣꯟꯁꯨ ꯁꯤꯕꯅꯤ꯫ ꯑꯗꯨꯅ ꯃꯥ ꯃꯤ ꯍꯥꯠꯄꯒꯤ ꯗꯟꯗꯤ ꯐꯪꯒꯅꯤ ꯀꯤꯕꯗꯒꯤ ꯊꯥꯞꯅ ꯂꯣꯠꯄꯅꯦ꯫ ꯀꯔꯤꯅꯣ ꯑꯄꯪꯕꯤ ꯃꯥꯅ ꯉꯥꯡꯉꯤ ꯋꯥ ꯃꯌꯥꯝꯁꯤꯕꯨ? ꯑꯩꯈꯣꯏ ꯀꯀꯥꯗꯣꯟ ꯁꯤꯕꯒ ꯃꯥꯒꯗꯤ ꯃꯔꯤ ꯑꯝꯇꯁꯨ ꯂꯩꯅꯗꯅ꯫ ꯑꯩꯈꯣꯏ ꯀꯀꯥꯗꯣꯟꯗꯤ ꯃꯥꯅ ꯆꯩꯅ ꯀꯜꯂꯝꯂꯒ ꯃꯥꯅ ꯆꯦꯟꯈꯤꯕ꯫ ꯀꯀꯥꯗꯣꯟꯅ ꯃꯥꯕꯨ ꯐꯪꯅꯕ ꯇꯥꯟꯅꯔꯛꯄꯗ ꯀꯀꯥꯗꯣꯟꯗꯤ ꯒꯥꯔꯤꯅ ꯊꯣꯝꯃꯒ ꯁꯤꯈꯤꯕꯅꯤ꯫ ꯑꯩ ꯑꯁꯦꯡꯕ ꯄꯨꯝꯅꯃꯛꯁꯤ ꯃꯉꯣꯟꯗ ꯑꯩ ꯉꯁꯤꯗꯤ ꯍꯥꯏꯐꯝ ꯈꯪꯗꯅ ꯅꯨꯡꯉꯥꯏꯔꯦ꯫ ꯁ꯭ꯇꯥꯐ ꯃꯌꯥꯝꯗꯣ ꯑꯝꯇ ꯉꯟꯅ ꯍꯟꯈꯤꯕ ꯌꯥꯔꯣꯏꯅ ꯍꯥꯏꯌꯣ꯫ ꯑꯩꯅ ꯃꯌꯥꯝꯒꯤ ꯆꯥꯅꯕ ꯀꯣꯡꯒꯅꯦꯅ ꯍꯥꯏꯌꯨꯀꯣ꯫ ꯀꯩꯂꯣ, ꯗꯅ ꯅꯣꯏꯁꯨ ꯉꯟꯅ ꯍꯟꯈꯤꯕ ꯌꯥꯔꯣꯏꯀꯣ꯫ ꯑꯩꯅ ꯅꯣꯏ ꯃꯌꯥꯝꯒꯤ ꯆꯥꯅꯕ ꯀꯣꯡꯒꯗꯣꯏꯅꯤ꯫ ꯂꯦꯡꯕꯣꯟ, ꯁꯥꯔ꯫ ꯅꯪꯅ ꯊꯪꯅꯕ ꯀꯥ ꯑꯆꯧꯕꯗꯣ ꯃꯌꯥꯝ ꯐꯝꯕ ꯌꯥꯅꯕ ꯑꯝꯇ ꯁꯦꯝꯃꯝꯃꯣ꯫ ꯑꯩ ꯃꯌꯥꯝꯒꯤ ꯆꯥꯅꯕ ꯂꯧꯔꯨꯒꯦꯀꯣ꯫ ꯁꯥꯔ, ꯄꯩꯁꯥ ꯄꯤꯌꯨꯅꯦ꯫ ꯑꯩ ꯆꯠꯄ ꯌꯥꯅꯤ꯫ ꯑꯩ ꯍꯥꯡꯉꯦꯅꯦ ꯍꯧꯖꯤꯛꯇꯤ꯫ ꯂꯦꯡꯕꯣꯟ꯫ ꯍꯥꯎ, ꯁꯥꯔ꯫ ꯅꯣꯏꯅ ꯂꯩꯒꯗꯕ ꯅꯠꯇꯦ꯫ ꯉꯁꯤꯗꯤ ꯃꯌꯥꯝꯒꯤ ꯆꯥꯅꯕꯗꯣ ꯑꯩꯅ ꯂꯩꯒꯗꯕꯅꯤ꯫ ꯑꯩꯒꯤ ꯋꯥꯈꯜꯁꯦ ꯉꯁꯤꯗꯤ ꯍꯥꯏꯐꯝ ꯈꯪꯗꯅ ꯅꯨꯡꯉꯥꯏꯔꯦ꯫ ꯅꯣꯏ, ꯅꯪ ꯐꯅꯕ ꯈꯔ ꯁꯤꯜꯂꯝꯃꯨꯀꯣ꯫ ꯑꯩ ꯇꯧꯒꯦ, ꯌꯥꯔꯦ꯫ ꯅꯪꯒꯤ ꯊꯃꯣꯏꯁꯤꯕꯨ ꯀꯔꯤꯅ ꯁꯥꯕꯅꯣꯕ? ꯍꯥ? ꯅꯪꯒꯤ ꯊꯃꯣꯏꯁꯤꯕꯨ ꯀꯔꯤꯅ ꯁꯥꯕꯅꯣꯕ ꯅꯪꯕꯣ? ꯑꯩ ꯈꯪꯗꯦꯗ, ꯏꯃꯥ꯫ ꯀꯔꯤꯒꯤ ꯈꯪꯗꯕꯅꯣ? ꯍꯥ? ꯀꯔꯤꯒꯤ ꯈꯪꯗꯕꯅꯣꯕ? ꯅꯪꯕꯨ ꯑꯁꯨꯛ ꯀꯨꯏꯕ ꯃꯇꯝꯁꯤ ꯀꯔꯝꯅ ꯈꯥꯡꯗꯨꯅ ꯂꯩꯔꯛꯄꯒꯦꯕ ꯅꯪꯕꯣ? ꯍꯧꯖꯤꯛꯄꯨ ꯑꯩꯕꯨ ꯀꯔꯤ ꯇꯧ ꯍꯥꯏꯕꯅꯣ, ꯗꯥꯏꯅꯥ? ꯍꯧꯖꯤꯛꯄꯨ ꯑꯩꯕꯨ ꯀꯔꯤ ꯇꯧ ꯍꯥꯏꯕꯅꯣ? ꯅꯪꯅ ꯗꯥ ꯖꯤꯟꯕꯨꯡꯒꯤ ꯄꯥꯎ ꯄꯨꯔꯛꯄ ꯅꯨꯃꯤꯠꯇꯨꯗ ꯏꯄꯥ ꯈꯨꯜꯂꯥꯛꯄꯒꯤ ꯌꯥꯊꯪꯅꯤ ꯍꯥꯏꯈꯤꯕꯗꯥꯏꯅꯦ? ꯈꯨꯝꯃꯣ, ꯈꯨꯝꯃꯣ꯫ ꯏꯄꯥ ꯈꯨꯜꯂꯥꯛꯄꯅ ꯉꯁꯤ ꯐꯥꯎꯕ ꯑꯩꯒꯤꯗꯃꯛꯇ ꯄꯥꯎꯃꯣꯝ ꯇꯤꯡꯕꯤꯗꯨꯅ ꯂꯩꯈꯤꯕ ꯅꯠꯇ꯭ꯔꯥ? ꯒꯥꯔꯤꯂꯨꯗꯒꯤ ꯉꯁꯤ ꯐꯥꯎꯕ ꯒꯥꯔꯤꯂꯨ ꯍꯥꯏꯗꯨꯅ ꯂꯩꯕꯥꯛ ꯂꯩꯗꯒꯤ ꯒꯥꯔꯤꯂꯨ ꯐꯥꯎꯕ ꯑꯣꯟꯊꯣꯛꯄꯤꯈꯤꯕ ꯅꯠꯇ꯭ꯔꯥ? ꯁꯔꯀꯥꯔꯒꯤ ꯊꯕꯛ ꯑꯃ ꯇꯧꯍꯜꯂꯛꯄꯁꯤꯕꯨ ꯑꯩꯕꯨ ꯏꯄꯥ ꯍꯥꯠꯂꯒ ꯂꯃꯟ ꯁꯤꯡꯕ ꯁꯪꯂꯒꯗ꯭ꯔꯥ? ꯈꯨꯟꯁꯤꯒꯤ ꯆꯠꯅꯕꯤꯅ ꯀꯔꯤꯁꯨ ꯈꯪꯗꯕ꯭ꯔꯥ ꯅꯪ? ꯑꯗꯨ ꯐꯅ ꯑꯣꯏꯗꯨꯅꯁꯨ ꯅꯪꯅ ꯑꯗꯨꯛ ꯅꯨꯡꯁꯤꯖꯕ, ꯅꯪꯕꯨꯁꯨ ꯑꯗꯨꯛ ꯅꯤꯡꯖꯕ ꯃꯍꯥꯛꯇꯨꯅ ꯅꯪꯕꯨ ꯀꯣꯏꯊꯤ ꯊꯤꯔꯕꯗ ꯅꯪꯅ ꯃꯃꯥꯡꯗ ꯂꯦꯞꯅ ꯂꯦꯞꯅ ꯀꯔꯤꯁꯨ ꯍꯥꯏꯕ ꯉꯝꯈꯤꯗꯕ ꯅꯪꯒꯤ ꯊꯃꯣꯏꯗꯨꯕꯨ ꯀꯔꯤꯅ ꯁꯥꯕꯅꯣ? ꯈꯨꯝꯃꯣ! ꯅꯪꯒꯤ ꯊꯃꯣꯏꯁꯤꯕꯨ ꯀꯔꯤꯅ ꯁꯥꯕꯅꯣꯕ? ꯗꯥꯏꯅꯥ꯫ ꯑꯩꯗꯤ ꯉꯛꯏ, ꯇꯁꯦꯡꯅ ꯉꯛꯏꯀꯣ, ꯏꯕꯦꯝꯃ ꯅꯪ꯫ ꯃꯥꯅ ꯑꯩꯈꯣꯏꯒꯤ ꯈꯨꯟꯁꯤꯗ ꯏꯍꯥꯟ ꯍꯥꯟꯅ ꯂꯥꯛꯄ ꯅꯨꯃꯤꯠꯇꯨꯗ ꯏꯄꯥ ꯈꯨꯜꯂꯥꯛꯄꯒꯤ ꯌꯨꯝꯗꯨꯗꯃꯛꯇ ꯃꯥꯅ ꯂꯦꯞꯄꯒ ꯃꯥ ꯂꯨꯍꯣꯡꯅꯤ ꯍꯥꯏꯗꯣꯏꯅꯤ꯫ ꯑꯩꯅꯁꯨ ꯈꯟꯈꯤ ꯃꯥꯕꯨ ꯂꯨꯍꯣꯡꯉꯝꯃꯅꯤ ꯍꯥꯏꯗꯨꯅ꯫ ꯁꯤꯗꯕꯨ ꯑꯩꯕꯨ ꯀꯔꯤ ꯇꯧ ꯍꯥꯏꯕꯅꯣ? ꯑꯗꯣ ꯃꯁꯥꯃꯛ ꯂꯥꯛꯇꯨꯅ ꯂꯤꯈꯤꯕ ꯋꯥꯔꯤꯗꯨꯗ ꯃꯥꯅ ꯂꯨꯍꯣꯡꯈꯤꯕꯗꯣ ꯅꯪꯅꯤ ꯍꯥꯏꯈꯤꯕꯗꯨꯅ ꯀꯝꯗꯧꯕ? ꯍꯥ? ꯑꯗꯨ ꯀꯝꯗꯧꯕꯅꯣꯕ ꯃꯥꯅ ꯂꯨꯍꯣꯡꯈꯤꯕꯗꯣ ꯅꯪꯅꯤ ꯍꯥꯏꯈꯤꯕꯗꯨꯅ? ꯗꯥꯏꯅꯥ, ꯃꯇꯝꯗꯤ ꯌꯥꯝꯅ ꯍꯦꯟꯈ꯭ꯔꯦ꯫ ꯃꯥꯒꯤ ꯋꯥꯍꯩ ꯑꯃꯈꯛ ꯑꯩꯅ ꯂꯥꯟꯅ ꯑꯥꯊ꯭ꯔꯍꯜꯂꯨꯕꯅ ꯑꯩꯉꯣꯟꯗꯁꯨ ꯊꯧꯅꯥ ꯑꯗꯨ ꯄꯤꯈꯤ꯫ ꯑꯩ ꯗꯥ ꯖꯦꯝꯕꯨꯡꯗ ꯍꯣꯏ ꯍꯥꯏꯗꯣꯛꯂꯨꯔꯦ꯫ ꯑꯩ ꯁꯤꯗ ꯀꯔꯤ ꯇꯧꯒꯗꯕꯅꯣ ꯑꯩ ꯈꯪꯗ꯭ꯔꯦ, ꯗꯥꯏꯅꯥ꯫ ꯑꯗꯨ ꯐꯅ ꯑꯣꯏꯗꯨꯅꯁꯨ ꯑꯩꯗꯤ ꯅꯪꯗꯧꯅ ꯁꯨꯡꯇꯧ ꯇꯧꯔꯣꯏ꯫ ꯅꯪꯕꯨ ꯑꯗꯨꯝ ꯅꯨꯡꯁꯤꯖꯕ ꯃꯍꯥꯛꯇꯨꯅ ꯅꯪꯒꯤ ꯅꯃꯥꯡꯗ ꯂꯦꯞꯂꯔꯕꯗ ꯅꯪꯅ ꯀꯔꯤꯁꯨ ꯈꯟꯖꯤꯟꯅꯗꯕ ꯁꯥꯗꯨꯅ ꯅꯁꯛ ꯂꯣꯠꯄ ꯉꯝꯈꯤꯕ ꯅꯪꯒꯤ ꯊꯃꯣꯏꯁꯤꯕꯨ ꯀꯔꯤꯅ ꯁꯥꯕꯅꯣ? ꯈꯨꯝꯃꯣ! ꯅꯪꯒꯤ ꯊꯃꯣꯏꯁꯤꯕꯨ ꯀꯔꯤꯅ ꯁꯥꯕꯅꯣꯕ ꯅꯪꯕꯣ? ꯗꯥꯏꯅꯥ, ꯌꯥꯔꯦ, ꯅꯪ ꯋꯥ ꯉꯥꯡꯉꯅꯨ꯫ ꯅꯠꯇꯦ, ꯉꯥꯏꯈꯣ, ꯒꯥꯔꯤꯗꯣ ꯉꯥꯏꯈꯣ꯫ ꯅꯠꯇꯦ, ꯋꯥꯔꯤ ꯁꯥꯟꯅꯒꯗꯕ ꯅꯠꯇꯦ, ꯉꯥꯏꯈꯣ꯫ ꯀꯔꯤꯅꯣꯅꯦ ꯀꯀꯥ ꯄꯥꯎ ꯅꯨꯄꯥ ꯃꯆꯥ? ꯑꯩꯉꯣꯟꯗꯁꯨ ꯄꯥꯎꯁꯨ ꯄꯤꯗꯦ, ꯑꯗꯨꯒ ꯉꯁꯤ ꯋꯥꯔꯣꯏ ꯄꯨꯒꯅꯤ ꯃꯤ ꯊꯥꯔꯒ ꯍꯥꯏꯍꯜꯂꯔꯦ꯫ ꯑꯩꯗꯤ ꯏꯆꯥ, ꯑꯦ, ꯌꯥꯔꯦ, ꯌꯥꯔꯦ꯫ ꯑꯗꯨ ꯃꯥꯡꯒꯣꯜꯗ ꯑꯗꯨꯝ, ꯑꯣ, ꯌꯥꯔꯦ, ꯌꯥꯔꯦ꯫ ꯆꯠꯅꯕꯤꯒꯤ ꯊꯧꯔꯝꯁꯦ ꯈꯔꯗꯤ ꯁꯝꯖꯤꯟꯖꯔꯦ꯫ ꯌꯥꯅ ꯌꯥꯅꯕ ꯁꯨꯝ ꯄꯥꯡꯊꯣꯛꯂꯁꯦ꯫ ꯆꯠꯅꯕꯤꯒꯤ ꯇꯉꯥꯏ ꯐꯗꯕ ꯄꯣꯠ ꯈꯔꯗꯤ ꯄꯨꯔ ꯂꯥꯛꯆꯔꯦ꯫ ꯏꯆꯥ ꯅꯨꯄꯥꯁꯨ ꯁꯨꯇꯤ ꯊꯣꯔꯛꯑꯦ꯫ ꯑꯩ ꯅꯨꯃꯤꯠ ꯊꯕꯥꯜ ꯌꯦꯡꯖꯔꯦ꯫ ꯉꯁꯤꯗꯒꯤ 10ꯅꯤ ꯁꯨꯕ ꯅꯨꯃꯤꯠꯇ ꯂꯨꯍꯣꯡꯕꯒꯤ ꯊꯧꯔꯝꯁꯦ ꯄꯥꯡꯊꯣꯛꯇ ꯌꯥꯗ꯭ꯔꯦ꯫ ꯀꯌꯥꯅꯤ? 10ꯅꯤ ꯁꯨꯕ? ꯑꯦ, ꯏꯆꯥ ꯅꯨꯄꯥ ꯉꯁꯤꯗꯒꯤ ꯄꯥꯈꯪ ꯐꯥꯅ ꯊꯥꯖꯔꯒꯦ꯫ ꯏꯆꯥ ꯅꯨꯄꯤꯁꯨ ꯂꯩꯁꯥ ꯐꯥꯅ ꯊꯥꯕꯤꯔꯛꯑꯣ꯫ ꯅꯪꯁꯦ ꯌꯥꯝ ꯇꯥꯍꯔꯦꯅꯦ꯫ ꯑꯩꯗꯤ ꯏꯆꯥ ꯅꯨꯄꯤꯒꯤꯅꯦꯅ ꯀꯔꯤꯁꯨ ꯑꯎꯟꯄꯣꯠꯁꯨ ꯂꯥꯡꯗ꯭ꯔꯦ, ꯀꯔꯤꯁꯨ ꯂꯥꯡꯗꯦ, ꯀꯔꯤ ꯇꯧꯒꯅꯤ ꯁꯤꯗꯤ? ꯑꯦ, ꯑꯎꯟꯄꯣꯠ ꯄꯥꯝꯖꯗꯦ, ꯏꯆꯥ ꯅꯨꯄꯤ ꯄꯥꯝꯖꯕꯅꯤ꯫ ꯑꯩ ꯖꯦꯝꯕꯨꯡ, ꯅꯪ ꯑꯩꯒꯤ ꯏꯆꯥ ꯅꯨꯄꯤꯒ ꯅꯈꯣꯏ ꯑꯅꯤ ꯂꯨꯍꯣꯡꯒꯅꯤ ꯇꯥꯕꯗ ꯈꯨꯟꯒꯤ ꯃꯤꯁꯤꯡꯅ ꯀꯌꯥꯗ ꯍꯔꯥꯎꯕ꯫ ꯑꯁ, ꯈꯨꯟ ꯄꯨꯝꯕꯅ ꯁꯨꯛ ꯍꯔꯥꯎꯔꯕꯗꯤ ꯏꯄꯥꯗꯤ ꯀꯔꯤ ꯑꯣꯏꯔꯝꯒꯅꯤ ꯅꯪ ꯈꯪꯕ꯭ꯔꯥ? ꯍꯣꯏ, ꯏꯄꯥ, ꯑꯩꯁꯨ ꯈꯪꯖꯩꯌꯦ꯫ ꯄꯨꯝꯅꯃꯛꯁꯤꯡ ꯑꯁꯤ ꯃꯄꯨ ꯃꯥꯒꯤ ꯊꯧꯖꯥꯜ ꯉꯥꯛꯇꯅꯤ꯫ ꯏꯄꯥ ꯑꯩꯈꯣꯏꯅ ꯅꯨꯡꯁꯤꯕꯤꯕꯗꯒꯤꯅꯤꯀꯣ꯫ ꯂꯨꯍꯣꯡꯕꯁꯤ ꯈꯨꯗꯛꯇ ꯄꯥꯡꯊꯣꯛꯁꯤ ꯍꯥꯏꯕꯁꯤꯗ ꯏꯄꯥꯅ ꯍꯔꯥꯎ ꯍꯔꯥꯎ ꯌꯥꯕꯤꯔꯛꯄꯁꯦ ꯅꯁꯥꯒꯤꯁꯨ ꯂꯥꯏꯕꯛ ꯌꯥꯝ ꯐꯕꯅꯦ, ꯏꯄꯥ꯫ ꯅꯪꯒꯤ ꯅꯄꯥꯁꯦ ꯅꯤꯡꯉꯥꯏ ꯆꯥꯎꯕꯅꯤ꯫ ꯑꯗꯣ ꯏꯄꯥ꯫ ꯄꯥꯈꯪ ꯑꯣꯏꯔꯤꯉꯩꯁꯨ ꯅꯤꯡꯉꯥꯏ ꯀꯟꯈ꯭ꯔꯕ꯫ ꯃꯥꯕꯨ꯫ ꯑꯦꯍꯦ, ꯀꯗꯥꯏꯗꯅꯣ ꯌꯦꯡꯉꯤꯗꯣ? ꯂꯥꯛꯇ꯭ꯔꯤ ꯍꯥꯏ, ꯑꯣꯐꯤꯁ ꯍꯜꯂꯛꯑꯝꯈꯤꯔꯣꯏ꯫ ꯑꯦ, ꯍꯜꯂꯛꯑꯅꯤ, ꯍꯜꯂꯛꯑꯅꯤ꯫ ꯉꯥꯏ ꯉꯝꯈꯤꯗ꯭ꯔꯦ꯫ ꯅꯄꯥꯁꯦ ꯏꯔꯥꯡ ꯐꯕꯅꯤ꯫ ꯑꯗꯨꯅꯅꯦ ꯅꯪꯅ ꯈꯤꯇꯪ ꯌꯦꯡꯕꯗ ꯃꯥꯅ ꯍꯥꯟꯅ ꯈꯪꯕꯁꯦ꯫ ꯁꯤꯒꯤ ꯃꯇꯥꯡꯁꯤꯗꯕꯨ ꯕꯣꯔ ꯀꯩꯅꯥꯗ ꯌꯦꯡꯅꯤꯡꯗꯅ ꯁꯅꯤꯔꯣꯏꯗ ꯌꯦꯡ ꯂꯩꯇ꯭ꯔꯣ? ꯑꯩ, ꯍꯩ, ꯏꯆꯥ ꯅꯨꯄꯤꯗꯤ ꯍꯜꯂꯛꯈ꯭ꯔꯦꯅꯦ꯫ ꯂꯥꯛꯑꯦꯅꯦ, ꯂꯥꯛꯑꯦ꯫ ꯆꯠꯂꯣ, ꯅꯄꯥ ꯅꯆꯥ ꯁ꯭ꯋꯥꯏꯗ ꯉꯥꯏꯍꯥꯛ ꯂꯩꯔꯣ꯫ ꯑꯩ ꯏꯆꯥꯒꯤ ꯃꯋꯥ ꯂꯧꯒꯦ꯫ ꯑꯣ, ꯇꯧꯔꯣ, ꯇꯧꯔꯣ꯫ ꯃꯃꯥ ꯑꯗꯨꯅ ꯂꯩꯖꯔꯕꯗꯤ ꯃꯃꯥ ꯃꯆꯥ ꯋꯥꯔꯤ ꯁꯥꯒꯗꯕꯗꯣ꯫ ꯑꯩꯁ, ꯑꯩ ꯁꯥꯒꯦ꯫ ꯌꯥꯔꯦ, ꯌꯥꯔꯦ, ꯅꯨꯡꯉꯥꯏꯇꯕ ꯋꯥ ꯂꯩꯈ꯭ꯔꯣ, ꯆꯠꯂꯣ꯫ ꯑꯦ, ꯏꯄꯥꯒꯤ ꯅꯨꯡꯉꯥꯏꯖꯧ, ꯂꯥꯛꯑꯣ, ꯃꯆꯥꯅꯨꯄꯤ ꯋꯥꯔꯤ ꯁꯥꯔꯁꯤꯀꯣ, ꯂꯥꯛꯑꯣ, ꯂꯥꯛꯑꯣ꯫ ꯂꯨ꯫ ꯕꯁꯇ ꯂꯩ, ꯂꯥꯎꯅꯦ꯫ ꯀꯔꯤꯒꯤꯅꯣ ꯃꯌꯥꯝ ꯃꯄꯥꯟꯗ ꯏꯁꯩ ꯁꯛꯄ ꯂꯥꯡꯕꯁꯤ? ꯏꯄꯥꯒꯤ ꯏꯕꯦꯝꯃ, ꯅꯤꯉꯣꯜ ꯃꯄꯣꯛ ꯍꯥꯏꯕꯁꯤꯗꯤ ꯄꯨꯟꯁꯤ ꯆꯨꯞꯄ ꯃꯃꯥ ꯃꯄꯥꯒꯤ ꯃꯅꯥꯛꯇ ꯂꯩꯌꯨ ꯇꯝꯗꯕꯅ꯫ ꯅꯪꯕꯨ ꯅꯪꯒꯤ ꯅꯨꯡꯁꯤꯕ ꯅꯤꯄꯥꯒ ꯂꯨꯍꯣꯡꯕꯗ ꯏꯄꯥꯅ ꯍꯣꯏ ꯍꯥꯏꯅ ꯌꯥꯗꯅ ꯉꯁꯤ 12ꯅꯤ ꯁꯨꯕ ꯅꯨꯃꯤꯠꯇ ꯅꯪꯕꯨ ꯂꯨꯍꯣꯡꯕꯒꯤ ꯅꯨꯃꯤꯠ ꯂꯦꯞꯈ꯭ꯔꯦ꯫ ꯗꯥꯏꯅꯥꯅ ꯍꯥꯏꯕꯗ ꯅꯪꯒ ꯖꯦꯝꯕꯨꯡꯒ ꯅꯁꯥ ꯅꯁꯥ ꯌꯥꯅꯩ, ꯅꯨꯡꯁꯤꯅꯩ ꯍꯥꯏꯕꯗꯨꯗ ꯃꯄꯥ ꯃꯆꯥꯅ ꯀꯟꯅ ꯍꯥꯏꯕꯗꯒꯤ ꯂꯨꯍꯣꯡꯕꯗ ꯏꯄꯥꯅ ꯍꯣꯏ ꯍꯥꯏꯅ ꯍꯥꯏꯗꯣꯛꯈ꯭ꯔꯦ꯫ ꯏꯄꯥꯅ ꯁꯤꯟꯕ ꯊꯧꯔꯥꯡꯁꯤ ꯏꯆꯥꯒꯤ ꯊꯃꯣꯏꯗ ꯀꯔꯤ ꯂꯩꯕ? ꯂꯨ, ꯀꯔꯤ ꯇꯧꯔꯦ? ꯅꯁꯥ ꯉꯝꯗꯕ꯭ꯔꯥ? ꯀꯩꯅꯣ ꯉꯍꯥꯟꯒ ꯃꯥꯟꯅꯗꯕꯗꯤ? ꯀꯔꯤꯁꯨ ꯇꯧꯗꯦꯗ, ꯄꯥꯎ꯫ ꯀꯣꯛ ꯈꯔ ꯆꯤꯛꯄ꯫ ꯀꯔꯤꯒꯤꯅꯣ ꯄꯥꯎ ꯂꯨꯍꯣꯡꯕꯁꯤꯕꯨ ꯑꯁꯨꯛ ꯊꯨꯅ ꯌꯥꯕꯤꯔꯤꯁꯤꯕꯣ? ꯑꯦ, ꯖꯦꯝꯕꯨꯡꯗꯣ ꯉꯔꯥꯡ ꯁꯨꯇꯤ ꯂꯥꯛꯑꯦ꯫ ꯃꯄꯥꯅ ꯉꯁꯤ ꯄꯥꯈꯪ ꯐꯥꯟꯗ ꯊꯤꯜꯂꯅꯤ꯫ ꯂꯨꯍꯣꯡꯕꯒꯤ ꯅꯨꯃꯤꯠꯁꯨ ꯂꯦꯞꯄꯕꯅꯤꯅ ꯍꯥꯏꯅ ꯍꯥꯏꯕ꯫ ꯑꯗꯨꯗ ꯅꯈꯣꯏ ꯅꯁꯥ ꯅꯁꯥ ꯌꯥꯕꯅꯤꯅ ꯏꯄꯥꯅꯁꯨ ꯏꯆꯥꯒꯤ ꯄꯨꯟꯁꯤꯒꯤ ꯅꯨꯡꯉꯥꯏꯒꯗꯕ ꯃꯐꯝꯗꯨꯗ ꯏꯄꯥꯅ ꯅꯪꯕꯨ ꯁꯤꯟꯈ꯭ꯔꯦꯅꯦ꯫ ꯅꯆꯥ ꯌꯨꯝꯁꯤꯗ ꯂꯩꯍꯟꯅꯤꯡꯗꯕ꯭ꯔꯥ, ꯄꯥꯎ? ꯑꯉꯥꯎꯕꯤ, ꯖꯦꯝꯕꯨꯡ ꯃꯌꯨꯝꯕꯨ ꯀꯌꯥꯝ ꯂꯥꯞꯄꯅꯣ? ꯏꯄꯥꯒꯤ ꯌꯨꯝ, ꯑꯦ, ꯑꯩꯈꯣꯏꯗꯅꯤ, ꯑꯩꯈꯣꯏꯗꯅꯤ, ꯌꯥꯝ ꯂꯥꯞꯄ ꯅꯠꯇꯦꯗ, ꯏꯕꯦꯝꯃ꯫ ꯑꯦ, ꯁꯤꯒꯤ ꯃꯇꯥꯡꯁꯤꯗꯤ ꯈꯔ ꯑꯗꯨꯝ ꯃꯍꯧꯁꯥꯅ ꯏꯃꯣꯁꯅꯦꯜ ꯑꯣꯏꯒꯟꯕꯅꯤ꯫ ꯃꯥꯒꯤ ꯃꯁꯤ ꯃꯑꯣꯡꯁꯤꯗꯅꯦ ꯑꯩ ꯉꯥꯎꯔꯤꯁꯦ꯫ ꯐꯖꯩꯗꯀꯣ ꯏꯕꯦꯝꯃ, ꯅꯪꯒꯤ ꯊꯧꯒꯜꯂꯣꯟ ꯕꯦꯕꯥꯔꯁꯦ꯫ ꯑꯩꯒꯤ ꯏꯃꯧꯅꯤ ꯍꯥꯏꯗꯤ ꯍꯦꯛ ꯃꯇꯤꯛ ꯆꯥꯏꯍꯦ꯫ ꯑꯗꯨꯗꯤ ꯁꯨꯝ ꯇꯧꯔꯒꯦ, ꯏꯄꯥꯅ꯫ ꯍꯌꯦꯡ ꯂꯥꯟꯕꯣꯟ ꯊꯥꯔꯒ ꯅꯪꯒꯤ ꯑꯣꯐꯤꯁꯀꯤ ꯁꯨꯇꯤꯗꯨ ꯏꯄꯥ ꯅꯤꯕꯤꯔꯒꯦ꯫ ꯅꯪꯁꯨ ꯂꯩꯁꯥ ꯐꯥꯅ ꯆꯠꯅꯔꯣ, ꯅꯃꯥꯟꯅꯕꯤꯁꯤꯡ ꯀꯪꯒꯪꯒꯥꯏꯔꯨ ꯈꯣꯏ, ꯃꯦꯔꯤ ꯈꯣꯏ, ꯗꯥꯏꯅꯥ ꯈꯣꯏ, ꯄꯨꯂꯞ ꯆꯠꯂꯣ, ꯑꯗꯨ ꯏꯁꯩ ꯅꯣꯡꯃꯥꯏ ꯁꯛꯅ ꯅꯨꯡꯉꯥꯏꯅ ꯂꯩꯊꯣꯛꯑꯣ꯫ ꯑꯩ ꯃꯌꯥꯝ ꯂꯥꯛꯄꯁꯤ ꯔꯤꯁꯤꯞ ꯇꯧꯒꯦ꯫ ꯏꯄꯥ, ꯑꯦ, ꯂꯥꯛꯑꯣ, ꯂꯥꯛꯑꯣ, ꯆꯠꯂꯨꯔꯦ, ꯅꯪꯁꯨ ꯆꯠꯁꯤꯅꯦ꯫ ꯑꯩ ꯅꯪ ꯂꯩꯁꯥ ꯐꯥꯅ ꯆꯠꯅꯕ ꯊꯧꯔꯥꯡ ꯌꯥꯔꯦ, ꯌꯥꯔꯦ, ꯃꯌꯥꯝ ꯆꯠꯄ ꯔꯤꯁꯤꯞ ꯇꯧꯕꯤꯔꯝꯃꯣ꯫ ꯍꯥꯏ, ꯏꯄꯥꯒꯤ ꯅꯤꯡꯉꯥꯏꯖꯥꯎ, ꯊꯃꯣꯏꯒꯤ ꯅꯨꯡꯁꯤ ꯅꯨꯡꯁꯤ ꯋꯥꯗꯣ ꯐꯖ ꯐꯖ ꯉꯥꯡꯅꯔꯣꯀꯣ꯫ ꯑꯗꯨꯒ ꯅꯪꯗꯤ ꯄꯥꯈꯪ ꯐꯥꯟꯗ ꯑꯗꯨꯝ ꯁ꯭ꯇ꯭ꯔꯦꯠꯇ ꯀꯥꯞꯈ꯭ꯔꯣꯀꯣ꯫ ꯍꯩ, ꯍꯌꯦꯡ ꯅꯨꯃꯤꯠ 4ꯅꯤ ꯁꯨꯕ ꯅꯨꯃꯤꯠꯇꯨꯗꯗꯤ ꯂꯩꯁꯥ ꯐꯥꯟꯗ ꯆꯠꯂꯒ ꯂꯩꯁꯥ ꯄꯥꯈꯪ ꯑꯃꯨꯛ ꯂꯨ ꯈꯦꯝꯕꯒꯤ ꯏꯁꯩꯗꯣ ꯅꯈꯣꯏ ꯄꯨꯟꯅ ꯑꯃꯨꯛ ꯁꯛꯃꯤꯟꯅꯒꯗꯕ꯫ ꯁ꯭ꯇ꯭ꯔꯦꯠꯇ ꯀꯥꯞꯈ꯭ꯔꯣꯀꯣ꯫ ꯀꯔꯤ ꯈꯜꯂꯤꯅꯣ? ꯅꯤꯡꯉꯣꯜꯒꯤ ꯄꯨꯛꯅꯤꯡꯅ꯫ ꯀꯔꯤꯁꯨ ꯈꯟꯗꯦꯗ꯫ ꯃꯥꯏꯊꯣꯡꯗꯨꯗ ꯅꯨꯡꯁꯨꯛ ꯅꯨꯡꯖꯥꯅꯕ ꯃꯃꯤ ꯑꯃ ꯇꯥꯕꯒꯨꯝꯕ ꯑꯃ ꯑꯩꯒꯤ ꯋꯥꯈꯜꯁꯤꯅꯔꯥ? ꯉꯁꯤꯁꯤ ꯀꯣꯛ ꯈꯔ ꯆꯤꯛꯄ, ꯑꯗꯨꯒꯤ ꯑꯣꯐꯤꯁꯇꯒꯤ ꯈꯔ ꯉꯟꯅ ꯍꯜꯂꯛꯄꯅꯦ꯫ ꯑꯣ, ꯂꯨꯍꯣꯡꯕꯁꯤ ꯈꯨꯗꯛꯇ ꯄꯥꯡꯊꯣꯛꯁꯤ ꯍꯥꯏꯗꯨꯅ ꯂꯦꯞꯁꯤꯜꯂꯛꯄꯁꯤꯗ ꯑꯩꯉꯣꯟꯗ ꯁꯥꯎꯅꯤꯡꯕꯒꯤ ꯋꯥꯗꯤ ꯅꯠꯇꯦꯀꯣ? ꯁꯤꯗꯕꯨ ꯀꯔꯤ ꯁꯥꯎꯅꯅꯤꯡꯉꯥꯏ ꯃꯔꯝ ꯑꯃꯃꯨꯛ ꯂꯩꯔꯤꯒꯦ? ꯑꯩꯒꯤꯁꯤꯗꯤ ꯑꯩꯈꯣꯏꯒꯤ ꯂꯥꯟꯃꯤꯒꯤ ꯂꯣꯟꯗ ꯍꯥꯏꯔꯒꯗꯤ ꯁꯔꯄ꯭ꯔꯥꯏꯖ ꯑꯦꯇꯦꯛ ꯅꯠꯇ꯭ꯔꯒ ꯁꯔꯖꯤꯀꯦꯜ ꯁ꯭ꯇ꯭ꯔꯥꯏꯛ ꯍꯥꯏꯕꯗꯣ ꯇꯥꯔꯤꯅꯦꯀꯣ꯫ ꯑꯩꯕꯨ ꯌꯦꯛꯅꯕ ꯑꯣꯏꯅ ꯈꯟꯕꯤꯕꯒꯤ ꯃꯑꯣꯡꯂꯥ? ꯑꯗꯨꯝꯅ ꯈꯟꯕ ꯅꯠꯇꯦꯗ꯫ ꯑꯩꯅ ꯍꯥꯏꯖꯕꯗꯤ ꯅꯨꯡꯁꯤꯕ ꯐꯪꯅꯕ ꯍꯣꯠꯅꯕ ꯍꯥꯏꯕꯁꯤ ꯂꯥꯟ ꯃꯈꯜ ꯑꯃꯅꯤ ꯍꯥꯏꯖꯕꯅꯤꯗ꯫ ꯑꯩꯒꯤ ꯁꯥꯏꯠꯇꯒꯤꯗꯤ ꯍꯣꯏ ꯍꯥꯏꯖꯈ꯭ꯔꯦ, ꯗꯥ ꯖꯦꯃꯨꯡꯅ ꯍꯧꯗꯣꯛꯄꯤꯔꯛꯄ ꯋꯥꯐꯝꯗꯣ꯫ ꯑꯩꯁꯦ ꯗꯥ ꯖꯦꯃꯨꯡꯒꯤ ꯑꯣꯏꯒꯗꯧꯔꯕꯅꯦ꯫ ꯁꯤꯗꯕꯨ ꯀꯔꯤ ꯆꯤꯡꯅꯅꯤꯡꯉꯥꯏ ꯃꯔꯝ ꯑꯃꯃꯨꯛ ꯂꯩꯗꯅ ꯂꯨꯍꯣꯡꯕꯁꯤꯕꯨ ꯑꯁꯨꯛ ꯊꯨꯅ ꯌꯥꯕꯤꯔꯤꯅꯣ? ꯑꯣꯟꯊꯣꯛꯅꯁꯨ ꯇꯥꯍꯃꯟꯈ꯭ꯔꯦꯗ꯫ ꯐꯅ ꯅꯨꯡꯁꯤꯕ ꯑꯣꯏꯔꯕꯁꯨ ꯂꯨꯍꯣꯡꯗꯨꯅ ꯏꯅꯥꯛꯇ ꯍꯦꯛ ꯊꯝꯗ꯭ꯔꯤ ꯃꯈꯩꯗꯤ ꯑꯩꯒꯤ ꯑꯣꯏꯕ ꯌꯥꯗꯦ ꯍꯥꯏꯅꯩꯌꯦ ꯅꯨꯄꯤꯁꯤꯡꯁꯤ, ꯑꯗꯨꯒꯤꯅꯦ꯫ ꯑꯩꯕꯨ ꯄꯨꯛꯆꯦꯜ ꯂꯦꯞꯇꯕꯤ ꯑꯣꯏꯅ ꯈꯟꯕꯤꯕ꯭ꯔꯥ? ꯑꯗꯨꯝꯅ ꯈꯟꯕ ꯅꯠꯇꯦꯗ꯫ ꯑꯁꯨꯛ ꯅꯨꯡꯁꯤꯕꯤ ꯅꯪꯁꯦ ꯏꯅꯥꯛꯇꯒꯤ ꯂꯥꯞꯅ ꯂꯩꯍꯟꯅꯤꯡꯗ꯭ꯔꯕ꯫ ꯅꯅꯥꯛꯇꯒꯤ ꯍꯦꯛ ꯂꯥꯞꯊꯣꯛꯈꯤꯕ ꯃꯤꯀꯨꯞꯇ ꯑꯩꯒꯤ ꯍꯛꯆꯥꯡꯁꯤ ꯊꯋꯥꯏ ꯌꯥꯎꯗ꯭ꯔꯕ ꯑꯃꯒꯨꯝꯅ ꯏꯍꯥꯡꯗ ꯍꯥꯡꯉꯦ, ꯑꯗꯨꯒꯤꯅꯦꯕ꯫ ꯗꯥ ꯖꯦꯝꯕꯨꯡ꯫ ꯀꯔꯤꯅꯣ ꯍꯥꯏꯌꯣ꯫ ꯀꯔꯤꯒꯨꯝꯕ ꯑꯩꯅ ꯃꯅꯨꯡ ꯃꯇꯝ ꯆꯥꯗꯅ ꯂꯩꯈꯤꯗꯕ ꯊꯣꯛꯂꯕꯗꯤ ꯀꯝꯗꯧꯕ? ꯍꯩ, ꯀꯔꯤꯅꯣ? ꯀꯔꯤꯅꯣ ꯑꯗꯨꯝꯅ ꯍꯥꯏꯕꯗꯨꯕꯣ? ꯑꯗꯨꯝꯅ ꯍꯥꯏꯒꯅꯨꯅꯦ꯫ ꯁꯦ, ꯍꯪ ꯍꯪ ꯍꯥꯏꯌꯣ꯫ ꯁꯨꯝ ꯍꯥꯏꯕꯅꯤꯗ꯫ ꯑꯩꯕꯨꯁꯨ ꯌꯥꯝ ꯍꯦꯟꯅꯁꯨ ꯈꯟꯖꯤꯟꯕꯤꯔꯨꯅꯨꯗ꯫ ꯍꯦꯟꯅꯁꯨ ꯅꯨꯡꯁꯤꯕꯤꯔꯨꯅꯨ꯫ ꯀꯔꯤꯒꯨꯝꯕ ꯃꯅꯨꯡ ꯃꯇꯝ ꯆꯥꯗꯅ ꯑꯩꯅ ꯂꯩꯈꯤꯗꯕ ꯊꯣꯛꯂꯕꯗꯤ ꯆꯠꯈꯤꯕ ꯑꯩꯒꯤꯗꯤ ꯐꯔꯦ꯫ ꯂꯩꯍꯧꯒꯗꯧꯔꯤꯕ ꯗꯥ ꯖꯦꯝꯕꯨꯡꯒꯤ ꯄꯨꯟꯁꯤꯗꯣ ꯄꯥꯝꯃꯨꯕ꯫ ꯑꯁ, ꯉꯁꯤꯒꯤ ꯅꯨꯃꯤꯠꯁꯤꯗ ꯅꯪꯕꯨ ꯑꯗꯨꯒꯨꯝꯕ ꯋꯥꯗꯣ ꯍꯥꯏꯒꯅꯨꯕ, ꯒꯥꯔꯤꯂꯨ꯫ ꯅꯪꯒꯤ ꯍꯛꯆꯥꯡ ꯅꯨꯡꯉꯥꯏꯇꯦ, ꯅꯪꯒꯤ ꯀꯣꯛ ꯅꯨꯡꯉꯥꯏꯇꯦ ꯍꯥꯏꯕꯗꯨꯗ ꯅꯪꯒꯤ ꯋꯥꯈꯜꯗꯨꯗ ꯄꯪꯈꯟꯗ ꯈꯟꯖꯤꯟꯕ ꯑꯣꯏꯔꯝꯒꯅꯦꯕ꯫ ꯅꯠꯇꯦ, ꯅꯪꯕꯨ ꯌꯥꯝ ꯋꯥꯔꯕ꯭ꯔꯣ? ꯀꯔꯤꯁꯨ ꯇꯧꯔꯣꯏꯗ, ꯉꯥꯏꯍꯥꯛ ꯄꯣꯊꯥꯔꯒ ꯑꯗꯨꯝ ꯐꯒꯅꯤ꯫ ꯗꯥ ꯖꯦꯝꯕꯨꯡ꯫ ꯀꯔꯤꯅꯣ ꯍꯥꯏꯌꯨꯅꯦ꯫ ꯍꯣꯔꯦꯟ ꯂꯩꯁꯥ ꯐꯥꯟꯗ ꯂꯥꯛꯄꯤꯌꯨꯀꯣ꯫ ꯍꯣꯏ, ꯂꯥꯛꯀꯗꯣꯏꯅꯦ꯫ ꯑꯗꯨꯒꯅꯦ, ꯅꯪꯒꯤ ꯅꯃꯥꯟꯅꯕꯤꯁꯤꯡꯒꯤ ꯆꯥꯅ ꯊꯛꯅꯕꯁꯨ ꯑꯩꯅ ꯂꯣꯏꯅꯃꯛ ꯁ꯭ꯄꯦꯁꯦꯜ ꯑꯦꯔꯦꯟꯖꯃꯦꯟ ꯇꯧꯗꯣꯏꯅꯦ꯫ ꯑꯩꯅ ꯅꯪꯒꯤ ꯃꯥꯏ ꯀꯔꯤꯁꯨ ꯁꯣꯛꯍꯜꯂꯣꯏꯗ꯫ ꯑꯩꯁꯨ ꯈꯪꯉꯤꯗ, ꯈꯧꯄꯨꯝ ꯇꯝꯄꯥꯛ ꯑꯁꯤꯒꯤ ꯏꯄꯥ ꯈꯨꯂꯥꯛꯄꯒꯤ ꯑꯃꯠꯇ ꯄꯣꯛꯆꯕꯤ ꯒꯥꯔꯤꯂꯨꯒꯤ ꯕꯣꯔ ꯑꯣꯏꯒꯗꯧꯔꯤꯕ ꯌꯦꯟꯕꯨꯡ ꯒꯥꯃꯩꯅ ꯒꯥꯏꯔꯤꯂꯨꯒꯤ ꯃꯥꯏ ꯆꯣꯞꯅꯕ ꯀꯔꯤꯁꯨ ꯇꯧꯔꯣꯏꯌꯦ꯫ ꯑꯗꯣ ꯃꯤ ꯂꯩꯇ꯭ꯔꯤꯉꯩꯁꯤꯗ ꯑꯩ ꯉꯁꯤ ꯅꯉꯣꯟꯗ ꯀꯔꯤꯒꯨꯝꯕ ꯑꯝꯇ ꯄꯤꯖꯔꯝꯒꯦ, ꯌꯥꯒꯗ꯭ꯔꯣ? ꯀꯔꯤ ꯑꯣꯏꯔꯕꯅꯣ? ꯀꯔꯤꯁꯨ ꯅꯠꯇꯦꯗ, ꯏꯆꯝ ꯆꯝꯕ ꯈꯨꯗꯣꯞ ꯃꯆꯥ ꯑꯃꯈꯛꯅꯤ꯫ ꯁꯥꯏꯖꯄꯨꯗꯤ ꯍꯥꯟꯅ ꯈꯪꯖꯍꯧꯗ꯭ꯔꯦ, ꯑꯩꯒꯤ ꯋꯥꯈꯜꯁꯤꯅ ꯂꯥꯝꯃꯒ ꯁꯥꯖꯤꯟꯖꯔꯛꯄꯅꯤ꯫ ꯗꯥꯏꯃꯟꯒꯤ ꯄ꯭ꯂꯥꯇꯤꯅꯝꯅ ꯌꯣꯝꯕ꯫ ꯀꯔꯤꯒꯤꯅꯣ ꯑꯗꯨꯝ ꯃꯃꯜ ꯌꯥꯝꯕ ꯈꯨꯗꯣꯞ ꯁꯥꯕꯤꯔꯤꯗꯨꯕꯣ? ꯑꯩꯅ ꯅꯪꯒꯤ ꯅꯐꯝꯗ ꯄꯤꯅꯤꯡꯕꯗꯤ ꯃꯁꯤ ꯈꯛꯇ ꯅꯠꯇꯦꯗ, ꯃꯌꯥꯝ ꯑꯃ ꯌꯥꯝꯃꯤ꯫ ꯑꯗꯣ ꯐꯔꯦ, ꯁꯤ ꯍꯥꯟꯅ ꯆꯥꯕ ꯑꯝꯇ ꯌꯦꯡꯁꯤ꯫ ꯍꯥꯡꯗꯣꯛꯄꯤꯔꯨꯅꯨ꯫ ꯀꯔꯤꯒꯤꯅꯣ? ꯍꯌꯦꯡ ꯂꯩꯁꯥ ꯐꯥꯟꯗ ꯂꯨ ꯈꯥꯃꯩꯒꯤ ꯊꯧꯔꯝꯗ ꯏꯃꯥꯟꯅꯕꯤꯁꯤꯡꯒꯤ ꯃꯃꯥꯡꯗ ꯄꯤꯕꯤꯌꯣ꯫ ꯂꯩꯁꯥ ꯃꯃꯥꯡꯗ ꯂꯦꯟꯅꯖꯒꯦ꯫ ꯑꯣ, ꯌꯦꯁ꯫ ꯍꯣꯏꯅꯦ, ꯆꯨꯝꯃꯤꯅꯦ꯫ ꯍꯌꯦꯡ ꯂꯩꯁꯥ ꯐꯥꯟꯗ ꯂꯨ ꯈꯦꯃꯩꯒꯤ ꯅꯨꯃꯤꯠꯇ ꯑꯩꯅ ꯅꯪꯉꯣꯟꯗ ꯃꯁꯤ ꯄꯤꯒꯗꯧꯕꯅꯤꯀꯣ꯫ ꯑꯗꯨꯒ ꯅꯪꯅ ꯑꯩꯅ ꯄꯤꯔꯛꯄꯅꯤ ꯍꯥꯏꯗꯅ ꯅꯪꯒꯤ ꯅꯃꯥꯟꯅꯕꯤ ꯃꯌꯥꯝꯒꯤ ꯃꯃꯥꯡꯗ ꯃꯁꯤ ꯄꯥꯏꯔꯒ ꯂꯦꯟꯅꯒꯗꯧꯕꯅꯤꯀꯣ꯫ ꯑꯣ, ꯑꯩꯒꯤ ꯋꯥꯈꯜꯁꯤꯅꯀꯣ ꯍꯧꯖꯤꯛ ꯍꯦꯛꯇ ꯅꯪꯉꯣꯟꯗ ꯄꯤꯅꯤꯡꯕꯁꯤꯅꯕ꯫ ꯑꯗꯣ ꯐꯔꯦ꯫ ꯍꯧꯖꯤꯛ ꯇꯥꯍꯟꯖꯔꯤꯕ ꯁꯨꯃꯥꯡ ꯂꯤꯂꯥ ꯑꯁꯤꯒꯤ ꯃꯔꯛ ꯊꯠꯅ ꯅꯨꯃꯤꯗꯥꯡꯒꯤ ꯄꯨꯡ 7 ꯇꯥꯔꯛꯄꯒ ꯂꯣꯏꯅꯅ ISTVꯒꯤ ꯃꯅꯤꯄꯨꯔꯤ ꯄꯥꯎ ꯄꯤꯖꯔꯤ꯫ ꯇꯥꯃꯤꯟꯅꯁꯤ꯫ ꯃꯔꯨꯑꯣꯏꯕ ꯄꯥꯎ꯫ ꯆꯥꯎꯈꯠꯄꯒꯤ ꯃꯥꯏꯀꯩꯗ ꯆꯪꯁꯤꯟꯕꯗ ꯑꯩ ꯑꯩꯅ ꯀꯔꯤ ꯇꯧꯐꯝ ꯊꯣꯛꯏ ꯍꯥꯏꯕ ꯏꯁꯥꯅ ꯈꯟꯊꯕ ꯆꯪꯏ ꯍꯥꯏꯅ ꯂꯪꯊꯕꯥꯜ ꯀꯦꯟꯗ꯭ꯔꯒꯤ MLA ꯀꯔꯥꯝ ꯁ꯭ꯌꯥꯝꯅ ꯍꯥꯏꯈ꯭ꯔꯦ꯫ ꯑꯃꯗꯤ ꯀꯣꯚꯤꯗ-19ꯅ ꯏꯟꯗꯤꯌꯥꯗ ꯍꯧꯖꯤꯛ ꯐꯥꯎꯕꯗ ꯃꯤꯑꯣꯏ 1,26,000 ꯍꯦꯟꯅ ꯁꯤꯍꯟꯈ꯭ꯔꯦ꯫ ꯑꯄꯨꯟꯕ ꯄꯣꯖꯤꯇꯤꯚ ꯀꯦꯁ ꯂꯥꯈ 85 ꯍꯦꯟꯈ꯭ꯔꯦ꯫ ꯀꯣꯚꯤꯗ-19ꯗꯒꯤ ꯉꯥꯛꯊꯣꯛꯅꯕ ꯃꯤꯌꯥꯝꯅ ꯁꯥꯄꯣꯟꯅ ꯈꯨꯠ ꯇꯣꯏꯅ ꯍꯥꯝꯕꯤꯌꯨ꯫ To protect ꯍꯥꯏꯕ ꯏꯁꯥꯅ ꯈꯟꯊꯕ ꯆꯪꯏ ꯍꯥꯏꯅ ꯂꯪꯊꯕꯥꯜ ꯀꯦꯟꯗ꯭ꯔꯒꯤ MLA ꯀꯔꯥꯝ ꯁ꯭ꯌꯥꯝꯅ ꯍꯥꯏꯈ꯭ꯔꯦ꯫ ꯆꯥꯎꯈꯠ ꯈꯣꯡꯊꯥꯡ ꯀ꯭ꯂꯕ ꯈꯥ ꯅꯥꯎꯔꯦꯝ ꯂꯩꯀꯥꯏ ꯑꯃꯗꯤ ꯍ꯭ꯌꯨꯃꯟ ꯗꯤꯕꯦꯂꯞꯃꯦꯟꯠ ꯑꯦꯁꯣꯁꯤꯌꯦꯁꯟ ꯂꯤꯋꯥ ꯅꯥꯎꯔꯦꯝ ꯂꯩꯀꯥꯏ ꯑꯅꯤꯅ ꯁꯤꯟꯗꯨꯅ ꯀꯥꯟꯆꯤꯄꯨꯔꯗ ꯂꯩꯔꯤꯕ ꯃꯅꯤꯄꯨꯔ ꯌꯨꯅꯤꯚꯔꯁꯤꯇꯤꯒꯤ ꯒꯦꯠꯇꯒꯤ ꯀꯦꯊꯣꯂꯤꯛ ꯁ꯭ꯀꯨꯜ ꯇꯥꯕ ꯂꯝꯕꯤꯒꯤ ꯅꯥꯀꯜꯗ ꯃꯣꯠꯁꯤꯜꯂꯤꯕ ꯃꯐꯝꯁꯤꯡ ꯀ꯭ꯂꯕꯀꯤ ꯚꯣꯂꯟꯇꯤꯌꯔꯁꯤꯡꯅ ꯁꯦꯡꯗꯣꯛꯈꯤꯕꯒ ꯃꯔꯤ ꯂꯩꯅꯅ MLA ꯀꯔꯥꯝ ꯁ꯭ꯌꯥꯝꯅ ꯍꯥꯏꯈꯤꯕꯗ, ꯃꯐꯝ ꯑꯁꯤ ꯃꯅꯤꯄꯨꯔ ꯌꯨꯅꯤꯚꯔꯁꯤꯇꯤ ꯃꯃꯥꯡ ꯑꯣꯏꯕꯇ ꯅꯠꯇꯅ ꯃꯔꯨꯑꯣꯏꯕ ꯂꯝꯕꯤꯁꯤꯡꯁꯨ ꯇꯥꯈꯤꯒꯗꯕ ꯃꯔꯨꯑꯣꯏꯕ ꯂꯝꯕꯤ ꯑꯃꯅꯤ꯫ ꯃꯐꯝ ꯑꯁꯤꯗ ꯌꯦꯟ, ꯉꯥꯅꯨ ꯑꯃꯗꯤ ꯉꯥ ꯌꯣꯜꯂꯤꯕ ꯗꯨꯀꯥꯟꯁꯤꯡꯒꯤ ꯐꯠꯇꯕꯁꯤꯡ ꯑꯃꯗꯤ ꯌꯨꯝꯒꯤ ꯑꯃꯣꯠ ꯑꯀꯥꯏꯁꯤꯡ ꯍꯨꯟꯗꯣꯛꯐꯝ ꯑꯣꯟꯊꯣꯔꯛꯄꯅ ꯑꯄꯨꯝꯕ ꯃꯅꯝ ꯅꯝꯕꯗꯒꯤ ꯂꯝꯕꯤꯗ ꯆꯠꯂꯤꯕꯁꯤꯡ ꯑꯃꯗꯤ ꯂꯝꯕꯤ ꯑꯁꯤꯒꯤ ꯃꯅꯥꯛꯇ ꯂꯩꯔꯤꯕꯁꯤꯡꯗ ꯍꯛꯆꯥꯡ ꯁꯣꯛꯍꯟꯅꯕꯒꯤ ꯃꯔꯝ ꯑꯣꯏꯍꯜꯂꯦ꯫ ꯆꯥꯎꯈꯠꯄꯒꯤ ꯃꯥꯏꯀꯩꯗ ꯆꯪꯁꯤꯟꯕꯗ ꯃꯤꯌꯥꯝꯅ ꯋꯥꯈꯜ ꯇꯥꯕ, ꯑꯩ ꯑꯩꯅ ꯀꯔꯤ ꯊꯧꯗꯥꯡ ꯂꯧꯒꯅꯤ, ꯀꯔꯤ ꯇꯧꯒꯅꯤ ꯍꯥꯏꯕ ꯈꯪꯗ꯭ꯔꯕꯗꯤ ꯆꯥꯎꯈꯠꯄꯗ ꯌꯥꯎꯕ ꯉꯝꯂꯣꯏ꯫ ꯃꯈꯥ ꯇꯥꯅ ꯃꯐꯝ ꯑꯁꯤꯗ ꯑꯃꯣꯠꯄ ꯍꯨꯟꯗꯣꯛꯄꯁꯤꯡ ꯂꯣꯒꯤ ꯃꯇꯨꯡ ꯏꯟꯅ ꯊꯕꯛ ꯄꯥꯏꯈꯠꯂꯒꯅꯤ ꯍꯥꯏꯔꯤ꯫ ꯁꯥ ꯉꯥ ꯁꯦꯝꯕꯒꯤ, ꯌꯦꯟ ꯁꯦꯝꯕꯒꯤ, ꯉꯥ ꯁꯦꯝꯕꯒꯤ ꯐꯠꯇ ꯍꯥꯎꯗꯤꯁꯤ ꯂꯥꯛꯑ ꯂꯥꯛꯑꯒ ꯅꯨꯡꯗꯥꯡꯁꯤꯗ ꯒꯥꯔꯤꯗ ꯇꯧꯔꯒ ꯁꯤꯒꯤ ꯃꯐꯝꯁꯤ ꯊꯥꯖꯤꯜꯂꯦꯕ꯫ ꯑꯗꯨꯅ ꯍꯥꯏꯌꯦꯁ ꯏꯗꯨꯀꯦꯁꯅꯦꯜ ꯄ꯭ꯂꯦꯁ ꯑꯣꯏꯔꯤꯕꯁꯤꯡꯁꯤꯗ ꯉꯁꯥꯏꯒꯤ ꯁꯨꯝꯕ ꯂꯩꯕꯥꯛ ꯃꯆꯥ ꯇꯥꯗꯕ ꯊꯧꯑꯣꯡ ꯆꯠꯊꯕꯁꯤꯅ ꯃꯅꯝ ꯃꯍꯥ ꯅꯝꯍꯟꯕꯗ ꯅꯠꯇꯅ ꯍꯦꯜꯊ ꯍꯥꯖꯥꯔꯗ ꯑꯣꯏꯍꯜꯂꯦ, ꯑꯗꯒꯤ ꯃꯐꯝꯁꯦ ꯃꯣꯠꯍꯜꯂꯦ꯫ ꯑꯗꯣ ꯉꯁꯤꯁꯤ ꯍꯥꯏꯔꯤꯕ ꯀ꯭ꯂꯕ ꯑꯅꯤꯁꯤꯒꯤ ꯅꯍꯥꯔꯣꯜꯁꯤꯡꯁꯦ ꯊꯣꯛꯇꯅ ꯑꯩꯈꯣꯏ ꯃꯦꯁꯤꯅꯔꯤ ꯃꯌꯥꯝ ꯑꯃ ꯑꯩꯈꯣꯏꯅ ꯃꯇꯦꯡ ꯄꯥꯡꯅ ꯈꯣꯠꯇꯅ ꯍꯥꯏꯗꯤ ꯁꯣꯁꯦꯜ ꯁꯥꯔꯚꯤꯁꯁꯦ ꯇꯧꯔꯦ꯫ ꯑꯩꯈꯣꯏꯅ ꯑꯩꯒꯤ ꯕꯤꯖꯤꯅꯦꯁ ꯇꯧꯖꯕ, ꯑꯩꯒꯤ ꯁꯦꯟ ꯇꯥꯟꯕ ꯀꯥꯟꯗ ꯍꯥꯏꯗꯤ ꯑꯇꯣꯞꯄꯒꯤ ꯈꯟꯕ ꯉꯝꯗ꯭ꯔꯒꯗꯤ ꯃꯗꯨꯗꯤ ꯁꯣꯁꯥꯏꯇꯤꯁꯤꯒꯤ ꯌꯥꯝꯅ ꯅꯤꯡꯕ ꯀꯥꯏꯅꯤꯡꯉꯥꯏ ꯑꯣꯏꯕ ꯄꯣꯠ ꯑꯃ ꯂꯩꯔꯦ꯫ ꯉꯁꯤꯁꯤ ꯁꯦꯡꯗꯣꯛꯈ꯭ꯔꯕꯒꯤ ꯇꯨꯡꯗꯗꯤ ꯍꯥꯏꯗꯤ ꯅꯨꯡꯗꯥꯡꯗ ꯄꯨꯡ 10ꯗ 11ꯗ ꯂꯥꯛꯑꯒ ꯁꯤꯗ ꯐꯠꯇ ꯍꯥꯎꯗꯤ ꯂꯪꯊꯣꯛꯄꯒꯤ ꯊꯕꯛꯁꯦ ꯇꯣꯛꯄꯤꯌꯨ, ꯀꯣꯑꯣꯄꯔꯦꯁꯟ ꯄꯤꯕꯤꯌꯨ꯫ ꯀꯅꯥꯒꯨꯝꯕ ꯊꯦꯡꯅꯕ ꯀ꯭ꯂꯕꯀꯤ ꯅꯍꯥꯔꯣꯜꯁꯤꯡꯅ ꯂꯨꯝꯗꯨꯅ ꯂꯩꯕ ꯈꯣꯠꯄ, ꯐꯥꯕ ꯈꯣꯠꯄ ꯇꯧ ꯇꯥꯔꯒꯗꯤ 5000 ꯐꯥꯏꯟ ꯇꯧꯒꯅꯤ ꯍꯥꯏꯕꯒꯤ ꯋꯥꯐꯝ ꯑꯗꯤ ꯊꯝꯃꯤ꯫ ꯑꯗꯨꯅ ꯑꯩꯈꯣꯏ ꯍ꯭ꯌꯨꯃꯦꯟ ꯁꯤꯚꯤꯂꯥꯏꯖꯦꯁꯟꯒꯤ ꯋꯥꯈꯜꯂꯣꯟꯁꯦ ꯈꯤꯇꯪ ꯈꯟꯃꯤꯟꯅꯔꯒ ꯆꯥꯎꯈꯠꯄ ꯂꯝꯗꯝ ꯑꯃ ꯄꯨꯔꯛꯅꯕ ꯍꯣꯠꯅꯕꯗ ꯃꯌꯥꯝꯅ ꯀꯣꯑꯣꯄꯔꯦꯁꯟ ꯄꯤꯕꯤꯌꯨ꯫ MLAꯅ ꯃꯈꯥ ꯇꯥꯅ ꯍꯥꯏꯈꯤꯕꯗ, ꯌꯨꯅꯤꯚꯔꯁꯤꯇꯤ ꯃꯃꯥꯡꯗꯒꯤ ꯂꯤꯂꯣꯡ ꯊꯣꯡ ꯇꯥꯕ ꯂꯝꯕꯤꯒꯤ ꯍꯥꯏꯋꯦ ꯑꯁꯤꯒꯤ ꯁꯤꯡꯒꯜ ꯂꯦꯟ ꯑꯣꯏꯕꯅ ꯑꯦꯛꯁꯤꯗꯦꯟ ꯊꯣꯛꯄꯒꯤ ꯆꯥꯡ ꯍꯦꯟꯒꯠꯂꯛꯄꯗ ꯅꯠꯇꯅ ꯑꯦꯛꯁꯤꯗꯦꯟꯗ ꯃꯤ ꯁꯤꯕꯒꯤ ꯆꯥꯡꯁꯨ ꯍꯦꯟꯒꯠꯂꯛꯂꯦ꯫ ꯆꯤꯐ ꯃꯤꯅꯤꯁꯇꯔ ꯑꯃꯗꯤ ꯀꯟꯁꯔꯟ ꯃꯤꯅꯤꯁꯇꯔꯅ ꯃꯤꯌꯥꯝꯒꯤ ꯄꯨꯟꯁꯤ ꯀꯟꯅꯕ ꯑꯍꯦꯟꯕ ꯃꯤꯠꯌꯦꯡ ꯊꯝꯗꯨꯅ ꯂꯝꯕꯤ ꯄꯥꯛꯊꯣꯛꯅꯕ ꯊꯕꯛ ꯄꯥꯏꯈꯠꯁꯤ ꯍꯥꯏꯈꯤ꯫ ꯁꯤꯡꯒꯜ ꯂꯥꯏꯟ ꯂꯝꯕꯤꯁꯦ, ꯅꯦꯁꯅꯦꯜ ꯍꯥꯏꯋꯦꯁꯦ ꯑꯣꯏꯕꯁꯤꯅ ꯃꯔꯝ ꯑꯣꯏꯗꯨꯅ ꯑꯉꯛꯄ ꯐꯪꯅ ꯁꯤꯔꯦ ꯃꯤꯁꯦ ꯑꯦꯛꯁꯤꯗꯦꯟ ꯊꯣꯛꯇꯨꯅ꯫ ꯑꯩꯅ ꯁꯔꯀꯥꯔ ꯂꯩꯔꯤꯉꯩꯗꯁꯨ ꯑꯩ ꯑꯄꯤꯜ ꯇꯧꯋꯦ ꯀꯟꯁꯔꯟ ꯃꯤꯅꯤꯁꯇꯔꯁꯤꯡ, ꯑꯣꯟꯂꯤ ꯆꯤꯐ ꯃꯤꯅꯤꯁꯇꯔꯗꯐꯥꯎꯗ, ꯍꯣꯏ, ꯌꯥꯔꯅꯤ ꯍꯥꯏꯕꯗꯤ ꯍꯥꯏꯔꯒ ꯊꯕꯛꯁꯦ ꯁꯦꯝꯖꯤꯟꯕꯤꯗꯦ꯫ ꯉꯔꯥꯡꯗꯁꯨ ꯅꯨꯄꯤ ꯃꯆꯥ ꯑꯃ ꯁꯤꯔꯦ, ꯅꯍꯥꯟꯗꯁꯨ ꯑꯗꯩ ꯑꯦꯝꯄ꯭ꯂꯣꯌꯤ ꯑꯃ, ꯑꯉꯥꯡ ꯅꯨꯄꯥ ꯃꯆꯥ ꯑꯃꯁꯨ ꯁꯤꯔꯦ꯫ ꯑꯗꯨꯒꯤ ꯃꯃꯥꯡꯗ ꯑꯍꯜ ꯑꯃꯁꯨ ꯁꯤꯔꯦ꯫ ꯑꯗꯨꯅ ꯃꯁꯤꯡ ꯈꯪꯗꯅ ꯃꯤ ꯁꯤꯔꯦ꯫ ꯁꯤ ꯃꯦꯗꯤꯌꯥꯟꯁꯦ ꯐꯖꯅ ꯈꯥꯏꯔꯒ ꯌꯥꯝꯅ ꯆꯤꯟꯕ ꯖꯒꯥꯅꯤ, ꯌꯨꯅꯤꯚꯔꯁꯤꯇꯤ ꯂꯩꯕ, ꯑꯗꯒꯤ ꯂꯤꯂꯣꯡꯗꯒꯤ ꯀꯔꯤꯗꯒꯤ ꯁꯔꯥꯎꯟꯗꯤꯡꯗꯒꯤ ꯊꯣꯛꯂꯛꯏꯕ ꯄ꯭ꯔꯖꯥ ꯃꯌꯥꯝꯁꯦ꯫ ꯃꯁꯤꯃ ꯑꯣꯅꯔꯦꯕꯜ ꯆꯤꯐ ꯃꯤꯅꯤꯁꯇꯔ, ꯑꯩꯒꯤ ꯃꯔꯨꯞ ꯑꯦꯟ ꯕꯤꯔꯦꯟ ꯁꯤꯡ, ꯃꯁꯤ ꯑꯃꯇꯪ ꯌꯥꯝ ꯊꯨꯅ ꯁ꯭ꯇꯦꯞ ꯂꯧꯈꯠꯄꯤꯔꯒ ꯃꯅꯤꯄꯨꯔ ꯄ꯭ꯔꯖꯥꯒꯤ ꯏꯟꯇꯔꯦꯁꯇ ꯊꯕꯛ ꯇꯧꯕꯤꯌꯨ, ꯅꯠꯇ꯭ꯔꯒꯗꯤ ꯃꯁꯤꯡ ꯈꯪꯗꯅ ꯂꯥꯏꯕꯛ ꯊꯤꯕ ꯊꯧꯗꯣꯛ ꯃꯌꯥꯝ ꯑꯃ ꯊꯣꯛꯄꯅꯤꯅ ꯁꯔꯀꯥꯔꯒꯤ ꯁꯥꯏꯠꯇꯒꯤ ꯑꯆꯧꯕ ꯗꯥꯏꯇ ꯑꯃ ꯂꯧꯕꯤꯌꯣꯅ ꯑꯗꯨꯝꯇꯒ ꯑꯄꯤꯜ ꯇꯧꯖꯅꯤꯡꯉꯤ꯫ ꯀꯣꯚꯤꯗ-19ꯅ ꯍꯧꯖꯤꯛ ꯐꯥꯎꯕꯗ ꯏꯟꯗꯤꯌꯥꯗ ꯃꯤꯑꯣꯏ 1,26,000 ꯍꯦꯟꯅ ꯁꯤꯍꯟꯈ꯭ꯔꯦ꯫ ꯑꯄꯨꯟꯕ ꯄꯣꯖꯤꯇꯤꯚ ꯀꯦꯁ 85,07,700 ꯍꯦꯟꯈ꯭ꯔꯦ꯫ ꯅꯥꯔꯝꯕꯗꯒꯤ ꯐꯒꯠꯂꯛꯄ ꯃꯤꯒꯤ ꯃꯁꯤꯡ 78,68,900 ꯍꯦꯟꯈ꯭ꯔꯦ꯫ ꯃꯤꯑꯣꯏ 5,12,600 ꯍꯦꯟꯅ ꯄꯣꯖꯤꯇꯤꯚ ꯑꯣꯏꯕꯗꯒꯤ ꯂꯥꯌꯦꯡꯕꯒꯤ ꯊꯕꯛ ꯆꯠꯊꯔꯤ꯫ ꯃꯤꯑꯣꯏ 8,900 ꯍꯦꯟꯅ ꯑꯔꯨꯕ ꯐꯤꯕꯝꯗ ꯂꯥꯏꯀꯠꯅꯔꯤ꯫ ꯃꯥꯂꯦꯝꯒꯤ ꯑꯣꯏꯅ ꯌꯦꯡꯕꯗ ꯍꯧꯖꯤꯛ ꯐꯥꯎꯕꯗ ꯀꯣꯚꯤꯗ-19ꯅ ꯃꯤꯑꯣꯏ 12,56,000 ꯍꯦꯟꯅ ꯁꯤꯍꯟꯈ꯭ꯔꯦ꯫ ꯑꯄꯨꯟꯕ ꯄꯣꯖꯤꯇꯤꯚ ꯀꯦꯁ 5,02,63,700 ꯍꯦꯟꯈ꯭ꯔꯦ꯫ ꯅꯥꯔꯝꯕꯗꯒꯤ ꯐꯒꯠꯂꯛꯄ ꯃꯤꯒꯤ ꯃꯁꯤꯡ 3,55,49,600 ꯍꯦꯟꯈ꯭ꯔꯦ꯫ ꯏꯂꯦꯛꯁꯟ ꯀꯃꯤꯁꯟ ꯑꯣꯐ ꯏꯟꯗꯤꯌꯥꯅ ꯃꯅꯤꯄꯨꯔꯒꯤ ꯆꯤꯐ ꯏꯂꯦꯛꯇꯣꯔꯦꯜ ꯑꯣꯐꯤꯁꯔꯗ ꯊꯥꯔꯛꯄ ꯆꯤꯊꯤ ꯑꯃꯒꯤ ꯃꯇꯨꯡ ꯏꯟꯅ 2017ꯀꯤ ꯃꯤꯈꯜꯗ ꯀꯛꯆꯤꯡ ꯀꯦꯟꯗ꯭ꯔꯗ ꯕꯤꯖꯦꯄꯤꯒꯤ ꯃꯤꯔꯦꯞ ꯑꯣꯏꯈꯤꯕ ꯑꯦꯝ ꯔꯥꯃꯦꯁꯣꯔꯕꯨ ꯃꯤꯈꯜꯗ ꯃꯥꯏ ꯄꯥꯛꯂꯦ ꯍꯥꯏꯅ ꯂꯥꯎꯊꯣꯛꯄꯒꯤ ꯒꯦꯖꯦꯠ ꯅꯣꯇꯤꯐꯤꯀꯦꯁꯟ ꯊꯣꯛꯈ꯭ꯔꯦ꯫ ꯃꯁꯤꯒꯤ ꯃꯇꯨꯡ ꯏꯟꯅ ꯑꯦꯝ ꯔꯥꯃꯦꯁꯣꯔ ꯀꯛꯆꯤꯡꯒꯤ ꯑꯦꯝꯑꯦꯜꯑꯦ ꯑꯣꯏꯅ ꯍꯌꯦꯡ ꯅꯣꯕꯦꯝꯕꯔꯒꯤ ꯇꯥꯡ 9ꯒꯤ ꯑꯌꯨꯛ ꯄꯨꯡ 11 ꯇꯥꯕ ꯃꯇꯝꯗ ꯁ꯭ꯄꯤꯀꯔ ꯋꯥꯏ ꯈꯦꯝꯆꯥꯟꯅ ꯋꯥꯁꯛ ꯂꯧꯔꯒꯅꯤ ꯍꯥꯏꯔꯤ꯫ ꯃꯁꯤꯒꯤꯗꯃꯛꯇ ꯁꯦꯝ ꯁꯥꯕ ꯂꯣꯏꯈ꯭ꯔꯦ ꯍꯥꯏꯔꯤ꯫ ꯊꯧꯕꯥꯜ ꯗꯥꯝꯅ ꯃꯔꯝ ꯑꯣꯏꯗꯨꯅ ꯑꯅꯧꯕ ꯈꯨꯜ ꯑꯣꯏꯅ ꯁꯦꯝꯒꯠꯂꯕ ꯆꯥꯗꯣꯡ ꯚꯤꯂꯦꯖ ꯑꯃꯗꯤ ꯑꯀꯣꯏꯕꯗ ꯂꯩꯔꯤꯕ ꯈꯨꯜꯁꯤꯡꯒꯤ ꯂꯨꯆꯤꯡꯕꯁꯤꯡꯅ ꯄꯨꯟꯅ ꯈꯟꯅꯔꯒ ꯃꯐꯝ ꯑꯁꯤ ꯇꯨꯔꯤꯁꯁꯤꯡꯒꯤ ꯄꯨꯛꯅꯤꯡ ꯆꯤꯡꯁꯤꯟꯐꯝ ꯑꯃ ꯑꯣꯏꯅꯕ ꯁꯦꯝꯒꯠꯄ ꯃꯊꯧ ꯇꯥꯔꯦ ꯍꯥꯏꯅ ꯑꯦꯝꯄꯤ ꯗꯣꯛꯇꯔ ꯑꯥꯔꯀꯦ ꯔꯟꯖꯟꯅ ꯐꯣꯡꯗꯣꯛꯈ꯭ꯔꯦ꯫ ꯉꯁꯤ ꯆꯥꯗꯣꯡ ꯚꯤꯂꯦꯖ ꯑꯃꯗꯤ ꯃꯁꯤꯒꯤ ꯑꯀꯣꯏꯕꯗ ꯂꯩꯔꯤꯕ ꯈꯨꯜꯁꯤꯡꯒꯤ ꯂꯨꯆꯤꯡꯕꯁꯤꯡ, ꯆꯔꯆꯀꯤ ꯄꯥꯁꯇꯔꯁꯤꯡ, ꯏꯟꯗꯤꯖꯤꯅꯁ ꯄꯤꯄꯜꯁ ꯐꯣꯔꯝꯒꯤ ꯂꯨꯆꯤꯡꯕꯁꯤꯡ ꯑꯃꯗꯤ ꯑꯇꯩ ꯃꯤꯑꯣꯏ ꯀꯌꯥꯒ ꯄꯨꯟꯅ ꯎꯅꯕꯒꯤ ꯊꯧꯔꯝ ꯉꯁꯤ ꯆꯥꯗꯣꯡ ꯚꯤꯂꯦꯖꯇ ꯄꯥꯡꯊꯣꯛꯄ ꯊꯧꯔꯝꯗ ꯋꯥꯐꯝ ꯑꯁꯤ ꯐꯣꯡꯗꯣꯛꯈꯤꯕꯅꯤ꯫ ꯑꯦꯝꯄꯤ ꯔꯟꯖꯟꯅ ꯃꯅꯤꯄꯨꯔꯒꯤ ꯄꯨꯋꯥꯔꯤꯗ ꯃꯄꯤꯊꯦꯜ ꯆꯤꯡꯁꯥꯡꯒꯤ ꯐꯖꯔꯕ ꯋꯥꯔꯤꯁꯤꯡ ꯂꯩ꯫ ꯉꯁꯤ ꯆꯤꯡꯁꯥꯡꯒꯤ ꯁꯔꯨꯛ ꯑꯃ ꯑꯣꯏꯔꯤꯕ ꯆꯥꯗꯣꯡ ꯈꯨꯜꯗ ꯂꯥꯛꯇꯨꯅ ꯈꯨꯟꯖꯥꯁꯤꯡꯒ ꯎꯅꯗꯨꯅ ꯃꯇꯝ ꯑꯃꯒꯤ ꯃꯤꯌꯥꯝꯒꯤ ꯃꯔꯛꯇ ꯂꯩꯅꯔꯝꯕ ꯅꯨꯡꯁꯤꯅꯕꯒꯤ ꯋꯥꯔꯤꯁꯤꯡ ꯅꯤꯡꯁꯤꯡꯅꯕꯒꯤ ꯅꯨꯡꯉꯥꯏ꯫ ꯃꯁꯤꯅ ꯑꯃꯨꯛꯀ ꯍꯦꯟꯅ ꯑꯩꯈꯣꯏ ꯃꯁꯦꯜꯒꯤ ꯃꯔꯛꯇ ꯑꯐꯕ ꯃꯔꯤ ꯄꯨꯔꯛꯂꯒꯅꯤ꯫ ꯃꯈꯜ ꯃꯈꯥ ꯀꯌꯥꯒꯤ ꯎ ꯄꯥꯝꯕꯤ, ꯃꯅꯥ ꯃꯁꯤꯡ, ꯎꯍꯩ ꯋꯥꯍꯩ ꯀꯌꯥ ꯊꯥꯖꯤꯟꯕ ꯑꯃꯗꯤ ꯐꯖꯔꯕ ꯂꯩꯀꯣꯜ ꯀꯌꯥ ꯆꯤꯡꯒꯤ ꯅꯥꯄꯣꯝꯁꯤꯡꯗ ꯊꯥꯗꯨꯅ ꯇꯨꯔꯤꯁꯁꯤꯡꯒꯤ ꯄꯨꯛꯅꯤꯡ ꯆꯤꯡꯁꯤꯟꯐꯝ ꯃꯐꯝ ꯀꯌꯥ ꯑꯣꯏꯍꯟꯅꯕ ꯍꯣꯠꯅꯍꯟꯅꯤꯡꯕꯒꯤ ꯑꯄꯥꯝꯕꯁꯨ MPꯅ ꯈꯨꯟꯖꯥꯁꯤꯡꯗ ꯐꯣꯡꯗꯣꯛꯈꯤ꯫ ꯃꯣꯗꯔꯟ ꯗꯦꯕꯂꯞꯃꯦꯟꯁꯤ ꯂꯥꯛꯀꯥꯟꯗ ꯑꯩꯈꯣꯏꯒꯤ ꯃꯄꯤꯊꯦꯜ ꯗꯥꯝꯁꯤ ꯇꯧꯔꯦ꯫ ꯑꯩꯈꯣꯏ ꯌꯥꯔꯤꯈꯩꯗꯤ ꯃꯁꯤ ꯑꯦꯐꯦꯛꯇꯦꯠ ꯚꯤꯂꯦꯖꯁꯤꯡ ꯗꯤꯁꯄ꯭ꯂꯦꯁ ꯇꯧꯗꯅꯕ ꯌꯥꯝ ꯀꯟꯅ ꯇꯧꯔꯝꯕꯅꯦ, ꯑꯗꯨ ꯑꯩꯈꯣꯏ ꯉꯝꯈꯤꯗꯦ꯫ ꯉꯝꯈꯤꯗꯦ ꯍꯥꯏꯁꯤ ꯒꯚꯔꯟꯃꯦꯟꯠꯀꯤ ꯑꯦꯒꯦꯟꯁꯇ ꯋꯥꯔꯛ ꯇꯧꯕ ꯅꯠꯇꯕ, ꯑꯩꯈꯣꯏꯅ ꯍꯥꯏꯖꯔꯤꯅ ꯂꯥꯛꯏꯕ ꯗꯦꯕꯂꯞꯃꯦꯟꯠꯁꯤꯅ ꯑꯩꯈꯣꯏꯒꯤ ꯍꯥꯟꯅ ꯂꯩꯔꯝꯃꯕ ꯑꯩꯈꯣꯏꯒꯤ ꯁꯦꯇꯜꯃꯦꯟꯠ, ꯑꯗꯨꯒ ꯏꯀꯣꯅꯣꯃꯤꯛ ꯂꯥꯏꯚꯂꯤꯍꯨꯗꯁꯤꯗ ꯃꯁꯤꯅ ꯄꯤꯔꯛꯄ ꯆꯩꯊꯦꯡꯗꯣ ꯑꯩꯈꯣꯏ ꯀꯔꯝꯍꯥꯏꯅ ꯑꯦꯗ꯭ꯔꯦꯁ ꯇꯧꯒꯗꯒꯦ ꯍꯥꯏꯕꯅꯤ꯫ ꯈꯨꯔꯥꯏ ꯀꯣꯡꯄꯥꯜ ꯆꯤꯡꯒꯥꯡꯕꯝ ꯂꯩꯀꯥꯏꯒꯤ ꯃꯄꯥꯗ ꯀꯣꯡꯕ ꯇꯨꯔꯦꯜꯒꯤ ꯃꯊꯛꯇ ꯁꯥꯕ ꯂꯥꯏ ꯍꯤꯗꯦꯟ ꯀꯧꯕ RC bridge ꯑꯃ ꯈꯨꯔꯥꯏ ꯀꯦꯟꯗ꯭ꯔꯒꯤ MLAꯁꯨ ꯑꯣꯏꯔꯤꯕ LDAꯒꯤ ꯆꯤꯌꯔꯃꯦꯟ L ꯁꯨꯁꯤꯟꯗ꯭ꯔꯣꯅ ꯁꯪꯒꯥꯈ꯭ꯔꯦ꯫ ꯊꯧꯔꯝ ꯑꯗꯨꯗ ꯈꯨꯔꯥꯏ ꯆꯤꯡꯒꯥꯡꯕꯝ ꯂꯩꯀꯥꯏ GPꯒꯤ ꯄ꯭ꯔꯙꯥꯟ L ꯀꯥꯅꯟꯕꯂꯥ, ꯂꯩꯀꯥꯏ ꯑꯗꯨꯒꯤ ꯑꯍꯜ CH ꯊꯣꯏꯕ ꯑꯃꯗꯤ ꯑꯇꯩ ꯋꯥꯔꯗ ꯃꯦꯝꯕꯔꯁꯤꯡꯅ ꯊꯧꯔꯝ ꯃꯄꯨꯁꯤꯡ ꯑꯣꯏꯈꯤ꯫ ꯊꯧꯔꯝ ꯑꯗꯨꯒ ꯃꯔꯤ ꯂꯩꯅꯅ ꯀꯦꯟꯗ꯭ꯔ ꯑꯃ ꯆꯥꯎꯈꯠꯅꯕ ꯍꯣꯠꯅꯕꯗ MLA ꯃꯇꯣꯝꯇꯅ ꯉꯝꯕ ꯅꯠꯇꯦ, ꯄꯨꯟꯅ ꯆꯥꯎꯈꯠꯃꯤꯟꯅꯁꯤ ꯍꯥꯏꯔꯕꯗꯤ ꯃꯍꯥꯛ ꯃꯁꯥꯅ ꯇꯧꯔꯤꯕ ꯊꯕꯛꯁꯤꯡ ꯑꯁꯤꯗ ꯃꯤꯌꯥꯝꯁꯨ ꯌꯥꯎꯁꯤꯟꯗꯨꯅ ꯀꯣꯑꯣꯄꯔꯦꯁꯟ ꯄꯤꯕꯤꯌꯨ꯫ ꯀꯦꯟꯗ꯭ꯔ ꯑꯁꯤꯗ ꯂꯝꯕꯤ ꯁꯦꯝꯕ ꯑꯃꯗꯤ ꯊꯛꯅꯕ ꯏꯁꯤꯡ ꯐꯪꯍꯟꯅꯕ ꯃꯍꯥꯛꯅ ꯍꯣꯠꯅꯔꯤꯕ ꯑꯁꯤꯗ ꯂꯝꯕꯤ ꯈꯤꯇꯪ ꯄꯥꯡꯊꯣꯛꯅꯕ ꯍꯣꯠꯅꯕꯗ ꯑꯌꯦꯠꯄ ꯄꯤꯕꯒꯤ ꯃꯍꯨꯠꯇ ꯃꯇꯦꯡ ꯄꯥꯡꯕꯤꯌꯨ ꯍꯥꯏꯈꯤ꯫ ꯂꯅꯥꯏꯒꯤ ꯂꯝ ꯁꯣꯛꯑꯒ ꯃꯥꯏ ꯌꯨꯝꯗ ꯊꯨꯒꯥꯏꯔꯨꯒꯦ ꯍꯥꯏꯕꯁꯨ ꯅꯠꯇꯕ, ꯁꯔꯀꯥꯔꯒꯤ ꯂꯝꯗ ꯁꯥꯖꯟꯕ, ꯗ꯭ꯔꯦꯟ ꯃꯊꯛꯇ ꯌꯨꯝ ꯁꯥꯖꯟꯕ, ꯁꯣꯔꯣꯛ ꯃꯊꯛꯇ ꯌꯨꯝ ꯁꯥꯖꯟꯕ, ꯕꯦꯔꯦꯟꯗꯥ ꯇꯥꯁꯟꯕꯁꯦ ꯈꯔ ꯈꯔ ꯂꯧꯊꯣꯛꯄꯤꯌꯣ꯫ ꯂꯝꯕꯤ ꯁꯦꯝꯃꯛꯄ ꯃꯇꯝꯗ ꯅꯨꯡꯉꯥꯏꯇ꯭ꯔꯦ꯫ ꯒꯥꯔꯤ ꯑꯆꯧꯕ ꯑꯃ ꯆꯠꯈ꯭ꯔꯒ ꯃꯆꯥꯗ ꯅꯥꯀꯟꯗ ꯂꯝꯕꯤ ꯃꯆꯥ ꯑꯃꯗ ꯈꯣꯡꯅ ꯆꯠꯆꯔꯤꯕ ꯃꯤꯁꯤꯡꯁꯦ ꯆꯠꯄ ꯌꯥꯅꯕ ꯈꯤꯇꯪꯗꯤ ꯄꯥꯛꯊꯣꯛꯁꯦ ꯍꯥꯏꯁꯦ ꯁꯨꯛꯇꯥ ꯇꯥꯗꯕ ꯑꯩꯈꯣꯏꯒꯤ ꯄ꯭ꯔꯖꯥꯁꯤꯡꯁꯦ꯫ ꯑꯗꯨ ꯈ꯭ꯋꯥꯏꯗꯒꯤ ꯂꯨꯕꯁꯦ, ꯂꯩꯀꯥꯏ ꯑꯃ ꯆꯥꯎꯈꯠꯍꯟꯒꯦ ꯍꯥꯏꯔꯕ, ꯀꯦꯟꯗ꯭ꯔ ꯑꯃ ꯗꯤꯕꯂꯞꯃꯦꯟ ꯇꯧꯒꯦ ꯍꯥꯏꯔꯗꯤ MLA ꯈꯛꯇꯅ ꯌꯥꯒꯗꯕ ꯅꯠꯇꯦꯕ꯫ ꯂꯝꯗꯝ ꯂꯝꯗ ꯂꯩꯔꯤꯕ ꯆꯥꯎꯈꯠꯄ ꯄꯥꯝꯃꯤꯕ ꯃꯤꯑꯣꯏ ꯈꯔꯗꯨꯅ ꯁꯄꯣꯔꯠ ꯇꯧꯕ ꯑꯃ ꯗꯔꯀꯥꯔ ꯂꯩꯌꯦꯕ꯫ ꯁꯤꯜꯍꯩꯄꯨꯡ ꯑꯃꯗꯤ Intelligent Knowledge and Skill Centreꯅ ꯁꯤꯟꯗꯨꯅ Conservation and Preservation of Environment and Climate Change ꯍꯥꯏꯕ ꯍꯤꯔꯝꯗ ꯅꯣꯡꯃꯒꯤ ꯑꯣꯏꯕ ꯑꯦꯋꯥꯔꯅꯦꯁ ꯀꯝ ꯏꯟꯇꯔꯦꯛꯁꯟꯒꯤ ꯊꯧꯔꯝ ꯑꯃ ꯂꯩꯃꯈꯣꯡ ꯃꯄꯥꯜꯗ ꯂꯩꯕ ꯁꯤꯜꯍꯩꯄꯨꯡꯗ ꯄꯥꯡꯊꯣꯛꯈ꯭ꯔꯦ꯫ ꯊꯧꯔꯝ ꯑꯗꯨꯗ Directorate of Environment and Climate Changeꯀꯤ Deputy Director Doctor T Brajakumar, Environment Activist Rajesh Salam, Indian Birds Conservation Network Indigenous Perspective Director Ram ꯋꯥꯡꯈꯩꯔꯥꯛꯄꯝꯅ ꯃꯍꯩꯔꯣꯏꯁꯤꯡꯒ ꯏꯟꯇꯔꯦꯛꯁꯟ ꯇꯧꯅꯈꯤ꯫ ꯊꯧꯔꯝ ꯑꯗꯨꯒ ꯃꯔꯤ ꯂꯩꯅꯅ ꯁꯤꯜꯍꯩꯄꯨꯡꯒꯤ ꯗꯤꯔꯦꯛꯇꯔ ꯑꯁꯣꯛ ꯀꯣꯟꯖꯦꯡꯕꯝꯅ ꯍꯧꯔꯛꯂꯤꯕ ꯅꯍꯥꯔꯣꯜꯁꯤꯡꯗ ꯏꯟꯚꯥꯏꯔꯟꯃꯦꯟꯠ ꯑꯃꯗꯤ ꯀ꯭ꯂꯥꯏꯃꯦꯠ ꯆꯦꯟꯖꯀꯤ ꯃꯔꯝꯗ ꯃꯨꯟꯅ ꯈꯪꯍꯜꯂꯒ ꯏꯟꯚꯥꯏꯔꯟꯃꯦꯟꯠ ꯀꯟꯕꯒꯤ ꯂꯝꯕꯤꯗ ꯆꯪꯁꯤꯜꯂꯛꯅꯕ ꯊꯧꯔꯝ ꯑꯁꯤ ꯁꯤꯟꯕꯅꯤ꯫ ꯁꯤꯜꯍꯩꯄꯨꯡ ꯂꯩꯔꯤꯕ ꯃꯐꯝ ꯑꯁꯤ ꯍꯥꯟꯅ ꯂꯩꯍꯥꯎ ꯂꯩꯇꯕ, ꯄꯣꯠꯊꯣꯛ ꯋꯥꯠꯄ ꯂꯧꯕꯨꯛ ꯑꯣꯏꯅ ꯂꯩꯔꯝꯕꯗꯒꯤ ꯆꯍꯤ 14 ꯆꯪꯅ ꯁꯦꯝꯒꯠꯂꯛꯄꯅ ꯃꯈꯜ ꯃꯈꯥ ꯀꯌꯥꯒꯤ ꯎꯄꯥꯜ ꯋꯥꯄꯥꯜꯅ ꯊꯜꯂꯕ ꯃꯐꯝ ꯑꯃ ꯑꯣꯏꯅ ꯁꯦꯝꯒꯠꯂꯛꯄ ꯑꯁꯤꯁꯨ ꯈꯪꯍꯟꯅꯕ ꯁꯤꯟꯕꯅꯤ ꯍꯥꯏꯈꯤ꯫ ꯑꯩꯈꯣꯏꯒꯤ ꯁꯤꯜꯍꯩꯄꯨꯡꯒꯤ ꯑꯀꯣꯏꯕꯗ ꯂꯩꯖꯔꯤꯕ ꯑꯩꯈꯣꯏꯒꯤ ꯚꯤꯂꯦꯖꯦꯁꯀꯤ ꯗꯤꯐ꯭ꯔꯦꯟ ꯗꯤꯐ꯭ꯔꯦꯟ ꯖꯒꯥꯗꯒꯤ ꯂꯥꯛꯄꯤꯔꯤꯕꯁꯤꯡꯒꯤ ꯌꯨꯠ ꯑꯃꯁꯨꯡ ꯇꯨꯡꯒꯤ ꯖꯦꯅꯦꯔꯦꯁꯟ ꯑꯣꯏꯒꯗꯕꯁꯤꯡꯁꯤꯗ ꯑꯦꯟꯚꯥꯏꯔꯣꯟꯃꯦꯟ ꯑꯁꯤ ꯀꯌꯥꯃꯨꯛ ꯍꯦꯟꯅ ꯌꯥꯝ ꯑꯆꯧꯕ ꯊꯧꯗꯥꯡ ꯑꯃ ꯑꯩꯈꯣꯏ ꯃꯤꯑꯣꯏꯕꯒꯤ ꯍꯤꯡꯕꯗ ꯆꯪꯗꯕ ꯌꯥꯗꯕ ꯄꯣꯠꯂꯝ ꯑꯃꯅꯤ ꯍꯥꯏꯕꯁꯤꯒꯤ ꯅꯣꯂꯦꯖ ꯏꯟꯁꯇꯤꯜ ꯇꯧꯅꯕ, ꯃꯣꯏꯗ ꯑꯦꯟꯔꯤꯆ ꯇꯧꯅꯕ, ꯑꯗꯩ ꯁ꯭ꯀꯤꯜꯁꯤꯡꯁꯦ ꯃꯣꯏꯗ ꯇꯥꯛꯄ, ꯐ꯭ꯌꯨꯆꯔ ꯖꯦꯅꯦꯔꯦꯁꯟ ꯀꯟꯅꯕꯒꯤꯗꯃꯛꯇ ꯁꯤꯟꯖꯕ ꯄ꯭ꯔꯣꯒ꯭ꯔꯥꯝꯅꯤ꯫ ꯂꯩꯉꯥꯛꯀꯤ ꯑꯦꯖꯨꯀꯦꯁꯟ Sꯅ ꯉꯔꯥꯡ ꯊꯣꯛꯈꯤꯕ ꯍꯨꯀꯨꯝ ꯑꯃꯗ ꯑꯦꯄ꯭ꯔꯤꯜ, ꯃꯦ ꯑꯃꯗꯤ ꯖꯨꯟꯒꯤ ꯁ꯭ꯀꯨꯜ ꯐꯤ ꯑꯃꯠꯇ ꯂꯧꯗꯅꯕ ꯑꯃꯗꯤ ꯂꯦꯝꯍꯧꯔꯤꯕ ꯑꯦꯀꯥꯗꯃꯤꯛ ꯁꯦꯁꯟ ꯐꯥꯎꯕꯒꯤ ꯁ꯭ꯀꯨꯜ ꯐꯤ ꯆꯥꯗ 30 ꯈꯛ ꯂꯧꯒꯗꯕꯅꯤ ꯍꯥꯏꯅ ꯊꯣꯛꯈꯤꯕ ꯍꯨꯀꯨꯝꯕꯨ ꯑꯦꯝꯁꯨꯅ ꯇꯔꯥꯝꯅ ꯑꯣꯛꯏ ꯍꯥꯏꯅ ꯉꯁꯤ ꯑꯦꯝꯁꯨ ꯍꯦꯗꯀ꯭ꯋꯥꯔꯇꯔꯗ ꯄꯥꯡꯊꯣꯛꯄ ꯄꯥꯎꯃꯤꯁꯤꯡꯒ ꯎꯅꯕꯗ ꯑꯦꯝꯁꯨꯒꯤ ꯁꯦꯀ꯭ꯔꯦꯇꯔꯤ ꯖꯦꯅꯔꯦꯜ ꯕꯤꯄꯤꯜ ꯆꯟꯗ꯭ꯔ ꯑꯍꯟꯊꯦꯝꯅ ꯐꯣꯡꯗꯣꯛꯈ꯭ꯔꯦ꯫ ꯁ꯭ꯀꯨꯜꯒꯤ ꯑꯣꯊꯣꯔꯤꯇꯤꯁꯤꯡꯅ ꯑꯣꯖꯥꯁꯤꯡꯒꯤ ꯇꯣꯂꯣꯞ ꯊꯥ ꯑꯃꯠꯇ ꯆꯤꯠꯊꯗꯕ ꯆꯥꯗ 50ꯗꯒꯤ ꯇꯥꯗꯅ ꯄꯤꯒꯗꯕꯅꯤ꯫ ꯁ꯭ꯀꯨꯜ ꯈꯨꯗꯤꯡꯃꯛꯅ ꯂꯩꯉꯥꯛꯅ ꯊꯝꯂꯛꯈꯤꯕ ꯍꯨꯀꯨꯝ ꯑꯁꯤ ꯉꯥꯛꯅ ꯆꯠꯄꯤꯌꯨ꯫ ꯄ꯭ꯔꯥꯏꯚꯦꯠ ꯀꯣꯂꯦꯖ ꯑꯃꯗꯤ ꯅꯔꯁꯤꯡ ꯀꯣꯂꯦꯖꯁꯤꯡꯅ ꯍꯥꯟꯅꯒꯨꯝ ꯊꯥꯒꯤ ꯐꯤ ꯀꯥ ꯍꯦꯟꯅ ꯂꯧꯔꯦ ꯍꯥꯏꯕ ꯑꯦꯝꯁꯨꯅ ꯈꯪꯂꯦ꯫ ꯑꯊꯨꯕ ꯃꯇꯝꯗ ꯄ꯭ꯔꯥꯏꯚꯦꯠ ꯀꯣꯂꯦꯖ ꯑꯃꯗꯤ ꯅꯔꯁꯤꯡ ꯀꯣꯂꯦꯖꯁꯤꯡꯒꯤ ꯃꯊꯛꯇ ꯃꯤꯠꯌꯦꯡ ꯆꯪꯂꯒꯅꯤ꯫ ꯀꯅꯥꯒꯨꯝꯕ ꯍꯣꯁꯇꯦꯜ ꯇꯧꯔꯤꯕꯁꯤꯡꯅ ꯑꯦꯛꯖꯥꯝꯒꯤ ꯅꯃꯥꯗ ꯃꯍꯩꯔꯣꯏꯁꯤꯡꯒꯤ ꯍꯣꯁꯇꯦꯜꯗ ꯊꯝꯅꯅꯕ ꯍꯣꯠꯅꯔꯛꯂꯤꯕ ꯑꯁꯤ ꯂꯥꯏꯅꯥ ꯂꯥꯏꯆꯠ ꯑꯁꯤ ꯁꯟꯗꯣꯛꯅꯕ ꯑꯆꯧꯕ ꯃꯔꯝ ꯑꯃ ꯑꯣꯏꯒꯅꯤ꯫ ꯍꯣꯁꯇꯦꯜ ꯇꯧꯔꯤꯕꯁꯤꯡꯅ ꯃꯍꯩꯔꯣꯏꯁꯤꯡ ꯍꯣꯁꯇꯦꯜꯗ ꯊꯝꯗꯅꯕ ꯈꯪꯍꯜꯂꯤ꯫ ꯑꯦꯝꯁꯨꯅ ꯁ꯭ꯀꯨꯜꯒꯤ ꯐꯤ ꯂꯧꯔꯝꯕ ꯁ꯭ꯀꯨꯜ ꯈꯔ ꯁꯣꯁꯤꯌꯦꯜ ꯕꯣꯏꯀꯣꯠ ꯇꯧꯈꯤꯕ ꯑꯗꯨ ꯁ꯭ꯀꯨꯜ ꯈꯔꯗꯤ ꯑꯦꯝꯁꯨꯅ ꯃꯈꯣꯏꯅ ꯆꯠꯊꯔꯝꯕ ꯊꯕꯛꯁꯤꯡ ꯑꯗꯨ ꯃꯁꯥꯅ ꯌꯥꯖꯕꯒꯤ ꯑꯊꯤꯡꯕ ꯀꯣꯝꯊꯣꯛꯂꯦ꯫ ꯑꯊꯤꯡꯕ ꯀꯣꯝꯊꯣꯛꯂꯕ ꯁ꯭ꯀꯨꯜꯁꯤꯡ ꯑꯗꯨꯗꯤ ꯃꯦꯝ, ꯌꯨꯅꯥꯀꯣ, ꯀꯤꯟꯗꯔꯒꯥꯔꯗꯦꯟ ꯃꯣꯟꯇꯦꯁꯣꯔꯤ, ꯀꯣꯃꯦꯠ, ꯇꯥꯏꯅꯤ ꯇꯣꯠꯁ, ꯕ꯭ꯔꯥꯏꯠ ꯐꯥꯎꯟꯗꯦꯁꯟ ꯊꯧꯕꯥꯜ ꯑꯃꯗꯤ ꯃꯥꯔꯤꯌꯥ ꯃꯣꯟꯇꯦꯁꯣꯔꯤꯅꯤ ꯍꯥꯏꯅ ꯐꯣꯡꯗꯣꯛꯈꯤ꯫ ꯑꯦꯄ꯭ꯔꯤꯜ, ꯃꯦ, ꯖꯨꯟ ꯍꯥꯏꯔꯤꯕ ꯊꯥ ꯑꯍꯨꯝ ꯑꯁꯤ ꯃꯍꯩꯔꯣꯏꯁꯤꯡꯗꯒꯤ ꯐꯤ ꯂꯧꯗꯕ, ꯑꯗꯨꯒ ꯖꯨꯂꯥꯏꯗꯒꯤ ꯍꯧꯔꯒ ꯂꯦꯝꯍꯧꯔꯤꯕ ꯑꯦꯀꯥꯗꯃꯤꯛ ꯁꯦꯁꯟ ꯑꯁꯤꯒꯤ ꯂꯦꯝꯍꯧꯔꯤꯕ ꯊꯥꯁꯤꯡꯅ 30% ꯐꯤ ꯂꯧꯕ, ꯑꯗꯨꯒ ꯇꯤꯆꯔꯁꯤꯡꯒꯤ ꯁꯦꯂꯔꯤ ꯑꯣꯏꯅꯗꯤ ꯊꯥ ꯑꯃꯠꯇ ꯆꯤꯊꯕ ꯂꯩꯇꯅ ꯑꯩꯈꯣꯏ 50%ꯗꯒꯤ ꯇꯥꯗꯅ ꯄꯤꯍꯟꯕ ꯍꯥꯏꯔꯤꯕ ꯑꯣꯔꯗꯔ ꯑꯁꯤ ꯑꯦꯝꯁꯨꯅ ꯇꯔꯥꯝꯅ ꯑꯣꯛꯄꯒ ꯂꯣꯏꯅꯅ ꯃꯁꯤꯒꯤ ꯑꯣꯔꯗꯔ ꯑꯁꯤꯒꯤ ꯃꯥꯌꯣꯛꯇ ꯂꯩꯔꯛꯄ ꯃꯈꯥ ꯇꯥꯕ ꯁ꯭ꯀꯨꯜꯁꯤꯡ ꯑꯩꯈꯣꯏꯅ ꯊꯦꯡꯅꯕ ꯇꯥꯔꯒꯗꯤ ꯑꯩꯈꯣꯏ ꯋꯥꯔꯅꯤꯡ ꯄꯤꯕ ꯂꯩꯇꯅ ꯑꯩꯈꯣꯏ ꯔꯤꯀꯛꯅꯦꯁꯟ ꯐꯥꯎꯕ ꯀꯛꯊꯠꯅꯕꯒꯤ ꯑꯀꯟꯕ ꯈꯣꯡꯖꯪ ꯑꯦꯝꯁꯨꯅ ꯆꯪꯁꯤꯜꯂꯛꯀꯅꯤ꯫ ꯂꯣꯏꯅꯅ ꯁꯤꯒꯤ ꯑꯣꯔꯗꯔ ꯂꯩꯔꯦ ꯍꯥꯏꯔꯒꯁꯨ ꯌꯥꯝꯅ ꯂꯥꯏꯔꯔꯕ BPL family ꯑꯃꯁꯨꯡ ꯌꯥꯝꯅ ꯃꯑꯣꯡ ꯆꯥꯗ꯭ꯔꯕ ꯐꯤ ꯄꯤꯕ ꯉꯝꯖꯗꯕ ꯃꯍꯩꯔꯣꯏꯁꯤꯡꯒꯤꯗꯃꯛꯇꯗꯤ ꯁ꯭ꯀꯨꯜꯁꯤꯡꯅ ꯑꯍꯦꯟꯕ ꯇꯣꯉꯥꯟꯕ ꯃꯤꯠꯌꯦꯡ ꯌꯦꯡꯕꯤꯔꯀꯥꯟꯗ ꯑꯦꯛꯖꯦꯝ ꯇꯧꯕꯤꯅꯕꯁꯨ ꯑꯦꯝꯁꯨꯅ ꯑꯄꯤꯜ ꯇꯧꯖꯔꯤ꯫ ꯔꯣꯡꯃꯩ ꯅꯥꯒꯥ ꯌꯨꯊ ꯑꯣꯔꯒꯅꯥꯏꯖꯦꯁꯟꯅ ꯐ꯭ꯔꯤꯗꯝ ꯐꯥꯏꯇꯔ ꯔꯥꯅꯤ ꯒꯥꯏꯗꯤꯟꯂꯤꯌꯨꯒꯤ ꯃꯤꯡꯗ ꯁꯥꯒꯗꯧꯔꯤꯕ ꯃ꯭ꯌꯨꯖꯤꯌꯝ ꯑꯁꯤ ꯇꯃꯦꯡꯂꯣꯡꯗ ꯁꯥꯒꯗꯕꯅꯤ ꯍꯥꯏꯗꯨꯅ ꯍꯌꯦꯡꯗꯒꯤ ꯅꯦꯁꯅꯦꯜ ꯍꯥꯏꯋꯦ ꯅꯝꯕꯔ 37 ꯏꯝꯐꯥꯜ ꯖꯤꯔꯤꯕꯥꯝ ꯂꯝꯕꯤ ꯕꯟ ꯇꯧꯕꯒ ꯂꯣꯏꯅꯅ ꯅꯦꯁꯅꯦꯜ ꯄ꯭ꯔꯣꯖꯦꯛꯁꯤꯡ ꯊꯤꯡꯒꯅꯤ ꯍꯥꯏꯔꯤꯕ ꯑꯁꯤ ꯑꯣꯜ ꯖꯦꯂꯤꯌꯥꯡꯔꯣꯡ ꯑꯣꯔꯒꯅꯥꯏꯖꯦꯁꯟꯅꯁꯨ ꯃꯄꯨꯡ ꯐꯥꯅ ꯁꯧꯒꯠꯀꯅꯤ ꯍꯥꯏꯔꯤ꯫ ꯑꯣꯔꯒꯅꯥꯏꯖꯦꯁꯟ ꯑꯁꯤꯒꯤ ꯄ꯭ꯔꯁꯤꯗꯦꯟꯠ ꯃꯥꯏꯕꯣꯟ ꯐꯥꯎꯃꯩꯅ ꯑꯣꯜ ꯖꯦꯂꯤꯌꯥꯡꯔꯣꯡ ꯑꯣꯔꯒꯅꯥꯏꯖꯦꯁꯟꯅꯁꯨ ꯔꯥꯅꯤ ꯒꯥꯏꯗꯤꯟꯂꯤꯌꯨꯒꯤ ꯃꯤꯡꯗ ꯄꯤꯔꯛꯄ ꯇ꯭ꯔꯥꯏꯕꯦꯜ ꯐ꯭ꯔꯤꯗꯝ ꯐꯥꯏꯇꯔ ꯃ꯭ꯌꯨꯖꯤꯌꯝ ꯑꯁꯤ ꯃꯈꯥꯟ ꯚꯤꯂꯦꯖꯇ ꯁꯥꯕ ꯌꯥꯔꯣꯏ, ꯔꯥꯅꯤ ꯒꯥꯏꯗꯤꯟꯂꯤꯌꯨꯒꯤ ꯄꯣꯛꯅꯐꯝ ꯇꯃꯦꯡꯂꯣꯡꯗ ꯁꯥꯒꯗꯕꯅꯤ ꯍꯥꯏꯅ ꯗꯤꯃꯥꯟ ꯇꯧꯗꯨꯅ ꯂꯥꯛꯄ ꯑꯁꯤꯒ ꯔꯣꯡꯃꯩ ꯅꯥꯒꯥ ꯌꯨꯊ ꯑꯣꯔꯒꯅꯥꯏꯖꯦꯁꯟꯅ ꯇꯥꯜꯂꯤꯕ ꯗꯤꯃꯥꯟ ꯑꯁꯤꯒ ꯆꯞ ꯃꯥꯟꯅꯕ ꯃꯔꯝꯅ ꯕꯟ ꯁꯄꯣꯔꯠ ꯇꯧꯕꯒꯤ ꯐꯤꯔꯦꯞ ꯂꯧꯕꯅꯤ꯫ ꯂꯣꯏꯅꯅ ꯈꯣꯡꯖꯪ ꯑꯁꯤ ꯖꯦꯂꯤꯌꯥꯡꯔꯣꯡꯒꯤ ꯅꯦꯁꯅꯦꯜ ꯑꯃꯗꯤ ꯁ꯭ꯇꯦꯠ ꯑꯣꯔꯒꯅꯥꯏꯖꯦꯁꯟ ꯄꯨꯝꯅꯃꯛꯅꯁꯨ ꯈꯣꯡꯖꯪ ꯑꯁꯤ ꯃꯥꯏ ꯄꯥꯛꯍꯟꯅꯕ ꯁꯄꯣꯔꯠ ꯇꯧꯕꯤꯌꯨ ꯍꯥꯏꯔꯤ꯫ ꯖꯦꯂꯤꯌꯥꯡꯔꯣꯡ ꯀꯝꯃ꯭ꯌꯨꯅꯤꯇꯤꯒꯤ ꯑꯣꯔꯒꯅꯥꯏꯖꯦꯁꯟ ꯄꯨꯝꯅꯃꯛꯅ ꯍꯥꯏꯔꯤꯕ ꯅꯦꯁꯅꯦꯜ ꯄ꯭ꯔꯣꯖꯦꯛ ꯃꯌꯥꯝ ꯑꯗꯨꯒ ꯍꯥꯏꯋꯦꯗꯣ ꯊꯤꯡꯒꯅꯤ ꯍꯥꯏꯕꯁꯤ ꯑꯩꯈꯣꯏ ꯄꯨꯝꯅꯃꯛ ꯂꯤꯡꯖꯦꯜ ꯑꯃꯈꯛꯇ ꯃꯥꯟꯅꯔꯒ ꯔꯥꯅꯤ ꯒꯥꯏꯗꯤꯟꯂꯤꯌꯨꯒꯤ ꯑꯁꯤꯒꯨꯝꯕ ꯃꯔꯨ ꯑꯣꯏꯔꯕ ꯃ꯭ꯌꯨꯖꯤꯌꯝ ꯑꯁꯤꯕꯨ ꯇꯃꯦꯡꯂꯣꯡꯗ ꯁꯥꯗ꯭ꯔꯤꯐꯥꯎ, ꯃꯁꯤ ꯒꯚꯔꯟꯃꯦꯟꯠꯀꯤ ꯔꯦꯁꯄꯣꯟꯁ ꯐꯪꯗ꯭ꯔꯤꯐꯥꯎ ꯃꯁꯤ ꯕꯟ ꯇꯧꯕꯗ ꯃꯤꯌꯥꯝꯅ ꯀꯣꯑꯣꯄꯔꯦꯁꯟ ꯄꯤꯕꯤꯌꯨ꯫ ꯋꯥꯏꯇꯣꯟ ꯒ꯭ꯔꯥꯝ ꯄꯟꯆꯥꯌꯠ, ꯖꯦꯝ ꯄꯕ꯭ꯂꯤꯛ ꯁ꯭ꯀꯨꯜ ꯄꯧꯔꯥꯕꯤ ꯑꯃꯗꯤ ꯀꯣꯚꯤꯗ-19 ꯖꯣꯏꯟꯠ ꯇꯥꯁ꯭ꯛ ꯐꯣꯔꯁ ꯄꯧꯔꯥꯕꯤꯅ ꯁꯤꯟꯗꯨꯅ ꯇꯣꯉꯥꯟ ꯇꯣꯉꯥꯟꯕ ꯁꯤꯟꯐꯝꯗ ꯂꯩꯕ ꯀꯣꯚꯤꯗ-19 ꯐ꯭ꯔꯟꯠꯂꯥꯏꯟ ꯋꯥꯔꯀꯔꯁꯤꯡꯗ ꯇꯧꯕꯤꯃꯜ ꯎꯠꯄꯒꯤ ꯊꯧꯔꯝ ꯑꯃ ꯄꯧꯔꯥꯕꯤꯗ ꯂꯩꯕ ꯂꯥꯏꯅꯤꯡꯊꯧ ꯄꯨꯊꯤꯕ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯊꯧꯔꯝ ꯑꯗꯨꯗ ꯋꯥꯏꯇꯣꯟ GPꯒꯤ ꯄ꯭ꯔꯙꯥꯟ ꯄꯨꯈ꯭ꯔꯝꯕꯝ ꯁꯨꯔꯕꯂꯥ, ꯀꯣꯚꯤꯗ-19 ꯖꯣꯏꯟꯠ ꯇꯥꯁ꯭ꯛ ꯐꯣꯔꯁ ꯄꯧꯔꯥꯕꯤꯒꯤ ꯄ꯭ꯔꯁꯤꯗꯦꯟꯠ K ꯀꯂꯥꯁꯇꯥꯟ, ꯑꯦꯗꯚꯥꯏꯖꯔ SS ꯁ꯭ꯌꯥꯝꯀꯤꯁꯣꯔ, ꯏꯝꯐꯥꯜ ꯏꯁ꯭ꯠꯀꯤ CMO doctor Longjam ꯏꯟꯗꯤꯔꯥꯅꯆꯤꯡꯕꯅ ꯁꯔꯨꯛ ꯌꯥꯈꯤ꯫ ꯊꯧꯔꯝ ꯑꯗꯨꯗ ꯄ꯭ꯔꯤꯟꯠ ꯑꯃꯗꯤ ꯏꯂꯦꯛꯇ꯭ꯔꯣꯅꯤꯛ ꯃꯦꯗꯤꯌꯥ, ꯍꯦꯜꯊ ꯗꯤꯄꯥꯔꯠꯃꯦꯟꯠ ꯑꯃꯗꯤ ꯃꯅꯤꯄꯨꯔ ꯄꯨꯂꯤꯁꯀꯤ ꯀꯣꯚꯤꯗ-19 ꯖꯣꯏꯟꯠ ꯇꯥꯁ꯭ꯛ ꯐꯣꯔꯁ ꯄꯧꯔꯥꯕꯤꯒꯤ ꯊꯕꯛꯇ ꯃꯇꯦꯡ ꯄꯥꯡꯈꯤꯕꯁꯤꯡꯗ ꯇꯧꯕꯤꯃꯜ ꯈꯪꯕ ꯎꯠꯈꯤ꯫ ꯊꯧꯔꯝ ꯑꯗꯨꯒ ꯃꯔꯤ ꯂꯩꯅꯅ ꯖꯣꯏꯟꯠ ꯇꯥꯁ꯭ꯛ ꯐꯣꯔꯁꯀꯤ ꯄꯕ꯭ꯂꯤꯁꯤꯇꯤ ꯁꯦꯀ꯭ꯔꯦꯇꯔꯤ ꯋꯥꯍꯦꯡꯕꯝ ꯖꯟꯃꯦꯟꯖꯣꯏꯅ ꯇꯣꯉꯥꯟ ꯇꯣꯉꯥꯟꯕ ꯃꯐꯝꯗ ꯄꯧꯔꯥꯕꯤ ꯈꯨꯜꯗ ꯃꯤꯑꯣꯏ 29 ꯀꯣꯚꯤꯗ-19 ꯄꯣꯖꯤꯇꯤꯚ ꯑꯣꯏꯔꯛꯄꯗꯒꯤ ꯖꯣꯏꯟꯠ ꯇꯥꯁ꯭ꯛ ꯐꯣꯔꯁꯅ ꯊꯕꯛ ꯇꯧꯕꯗ ꯍꯛꯊꯦꯡꯅꯅ ꯑꯃꯗꯤ ꯅꯥꯀꯣꯏꯅꯅ ꯇꯦꯡꯕꯥꯡ ꯄꯤꯈꯤꯕꯁꯤꯡꯗ ꯇꯧꯕꯤꯃꯜ ꯈꯪꯕ ꯎꯠꯄ ꯇꯉꯥꯏ ꯐꯗꯦ ꯈꯟꯕꯗꯒꯤ ꯊꯧꯔꯝ ꯑꯁꯤ ꯁꯤꯟꯕꯅꯤ ꯍꯥꯏꯈꯤ꯫ ꯑꯩꯈꯣꯏ ꯍꯧꯖꯤꯛ ꯂꯩꯕꯤꯔꯤꯕ ꯑꯩꯈꯣꯏꯒꯤ ꯆꯤꯐ ꯃꯦꯗꯤꯀꯦꯜ ꯑꯣꯐꯤꯁꯥꯔ, ꯑꯩꯈꯣꯏꯒꯤ ꯏꯝꯐꯥꯜ ꯏꯁ꯭ꯠꯀꯤ ꯑꯣꯏꯕ ꯁꯤꯒꯨꯝꯕ ꯑꯩꯈꯣꯏꯒꯤ CMOꯒꯤ ꯑꯣꯐꯤꯁꯀꯤ ꯑꯣꯏꯕ ꯑꯗꯨꯒꯨꯝꯕ ꯌꯥꯝꯅ ꯗꯥꯏꯇ ꯂꯩꯕ, ꯑꯗꯨꯒ ꯌꯥꯝꯅ ꯒꯨꯗ ꯔꯦꯁꯄꯣꯟꯁ ꯑꯃꯗ ꯍꯥꯏꯇꯥꯔꯦ꯫ ꯑꯗꯨꯒ ꯂꯣꯏꯅ ꯂꯣꯏꯅꯅ ꯑꯩꯈꯣꯏ ꯂꯝꯂꯥꯏ ꯄꯨꯂꯤꯁ ꯁ꯭ꯇꯦꯁꯟꯒꯤ ꯂꯩꯕꯤꯔꯤꯕ ꯑꯩꯈꯣꯏ ꯁ꯭ꯄꯦꯁꯦꯜꯂꯤ ꯑꯩꯈꯣꯏꯒꯤ ꯁꯥꯔ ꯀꯣꯟꯁꯝ ꯎꯃꯥꯅꯟꯗ, ꯃꯣꯏꯅꯁꯨ ꯃꯇꯦꯡꯁꯦ ꯃꯌꯥꯝ ꯄꯥꯡꯕꯤꯕ꯫ ꯑꯩꯈꯣꯏꯅ ꯀꯣꯚꯤꯗ-19ꯁꯦ ꯑꯩꯈꯣꯏ ꯄꯣꯖꯤꯇꯤꯚ ꯑꯣꯏꯕ, ꯑꯗꯨꯒ ꯑꯋꯥ ꯑꯅꯥ ꯈꯔ ꯃꯇꯝ ꯈꯔ ꯀꯟꯇꯦꯟꯃꯦꯟ ꯖꯣꯟꯗ ꯀꯩꯗ ꯂꯧ ꯎꯕꯒꯤ ꯃꯇꯝꯗꯨꯗꯩꯗ ꯑꯗꯨꯛꯀꯤ ꯃꯇꯤꯛ ꯋꯥꯅꯈꯤꯕ, ꯍꯥ ꯍꯥ ꯀꯥꯝꯈꯤꯕ ꯈꯨꯡꯒꯪꯒꯤ ꯂꯝ ꯁꯨꯕ ꯅꯣꯝꯕꯒꯤ ꯃꯇꯝ ꯂꯣꯏꯔꯀꯥꯟꯗ ꯑꯩꯈꯣꯏꯁꯦ ꯅꯦꯒꯦꯇꯤꯚ ꯑꯣꯏꯔꯦꯅ ꯑꯩꯈꯣꯏꯁꯦ, ꯁꯝꯅ ꯍꯥꯏꯔꯀꯥꯟꯗ ꯑꯩꯈꯣꯏꯅ ꯁꯦꯂꯨꯠ ꯇꯧꯖꯅꯤꯡꯕ, ꯑꯩꯈꯣꯏꯅ ꯏꯀꯥꯏ ꯈꯨꯝꯅꯖꯅꯤꯡꯕ, ꯑꯗꯨꯒ ꯉꯁꯤ ꯑꯩꯈꯣꯏꯅ ꯃꯇꯝ ꯈꯔꯗꯪ ꯊꯦꯡꯅꯖꯕ ꯑꯗꯨꯃꯥꯏꯅ ꯆꯍꯤ ꯆꯨꯞꯄ ꯑꯃ ꯃꯤꯌꯥꯝꯒꯤꯗꯃꯛꯇ ꯑꯗꯨꯝ ꯀꯠꯊꯣꯛꯑꯒ ꯂꯩꯕꯤꯔꯤꯕ, ꯁ꯭ꯄꯦꯁꯦꯜꯂꯤ ꯑꯩꯈꯣꯏꯒꯤ ꯃꯦꯗꯤꯌꯥꯒꯤ, ꯑꯗꯨꯒ ꯑꯩꯈꯣꯏꯒꯤ ꯍꯦꯜꯊ ꯗꯤꯄꯥꯔꯠꯃꯦꯟꯠꯀꯤ, ꯁꯤꯗꯩꯗ ꯑꯩꯈꯣꯏꯅ ꯑꯗꯨꯝꯕ ꯗꯦꯗꯤꯀꯦꯠ ꯇꯧꯖꯕ, ꯃꯣꯏꯗ ꯑꯩꯈꯣꯏꯅ ꯁꯦꯂꯨꯠ ꯇꯧꯖꯕ, ꯏꯀꯥꯏ ꯈꯨꯝꯅꯕ ꯎꯠꯆꯕ, ꯑꯉꯝꯕ ꯈꯨꯗꯣꯜ ꯄꯤꯕ ꯑꯗꯨꯝꯕ ꯊꯧꯔꯝ ꯑꯃꯅꯤ꯫ ꯃꯁꯥꯒꯤ ꯆꯍꯤ 77 ꯁꯨꯔꯕ ꯖꯣ ꯕꯥꯏꯗꯟ USꯀꯤ ꯄ꯭ꯔꯁꯤꯗꯦꯟꯠꯀꯤ ꯃꯤꯈꯜꯗ ꯃꯥꯏ ꯄꯥꯛꯈ꯭ꯔꯦ꯫ ꯃꯍꯥꯛ ꯂꯥꯛꯂꯤꯕ ꯖꯅꯋꯥꯔꯤꯒꯤ ꯇꯥꯡ 20ꯗ USꯀꯤ 46ꯁꯨꯕ ꯄ꯭ꯔꯁꯤꯗꯦꯟꯠ ꯑꯣꯏꯅ ꯋꯥꯁꯛ ꯂꯧꯗꯨꯅ ꯊꯕꯛ ꯄꯥꯏꯔꯒꯅꯤ꯫ ꯃꯍꯥꯛꯅ USꯀꯤ ꯄ꯭ꯔꯁꯤꯗꯦꯟꯠ ꯑꯣꯏꯕ ꯈ꯭ꯋꯥꯏꯗꯒꯤ ꯆꯍꯤ ꯌꯥꯝꯕ ꯃꯤꯑꯣꯏꯅꯤ ꯍꯥꯏꯔꯤ꯫ ꯖꯣ ꯕꯥꯏꯗꯟꯅ ꯍꯟꯗꯛꯀꯤ ꯄ꯭ꯔꯁꯤꯗꯦꯟꯠꯀꯤ ꯃꯤꯈꯜꯒꯤ ꯀꯦꯝꯄꯦꯟꯗ ꯑꯃꯦꯔꯤꯀꯟ ꯄꯣꯂꯤꯇꯤꯛꯁꯇ ꯇꯪꯗꯨ ꯂꯩꯇꯥꯕ ꯂꯩꯍꯟꯒꯅꯤ ꯑꯃꯗꯤ ꯀꯣꯔꯣꯅꯥ ꯚꯥꯏꯔꯁ ꯑꯀꯟꯕ ꯃꯑꯣꯡꯗ ꯂꯥꯛꯁꯤꯟꯒꯅꯤ ꯍꯥꯏꯕ ꯋꯥꯐꯝꯗ ꯀꯦꯝꯄꯦꯟ ꯆꯠꯊꯈꯤꯕꯅꯤ꯫ ꯅꯦꯁꯅꯦꯜ ꯍꯥꯏꯋꯦ ꯏꯝꯐꯥꯜ ꯖꯤꯔꯤꯕꯥꯝ ꯂꯝꯕꯤꯗ ꯕꯦꯂꯤ ꯕ꯭ꯔꯤꯖ ꯇꯠꯄꯒꯤ ꯊꯧꯗꯣꯛ ꯇꯣꯏꯅ ꯊꯣꯛꯄꯗꯒꯤ ꯃꯤꯌꯥꯝꯅ ꯈꯨꯗꯣꯡꯆꯥꯗꯕ ꯑꯋꯥꯕ ꯀꯌꯥ ꯃꯥꯌꯣꯛꯅꯔꯤꯕ ꯑꯁꯤ ꯀꯣꯛꯍꯟꯅꯕ ꯑꯊꯨꯕ ꯃꯇꯝꯗ ꯍꯥꯏꯋꯦ ꯑꯁꯤꯗ ꯂꯩꯔꯤꯕ ꯕꯦꯂꯤ ꯕ꯭ꯔꯤꯖꯁꯤꯡꯒꯤ ꯃꯍꯨꯠꯇ ꯃꯈꯣꯡ ꯌꯥꯎꯗꯅ ꯁꯥꯕ ꯁꯟꯖꯦꯟ ꯊꯣꯡ ꯅꯠꯇ꯭ꯔꯒ ꯍꯧꯔꯥ ꯕ꯭ꯔꯤꯖꯀꯨꯝꯕ ꯊꯣꯡꯒꯤ ꯃꯑꯣꯡ ꯃꯇꯧ ꯑꯁꯤꯒ ꯃꯥꯟꯅꯅ ꯁꯥꯅꯅꯕ ꯃꯅꯤꯄꯨꯔ ꯂꯩꯉꯥꯛ ꯑꯃꯗꯤ ꯁꯦꯟꯇꯔꯒꯤ ꯂꯨꯆꯤꯡꯕꯁꯤꯡꯗ ꯍꯥꯟꯅꯒꯤ MP BD ꯕꯦꯍꯔꯤꯡꯅ ꯑꯄꯤꯜ ꯇꯧꯔꯛꯂꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯖꯔꯤ꯫ ꯄꯥꯡꯊꯣꯛꯈ꯭ꯔꯦ꯫ ꯊꯧꯔꯝ ꯑꯗꯨꯗ ꯑꯥꯔꯠ ꯑꯦꯟ ꯀꯜꯆꯔꯒꯤ ꯗꯤꯔꯦꯛꯇꯔ NG Uttam, art and ꯀꯜꯆꯔꯒꯤ ꯃꯦꯗꯤꯌꯥ ꯀꯣꯑꯣꯔꯗꯤꯅꯦꯇꯔ S ꯅꯕꯆꯟꯗ꯭ꯔ ꯁꯔꯃ, ꯑꯥꯔꯠ ꯑꯦꯟ ꯀꯜꯆꯔꯒꯤ ꯍꯥꯟꯅꯒꯤ ꯀꯃꯤꯁꯅꯔ K ꯔꯥꯙꯥꯀꯨꯃꯥꯔꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ Relief and Disaster Management Department, Government of Manipurꯒꯤ sponsor ꯃꯈꯥꯗ ꯗꯤꯔꯦꯛꯇꯣꯔꯦꯠ ꯑꯣꯐ ꯁꯤꯚꯤꯜ ꯗꯤꯐꯦꯟꯁꯅ ꯁꯤꯟꯗꯨꯅ ꯀꯣꯚꯤꯗ-19 ꯑꯃꯗꯤ ꯗꯤꯖꯥꯁꯇꯔ ꯃꯦꯅꯦꯖꯃꯦꯟꯠꯀꯤ ꯃꯇꯥꯡꯗ ADC member, hill leader ꯑꯃꯗꯤ ꯀꯝꯃ꯭ꯌꯨꯅꯤꯇꯤ ꯂꯤꯗꯔꯁꯤꯡꯒꯤ ꯑꯣꯏꯕ ꯑꯦꯋꯥꯔꯅꯦꯁ ꯄ꯭ꯔꯣꯒ꯭ꯔꯥꯝ ꯑꯃ ꯉꯁꯤ ꯀꯥꯡꯄꯣꯛꯄꯤ ꯗꯤꯁꯇ꯭ꯔꯤꯛꯀꯤ ꯃꯅꯨꯡ ꯆꯟꯅ ꯂꯩꯕ M ꯅꯤꯡꯊꯧꯐꯝ ꯚꯤꯂꯦꯖꯇ ꯄꯥꯡꯊꯣꯛꯈ꯭ꯔꯦ꯫ ꯁꯤꯚꯤꯜ ꯗꯤꯐꯦꯟꯁꯀꯤ ꯏꯟꯁꯇ꯭ꯔꯛꯇꯔ ꯂꯨꯅꯤꯡꯂꯨ ꯃꯔꯤꯡꯃꯩ, ꯏꯟꯗꯤꯌꯟ ꯔꯦꯗ ꯀ꯭ꯔꯣꯁ ꯁꯣꯁꯥꯏꯇꯤ ꯃꯅꯤꯄꯨꯔꯒꯤ ꯗꯣꯛꯇꯔ ꯕꯪꯀꯤꯝ ꯆꯟꯗ꯭ꯔ ꯊꯣꯛꯆꯣꯝꯅ ꯁꯔꯨꯛ ꯌꯥꯈꯤ꯫ ꯗꯤꯖꯥꯁꯇꯔ ꯃꯦꯅꯦꯖꯃꯦꯟꯠ ꯗꯤꯄꯥꯔꯠꯃꯦꯟꯠꯀꯤ ꯃꯥꯏꯀꯩꯗꯒꯤ PH ꯍꯦꯃꯣꯂꯦꯇꯥ, L ꯅꯣꯅꯤꯕꯂꯥ, G ꯒꯣꯜꯃꯩ, ꯅꯤꯂꯥꯅꯤ ꯑꯃꯗꯤ ꯕꯤꯗ꯭ꯌꯥꯔꯥꯅꯤꯅ ꯔꯤꯁꯣꯔꯁ ꯄꯔꯁꯟ ꯑꯣꯏꯅ ꯁꯔꯨꯛ ꯌꯥꯈꯤꯕꯒ ꯂꯣꯏꯅꯅ ꯐꯦꯁ ꯃꯥꯁꯛ ꯑꯃꯗꯤ ꯍꯦꯟ ꯁꯦꯅꯤꯇꯥꯏꯖꯔꯁꯨ ꯌꯦꯟꯊꯣꯛꯈꯤ꯫ ꯍꯧꯖꯤꯛ ꯍꯧꯖꯤꯛ ꯏꯝꯐꯥꯜ ꯏꯁꯀꯤ ꯈꯨꯔꯥꯏ ꯂꯝꯂꯣꯡ ꯀꯩꯊꯦꯜꯗ ꯍꯥꯟꯅꯗꯒꯤ ꯍꯦꯟꯅ ꯃꯤ ꯆꯤꯟꯕ ꯑꯃꯗꯤ ꯄꯣꯠ ꯌꯣꯟꯕ ꯍꯦꯜꯂꯛꯄꯗꯒꯤ ꯀꯣꯚꯤꯗ-19ꯅ ꯁꯣꯛꯍꯟꯗꯅꯕ ꯂꯣꯏꯅꯅ ꯄꯣꯠ ꯌꯣꯟꯕ ꯑꯃꯗꯤ ꯂꯩꯕ ꯂꯥꯛꯄꯁꯤꯡꯒꯤ ꯈꯨꯗꯣꯡꯆꯥꯅꯕ ꯏꯁꯇꯔꯟ ꯄꯣꯄꯨꯂꯔ ꯀ꯭ꯂꯕ, ꯈꯨꯔꯥꯏ ꯁꯣꯁꯤꯌꯦꯜ ꯌꯨꯊ ꯀ꯭ꯂꯕ ꯑꯃꯗꯤ ꯂꯝꯂꯣꯡꯒꯤ ꯑꯀꯣꯏꯕꯗ ꯂꯩꯕ ꯀ꯭ꯂꯕꯁꯤꯡꯅ ꯉꯁꯤ ꯑꯃꯣꯠ ꯑꯀꯥꯏ ꯁꯦꯡꯗꯣꯛꯈ꯭ꯔꯦ꯫ ꯑꯃꯣꯠꯄꯁꯤꯡ ꯑꯁꯤꯅ ꯃꯔꯝ ꯑꯣꯏꯗꯨꯅ ꯂꯝꯂꯣꯡ ꯑꯦꯔꯤꯌꯥꯗ ꯄꯣꯠ ꯌꯣꯟꯈꯤꯗꯦ ꯑꯃꯗꯤ ꯗꯨꯀꯥꯟ ꯍꯥꯡꯅꯈꯤꯗꯦ꯫ ꯊꯧꯔꯝ ꯑꯁꯤꯒꯤ ꯃꯇꯥꯡꯗ ꯀ꯭ꯂꯕꯀꯤ ꯃꯦꯝꯕꯔ ꯑꯃꯅ ꯅꯤꯉꯣꯜ ꯆꯥꯛꯀꯧꯕꯒꯤ ꯄꯣꯠ ꯂꯩꯕꯗ ꯃꯤꯌꯥꯝꯅ SOP ꯉꯥꯛꯅ ꯂꯩꯅꯅꯕ ꯑꯃꯗꯤ ꯃꯐꯝ ꯆꯥꯅ ꯄꯥꯔꯀꯤꯡ ꯇꯧꯍꯟꯅꯕꯅꯤ ꯍꯥꯏꯈꯤ꯫ ꯁꯔꯚꯤꯁ ꯑꯁꯤ ꯅꯤꯉꯣꯜ ꯆꯥꯛꯀꯧꯕꯒ ꯃꯔꯤ ꯂꯩꯅꯅ ꯂꯝꯗꯝꯁꯤꯗ ꯍꯧꯖꯤꯛ ꯄ꯭ꯔꯤꯊꯤꯕꯤꯒꯤ ꯑꯣꯏꯅ ꯊꯣꯛꯏꯕ ꯀꯣꯚꯤꯗ-19 ꯍꯥꯏꯕ ꯂꯥꯏꯅꯥ ꯑꯁꯤꯗꯒꯤ ꯉꯥꯛꯊꯣꯛꯅꯕꯒꯤꯗꯃꯛꯇ ꯑꯩꯈꯣꯏꯅ ꯂꯝꯂꯣꯡ ꯕꯖꯥꯔꯒꯤ ꯑꯀꯣꯏꯕꯗ ꯁꯨꯌꯨꯡ ꯌꯦꯛꯆꯗꯅ, ꯔꯪ ꯌꯦꯛꯇꯅ ꯑꯩꯈꯣꯏꯅ ꯕꯖꯥꯔ ꯀꯥꯔꯛꯄ ꯃꯤꯑꯣꯏꯁꯤꯡꯅ SOP ꯉꯥꯛꯅ, ꯀꯣꯚꯤꯗ-19ꯒꯤ ꯅꯤꯌꯣꯝ ꯉꯥꯛꯅ ꯆꯠꯄꯤꯗꯨꯅ, ꯃꯥꯁꯛ ꯎꯞꯄꯤꯗꯨꯅ ꯀꯩꯊꯦꯜ ꯀꯥꯕꯤꯅꯕ, ꯀꯩꯊꯦꯜ ꯐꯝꯕꯤꯅꯕ ꯍꯥꯏꯗꯨꯅ ꯂꯝꯂꯣꯡꯒꯤ ꯑꯀꯣꯏꯕꯗ ꯂꯩꯔꯤꯕ ꯀ꯭ꯂꯕꯁꯤꯡ ꯑꯁꯤꯅ ꯁꯤꯟꯖ ꯂꯥꯡꯖꯕꯅꯤ꯫ ꯑꯁꯤꯒꯨꯝꯕ ꯁꯤꯟꯖ ꯂꯥꯡꯖꯔꯤꯕ ꯑꯁꯦ ꯂꯝꯂꯣꯡ ꯀꯩꯊꯦꯜ ꯀꯥꯕꯤꯔꯛꯂꯤꯕ ꯄ꯭ꯔꯖꯥ ꯃꯤꯌꯥꯝ ꯈ꯭ꯋꯥꯏ ꯈꯨꯗꯤꯡꯃꯛꯅ ꯀꯣꯚꯤꯗ-19ꯒꯤ ꯄ꯭ꯔꯣꯕ꯭ꯂꯦꯝ ꯑꯁꯦ ꯈꯪꯅ SOP ꯉꯥꯛꯅ ꯀꯩꯊꯦꯜ ꯀꯥꯕꯤꯅꯕ ꯑꯃꯗꯤ ꯄꯣꯠ ꯂꯩꯕ ꯂꯥꯛꯄꯤꯅꯕ ꯍꯥꯏꯗꯨꯅ ꯀ꯭ꯂꯕ ꯃꯌꯥꯝꯒꯤ ꯃꯥꯏꯀꯩꯗꯒꯤ ꯅꯧꯂꯨꯛꯅ ꯅꯤꯡꯁꯤꯡꯖꯔꯤ꯫ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯅ ꯂꯩꯕ ꯉꯥꯏꯔꯥꯡꯕꯝ ꯃꯅꯤꯡ ꯂꯩꯀꯥꯏꯗ ꯂꯩꯕ ꯃꯌꯥꯡꯂꯥꯝꯕꯝ ꯑꯉꯧꯒꯤ ꯏꯃꯨꯡꯗ ꯑꯩꯈꯣꯏꯒꯤ ꯐꯦꯁꯕꯨꯛ ꯁꯨꯔꯒꯤ ꯇꯥꯟꯊꯥ ꯀꯧꯕ ꯒ꯭ꯔꯨꯞ ꯑꯁꯤꯅ ꯏꯃꯨꯡ ꯑꯁꯤꯒꯤ ꯂꯩꯇ ꯂꯥꯏꯔꯕ ꯈꯔ ꯑꯣꯏꯔꯕꯁꯨ ꯃꯇꯦꯡ ꯑꯣꯏꯅꯕ ꯆꯥꯅ ꯊꯛꯅꯕ ꯄꯣꯠꯂꯝ ꯀꯌꯥ ꯃꯇꯦꯡ ꯄꯥꯡꯈ꯭ꯔꯦ꯫ ꯊꯣꯡꯖꯨ ꯀꯦꯟꯗ꯭ꯔꯒꯤ ꯃꯅꯨꯡꯗ ꯂꯩꯕ ꯀꯣꯡꯕ ꯈꯦꯇ꯭ꯔꯤ ꯂꯩꯀꯥꯏꯗ ꯀꯣꯚꯤꯗ-19 ꯂꯥꯏꯆꯠ ꯁꯟꯗꯣꯔꯛꯄꯗ ꯈꯔꯗ ꯃꯈꯩ ꯀꯣꯛꯍꯟꯅꯕ ꯁꯦꯅꯤꯇꯥꯏꯖꯦꯁꯟ ꯇꯅꯦꯜ ꯑꯃ ꯊꯝꯈ꯭ꯔꯦ꯫ ꯂꯣꯏꯅꯅ ꯂꯝꯗꯝ ꯑꯗꯨꯒꯤ ꯃꯤꯌꯥꯝꯗ ꯐꯦꯁ ꯃꯥꯁꯛ, ꯍꯦꯟ ꯁꯦꯅꯤꯇꯥꯏꯖꯔ ꯑꯃꯗꯤ ꯍꯦꯟ ꯒ꯭ꯂꯣꯚꯁꯁꯨ ꯌꯦꯟꯊꯣꯛꯈꯤ꯫ ꯁꯪꯂꯥꯛꯄꯝ ꯄ꯭ꯔꯦꯁꯣꯖꯤꯠꯀꯤ ꯃꯤꯠꯌꯦꯡ ꯃꯈꯥꯗ ꯍꯦꯜꯄꯤꯡ ꯍꯦꯟ ꯊꯣꯡꯖꯨ ꯀꯦꯟꯗ꯭ꯔꯅ ꯁꯤꯟꯗꯨꯅ ꯄꯥꯡꯊꯣꯛꯈꯤꯕꯅꯤ꯫ ꯂꯝꯂꯥꯏ ꯀꯦꯟꯗ꯭ꯔꯒꯤ ꯃꯅꯨꯡ ꯆꯟꯕ ꯁꯦꯛꯇꯥ ꯑꯋꯥꯡ ꯂꯩꯀꯥꯏꯗ ꯂꯨꯍꯣꯡꯕꯒꯤ ꯊꯧꯔꯝ ꯌꯥꯎꯕ ꯂꯥꯛꯄ ꯃꯤꯑꯣꯏ ꯑꯃ ꯀꯣꯚꯤꯗ ꯁꯁꯄꯦꯛꯇꯦꯗ ꯑꯣꯏꯕꯗꯒꯤ ꯍꯣꯝ ꯑꯥꯏꯁꯣꯂꯦꯁꯟ ꯑꯣꯏꯅ ꯂꯩꯔꯕ ꯏꯃꯨꯡ ꯇꯔꯦꯠ ꯑꯃꯗꯤ ꯄꯨꯡꯗꯣꯡꯕꯝ ꯃꯈꯥ ꯂꯩꯀꯥꯏꯗ ꯍꯦꯜꯊ ꯋꯥꯔꯀꯔ ꯑꯃ ꯀꯣꯚꯤꯗ-19 ꯄꯣꯖꯤꯇꯤꯚ ꯑꯣꯏꯕꯗꯒꯤ ꯀꯟꯇꯦꯟꯃꯦꯟꯠ ꯖꯣꯟ ꯑꯣꯏꯅ ꯂꯥꯎꯊꯣꯛꯈ꯭ꯔꯕ ꯏꯃꯨꯡ ꯑꯅꯤꯗ BJP state council member Kh ꯏꯕꯣꯝꯆꯥꯅ ꯅꯣꯡꯃꯗ ꯆꯪꯕ ꯄꯣꯠꯂꯝꯁꯤꯡ ꯌꯦꯟꯊꯣꯛꯈ꯭ꯔꯦ꯫ ꯊꯧꯔꯝ ꯑꯗꯨꯒ ꯃꯔꯤ ꯂꯩꯅꯅ Kh ꯏꯕꯣꯝꯆꯥꯅ ꯂꯝꯂꯥꯏ ꯀꯦꯟꯗ꯭ꯔꯗ ꯀꯣꯚꯤꯗ-19ꯅ ꯃꯔꯝ ꯑꯣꯏꯔꯒ ꯑꯋꯥꯕ ꯇꯥꯔꯕ ꯃꯤꯌꯥꯝꯗ ꯃꯇꯝ ꯃꯇꯝꯒꯤ ꯃꯇꯦꯡ ꯄꯤꯕꯒꯤ ꯊꯧꯔꯝꯒꯤ ꯁꯔꯨꯛ ꯑꯃ ꯑꯣꯏꯅ ꯄꯤꯕꯅꯤ꯫ ꯃꯈꯥ ꯇꯥꯅ ꯑꯉꯝꯕ ꯃꯇꯦꯡ ꯄꯥꯡꯈꯤꯒꯅꯤ ꯍꯥꯏꯈꯤ꯫ ꯀꯣꯚꯤꯗ-19 ꯊꯦꯡꯅꯅꯕ ꯃꯤꯌꯥꯝꯅ ꯐꯦꯁ ꯃꯥꯁꯛ ꯁꯤꯖꯤꯟꯅꯕꯤꯌꯨ, ꯁꯣꯁꯤꯌꯦꯜ ꯗꯤꯁꯇꯦꯟꯁꯤꯡ ꯉꯥꯛꯅ ꯆꯠꯄꯒ ꯂꯣꯏꯅꯅ ꯇꯣꯏꯅ ꯈꯨꯠ ꯍꯥꯝꯅꯅꯕ ꯑꯈꯪ ꯑꯍꯩꯁꯤꯡꯅ ꯍꯥꯏꯔꯤꯕ ꯄꯥꯎꯇꯥꯛ ꯉꯥꯛꯅ ꯆꯠꯇꯨꯅ ꯀꯣꯚꯤꯗ-19ꯗꯒꯤ ꯑꯩꯈꯣꯏ ꯄꯨꯝꯅꯃꯛ ꯉꯥꯛꯊꯣꯛꯅꯅꯕ ꯍꯣꯠꯅꯃꯤꯟꯅꯔꯁꯤ ꯍꯥꯏꯅ ISTV ꯅ꯭ꯌꯨꯁꯀꯤ ꯃꯥꯏꯀꯩꯗꯒꯤꯁꯨ ꯃꯤꯌꯥꯝꯗ ꯈꯪꯍꯟꯖꯔꯤ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯆꯥꯎꯈꯠꯄꯒꯤ ꯃꯥꯏꯀꯩꯗ ꯆꯪꯁꯤꯟꯕꯗ ꯑꯩꯅ ꯀꯔꯤ ꯇꯧꯐꯝ ꯊꯣꯛꯏ ꯍꯥꯏꯕ ꯏꯁꯥꯅ ꯈꯟꯊꯕ ꯆꯪꯏ ꯍꯥꯏꯅ ꯂꯪꯊꯕꯥꯜ ꯀꯦꯟꯗ꯭ꯔꯒꯤ MLA ꯀꯔꯥꯝ ꯁ꯭ꯌꯥꯝꯅ ꯍꯥꯏꯈ꯭ꯔꯦ꯫ ꯑꯃꯗꯤ ꯀꯣꯚꯤꯗ-19ꯅ ꯏꯟꯗꯤꯌꯥꯗ ꯍꯧꯖꯤꯛ ꯐꯥꯎꯕꯗ ꯃꯤꯑꯣꯏ 1,26,000 ꯍꯦꯟꯅ ꯁꯤꯍꯟꯈ꯭ꯔꯦ꯫ ꯑꯄꯨꯟꯕ ꯄꯣꯖꯤꯇꯤꯚ ꯀꯦꯁ ꯂꯥꯈ 85 ꯍꯦꯟꯈ꯭ꯔꯦ꯫ ꯃꯤꯠꯌꯦꯡ ꯇꯥꯕꯤꯔꯤꯕ ꯍꯧꯖꯤꯛ ꯇꯥꯕꯤꯈ꯭ꯔꯦ ISTVꯒꯤ ꯃꯅꯤꯄꯨꯔꯤ ꯄꯥꯎ꯫ ꯍꯧꯖꯤꯛ ꯂꯥꯟꯊꯣꯛꯆꯔꯤ ꯉꯁꯤꯒꯤ ꯑꯅꯤꯁꯨꯕ ꯊꯧꯔꯝ ꯄꯔꯦꯡꯒꯤ ꯑꯍꯥꯟꯕꯗ ꯊꯝꯖꯈꯤꯕ ꯁꯨꯃꯥꯡ ꯂꯤꯂꯥꯒꯤ ꯂꯦꯝꯍꯧꯔꯤꯕ ꯁꯔꯨꯛ ꯇꯥꯃꯤꯟꯅꯁꯤ꯫ ꯑꯄꯥꯎ! ꯑꯩ ꯑꯝꯇ ꯀꯟꯅ ꯀꯧꯔ ꯌꯦꯡꯉꯨꯅꯦ꯫ ꯑꯄꯥꯎ! ꯑꯄꯥꯎ! ꯑꯩ, ꯀꯔꯤ, ꯑꯩ꯫ ꯏꯄꯥ ꯈꯨꯂꯥꯛꯄ, ꯑꯩ, ꯈꯨꯔꯨꯝꯖꯔꯤ꯫ ꯑꯩ, ꯌꯥꯔꯦ, ꯌꯥꯔꯦ꯫ ꯂꯥꯛꯑꯣ, ꯀꯔꯤ ꯂꯩꯔꯦ? ꯐꯝꯃꯨ꯫ ꯀꯔꯤ ꯂꯩꯔꯦ ꯅꯈꯣꯏ ꯂꯥꯛꯄꯗꯤ? ꯁꯨꯃꯥꯏꯅ ꯇꯧꯕꯅꯦ, ꯏꯄꯥ꯫ ꯗꯦꯜꯂꯤꯗ ꯑꯣꯐꯤꯁꯥꯔ ꯃꯉꯥꯈꯛ ꯇ꯭ꯔꯦꯅꯤꯡ ꯑꯃꯒꯤꯗꯃꯛ ꯊꯥꯕꯗ ꯑꯩꯁꯨ ꯌꯥꯎꯔꯕ꯫ ꯑꯗꯨꯅ ꯍꯌꯦꯡꯃꯛꯁꯦ ꯑꯩ ꯏꯝꯐꯥꯜ ꯌꯧꯗꯕ ꯌꯥꯗ꯭ꯔꯦ꯫ ꯑꯗ ꯒꯥꯔꯤꯂꯨꯗꯨ ꯃꯥꯒꯤ ꯂꯨꯍꯣꯡꯕꯒꯤꯅꯦꯅ ꯉꯔꯥꯡꯗꯣ ꯑꯩꯉꯣꯟꯗ ꯁꯨꯇꯤ ꯅꯤꯔꯝꯕꯅꯤ꯫ ꯃꯥꯒꯤ ꯂꯨꯍꯣꯡꯕꯗꯣ ꯑꯩ ꯌꯥꯎꯕꯗꯤ ꯌꯥꯝ ꯌꯥꯎꯖꯅꯤꯡꯕꯅꯤ, ꯑꯗꯨꯕꯨ ꯑꯩꯒꯤ ꯃꯇꯝꯁꯤꯅ ꯅꯪꯉꯔꯣꯏꯗꯧꯕ꯫ ꯃꯉꯣꯟꯗ ꯃꯥꯒꯤ ꯂꯨꯍꯣꯡꯕꯒꯤ ꯒꯤꯐ ꯑꯝꯇ ꯄꯤꯖꯔꯝꯒꯦꯅ ꯇꯧꯕꯅꯤ꯫ ꯒꯥꯔꯤꯂꯨꯕꯨ ꯂꯩꯈꯤꯕ ꯅꯠꯇ꯭ꯔꯥ, ꯏꯄꯥ? ꯂꯩ꯫ ꯈꯪꯗ꯭ꯔꯦ, ꯏꯆꯥ꯫ ꯏꯆꯥꯅꯨꯄꯤꯒꯤ ꯂꯨꯍꯣꯡꯕꯅ ꯃꯇꯝ ꯅꯛꯁꯤꯜꯂꯛ꯫ ꯃꯁꯥꯁꯨ ꯉꯝꯗꯗꯅ ꯅꯥꯗꯨꯅ ꯂꯩꯕꯅꯤ꯫ ꯃꯌꯥꯡꯁꯨ ꯀꯪꯗ꯭ꯔꯦ ꯀꯪꯗ꯭ꯔꯦ, ꯀꯔꯤꯁꯨ ꯆꯥ ꯊꯛꯈꯤꯗ꯭ꯔꯦꯅꯦ꯫ ꯃꯥꯕꯨ ꯃꯁꯥ ꯉꯝꯗ꯭ꯔꯦꯕ, ꯏꯄꯥ? ꯃꯁꯥ ꯉꯝꯗꯗꯅ ꯂꯩꯕꯅꯤꯅꯦ꯫ ꯀꯔꯤ ꯑꯣꯏꯅ ꯉꯝꯗꯕꯅꯣ? ꯍꯥꯟꯅꯗꯤ ꯃꯀꯣꯛ ꯆꯤꯛꯏ, ꯃꯀꯣꯛ ꯆꯤꯛꯏ ꯍꯥꯏꯔꯝꯃꯒ ꯆꯥꯎ ꯊꯛꯑꯣ ꯌꯥꯗ꯭ꯔꯦ, ꯄꯪꯀꯞꯇ ꯀꯞꯄꯒ ꯂꯩꯔꯝꯕꯗꯒꯤ ꯍꯧꯖꯤꯛꯇꯤ ꯀꯔꯤꯁꯨ ꯋꯥꯁꯨ ꯉꯥꯡꯈꯤꯗ꯭ꯔꯦ, ꯇꯨꯃꯤꯟꯅ ꯏꯆꯥꯒꯤ ꯃꯇꯧꯁꯤ ꯌꯦꯡꯕꯗ ꯑꯩ ꯋꯥꯔꯦꯅꯦ꯫ ꯏꯄꯥ, ꯑꯩ ꯃꯥꯕꯨ ꯑꯝꯇ ꯎꯅꯖꯕ ꯌꯥꯒꯗ꯭ꯔꯥ, ꯏꯄꯥ? ꯀꯔꯤꯒꯤ ꯌꯥꯗꯒꯅꯤ? ꯑꯗꯨꯕꯨ ꯉꯔꯥꯡ ꯑꯍꯤꯡ ꯅꯣꯡꯆꯨꯞꯄ ꯃꯥ ꯇꯨꯝꯗꯦ꯫ ꯑꯌꯨꯛ ꯗꯥꯛꯇꯔ ꯀꯧꯔꯨꯔꯦ, ꯑꯗꯨꯒ ꯃꯥ ꯍꯤꯗꯥꯛ ꯀꯥꯞꯄꯒ ꯍꯧꯖꯤꯛ ꯀꯟꯅ ꯇꯨꯝꯕꯅꯤ꯫ ꯍꯧꯗꯣꯛꯎꯔꯥ? ꯍꯧꯗꯣꯛꯁꯤꯔꯥ? ꯍꯧꯗꯣꯛꯄꯤꯔꯨꯅꯨꯗ ꯏꯄꯥ꯫ ꯍꯤꯗꯥꯛ ꯀꯥꯞꯄꯒ ꯇꯨꯝꯊꯈꯤꯗ ꯉꯥꯏꯔꯤ ꯍꯥꯏꯔꯕꯅꯤꯅ ꯋꯥꯔꯅꯤ, ꯄꯣꯊꯥꯖꯔꯁꯅꯨ꯫ ꯑꯩ ꯃꯥꯕꯨꯗꯤ ꯌꯥꯝꯅ ꯎꯅꯖꯅꯤꯡꯕꯅꯤ꯫ ꯃꯥꯅ ꯑꯩꯒꯤ ꯏꯆꯜ ꯑꯃ ꯂꯨꯍꯣꯡꯕ ꯃꯇꯝꯗꯁꯨ ꯈꯧꯄꯨꯝ ꯇꯝꯄꯥꯛꯁꯤꯗ ꯁꯥꯕ ꯆꯤꯡꯒꯤ ꯐꯤ ꯌꯥꯝꯅ ꯃꯇꯦꯡ ꯄꯥꯡꯕꯤꯔꯛꯈꯤꯕ꯫ ꯑꯩꯅꯁꯨ ꯃꯥꯒꯤꯗꯃꯛ ꯃꯇꯦꯡ ꯌꯥꯝ ꯄꯥꯡꯖꯅꯤꯡꯕꯅꯤ꯫ ꯂꯨꯍꯣꯡꯕꯁꯤ ꯌꯥꯎꯕꯁꯨ ꯌꯥꯎꯖꯅꯤꯡꯕꯅꯤ꯫ ꯑꯗꯨꯕꯨ ꯑꯩꯒꯤ ꯃꯇꯝꯁꯤꯅ ꯌꯥꯗ꯭ꯔꯦ ꯏꯄꯥ꯫ ꯐꯔꯦ, ꯏꯄꯥꯅ ꯑꯩꯅ ꯄꯤꯔꯝꯕꯅꯦꯅ ꯒꯤꯐꯁꯤ ꯑꯃꯇꯪ ꯄꯤꯕꯤꯌꯨꯀꯣ ꯏꯄꯥ꯫ ꯏꯄꯥ ꯄꯤꯒꯦ꯫ ꯅꯈꯣꯏ ꯄꯨꯟꯅ ꯅꯆꯟꯒꯤ ꯂꯨꯍꯣꯡꯕꯁꯨ ꯌꯥꯎꯃꯤꯟꯅꯔꯕꯗꯤ ꯅꯨꯡꯉꯥꯏꯒꯗꯕ꯫ ꯏꯍꯦ, ꯅꯆꯟꯁꯤꯅꯒ ꯅꯥꯗ ꯂꯩꯕꯒ ꯅꯈꯣꯏꯒꯤ ꯀꯔꯤꯁꯨ ꯆꯥ ꯊꯛꯇ꯭ꯔꯦ, ꯖꯤꯑꯣ ꯁꯥꯍꯕ꯫ ꯌꯥꯖꯔꯦ ꯏꯄꯥ, ꯑꯩꯈꯣꯏ ꯌꯧꯅꯕ ꯇꯧꯖꯔꯒꯦ꯫ ꯐꯔꯦ꯫ ꯂꯦꯝꯕꯣꯟ, ꯆꯠꯁꯤ꯫ ꯑꯦ, ꯂꯥꯡꯒꯣꯜ, ꯅꯪ ꯅꯪꯒꯤ ꯁꯥꯔ ꯊꯤꯜꯂꯝꯃꯒ ꯑꯩꯒꯤꯗ ꯊꯨꯅ ꯂꯥꯛꯑꯣ꯫ ꯍꯣꯏ, ꯌꯥꯝ ꯊꯨꯅ ꯂꯥꯛꯆꯦ꯫ ꯁꯤꯗꯤ ꯌꯥꯔꯣꯏꯗ, ꯀꯔꯤ ꯃꯑꯣꯡꯅꯣ? ꯏꯆꯥ ꯅꯨꯄꯥ ꯄꯥꯈꯪꯕꯥꯟꯗ ꯂꯩꯈꯤꯕ ꯉꯁꯤ 4ꯅꯤ ꯁꯨꯔꯦ꯫ ꯍꯧꯖꯤꯛꯐꯥꯎ ꯏꯆꯥ ꯅꯨꯄꯤ ꯂꯩꯁꯥ ꯐꯥꯅ ꯊꯥꯗꯕꯁꯤ ꯀꯔꯤꯅꯣ? ꯑꯦ, ꯀꯀꯥ, ꯄꯥꯎ ꯊꯥꯔꯅꯤ꯫ ꯂꯥꯛꯑꯣ, ꯋꯥꯔꯤ ꯁꯥꯁꯤ꯫ ꯑꯦ, ꯍꯧꯖꯤꯛ ꯋꯥꯔꯤꯒꯤ ꯃꯇꯝ ꯅꯠꯇꯦ꯫ ꯁꯤꯗꯤ ꯃꯤ ꯁꯤꯒꯗꯕ ꯋꯥꯅꯤ꯫ ꯑꯦ, ꯅꯈꯣꯏ ꯃꯑꯣꯡꯁꯤꯗꯤ ꯌꯥꯔꯣꯏꯗ꯫ ꯀꯔꯤꯅꯣ ꯇꯧꯔꯤꯁꯤꯕꯣ? ꯇꯁꯦꯡꯅ ꯏꯆꯥꯁꯦ ꯃꯁꯥ ꯉꯝꯗꯕꯅꯤ, ꯅꯥꯕꯅꯤꯅꯦ꯫ ꯃꯁꯥ ꯉꯝꯗ꯭ꯔꯗꯤ ꯑꯐꯕ ꯗꯣꯛꯇꯔ ꯑꯃꯗ ꯄꯨꯔꯒ ꯂꯥꯌꯦꯡꯕꯁꯨ ꯇꯧꯗꯦ꯫ ꯑꯩꯈꯣꯏꯒꯤ ꯏꯃꯧ ꯑꯣꯏꯒꯗꯕꯅꯦꯅ ꯊꯧꯑꯣꯏꯕꯤꯗꯕ ꯑꯣꯏꯔꯒ ꯁꯦꯡꯅ ꯍꯥꯏꯕꯤꯔꯣ, ꯏꯝꯐꯥꯜꯗ ꯄꯨꯔ ꯂꯥꯌꯦꯡ ꯆꯠꯂꯒꯦ꯫ ꯄꯥꯎ, ꯑꯩꯒꯤ ꯏꯆꯥꯅꯨꯄꯤ ꯏꯝꯐꯥꯜ ꯆꯠꯄ ꯌꯥꯗꯦꯅꯦ꯫ ꯀꯔꯤ? ꯃꯥ ꯏꯝꯐꯥꯜꯒꯤ ꯃꯤꯅꯤꯅ ꯃꯥꯅ ꯑꯗꯨ ꯑꯣꯏꯔꯒ ꯃꯄꯥꯟꯗ ꯄꯨꯔ ꯂꯥꯌꯦꯡꯕ ꯇꯥꯔꯦꯗꯅ꯫ ꯅꯣꯏꯒꯤ ꯃꯑꯣꯡꯁꯤ ꯌꯥꯔꯣꯏ꯫ ꯏꯄꯥ, ꯃꯥꯗꯤ ꯍꯧꯖꯤꯛꯁꯨ ꯂꯩꯁꯥ ꯐꯥꯟꯗ ꯊꯤꯟꯕꯤꯌꯣꯅ ꯍꯥꯏꯕꯅꯤ꯫ ꯑꯗꯨ ꯆꯠꯄ ꯃꯥꯅ ꯉꯝꯗ꯭ꯔꯕꯁꯨ ꯁꯒꯥꯏ ꯁꯥꯔꯒ ꯄꯨꯕꯤꯌꯣꯌꯦ, ꯏꯄꯥ꯫ ꯃꯥꯅ ꯉꯝꯗ꯭ꯔꯤꯁꯤꯕꯨ ꯀꯔꯤ ꯂꯥꯏꯑꯣꯡꯅꯣ ꯍꯥꯏꯕ? ꯑꯍꯥꯟꯕꯗ ꯃꯀꯣꯛ ꯆꯤꯛꯏ, ꯆꯤꯛꯏ ꯍꯥꯏꯔꯝꯕꯅꯤ꯫ ꯑꯗꯨꯗꯒꯤ ꯆꯥ ꯊꯛꯎ ꯌꯥꯈꯤꯗ꯭ꯔꯦ꯫ ꯍꯧꯖꯤꯛꯁꯨ ꯗ꯭ꯔꯤꯞ ꯌꯥꯜꯂꯒ ꯂꯩꯕꯅꯤꯅꯦ꯫ ꯗꯥꯏꯅꯥ, ꯅꯪ ꯇꯦꯡꯀꯥꯎ ꯔꯤꯒ꯭ꯋꯥꯡ ꯄꯜꯂꯒ ꯋꯥꯁꯛꯎ ꯏꯄꯥꯗ꯫ ꯍꯟꯗꯛꯀꯤ ꯂꯨꯍꯣꯡꯕꯁꯤ ꯅꯪꯒꯤ ꯃꯔꯨꯞꯅ ꯃꯊꯃꯣꯏ ꯁꯦꯡꯅ ꯌꯥꯏ ꯍꯥꯏꯕ ꯅꯠꯇ꯭ꯔꯥ? ꯑꯦ, ꯑꯗꯨꯒꯤ ꯋꯥ ꯍꯪꯅꯒꯨꯝꯁꯤ꯫ ꯅꯈꯣꯏꯒꯤ ꯌꯥꯀꯥ ꯌꯦꯡꯉ ꯂꯦꯞꯅꯈꯤꯕ ꯂꯨꯍꯣꯡꯕꯅꯤ꯫ ꯑꯩꯈꯣꯏ ꯅꯝꯃ ꯍꯥꯗ꯭ꯔ ꯀꯔꯤꯁꯨ ꯍꯥꯏꯖꯗꯦ꯫ ꯂꯨꯍꯣꯡꯒꯗꯕ ꯈꯔꯅꯤꯗ ꯉꯥꯏꯔ ꯃꯇꯝꯁꯤꯗ ꯑꯗꯨꯒꯤ ꯋꯥꯗꯣ ꯍꯥꯏꯅꯔꯣꯏ꯫ ꯀꯀꯥ ꯄꯥꯎ, ꯅꯈꯣꯏ ꯂꯥꯟꯗꯦ꯫ ꯑꯩ ꯊꯃꯣꯏꯁꯤꯅ ꯆꯤꯡꯅꯕ ꯂꯩꯅꯦ꯫ ꯀꯔꯤ? ꯑꯩ ꯏꯆꯥꯅꯨꯄꯤꯕꯨ ꯑꯩ ꯊꯥꯖꯔꯛꯇ꯭ꯔꯦ, ꯆꯤꯡꯅꯕ ꯂꯩꯔꯦꯅꯦ꯫ ꯀꯔꯤꯅꯣ ꯆꯤꯡꯅꯕ? ꯁꯤꯒꯨꯝꯕ ꯃꯇꯝꯁꯤ ꯅꯠꯇ꯭ꯔꯥ? ꯅꯪ ꯈꯪꯉꯤꯕ ꯅꯠꯇ꯭ꯔꯥ? ꯂꯩꯁꯥꯁꯤꯡꯅ ꯂꯩꯁꯥ ꯐꯥꯟꯗ ꯆꯠꯂꯒ, "ꯏꯄꯥ, ꯑꯩꯒꯤ ꯑꯗꯨ ꯍꯥꯞꯄꯤꯌꯨ, ꯑꯁꯤ ꯂꯩꯕꯤꯌꯨ, ꯑꯩꯒꯤꯗꯤ ꯁꯨ ꯋꯥꯠꯂꯦ, ꯍꯔꯥꯎꯅ ꯏꯁꯩ ꯅꯣꯡꯃꯥꯏ ꯁꯛꯂꯒ ꯖꯒꯣꯏ ꯁꯥꯔꯒ ꯂꯩꯒꯗꯕ ꯃꯇꯝꯗ, ꯏꯆꯥꯅ ꯋꯥ ꯂꯥꯟ ꯉꯥꯡꯗ ꯇꯨꯃꯤꯟꯅ ꯂꯩꯈꯤꯕꯁꯤꯗ ꯃꯥꯒꯤ ꯊꯃꯣꯏꯅ ꯍꯟꯗꯛꯀꯤ ꯂꯨꯍꯣꯡꯕꯁꯤ ꯌꯥꯅꯤꯡꯗꯕ꯭ꯔꯥ ꯍꯥꯏꯕ ꯑꯩ ꯆꯤꯡꯅꯩꯅꯦ꯫ ꯀꯔꯤ? ꯅꯪ ꯈꯪꯉꯤꯕ ꯅꯠꯇ꯭ꯔꯥ? ꯑꯩꯒꯤ ꯏꯆꯥꯅꯨꯄꯤ ꯂꯨꯄꯣꯡꯂꯨ ꯀꯧꯕꯤ ꯑꯃ ꯆꯍꯤ 12-13 ꯁꯨꯕ ꯑꯗꯨꯋꯥꯏꯗ ꯇꯥꯏꯕꯪ ꯃꯄꯨꯅ ꯃꯥꯒꯤ ꯃꯅꯥꯛꯇ ꯄꯨꯕꯤꯈꯤ꯫ ꯏꯆꯥ ꯁꯤꯈꯤꯕꯒꯤ ꯃꯩꯆꯥꯛꯅ ꯉꯥꯎꯗꯨꯅ ꯂꯩꯔꯤꯉꯩ ꯃꯇꯝ, ꯑꯩꯒꯤ ꯒꯥꯏꯔꯨꯂꯨꯅ ꯑꯩꯒꯤ ꯈꯧꯄꯨꯝ ꯇꯝꯄꯥꯛꯀꯤ ꯂꯝꯍꯥꯡ ꯑꯃꯗ ꯂꯝꯃꯥꯡꯅꯅ ꯆꯠꯇꯨꯅ ꯂꯩꯔꯝꯕꯗꯒꯤ ꯃꯥꯒꯤ ꯄꯨꯟꯁꯤꯒꯤ ꯋꯥꯔꯤꯕꯨ ꯇꯥꯔꯨꯔꯒ, ꯏꯁꯣꯔꯒꯤ ꯃꯅꯥꯛꯇ ꯆꯠꯈ꯭ꯔꯕ ꯇꯥꯏꯕꯪ ꯃꯄꯨꯅ ꯄꯨꯕꯤꯈ꯭ꯔꯕ ꯏꯆꯥꯗꯨ ꯑꯃꯨꯛ ꯑꯩꯒꯤ ꯈꯨꯠꯇ ꯁꯤꯅꯕꯤꯔꯦ ꯈꯟꯅ ꯃꯥꯕꯨ ꯏꯆꯥ ꯁꯪꯅ ꯌꯣꯛꯈꯤꯕꯅꯤ꯫ ꯑꯗꯨꯕꯨ ꯍꯧꯖꯤꯛ ꯀꯔꯤ ꯇꯧꯒꯗꯕꯅꯣ? ꯍꯧꯖꯤꯛ ꯈꯨꯟ ꯄꯨꯝꯕꯅ ꯑꯩꯕꯨ ꯇꯥꯟꯊꯣꯛꯀꯦ ꯍꯥꯏꯔꯕꯁꯨ, ꯑꯩ ꯈꯨꯟꯒꯤ ꯆꯠꯅꯕꯤ ꯊꯨꯒꯥꯏꯕꯒꯤꯗꯃꯛꯇ ꯇꯥꯟꯊꯣꯛꯂꯕꯁꯨ ꯑꯩ ꯌꯥꯔꯦ꯫ ꯀꯔꯤꯒꯨꯝꯕ ꯏꯆꯥꯒꯤ ꯊꯃꯣꯏꯅ ꯉꯁꯤꯒꯤ ꯃꯥꯒꯤ ꯂꯨꯍꯣꯡꯕꯁꯤ ꯌꯥꯅꯤꯡꯗ꯭ꯔꯕꯗꯤ, ꯑꯩ ꯂꯨꯍꯣꯡꯕꯁꯦ ꯇꯣꯛꯄ ꯄꯥꯝꯃꯦ, ꯀꯩꯀꯥ ꯄꯥꯎ꯫ ꯑꯗꯨꯃꯥꯏꯅꯗꯤ ꯇꯧꯅꯔꯣꯏꯁꯤꯗ꯫ ꯌꯥꯔꯦ, ꯌꯥꯔꯦ, ꯌꯥꯔꯦ꯫ ꯑꯩꯈꯣꯏꯁꯨ ꯃꯤꯒꯤ ꯇꯧꯕꯤꯃꯟ ꯈꯪꯗꯕ ꯄꯨꯛꯆꯦꯜ ꯌꯥꯝ ꯄꯤꯛꯄ ꯃꯤꯗꯤ ꯅꯠꯇꯦ꯫ ꯌꯥꯔꯦ, ꯂꯨꯍꯣꯡꯕ ꯇꯣꯛꯁꯤ꯫ ꯑꯗꯨꯕꯨ ꯃꯥꯒꯤ ꯃꯆꯤꯟꯗꯒꯤ ꯑꯔꯣꯏꯕ ꯑꯣꯏꯅ ꯋꯥ ꯑꯃꯗꯤ ꯑꯩ ꯇꯥꯖꯅꯤꯡꯉꯤꯌꯦ꯫ ꯑꯄꯥ, ꯉꯁꯤ ꯑꯄꯥ ꯑꯅꯤꯅ ꯑꯗꯨꯒꯨꯝꯕ ꯐꯤꯔꯦꯞ ꯑꯃ ꯂꯧꯔꯒꯗꯤ ꯉꯁꯤꯒꯤ ꯂꯨꯍꯣꯡꯕꯁꯦ ꯇꯣꯛꯄꯤꯔꯣ, ꯑꯄꯥ꯫ ꯃꯔꯝꯗꯤ ꯀꯔꯤꯒꯤꯅꯣ, ꯏꯕꯦꯝꯃ? ꯃꯔꯝꯗꯤ ꯃꯍꯥꯛ ꯂꯨꯍꯣꯡꯂꯨꯔꯕꯤꯅꯤ꯫ ꯀꯔꯤ? ꯑꯗꯨꯅ ꯃꯌꯥꯝꯅ ꯁꯤꯟꯅꯔꯤꯕ ꯂꯨꯍꯣꯡꯕꯁꯦ ꯃꯥꯒꯤ ꯊꯃꯣꯏꯅꯗꯤ ꯌꯥꯅꯤꯡꯗꯕꯅꯦ, ꯑꯄꯥ꯫ ꯂꯨꯍꯣꯡꯂꯨꯔꯦ ꯍꯥꯏꯕ, ꯏꯕꯦꯝꯃ꯫ ꯂꯨꯍꯣꯡꯂꯨꯔꯕꯁꯨ, ꯑꯪꯀꯜ, ꯃꯍꯥꯛ ꯍꯧꯖꯤꯛ ꯑꯁꯦꯡꯕ ꯂꯩꯁꯥꯕꯤꯗꯤ ꯑꯣꯏꯕꯅꯦ꯫ ꯌꯥꯔꯔꯣꯏꯗ ꯅꯣꯏ ꯋꯥꯁꯤ, ꯏꯕꯦꯝꯃ꯫ ꯂꯨꯍꯣꯡꯂꯨꯔꯦꯁꯨ ꯍꯥꯏ, ꯂꯩꯁꯥꯕꯤꯅꯦꯁꯨ ꯍꯥꯏ, ꯅꯣꯏ ꯀꯔꯤꯅꯣ? ꯑꯪꯀꯜ, ꯂꯨꯍꯣꯡꯂꯨꯔꯦ ꯍꯥꯏꯕꯗꯤ ꯙꯔꯃ ꯆꯠꯅꯕꯤ ꯉꯥꯛꯅ ꯃꯤꯌꯥꯝ ꯈꯪꯅ ꯂꯨꯍꯣꯡꯈꯤꯕ ꯅꯠꯇꯦꯗ꯫ ꯃꯥꯒ ꯅꯨꯡꯁꯤꯅꯖꯕ ꯃꯩꯇꯩ ꯄꯥꯈꯪ ꯑꯃ ꯂꯩꯕꯖꯥꯠꯅꯤ꯫ ꯃꯥꯅ ꯇꯝꯗ ꯂꯩꯔꯤꯉꯩꯗ ꯃꯈꯣꯏ ꯑꯅꯤ ꯊꯦꯡꯅꯈꯤꯕ ꯑꯣꯏꯔ ꯃꯥꯜꯂꯦ꯫ ꯅꯨꯄꯥꯗꯨꯅ ꯃꯉꯣꯟꯗ ꯅꯨꯡꯁꯤꯅ ꯂꯤꯛ ꯑꯃ ꯁꯤꯕꯤꯈꯤꯕꯖꯥꯠꯅꯤ꯫ ꯂꯤꯛꯇꯨꯅ ꯃꯈꯣꯏ ꯑꯅꯤꯒꯤ ꯂꯨꯍꯣꯡꯕ ꯁꯛꯁꯤ ꯍꯥꯏꯗꯨꯅ ꯍꯥꯏꯅꯈꯤꯕ ꯑꯣꯏꯔ ꯏꯕꯦꯝꯃ, ꯃꯥꯜꯂꯦ꯫ ꯅꯪ ꯋꯥꯗꯣ ꯌꯥꯗꯕ ꯑꯃ ꯂꯩꯔꯦ꯫ ꯃꯥꯗꯤ ꯃꯤ ꯍꯥꯠꯂꯨꯕꯒꯤ ꯏꯝꯐꯥꯜ ꯆꯠꯄ ꯌꯥꯗ꯭ꯔꯦ ꯍꯧꯖꯤꯛ ꯍꯥꯏꯔꯦ꯫ ꯑꯗꯨꯒ ꯀꯔꯝꯍꯥꯏꯅ ꯇꯧꯗꯅ ꯏꯝꯐꯥꯜꯒꯤ ꯅꯨꯄꯥꯗꯨꯒ ꯑꯃꯨꯛ ꯊꯦꯡꯅꯗꯣꯔꯤꯕ꯭ꯔꯣ? ꯑꯪꯀꯜ, ꯃꯥꯗꯤ ꯃꯤ ꯍꯥꯠꯄꯒꯤ ꯃꯔꯥꯜ ꯂꯩꯔꯝꯗ꯭ꯔꯦ꯫ ꯀꯔꯤ? ꯃꯤꯗꯣ ꯃꯥꯅ ꯍꯥꯠꯄ ꯑꯣꯏꯔꯝꯗ꯭ꯔꯦꯅꯦ, ꯑꯪꯀꯜ꯫ ꯀꯔꯤ? ꯑꯁꯦꯡꯕꯅꯦ, ꯑꯄꯥ꯫ ꯃꯤꯗꯣ ꯃꯥꯅ ꯐꯨꯔꯝꯂꯒ ꯆꯦꯜꯂꯛꯄ꯫ ꯃꯤꯗꯨꯅ ꯃꯉꯣꯟꯗ ꯇꯥꯟꯅꯔꯛꯄꯗꯒꯤ ꯃꯤꯗꯣ ꯒꯥꯔꯤꯅ ꯊꯣꯝꯕ꯫ ꯑꯗꯨꯕꯨ ꯃꯥꯗꯤ ꯃꯃꯥꯒꯤ ꯃꯅꯥꯛꯇ ꯍꯣꯁꯄꯤꯇꯥꯜꯗ ꯆꯠꯂꯨꯔꯒ ꯍꯜꯂꯛꯄꯗ ꯃꯤꯗꯣ ꯁꯤꯗꯨꯅ ꯂꯩꯔꯝꯕ꯫ ꯃꯗꯨ ꯎꯔꯨꯕꯗꯒꯤ ꯃꯥꯗꯤ ꯃꯥꯅ ꯍꯥꯠꯂꯕꯣꯏ ꯅꯤꯡꯕꯖꯥꯠꯅꯤ꯫ ꯃꯥꯗꯤ ꯏꯄꯥ ꯄꯥꯈꯠꯂꯗꯨꯅ ꯈꯨꯗꯛꯇꯨꯗ ꯃꯐꯝꯗꯨ ꯊꯥꯗꯣꯛꯂꯝꯃꯒ ꯃꯊꯣꯡ ꯃꯔꯝ ꯈꯪꯗꯅ ꯈꯨꯜꯁꯤ ꯌꯧꯔꯛꯄ ꯕꯁ ꯑꯃꯗ ꯇꯣꯡꯉꯒ ꯂꯥꯛꯈꯤꯕ ꯑꯣꯏꯔ ꯃꯥꯜꯂꯦ, ꯑꯄꯥ꯫ ꯑꯩꯈꯣꯏ ꯋꯥꯔꯤꯁꯤꯗꯤ ꯏꯕꯦꯝꯃ ꯅꯪꯗꯤ ꯀꯔꯝꯍꯥꯏꯅ ꯈꯪꯉꯤꯕ? ꯑꯩꯁꯨ ꯃꯥꯒ ꯅꯨꯡꯁꯤꯅꯖꯕ ꯅꯨꯄꯥꯗꯨꯅ ꯂꯤꯕꯗꯒꯤ ꯀꯔꯤꯅꯣ ꯃꯥꯒ ꯅꯨꯡꯁꯤꯅꯕ ꯅꯨꯄꯥ ꯍꯥꯏꯁꯤꯅ? ꯃꯥꯒ ꯅꯨꯡꯁꯤꯅꯕ ꯅꯨꯄꯥ ꯍꯥꯏꯕꯗꯤ ꯀꯅꯥꯔ ꯗꯥꯏꯅꯥ? ꯑꯇꯩ ꯀꯅꯥꯁꯨ ꯅꯠꯇꯦꯗ, ꯑꯩꯈꯣꯏꯒꯤ ꯁꯥꯔ SDO ꯌꯨꯍꯦꯟꯕꯕꯨꯅꯦ꯫ ꯑꯦ, ꯏꯕꯦꯝꯃ, ꯅꯪ ꯋꯥꯗꯨ ꯌꯥꯗꯕ ꯑꯃ ꯂꯩꯔꯦ, ꯑꯝꯇ ꯉꯥꯏꯈꯣ ꯅꯪ ꯁ꯭ꯋꯥꯏꯗ꯫ ꯏꯍꯥꯟ ꯍꯥꯟꯅ ꯃꯥ ꯈꯨꯟꯁꯤꯗ ꯂꯥꯛꯄ ꯅꯨꯃꯤꯠꯇ ꯈꯨꯂꯥꯛꯄꯒꯤ ꯌꯨꯝꯗ ꯂꯥꯛꯑꯒ ꯋꯥꯔꯤ ꯋꯥꯇꯥꯏ ꯁꯥꯕꯗ ꯑꯩꯅ, "ꯏꯕꯣ, ꯅꯪ ꯌꯨꯝ ꯄꯥꯜꯂꯕ꯭ꯔꯥ?" ꯍꯪꯕꯗ ꯃꯥꯅ ꯂꯨꯍꯣꯡꯂꯦ ꯍꯥꯏꯈꯤꯗꯨꯅ ꯀꯃꯥꯏꯅ ꯇꯧꯔꯤꯕ, ꯏꯕꯦꯝꯃ? ꯑꯪꯀꯜ, ꯃꯍꯥꯛꯅ ꯂꯨꯍꯣꯡꯂꯦ ꯍꯥꯏꯈꯤꯕꯗꯨꯗꯤ ꯃꯈꯣꯏ ꯑꯅꯤꯕꯨꯅꯦ꯫ ꯃꯈꯣꯏ ꯑꯅꯤꯁꯦ ꯄꯠ ꯇꯠꯄ ꯃꯈꯩ ꯅꯨꯡꯁꯤꯅꯖꯕꯖꯥꯠꯅꯤ꯫ ꯑꯗꯨꯕꯨ ꯒꯥꯔꯤꯂꯨꯅꯗꯤ ꯋꯥꯁꯤ ꯉꯁꯤ ꯐꯥꯎꯕ ꯀꯔꯤꯁꯨ ꯈꯪꯗ ꯇꯨꯃꯤꯟꯅ ꯂꯩꯊꯣꯛꯈꯤꯕꯒꯤ ꯋꯥꯅꯤ꯫ ꯑꯗꯨ ꯄꯄꯥ, ꯑꯩꯈꯣꯏ ꯁꯥꯔꯅꯗꯤ ꯒꯥꯔꯤꯂꯨ ꯍꯦꯛ ꯎꯕ ꯃꯇꯝꯗ ꯃꯥ ꯂꯩꯕꯥꯛ ꯂꯩꯅꯤ, ꯂꯩꯕꯥꯛ ꯂꯩꯅꯤ ꯍꯥꯏꯗꯨꯅ ꯑꯗꯨꯝ ꯍꯥꯏꯕꯅꯤ꯫ ꯑꯗꯨꯕꯨ ꯒꯥꯔꯤꯂꯨꯅꯗꯤ ꯅꯠꯇꯦ, ꯑꯩꯗꯤ ꯒꯥꯔꯤꯂꯨꯅꯦ ꯍꯥꯏꯗꯨꯅ ꯈꯨꯝꯗꯨꯅ ꯑꯗꯨꯝ ꯂꯩꯈꯤꯕꯒꯤ ꯋꯥꯅꯤ꯫ ꯑꯩꯁꯨ ꯋꯥꯔꯤꯁꯤ ꯀꯣꯟꯅ ꯈꯪꯉꯛꯄꯅꯦ, ꯑꯄꯥ꯫ ꯅꯨꯃꯤꯠꯇꯨꯗ SDOꯅ ꯑꯩꯒꯤ ꯏꯐꯝꯗ ꯍꯪꯈꯤꯕ ꯋꯥ, ꯌꯦꯡꯈꯤꯕ ꯃꯤꯠꯌꯦꯡꯗꯣ ꯑꯔꯊ ꯀꯌꯥ ꯂꯩꯔꯝꯂꯕꯀꯣ꯫ ꯗꯥꯏꯅꯥ, ꯆꯪ, ꯅꯪꯒꯤ ꯃꯔꯨꯞꯀꯤ ꯃꯅꯥꯛꯇ ꯆꯪꯕꯤꯔꯣ꯫ ꯍꯣꯏ, ꯑꯄꯥ꯫ ꯆꯠꯂꯣ꯫ ꯃꯥ ꯃꯊꯟꯇ ꯂꯩꯍꯧꯕꯅꯦ꯫ ꯑꯪꯀꯜ, ꯑꯩ ꯑꯝꯇ ꯆꯪꯉꯨ꯫ ꯀꯩꯅꯣ ꯇꯧꯗꯣꯏꯁꯤ ꯍꯧꯖꯤꯛ? ꯑꯩꯈꯣꯏ ꯏꯄꯥ ꯏꯆꯥꯅ ꯆꯣꯞꯄ ꯏꯀꯥꯏꯕ ꯅꯪꯗꯣꯏꯁꯤ ꯅꯣꯏ ꯅꯄꯥ ꯅꯆꯥ ꯈꯪꯕ ꯅꯠꯇꯦ꯫ ꯅꯪ ꯑꯩꯒꯤ ꯏꯔꯥꯟꯁꯤ ꯉꯥꯛꯄꯤꯔꯨꯔꯣ ꯍꯥꯏꯕ꯭ꯔꯥ? ꯍꯥ? ꯑꯩ ꯈꯨꯟ ꯄꯨꯝꯕꯅ ꯇꯥꯟꯊꯣꯛꯂꯕꯁꯨ ꯌꯥꯔꯒꯦ꯫ ꯅꯪ ꯑꯩꯒꯤ ꯏꯔꯥꯟꯁꯤ ꯉꯥꯛꯄꯤꯔꯨꯔꯣ꯫ ꯌꯥꯔꯦ, ꯌꯥꯔꯦ, ꯅꯪꯒꯤ ꯉꯥꯛꯄꯤꯕ ꯑꯝꯇ ꯇꯣꯛꯈꯣ꯫ ꯑꯩ ꯂꯥꯛꯑꯦ꯫ ꯁꯤꯅ ꯀꯗꯥꯏꯗꯒꯤ ꯐꯥꯎꯖꯤꯜꯂꯛꯏꯅꯣ ꯇꯧꯔꯤꯁꯦ? ꯔꯥꯝꯈꯣꯡ! ꯄꯄꯥ꯫ ꯑꯁꯨꯛ ꯀꯨꯏꯕ ꯃꯇꯝꯁꯤ ꯅꯪ ꯀꯗꯥꯏ? ꯃꯩꯇꯩ ꯏꯆꯦꯁꯤꯅ ꯀꯅꯥꯅꯣ? ꯏꯃꯥꯁꯦ ꯑꯩꯈꯣꯏ ꯁꯥꯔ ꯌꯨꯍꯦꯟꯕꯒꯤ ꯏꯃꯥꯅꯦ꯫ ꯃꯣꯏꯗꯤ ꯍꯥꯟꯅ ꯄꯥꯎ ꯂꯣꯏ ꯐꯥꯎꯅꯔꯕ ꯖꯥꯠꯅꯤ꯫ ꯏꯃꯥ, ꯑꯩꯕꯨ ꯌꯥꯝꯅ ꯂꯨꯅ ꯇꯧꯕ ꯑꯩ ꯑꯄꯥꯎ ꯈꯨꯂꯥꯛꯄꯅꯦ꯫ ꯑꯩꯈꯣꯏꯒꯤ ꯁꯥꯔ ꯆꯤꯡꯕꯨꯡꯒꯤ ꯏꯄꯥꯅꯦ ꯂꯨꯂꯥꯛꯄ꯫ ꯏꯕꯨꯡ, ꯑꯩ ꯈꯨꯔꯨꯝꯖꯔꯤ ꯏꯕꯨꯡ꯫ ꯌꯥꯔꯦ, ꯌꯥꯔꯦ꯫ ꯑꯩ ꯌꯨꯍꯦꯟꯕꯒꯤ ꯃꯃꯥꯅꯤ꯫ ꯅꯨꯃꯤꯠꯇꯨꯒꯤ ꯊꯧꯗꯣꯛꯇꯨꯅ ꯃꯔꯝ ꯑꯣꯏꯔꯒ ꯏꯆꯥꯕꯨ ꯈꯨꯟꯗꯒꯤ ꯇꯥꯟꯊꯣꯛꯄꯤꯒꯅꯤ ꯍꯥꯏꯗꯅ ꯏꯆꯥꯅ ꯃꯃꯥ ꯑꯩꯉꯣꯟꯗ ꯊꯃꯣꯏ ꯁꯦꯡꯅ ꯇꯝꯃꯤ꯫ ꯑꯩꯅ ꯍꯥꯏꯕꯗ ꯇꯥꯕꯤꯒꯗꯕ ꯑꯣꯏꯔꯕꯗꯤ ꯏꯆꯥꯕꯨ ꯈꯨꯟꯗꯒꯤ ꯇꯥꯟꯊꯣꯛꯄꯤꯒꯅꯨ, ꯏꯆꯥꯒꯤ ꯃꯔꯥꯜ ꯉꯥꯛꯄꯤꯌꯨ ꯍꯥꯏꯖꯒꯦ ꯍꯥꯏꯗꯨꯅ ꯏꯆꯥꯒꯤ ꯃꯍꯨꯠ ꯁꯤꯟꯗꯨꯅ ꯑꯩ ꯂꯥꯛꯆꯕꯅꯤ꯫ ꯏꯆꯥꯕꯨ ꯇꯥꯟꯊꯣꯛꯄꯤꯒꯅꯨ ꯏꯕꯨꯡ꯫ ꯑꯩ ꯏꯃꯥ꯫ ꯌꯥꯔꯦ, ꯌꯥꯔꯦ꯫ SDO ꯁꯥꯍꯦꯕꯀꯤ ꯃꯃꯥꯅꯦ ꯍꯥꯏꯕꯗ ꯄꯛꯆꯩꯗ ꯏꯆꯟꯗꯤ꯫ ꯑꯦ, ꯅꯃꯥꯏꯗꯨ ꯏꯀꯥꯏꯗ꯭ꯔꯣ? ꯃꯌꯨ ꯈꯔ ꯊꯛꯆꯜꯂꯒ ꯅꯪꯅ ꯍꯥꯠꯀꯦ ꯇꯧꯕ ꯅꯨꯄꯤꯁꯤꯅ ꯉꯁꯤꯗꯤ ꯈꯧꯄꯨꯝ ꯇꯝꯄꯥꯛ ꯇꯥꯟꯅ ꯂꯥꯛꯑꯒ ꯅꯪꯒꯤꯗꯃꯛ ꯃꯌꯥꯝꯗ ꯂꯥꯜꯂꯦ ꯍꯥꯏꯔꯛꯏꯁꯦ꯫ ꯑꯩ ꯃꯌꯥꯝ ꯃꯥꯡꯗ ꯂꯥꯜꯂꯦ ꯍꯥꯏꯌꯨꯅꯦ꯫ ꯅꯠꯇꯦ, ꯅꯠꯇꯦ꯫ ꯂꯥꯜꯂꯦ ꯈꯪꯉꯕ ꯏꯆꯥꯗ ꯍꯟꯖꯤꯟ ꯍꯟꯖꯤꯟ ꯆꯩꯕꯤꯔꯅꯨ꯫ ꯏꯆꯥꯅ ꯃꯃꯥ ꯑꯩꯉꯣꯟꯗ ꯊꯃꯣꯏ ꯁꯦꯡꯅ ꯍꯥꯏꯖꯈ꯭ꯔꯕꯅꯦ꯫ ꯑꯩꯅꯁꯨ ꯏꯆꯥꯗ ꯀꯔꯤꯁꯨ ꯈꯟꯕ ꯂꯩꯖꯗꯦ꯫ ꯏꯆꯥꯗꯤ ꯉꯥꯎꯁꯤꯟꯅꯔꯔꯣꯏ, ꯌꯨꯁꯨ ꯊꯛꯑꯔꯣꯏ ꯍꯥꯏꯕꯅꯤ꯫ ꯉꯥꯎꯁꯤꯟꯅꯈꯤꯗ꯭ꯔꯦ ꯅꯪꯕꯣ꯫ ꯏꯃꯥ, ꯑꯩ ꯉꯥꯎꯁꯤꯟꯅꯔꯔꯣꯏꯌꯦ꯫ ꯑꯦ, ꯑꯇꯣꯞꯄ ꯖꯥꯇꯤꯒꯤ ꯃꯤ ꯂꯥꯛꯄꯗꯗꯤ ꯅꯪ ꯑꯃꯨꯛ ꯈꯠꯅꯕ ꯍꯧꯈꯤꯗ꯭ꯔꯣ? ꯈꯠꯅꯔꯔꯣꯏꯌꯦ, ꯑꯪꯀꯜ꯫ ꯃꯁꯝ ꯃꯅꯥ ꯀꯛꯊꯠꯂ ꯌꯥꯝ ꯒ꯭ꯌꯥꯟ ꯇꯥ ꯁꯥꯔ ꯂꯥꯛꯏ꯫ ꯑꯪꯀꯜ, ꯑꯩ ꯌꯨ ꯑꯃꯨꯛ ꯍꯟꯅ ꯊꯛꯑꯔꯣꯏꯌꯦ꯫ ꯉꯁꯤꯗꯤ ꯑꯩꯕꯨ ꯃꯩꯇꯩ ꯏꯃꯥꯅ ꯑꯩꯕꯨ ꯃꯤꯠ ꯄꯥꯡꯍꯟꯕꯅꯦ꯫ ꯀꯔꯤ? ꯏꯄꯥ ꯏꯄꯨ ꯀꯌꯥꯅ ꯄꯨꯟꯗꯨꯅ ꯊꯝꯕ ꯂꯤꯄꯨꯜ ꯑꯃꯕꯨ ꯑꯩꯅ ꯊꯥꯗꯠꯀꯦ ꯍꯥꯏꯗꯨꯅ ꯍꯣꯠꯅꯔꯨꯕ ꯑꯩꯒꯤ ꯑꯄꯪꯕ ꯋꯥꯈꯜ ꯑꯣꯏꯔꯝꯃꯦ꯫ ꯏꯄꯥ ꯏꯄꯨ ꯀꯌꯥꯅ ꯄꯨꯟꯗꯨꯅ ꯊꯝꯃꯝꯃꯕ ꯆꯤꯡꯃꯤ ꯇꯝꯃꯤ ꯑꯅꯤꯒꯤ ꯑꯄꯨꯟꯕ ꯂꯤꯄꯨꯟꯗꯤ ꯔꯥꯡꯈꯨꯡ 100 100 ꯂꯥꯛꯑꯕꯁꯨ ꯊꯥꯗꯠꯄ ꯉꯝꯃꯣꯏꯌꯦ, ꯑꯪꯀꯜ꯫ ꯉꯁꯤꯗꯤ ꯈꯧꯄꯨꯝ ꯇꯝꯄꯥꯛꯁꯦ ꯄꯨꯛꯏꯪ ꯏꯪꯗꯧ ꯃꯥꯜꯂꯦ꯫ ꯑꯪꯀꯜ, ꯑꯄꯥꯎ, ꯑꯩ ꯀꯔꯤꯒꯨꯝꯕ ꯑꯝꯇ ꯅꯤꯖꯒꯦꯕ꯫ ꯑꯩꯅ ꯀꯔꯤꯒꯨꯝꯕ ꯂꯥꯏꯕꯛ ꯊꯤꯗꯨꯅ ꯂꯩꯈꯤꯗꯕ ꯊꯣꯛꯂꯕꯗꯤ ꯑꯩ ꯆꯤꯡꯗ ꯐꯨꯝꯕꯤꯒꯅꯨ꯫ ꯑꯩ ꯇꯝꯄꯥꯛꯇ ꯄꯣꯂꯣꯏꯕꯤꯌꯣ, ꯑꯄꯥꯎ꯫ ꯌꯥꯔꯦ, ꯌꯥꯔꯦ, ꯅꯪ ꯆꯠꯂꯣ, ꯄꯥꯈꯪ ꯐꯥꯅꯕ ꯆꯠꯂꯣ꯫ ꯖꯦꯝꯕꯨꯗꯨ ꯂꯥꯛꯑꯣ ꯑꯝꯇ ꯍꯥꯏꯔꯨꯆꯣ, ꯆꯠꯂꯣ꯫ ꯑꯪꯀꯜ, ꯄꯥꯈꯪ ꯐꯥꯟꯗ ꯀꯩꯗꯧꯕꯅꯣ? ꯑꯩ ꯖꯦꯝꯕꯨꯗꯨ ꯂꯥꯛꯑꯣ ꯍꯥꯏꯔꯨꯆꯣ, ꯆꯠꯂꯣ꯫ ꯂꯨꯍꯣꯡꯕ ꯄꯣꯁꯄꯣꯟ ꯇꯧꯔꯦ꯫ ꯍꯥ? ꯑꯄꯥꯎ, ꯑꯩꯈꯣꯏ ꯒꯥꯏꯔꯦꯡꯂꯨꯗ ꯂꯩꯕꯕꯨꯗꯤ ꯃꯥꯗꯤ ꯀꯗꯥꯏꯗ ꯂꯩꯕꯅꯣ? ꯃꯥ ꯅꯥꯗꯅ ꯂꯩꯕꯅꯤ꯫ ꯐꯃꯨꯡꯗ ꯗ꯭ꯔꯤꯞ ꯌꯥꯜꯂꯒ ꯂꯩꯕꯅꯤ꯫ ꯃꯥ ꯅꯥꯔꯦꯅꯦ꯫ ꯑꯩꯈꯣꯏ ꯒꯥꯏꯔꯦꯡꯂꯨꯕꯨ ꯅꯥꯏ ꯍꯥꯏꯕ? ꯁꯪꯗ꯭ꯔꯦꯗ ꯃꯁꯤ ꯑꯉꯥꯡꯁꯦ꯫ ꯆꯠꯂꯣ, ꯄꯥꯈꯪ ꯃꯥꯅ ꯆꯠꯂꯣ, ꯖꯦꯝꯕꯨꯗꯣ ꯑꯝꯇ ꯀꯧꯔꯨꯆꯣ ꯍꯥꯏꯔꯗꯤ ꯇꯥꯗꯦ꯫ ꯑꯗꯨꯗꯤ ꯏꯕꯨꯡ, ꯅꯍꯥꯟꯃꯨꯛ ꯂꯥꯛꯄꯁꯨ ꯏꯆꯥꯒꯤ ꯃꯅꯥꯛ ꯌꯧꯖꯔꯝꯗ꯭ꯔꯦ꯫ ꯉꯁꯤꯗꯤ ꯏꯆꯥꯒꯤ ꯃꯅꯥꯛꯇ ꯑꯝꯇꯪ ꯌꯧꯖꯔꯨꯈꯤꯒꯦ꯫ ꯐꯅꯤ, ꯐꯅꯤ꯫ ꯏꯆꯥ ꯔꯥꯡꯈꯨꯡꯕꯨ ꯊꯤꯜꯍꯟꯒꯦ꯫ ꯑꯗꯨꯗꯤ ꯏꯕꯨꯡ, ꯑꯩ ꯏꯕꯦꯝꯃ, ꯌꯧꯖꯔꯒꯦ꯫ ꯅꯪ ꯐꯝꯁꯨ ꯐꯝꯗ꯭ꯔꯦ, ꯀꯔꯤꯁꯨ ꯌꯥꯖꯔꯦ꯫ ꯏꯆꯥꯒ ꯂꯣꯏꯅꯅ ꯂꯥꯛꯑꯒ ꯏꯆꯥ ꯒꯥꯏꯔꯦꯡꯂꯨꯒꯤ ꯑꯅꯥꯕꯁꯨ ꯍꯪꯖꯔꯒꯦ꯫ ꯕꯨꯡꯉꯣ, ꯏꯃꯥꯕꯨ ꯏꯆꯥꯒꯤ ꯀ꯭ꯋꯥꯇꯔꯗ ꯑꯝꯇ ꯊꯤꯟꯖꯤꯟꯕꯤꯔꯝꯃꯨ꯫ ꯑꯄꯥꯎ, ꯑꯪꯀꯜ, ꯃꯩꯇꯩ ꯏꯃꯥꯅ ꯑꯩꯒꯤ ꯐꯖ ꯐꯖꯕ ꯐꯤꯔꯣꯜꯁꯨ ꯃꯌꯥꯝ ꯑꯃ ꯂꯩꯕꯤꯕ꯫ ꯁꯤꯁꯨ ꯃꯥꯅ, ꯏꯃꯥꯅ ꯂꯣꯏ ꯂꯩꯕꯤꯕꯅꯦ꯫ ꯏꯃꯥ, ꯉꯁꯤꯗꯤ ꯈꯧꯄꯨꯝ ꯇꯝꯄꯥꯛꯇ ꯑꯍꯤꯡ ꯂꯦꯛꯀꯗꯕꯅꯤꯀꯣ꯫ ꯑꯩꯅ ꯆꯥꯛ ꯐꯖꯅ ꯊꯣꯡꯉ ꯏꯃꯥꯒꯤ ꯑꯩꯅ ꯁꯦꯕꯥ ꯇꯧꯗꯣꯏꯅꯦ꯫ ꯂꯥꯛꯑꯣ, ꯂꯥꯛꯑꯣ, ꯏꯆꯥꯒꯤ ꯃꯅꯥꯛꯇ ꯑꯝꯇ ꯊꯤꯟꯕꯤꯔꯝꯃꯣ꯫ ꯍꯣꯏ, ꯑꯄꯥꯎ, ꯑꯩ ꯏꯃꯥꯒ ꯆꯠꯃꯤꯟꯅꯒꯦꯀꯣ꯫ ꯑꯗꯨꯗꯤ ꯏꯕꯨꯡ ꯏꯄ꯭ꯋꯥ ꯄꯨꯝꯅꯃꯛ ꯑꯩ ꯌꯧꯖꯔꯦ꯫ ꯏꯃꯥ, ꯆꯠꯄꯤꯌꯣ꯫ ꯋꯥꯈꯜꯁꯦ ꯍꯟꯖꯤꯜꯂꯛꯄꯗ ꯈꯜꯂꯨ ꯌꯥꯗꯦ ꯃꯁꯤ꯫ ꯅꯣꯏꯗꯤ ꯀꯔꯤꯝ ꯈꯪꯕ ꯅꯠꯇꯦ ꯃꯁꯤ꯫ ꯀꯔꯤꯅꯣ? ꯀꯩꯅꯣ? ꯄꯥꯎ, ꯅꯆꯥ ꯂꯩꯁꯥ ꯐꯥꯅ ꯊꯤꯟꯕꯤꯔꯣ꯫ ꯏꯄꯥ ꯅꯪꯒꯤ ꯅꯐꯝꯗ ꯃꯥꯏꯊꯤꯔꯦ꯫ ꯏꯄꯥ ꯂꯥꯟꯈ꯭ꯔꯦ꯫ ꯑꯩꯃꯛꯅ ꯄꯣꯛꯄ ꯏꯆꯥ ꯑꯣꯏꯔꯕꯁꯨ ꯉꯁꯤ ꯏꯆꯥꯅ ꯅꯄꯥ ꯑꯩꯒꯤꯗꯃꯛꯇ ꯈꯜꯂꯒ ꯂꯦꯞꯄꯤꯕꯁꯤꯒꯨꯝ ꯀꯅꯥꯝꯁꯨ ꯂꯦꯞꯂꯣꯏ꯫ ꯏꯄꯥ, ꯏꯄꯥ ꯄꯦꯜꯂꯦ꯫ ꯅꯆꯥꯅ ꯀꯔꯤ ꯂꯥꯟꯕ ꯌꯥꯎꯕꯅꯣ? ꯏꯆꯥ ꯀꯔꯤꯁꯨ ꯂꯥꯟꯗꯦ꯫ ꯂꯥꯟꯗꯦ ꯀꯔꯤꯅꯣ? ꯅꯪꯗꯤ ꯏꯃꯧ ꯅꯠꯇꯦ꯫ ꯈꯧꯄꯨꯝ ꯇꯝꯄꯥꯛ ꯄꯨꯝꯕꯒꯤ ꯃꯆꯥ ꯅꯤꯉꯣꯜꯅꯤꯅꯦ ꯀꯔꯤꯅꯣ? ꯅꯪꯒꯤ ꯊꯃꯣꯏꯒꯤ ꯋꯥꯕꯨ ꯅꯆꯤꯟꯗ ꯐꯣꯡꯗꯣꯛꯄ ꯉꯝꯗꯅ ꯑꯗꯨꯛ ꯋꯥꯅ ꯈꯥꯡꯕꯗꯨ ꯀꯔꯤꯒꯤꯅꯣ? ꯍꯥꯏꯔꯣ ꯍꯧꯖꯤꯛꯇꯤ꯫ ꯅꯪꯒꯤ ꯊꯃꯣꯏꯒꯤ ꯋꯥ ꯂꯣꯠꯀꯅꯨ꯫ ꯖꯦꯝꯕꯨꯡꯒ ꯅꯪ ꯂꯨꯍꯣꯡꯕꯒꯤ ꯋꯥꯐꯝꯗꯤ ꯇꯣꯛꯄꯗ ꯑꯩꯈꯣꯏ ꯌꯥꯅꯔꯦ꯫ ꯅꯪꯒꯤ ꯑꯄꯥꯝꯕꯗꯨ ꯅꯆꯤꯟ ꯍꯥꯏꯔꯣ, ꯏꯄꯥꯕꯨ ꯈꯨꯟ ꯄꯨꯝꯕꯅ ꯇꯥꯟꯊꯣꯛꯂꯕꯁꯨ ꯏꯄꯥꯅ ꯌꯥꯖꯗ꯭ꯔꯦ꯫ ꯏꯆꯥ ꯂꯨꯍꯣꯡꯉꯔꯣꯏ꯫ ꯅꯪ ꯅꯅꯤꯡ ꯇꯝꯕꯤꯕꯗ ꯏꯄꯥ ꯌꯥꯔꯒꯦ꯫ ꯑꯩꯅ ꯍꯥꯏꯕ ꯌꯥꯕꯤꯌꯨ, ꯁꯥꯔ꯫ ꯑꯩꯗꯤ ꯉꯁꯥꯏꯅ ꯑꯍꯥꯟꯕꯗ ꯂꯥꯛꯆꯔꯝꯃꯕꯅꯤ꯫ ꯏꯄꯥ ꯈꯨꯂꯥꯛꯄꯅ ꯑꯃꯨꯛ ꯀꯧꯕꯤꯔꯛꯄꯕꯨ ꯀꯔꯤ ꯇꯥꯛꯄꯤꯒꯗꯕ ꯋꯥꯠꯂꯤꯕ? ꯁꯥꯔ, ꯑꯃꯨꯛꯇ ꯉꯥꯏꯕꯤꯈꯣ, ꯁꯥꯔ꯫ ꯏꯄꯥꯈꯣꯏ ꯃꯌꯥꯝꯁꯨ ꯇꯥꯕꯤꯌꯨ꯫ ꯉꯁꯥꯏ ꯏꯄꯥꯈꯣꯏ ꯃꯌꯥꯝꯒ ꯗꯥꯏꯅꯥꯒ ꯁꯥꯟꯅꯕꯤꯈꯤꯕ ꯋꯥꯔꯤꯁꯤꯡ ꯑꯗꯨ ꯑꯩꯁꯨ ꯂꯣꯏꯅ ꯇꯥꯖꯍꯧꯔꯦ, ꯏꯄꯥ꯫ ꯀꯔꯤꯅꯣ? ꯑꯩꯁꯨ ꯀꯧꯒꯦ ꯉꯁꯤꯗꯤ ꯅꯪꯕꯨ ꯂꯩꯕꯥꯛꯂꯩ ꯍꯥꯏꯅ꯫ ꯁꯥꯔ, ꯃꯍꯥꯛ ꯑꯁꯤ ꯑꯇꯩ ꯀꯅꯥꯁꯨ ꯅꯠꯇꯤꯌꯦ, ꯁꯥꯔ꯫ ꯁꯥꯔꯅ ꯃꯇꯝ ꯀꯨꯏꯅꯒꯤ ꯃꯃꯥꯡꯗꯒꯤ ꯌꯥꯝꯅ ꯋꯥꯅ ꯊꯤꯕꯤꯔꯛꯂꯤꯕꯤ ꯁꯥꯔꯒꯤ ꯂꯩꯕꯥꯛꯂꯩꯗꯨꯅꯦ, ꯁꯥꯔ꯫ ꯑꯩꯒꯤ ꯂꯩꯕꯥꯛꯂꯩꯅꯦ꯫ ꯑꯗꯨꯒ ꯅꯪꯅ ꯑꯁꯨꯛ ꯀꯨꯏꯅ ꯂꯣꯠꯂꯤꯁꯤ ꯀꯔꯤꯒꯤꯅꯣ, ꯂꯩꯕꯥꯛꯂꯩ? ꯁꯥꯔꯒꯤ ꯋꯥꯈꯜꯗꯣ ꯑꯣꯟꯅꯔꯦ꯫ ꯑꯩꯗꯤ ꯒꯥꯏꯔꯤꯂꯨꯅꯦ꯫ ꯍꯧꯖꯤꯛꯃꯛ ꯂꯩꯁꯥ ꯐꯥꯟꯗ ꯆꯠꯀꯗꯧꯕ꯫ ꯌꯥꯔꯦ, ꯇꯣꯛꯑꯣ, ꯂꯩꯕꯥꯛꯂꯩ꯫ ꯅꯪꯗꯤ ꯑꯩꯒ ꯂꯨꯍꯣꯡꯒꯗꯧꯕꯤ ꯅꯠꯇꯦ꯫ ꯑꯩꯅ ꯅꯪꯕꯨ ꯀꯜꯂꯛꯏ꯫ ꯅꯪꯕꯨ ꯌꯥꯝ ꯊꯥꯒꯠꯂꯤ꯫ ꯅꯪꯒꯤ ꯑꯁꯤꯒꯨꯝꯕ ꯃꯇꯧꯁꯦ ꯑꯩꯁꯨ ꯌꯦꯡꯕ ꯉꯝꯗꯤꯌꯦ ꯂꯩꯕꯥꯛꯂꯩ꯫ ꯅꯪ ꯆꯠꯈ꯭ꯔꯣ꯫ ꯅꯪꯒꯤ ꯊꯃꯣꯏꯒꯤ ꯑꯁꯦꯡꯕ ꯅꯨꯡꯁꯤꯕ ꯁꯥꯔ ꯌꯣꯍꯦꯟꯕꯒꯤ ꯃꯅꯥꯛꯇ ꯅꯪ ꯆꯠꯈ꯭ꯔꯣ ꯂꯩꯕꯥꯛꯂꯩ꯫ ꯅꯪꯅ ꯅꯨꯡꯁꯤ ꯄꯟꯊꯨꯡ ꯌꯧꯈꯤꯕꯗꯨꯅ ꯅꯪꯒꯤ ꯗꯥ ꯖꯦꯟꯕꯨꯡꯒꯤ ꯑꯄꯦꯟꯕ ꯑꯣꯏꯖꯒꯦꯀꯣ ꯂꯩꯕꯥꯛꯂꯩ꯫ ꯖꯦꯟꯕꯨꯡ! ꯂꯥꯎ ꯏꯄꯥ ꯀꯣꯟꯒꯦ ꯂꯥꯎ꯫ ꯅꯪꯒꯨꯝꯕ ꯀꯠꯊꯣꯛꯄ ꯉꯝꯕ ꯃꯆꯥ ꯑꯃ ꯐꯪꯖꯕ ꯃꯄꯥ ꯑꯃ ꯑꯣꯏꯅ ꯑꯩ ꯆꯥꯎꯊꯣꯛꯏ ꯂꯥꯎ꯫ ꯏꯄꯥ ꯏꯆꯥꯕꯨ ꯀꯣꯟꯒꯦ ꯂꯥꯎ꯫ ꯌꯣꯍꯦꯟꯕ, SDO ꯁꯥꯍꯕ, ꯂꯥꯎ꯫ ꯉꯁꯤꯗꯤ ꯅꯪꯒ ꯂꯨꯍꯣꯡꯂꯕꯤ ꯑꯩꯒꯤ ꯏꯆꯥꯅꯨꯄꯤ ꯂꯩꯄꯥꯛꯂꯩꯕꯨ ꯄꯨꯔꯒ ꯆꯠꯈ꯭ꯔꯣ꯫ ꯏꯆꯥꯕꯨ ꯀꯞꯍꯟꯕꯤꯒꯅꯨ꯫ ꯅꯨꯡꯁꯤꯅ ꯂꯨꯅ ꯇꯧꯕꯤꯌꯨ꯫ ꯂꯩꯀꯥ ꯐꯪꯅ ꯁꯥꯠꯍꯟꯕꯤꯔꯣ꯫ ꯅꯪꯒ ꯂꯨꯍꯣꯡꯈ꯭ꯔꯕꯤ ꯅꯪꯒꯤ ꯂꯩꯄꯥꯛꯂꯩꯕꯨ ꯄꯨꯔꯒ ꯆꯠꯈ꯭ꯔꯣ꯫ ꯅꯠꯇꯦ, ꯏꯄꯥ ꯈꯨꯂꯥꯛꯄ꯫ ꯅꯁꯥꯅ ꯂꯥꯟꯈꯤꯕ ꯀꯌꯥ ꯌꯥꯎꯔꯁꯨ ꯉꯥꯛꯄꯤꯌꯨ꯫ ꯃꯍꯥꯛꯇꯤ ꯑꯩꯒꯤ ꯂꯩꯕꯥꯛꯂꯩ ꯅꯠꯇꯦ꯫ ꯏꯄꯥ ꯈꯨꯂꯥꯛꯄꯅ ꯍꯦꯛ ꯄꯣꯛꯆꯕꯤ ꯏꯄꯥꯒꯤ ꯏꯃꯣꯝ ꯒꯥꯏꯔꯤꯂꯨꯗꯨꯅꯤ꯫ ꯑꯩꯒꯤ ꯂꯩꯕꯥꯛꯂꯩꯗꯤ ꯑꯩꯕꯨ ꯍꯦꯛ ꯎꯕ ꯃꯇꯝꯗ, "ꯗꯥ ꯌꯣꯍꯦꯟꯕ, ꯑꯩ ꯁꯤꯗ ꯂꯩꯔꯦ" ꯍꯥꯏꯗꯅ ꯍꯔꯥꯎꯅ ꯆꯦꯟꯁꯤꯜꯂꯛꯀꯅꯤꯌꯦ꯫ ꯑꯗꯨ ꯃꯍꯥꯛꯇꯤ ꯃꯗꯨ ꯍꯥꯏꯅꯕꯒꯤ ꯊꯧꯅꯥ ꯄꯥꯡꯒꯜ ꯂꯩꯇ꯭ꯔꯕꯤ ꯒꯥꯏꯔꯤꯂꯨꯅꯦ꯫ ꯑꯩꯒꯤ ꯂꯩꯕꯥꯛꯂꯩꯗꯤ ꯃꯊꯪꯒꯤ ꯌꯦꯅꯤꯡꯊꯥ ꯑꯃꯗ ꯑꯩꯕꯨ ꯈꯧꯔꯥꯡꯅ ꯉꯥꯏꯔꯝꯈꯤꯅꯤ꯫ ꯗꯥ ꯌꯣꯍꯦꯟꯕ! ꯍꯧꯖꯤꯛ ꯇꯥꯕꯤꯈ꯭ꯔꯦ ꯉꯁꯤꯒꯤ ꯑꯅꯤꯁꯨꯕ ꯊꯧꯔꯝ ꯄꯔꯦꯡꯒꯤ ꯑꯍꯥꯟꯕꯗ ꯊꯝꯖꯈꯤꯕ ꯁꯨꯃꯥꯡ ꯂꯤꯂꯥ ꯌꯦꯅꯤꯡꯊꯥ ꯑꯃꯒꯤ ꯋꯥꯔꯤ꯫ ꯂꯤꯂꯥ ꯁꯥꯟꯅꯕꯤꯈꯤꯕ ꯏꯔꯝꯗꯝ ꯃꯅꯤꯄꯨꯔ ꯑꯥꯔꯇꯤꯁ ꯑꯦꯁꯣꯁꯤꯌꯦꯁꯟꯒꯤ ꯂꯤꯂꯥꯔꯣꯏꯁꯤꯡ꯫ ꯌꯨꯔꯦꯀꯥ ꯍꯥꯏ ꯁ꯭ꯀꯨꯜ ꯁꯥꯐꯝ ꯈꯣꯡꯖꯣꯝꯒꯤ ꯍꯦꯗꯃꯥꯁꯇꯔꯒꯤ